ꯏꯕꯦꯝꯃ, ꯁꯤꯔꯦ! ꯆꯠꯂꯣꯅꯦ ꯅꯪꯕꯣ! ꯏꯕꯦꯝꯃ, ꯑꯝꯇ ꯉꯥꯏꯈꯣ! ꯆꯠꯂꯣ! ꯁꯤꯔꯦ, ꯁꯤꯔꯦ, ꯁꯤꯔꯦ! ꯀꯩꯅꯣ ꯁꯤꯔꯦꯗꯤ ꯆꯠꯂꯨꯅꯦ! ꯏꯃꯥ, ꯏꯕꯦꯝꯃ! ꯑꯩ ꯂꯥꯜꯂꯦ! ꯑꯩ ꯂꯥꯜꯂꯦ! ꯑꯩ ꯂꯥꯜꯂꯦ! ꯑꯩ ꯂꯥꯟꯕ? ꯑꯩ ꯂꯥꯜꯂꯦ, ꯏꯕꯦꯝꯃ, ꯐꯨꯅꯨ! ꯀꯩ ꯂꯥꯟꯕ, ꯍꯥ? ꯌꯥꯝ ꯅꯥꯏꯌꯦ! ꯅꯥꯏꯗꯤ? ꯅꯥꯏꯌꯦꯕ, ꯐꯨꯅꯨꯕ! ꯉꯥꯏꯈꯣ! ꯅꯨꯄꯤ ꯑꯃꯒꯤ ꯅꯨꯄꯥꯅ ꯅꯣꯡꯉꯥꯟꯕ ꯀꯩ ꯊꯕꯛ ꯁꯨꯅꯤꯅ ꯈꯪꯕ꯭ꯔꯥ? ꯅꯨꯄꯤ ꯑꯃꯒꯤ ꯅꯨꯄꯥꯅ ꯅꯣꯡꯉꯥꯜꯂꯒ ꯀꯔꯤ ꯁꯨꯗꯒꯦꯕ? ꯍꯣꯏ꯫ ꯑꯗꯨ ꯈꯪꯉꯤ, ꯀꯩꯗꯧꯔꯒꯦ? ꯈꯪꯉꯗꯤ ꯅꯪꯕꯨ ꯀꯣꯛ ꯍꯥꯏꯕ ꯌꯥꯗ꯭ꯔꯣ? ꯅꯨꯄꯤ ꯑꯃꯒꯤ ꯅꯨꯄꯥ ꯑꯃꯅ ꯅꯣꯡꯉꯥꯜꯂꯒ ꯀꯔꯤ ꯃꯤ ꯀꯣꯜꯂꯤꯛ ꯋꯥꯏꯔꯝ ꯁꯦꯡꯉꯤꯗꯨꯗꯤ꯫ ꯃꯈꯥꯗꯤ? ꯑꯗꯨꯒ ꯐꯧ ꯆꯦꯡꯒ ꯁꯨꯗꯣꯛꯏꯗꯨꯗꯤ꯫ ꯉꯥꯏꯍꯥꯛ ꯁꯪꯕꯗ, ꯑꯗꯨꯒ ꯀꯣꯜꯂꯤꯛ ꯋꯥꯏꯔꯝ ꯁꯦꯡꯕ ꯂꯣꯏꯔꯦꯔꯒ ꯅꯪꯒꯤ ꯐꯤꯔꯣꯟꯒꯗꯨ ꯁꯨꯗꯣꯛꯏꯗꯨꯗꯤ꯫ ꯑꯗꯨꯒ ꯆꯥꯛ ꯊꯣꯡꯗꯧꯅꯦ꯫ ꯑꯗꯨꯒ ꯅꯪꯅ ꯆꯥꯗꯧꯕ, ꯑꯩꯅ ꯁꯨꯝ ꯌꯦꯡ ꯂꯩꯗꯧꯕ꯫ ꯁꯨꯝ ꯐꯨꯗꯧꯒꯤ ꯇꯧꯏꯅꯦ꯫ ꯐꯨꯗꯗꯤ? ꯃꯃꯤꯠꯁꯦ ꯁꯨꯝ ꯌꯦꯡꯉꯛꯏꯁꯦ꯫ ꯅꯠꯇꯦ ꯅꯪꯕꯨ, ꯅꯪꯒꯤ ꯅꯣꯡꯉꯥꯟꯕꯩ ꯅꯊꯧ ꯀꯔꯤ ꯋꯥꯠꯂꯤꯅ ꯈꯪꯗ꯭ꯔꯣ ꯅꯪ? ꯀꯩꯅꯣ? ꯃꯥꯅ ꯐꯨꯃꯟꯗꯅ ꯀꯥꯎꯔꯒ꯫ ꯅꯠꯇꯦ ꯅꯪꯕꯨ, ꯆꯤꯡꯗ ꯆꯠꯇꯅ ꯁꯤꯡ ꯆꯟꯒꯗꯧ ꯅꯠꯇ꯭ꯔꯣ? ꯃꯥꯅꯦ꯫ ꯑꯗꯨ ꯍꯧꯖꯤꯛꯄꯨ ꯀꯩꯗꯧꯔꯤꯕ? ꯑꯗꯨ ꯆꯠꯀꯦ ꯍꯥꯏꯕ꯫ ꯀꯩꯅꯣ ꯆꯠꯀꯦꯕ? ꯆꯠꯂꯣ ꯍꯧꯖꯤꯛꯃꯛ꯫ ꯆꯠꯀꯦ꯫ ꯆꯠꯂꯣꯅꯦ ꯑꯗꯨꯕꯣ꯫ ꯍꯩꯃꯥ, ꯆꯠꯇꯦꯅꯦ ꯃꯁꯦ꯫ ꯆꯠꯈꯤꯅꯦ꯫ ꯆꯠꯂꯦ꯫ ꯑꯣꯟꯊꯣꯛꯄꯅꯤꯗ, ꯍꯦ ꯏꯁꯣꯔ ꯏꯕꯨꯡꯉꯣ꯫ ꯃꯁꯤ ꯅꯨꯄꯤꯁꯤꯒ ꯑꯩꯒ ꯄꯛꯅꯩꯌꯦꯗꯅ꯫ ꯀꯨꯊꯤ ꯌꯦꯡꯉꯛꯏꯕ ꯄꯥꯟꯖꯤꯗꯣ, ꯄꯥꯟꯖꯤ, ꯅꯪꯗꯗꯤ ꯅꯨꯡꯉꯥꯏꯕ ꯐꯪꯒꯅꯨꯀꯣ ꯅꯪ꯫ ꯍꯩꯃꯥ, ꯆꯠꯈꯤꯅꯦ ꯁꯦ꯫ ꯇꯁ, ꯁꯤ ꯃꯉꯥꯏꯗꯅ ꯅꯨꯄꯥ ꯐꯨꯕ ꯍꯥꯏꯗꯣ꯫ ꯅꯨꯄꯥ ꯐꯨꯕꯗꯨꯅ ꯍꯦꯛ ꯄꯥꯟꯒꯗꯕꯅꯤ꯫ ꯅꯨꯄꯥ ꯐꯨꯕꯁꯦ ꯅꯨꯡꯉꯥꯏꯈ꯭ꯔ ꯄꯣꯠꯅꯤ꯫ ꯅꯨꯄꯥ ꯐꯨꯗ꯭ꯔꯗꯤ ꯑꯩꯗꯤ ꯀꯔꯤꯁꯨ ꯆꯥ ꯂꯩꯅꯤ? ꯅꯨꯄꯥꯗꯨ ꯆꯤꯡꯗ ꯁꯤꯡ ꯆꯠꯂꯨꯔꯦ ꯍꯥꯏꯔꯒ, ꯆꯠꯂꯨꯅ ꯌꯣꯜꯂ ꯊꯥꯛꯑꯦ ꯍꯥꯏꯔꯒ ꯑꯩꯕꯨ ꯆꯥꯔꯤꯕꯅꯤ꯫ ꯐꯔꯦ, ꯁꯤ ꯃꯉꯥꯏꯔꯦ꯫ ꯉꯥꯏꯍꯥꯛꯇꯪ ꯄꯣꯊꯥꯔ ꯂꯩꯈꯤꯒꯦ꯫ ꯍꯩꯁ, ꯀꯩꯅꯣ ꯇꯧꯔꯤꯕꯁꯤꯗꯤ? ꯑꯩꯗꯤ ꯇꯨꯝꯁꯨ ꯇꯨꯝꯗꯦ꯫ ꯀꯩꯅꯣꯅꯦ ꯑꯩꯒꯤ ꯃꯪꯂ ꯇꯥꯏꯕꯪꯂ ꯇꯧꯔꯤꯕꯁꯤꯕꯣ? ꯍꯧꯖꯤꯛ ꯂꯥꯛꯑꯝꯕꯗꯨꯕꯨ ꯑꯩꯒꯤ ꯏꯇꯥꯅꯦ ꯍꯥꯏꯒꯨꯝꯁꯨ ꯇꯧꯏ꯫ ꯏꯇꯥꯗꯨꯅ ꯍꯥꯏꯔꯝꯕꯗꯨꯕꯨ, ꯏꯇꯥ, ꯅꯍꯥ ꯅꯨꯄꯥ ꯐꯨꯕ ꯇꯣꯛꯑꯣ, ꯑꯗꯨꯒ ꯅꯍꯥ ꯅꯨꯡꯉꯥꯏ ꯌꯥꯏꯐꯅ ꯄꯥꯟꯅꯤ ꯍꯥꯏꯔꯝꯃꯤ꯫ ꯑꯩꯅ ꯅꯨꯄꯥ ꯐꯨꯕ ꯇꯣꯛꯑꯗꯤ ꯑꯩꯕꯨ ꯀꯔꯤ ꯆꯥ ꯂꯩꯗꯣꯏꯅꯣ ꯇꯧꯔꯤꯁꯤꯕꯣ? ꯅꯨꯄꯥ ꯐꯨꯕ ꯇꯣꯛꯄ ꯌꯥꯗꯦ꯫ ꯀꯔꯤꯅꯣ ꯇꯧꯔꯤꯁꯤꯕꯣ? ꯑꯩꯒꯤ ꯄꯨꯛꯅꯤꯡ ꯑꯁꯤ ꯃꯑꯣꯟ ꯃꯑꯣꯟ ꯌꯥꯝ ꯇꯧꯔꯦꯅ ꯉꯁꯤꯗꯤ꯫ ꯀꯔꯤ ꯋꯥꯈꯜꯅꯣꯅꯦ ꯑꯩꯍꯥꯛꯄꯨ ꯇꯧꯔꯤꯁꯤꯕꯣ? ꯑꯩꯕꯨ ꯉꯥꯎꯔꯕ꯭ꯔꯅꯦ? ꯍꯦꯔꯥ, ꯑꯩ ꯉꯥꯎꯗꯦꯗ꯫ ꯑꯩ ꯄꯨꯛꯅꯤꯡ ꯑꯁꯤ ꯃꯑꯣꯟ ꯃꯑꯣꯟ ꯌꯥꯝ ꯑꯣꯜꯂꯦꯀꯣ ꯇꯧꯔꯤꯁꯦ ꯉꯁꯤꯁꯦ꯫ ꯏꯇꯥꯗꯨꯅ ꯍꯥꯏꯔꯝꯕꯗꯨꯕꯨ, ꯏꯇꯥ, ꯅꯍꯥ ꯅꯨꯄꯥ ꯐꯨꯕ ꯇꯣꯛꯑꯣ, ꯑꯗꯨꯒ ꯅꯍꯥ ꯅꯨꯡꯉꯥꯏ ꯌꯥꯏꯐꯅ ꯄꯥꯟꯅꯤ꯫ ꯏꯇꯥ ꯑꯩꯗꯤꯅꯦ, ꯅꯨꯄꯥ ꯐꯨꯕ ꯇꯣꯛꯄꯗꯒꯤ ꯁꯤꯀꯤ ꯄꯥꯏꯔꯝꯗꯕꯅ ꯂꯨꯄꯥ ꯄꯥꯏꯔꯦ, ꯂꯨꯄꯥ ꯄꯥꯏꯔꯝꯗꯕꯅ ꯂꯨꯄꯥ 10-20 ꯄꯥꯏꯔꯦ ꯍꯥꯏꯕ꯫ ꯃꯗꯨꯅ ꯐꯕ ꯇꯥꯔꯦ꯫ ꯑꯩꯁꯨ ꯌꯦꯡꯗꯨꯝ ꯌꯦꯡꯉꯒꯦ꯫ ꯅꯨꯄꯥ ꯐꯨꯕ ꯇꯣꯛꯑꯦ ꯍꯥꯏꯔꯒꯅꯦ, ꯅꯨꯄꯥꯕꯨ ꯑꯅꯤꯁꯨꯕ ꯂꯥꯏꯅꯤ ꯈꯟꯅ ꯄꯨꯖꯥ ꯑꯗꯨꯝ ꯇꯧ ꯌꯦꯡꯉꯒꯦ꯫ ꯉꯁꯤ ꯆꯥꯛꯇꯨ ꯃꯕꯨꯛ ꯊꯟꯅ ꯄꯤꯖꯔꯒꯗꯤ, ꯆꯤꯡꯗ ꯁꯤꯡ ꯆꯟꯕ ꯆꯠꯂꯕꯗꯤ, ꯉꯁꯤ ꯂꯨꯄꯥ 2ꯒꯤ ꯄꯨꯔꯛꯄꯗꯨꯅ ꯍꯌꯦꯡꯗꯤ ꯂꯨꯄꯥ 3ꯒꯤ ꯄꯨꯔꯛꯀꯅꯤꯗꯣ꯫ ꯑꯗꯨꯗꯤ ꯂꯨꯄꯥ 3ꯒꯤ ꯄꯨꯔꯛꯑꯕꯗꯤ ꯑꯩꯈꯣꯏ ꯏꯃꯨꯡꯗꯗꯤ ꯂꯨꯄꯥ 2ꯅ ꯁꯤꯟꯕ ꯀꯣꯟꯅꯩ꯫ ꯑꯗꯨ ꯑꯣꯏꯔꯕꯗꯤ ꯂꯨꯄꯥ 1 ꯂꯦꯝꯃꯤꯀꯣ꯫ ꯂꯨꯄꯥ 1 ꯂꯦꯝꯃꯕꯅꯤꯅ ꯅꯨꯃꯤꯠ 10ꯅꯤꯗꯗꯤ ꯂꯨꯄꯥ 10 ꯂꯦꯝꯒꯗꯣꯔꯤꯅꯦꯕ꯫ ꯐꯔꯦ, ꯑꯗꯨ ꯃꯉꯥꯏꯔꯦ꯫ ꯆꯥꯛꯇꯨꯝ ꯊꯣꯡꯗꯣꯛꯄꯤꯔꯨꯈꯤꯒꯦ꯫ ꯍꯩꯃꯥ, ꯆꯦꯡꯗꯤ ꯂꯩꯇꯅ ꯀꯅꯥꯗꯩ ꯄꯨꯔꯨꯅꯤ ꯇꯧꯔꯤꯁꯤꯗꯤ? ꯂꯩꯀꯥꯏꯁꯨ ꯑꯃꯠꯇ ꯀꯧꯅꯗꯦ꯫ ꯀꯅꯥꯗꯩ ꯄꯨꯔꯨꯁꯤꯒꯦ? ꯐꯔꯦ, ꯑꯗꯨ ꯃꯉꯥꯏꯔꯦ꯫ ꯃꯅꯤꯡꯒꯤ ꯈꯨꯔꯥꯗꯨꯗꯅꯦ, ꯀꯞꯄꯁꯨ ꯃꯉꯥꯏꯔꯦ, ꯀꯞꯇ꯭ꯔꯁꯨ ꯃꯉꯥꯏꯔꯦ, ꯀꯞꯁꯟ ꯂꯥꯎꯁꯟꯅꯔꯒꯅꯦ, ꯆꯦꯡ ꯃꯤꯔꯨꯝꯗ ꯄꯤꯌꯣꯅ ꯍꯥꯏꯖꯔꯨꯔꯒꯦ꯫ ꯉꯁꯤꯗꯤ ꯃꯪ ꯅꯨꯡꯉꯥꯏꯔꯝꯈꯤꯗ꯭ꯔꯦꯗ꯫ ꯃꯪꯗ ꯑꯩꯕꯨ ꯀꯨ ꯇꯣꯡꯉ ꯀꯣꯏꯆꯦꯟ ꯆꯦꯜꯂ ꯂꯩꯔꯦ꯫ ꯀꯔꯤ ꯊꯣꯛꯂꯒꯕ ꯈꯪꯗ꯭ꯔꯦ, ꯍꯦꯛ ꯍꯦꯛ ꯂꯣꯏꯁꯤꯜꯂꯛꯄ ꯐꯖꯕ ꯑꯃ ꯂꯩꯇꯦ꯫ ꯄꯥꯝꯕꯣꯝꯅ ꯄꯥꯝꯕꯣꯝ ꯆꯣꯡꯉꯤꯕ, ꯌꯥꯔꯤꯅ ꯌꯥꯔꯤ ꯆꯣꯡꯁꯤꯜꯂꯛꯏꯕ꯫ ꯃꯪ ꯃꯪꯕ ꯐꯥꯎ ꯅꯍꯥꯒ ꯑꯅꯤꯒꯁꯦ ꯃꯤꯆꯪ ꯃꯤꯈꯥꯏ ꯅꯥꯏ ꯅꯥꯏ ꯃꯪꯉꯤꯗꯣ ꯇꯧꯔꯤꯕ꯫ ꯅꯍꯥ ꯑꯣꯏꯔꯤꯉꯩꯗ ꯃꯪꯈꯤꯕ ꯃꯪꯗꯣ ꯑꯍꯜ ꯑꯣꯏꯔꯕ ꯀꯥꯟꯁꯤꯗ ꯃꯪꯖꯒꯦꯅ ꯂꯥꯏ ꯈꯣꯏꯔꯝꯃ ꯇꯨꯝꯃꯤ꯫ ꯑꯗꯨꯒꯨꯝꯕ ꯃꯪꯗꯣ ꯃꯪꯕꯤꯗꯦꯅꯦ꯫ ꯅꯍꯥ ꯑꯣꯏꯔꯤꯉꯩ ꯃꯪꯗꯣ꯫ ꯅꯍꯥ ꯑꯣꯏꯔꯤꯉꯩ ꯀꯌꯥ ꯅꯨꯡꯉꯥꯏꯈ꯭ꯔꯦ꯫ ꯍꯩꯀꯣꯜ ꯂꯩꯀꯣꯜꯒꯁꯦ ꯇꯣꯏ ꯇꯣꯏ ꯎꯔꯤꯕ꯫ ꯁꯤꯅꯦꯃꯥ ꯗ꯭ꯔꯃꯥꯒꯗꯤ ꯌꯦꯡꯉꯤꯕ ꯃꯪꯗꯣ꯫ ꯑꯍꯜ ꯑꯣꯏꯁꯤꯜꯂꯒꯗꯤ ꯃꯪꯕꯤꯗ꯭ꯔꯦ ꯑꯗꯨꯒꯤ ꯃꯪꯗꯣ꯫ ꯑꯍꯜ ꯑꯣꯏꯁꯤꯜꯂꯒꯗꯤ ꯃꯪꯕ ꯃꯪꯗꯤ ꯃꯤꯒꯤ ꯗꯁꯥ ꯍꯣꯟꯒꯤ ꯂꯥꯏꯔꯤꯛ ꯇꯥꯕꯒꯨꯝꯕ, ꯄꯣꯔꯣꯛ ꯁꯣꯟꯕꯒꯨꯝꯕ, ꯃꯤꯒꯤ ꯐꯤꯔꯣꯏꯒꯨꯝꯕ, ꯁꯣꯔꯥꯠꯀꯨꯝꯕ, ꯁꯤꯒꯨꯝꯕ ꯉꯥꯛꯇ ꯃꯪꯉꯦ ꯋꯥꯅꯤ꯫ ꯈꯪꯗꯦ, ꯅꯥꯀꯣꯡ ꯑꯁꯤꯁꯨ ꯑꯍꯜ ꯑꯣꯏꯔꯗ꯭ꯔꯥ ꯄꯪꯁꯜꯂꯤꯕꯅꯤ ꯈꯪꯗ꯭ꯔꯦ, ꯌꯩꯁꯜꯂꯤꯕꯅꯤ ꯈꯪꯗ꯭ꯔꯦ꯫ ꯃꯣꯏꯕꯨꯡ ꯃꯈꯣꯟꯒꯨꯝꯕ, ꯃꯥꯡꯒꯪ ꯃꯈꯣꯟꯒꯨꯝꯕ, ꯖꯥꯟ ꯃꯈꯣꯟꯒꯨꯝꯕ, ꯈꯨꯝꯕꯨꯡ ꯃꯈꯣꯟꯒꯨꯝꯕ, ꯁꯤꯒꯨꯝꯕ ꯉꯥꯛꯇ ꯇꯥꯈ꯭ꯔꯦ꯫ ꯕꯨꯙꯤꯁꯨ ꯐꯠꯇ꯭ꯔꯦ ꯑꯍꯜ ꯑꯣꯏꯔꯕꯅꯤꯅ, ꯄꯣꯠꯊꯝꯐꯝꯁꯨ ꯈꯪꯗ꯭ꯔꯦ꯫ ꯕꯨꯙꯤꯅ ꯐꯠꯇ꯭ꯔꯦ, ꯄꯣꯠꯊꯝꯐꯝ ꯈꯪꯗ꯭ꯔꯤꯁꯨ ꯑꯍꯜ ꯑꯣꯏꯔꯛꯄꯗꯨꯗ꯫ ꯅꯤꯡꯊꯝꯊꯥ ꯆꯪꯉꯛꯄꯗ ꯑꯩꯅ ꯏꯔꯣꯝꯕ ꯆꯥꯖꯅꯤꯡꯉꯦ, ꯉꯥꯔꯤ ꯂꯩꯔꯛꯄ꯫ ꯑꯗꯨ ꯉꯥꯔꯤꯗꯣ ꯊꯝꯐꯝ ꯈꯪꯗꯅ ꯏꯔꯣꯝꯕꯗꯨ ꯆꯥꯗ꯭ꯔꯦ, ꯇꯣꯛꯑꯦꯅꯦ꯫ ꯆꯥꯗ꯭ꯔꯦꯗꯣ ꯏꯔꯣꯝꯕꯗꯣ꯫ ꯅꯨꯃꯤꯗꯥꯡ ꯑꯁꯤ ꯁꯥꯎꯅꯤꯡ ꯁꯥꯎꯅꯤꯡ ꯇꯨꯝꯃꯒꯦꯅ ꯐꯩꯖꯨꯞ ꯆꯤꯡꯈꯠꯀꯥꯟꯗ ꯃꯅꯝ ꯅꯝꯃꯦ ꯀꯣꯏꯊꯤꯗꯨꯔꯒ ꯃꯣꯟ ꯃꯈꯥꯗ ꯉꯥꯔꯤ ꯂꯩꯁꯜꯂꯝꯃꯦ꯫ ꯄꯣꯠꯊꯝꯐꯝ ꯈꯪꯉꯛꯇ꯭ꯔꯤꯕ꯫ ꯕꯨꯙꯤꯗꯣ ꯆꯣꯏꯔꯕ꯫ ꯕꯤꯔꯤꯁꯨ ꯊꯛꯀꯦ ꯇꯧ, ꯕꯤꯔꯤꯁꯨ ꯑꯃꯨꯛ ꯂꯩꯔꯝꯗ꯭ꯔꯦ꯫ ꯅꯣꯡꯉꯥꯜꯂꯐꯥꯎ ꯊꯛꯇꯦ꯫ ꯑꯩ ꯂꯥꯛꯆꯩꯗ ꯑꯩ ꯀꯣꯏꯊꯤ ꯊꯤ꯫ ꯀꯩꯅꯣ, ꯉꯔꯥꯡꯗꯩ ꯉꯁꯤꯐꯥꯎ ꯕꯤꯔꯤ ꯃꯆꯩ ꯑꯃ ꯏꯌꯥ ꯇꯥ ꯐꯪꯗꯦ꯫ ꯉꯔꯥꯡ ꯃꯄꯨꯜ ꯑꯃ ꯂꯩꯔꯛꯄꯅꯤ, ꯀꯗꯥꯏ ꯆꯠꯈ꯭ꯔꯦ? ꯀꯣꯏꯊꯤ ꯊꯤꯔꯒ ꯉꯥꯔꯨꯕꯥꯛꯇ ꯑꯃꯨꯛ ꯕꯤꯔꯤ ꯌꯥꯎꯁꯜꯂꯝꯃꯤꯕ꯫ ꯁꯤꯅꯤ ꯍꯧꯖꯤꯛ ꯇꯧꯕ ꯊꯕꯛꯇꯣ ꯍꯧꯖꯤꯛ ꯀꯥꯎꯔꯦ꯫ ꯉꯔꯥꯡ ꯅꯍꯥꯟ ꯀꯔꯤ ꯏꯟꯁꯥꯡ ꯆꯥꯈꯤꯗꯣ ꯅꯤꯡꯁꯤꯡꯕ ꯊꯣꯛꯇ꯭ꯔꯦꯗꯣ꯫ ꯑꯍꯜ ꯑꯣꯏꯔꯕ ꯑꯩꯗ ꯐꯖꯕ ꯑꯃ ꯁꯨꯛꯂꯩ ꯂꯩꯇꯦ꯫ ꯀꯔꯤ ꯊꯣꯛꯂꯒꯕ? ꯑꯣ, ꯈꯨꯔꯥ! ꯑꯣ, ꯈꯨꯔꯥ ꯂꯩꯕ꯭ꯔꯣ? ꯏꯃꯥ, ꯃꯪ ꯅꯨꯡꯉꯥꯏꯇ꯭ꯔꯦ꯫ ꯀꯗꯣꯝꯗꯩ ꯈꯣꯟꯖꯦꯜꯅꯣ ꯇꯥꯔꯤꯁꯦ? ꯑꯣ, ꯈꯨꯔꯥ, ꯑꯩꯅꯦ꯫ ꯃꯁꯤ ꯑꯐꯕ ꯈꯣꯟꯖꯦꯜ ꯅꯠꯇꯦ, ꯃꯣꯏ ꯄꯣꯠꯁꯦꯝ ꯖꯥꯗꯨ ꯒꯥꯏꯗꯨ ꯑꯣꯏꯔꯝꯒꯅꯤꯌꯦ꯫ ꯑꯣ, ꯈꯨꯔꯥ, ꯑꯩꯅꯦ, ꯀꯩꯗꯧꯔꯒꯦ? ꯀꯅꯥꯅ ꯀꯥꯞꯁꯤꯜꯂꯤꯅꯣ? ꯇꯥꯟꯖꯥ ꯆꯥꯗꯦ, ꯁꯟꯗꯥ ꯌꯥꯆꯪꯗ ꯀꯅꯥ ꯀꯥꯞꯁꯤꯜꯂꯤ? ꯁ꯭ꯋꯥꯏ ꯌꯧꯔꯝꯃꯅꯤ꯫ ꯑꯣ, ꯈꯨꯔꯥ, ꯑꯩꯅꯦ, ꯀꯩꯗꯧꯔꯒꯦ? ꯌꯥꯝ ꯅꯛꯁꯤꯜꯂꯦ, ꯁ꯭ꯋꯥꯏ ꯌꯧꯔꯦꯅ ꯇꯧꯔꯤꯁꯦ꯫ ꯑꯣ, ꯈꯨꯔꯥ, ꯑꯩꯅꯦ꯫ ꯍꯩ, ꯑꯩꯅꯦ ꯀꯀꯥ ꯍꯥꯏꯗꯅ꯫ ꯍꯩꯃꯥ꯫ ꯏꯃꯥ, ꯑꯩꯗꯤ ꯑꯩꯕꯨ ꯎꯔꯨꯗꯦ꯫ ꯀꯩꯗꯧꯕꯩ ꯆꯪꯉꯤꯅꯣ ꯅꯪ? ꯍꯥ? ꯑꯣ, ꯈꯨꯔꯥ, ꯑꯩ ꯆꯪꯉꯛꯄ ꯌꯥꯗ꯭ꯔꯅꯦ? ꯀꯔꯤ ꯌꯥꯔꯨꯅꯤ? ꯀꯔꯤꯒꯤꯅꯣ ꯈꯨꯔꯥ ꯑꯗꯨꯕꯣ? ꯅꯪ ꯈꯪꯗ꯭ꯔꯥ? ꯀꯩꯔꯣꯜ ꯂꯩꯀꯥꯏ ꯄꯨꯝꯅꯃꯛꯁꯦ ꯉꯥꯡꯅꯔꯤꯁꯦ, ꯍꯥ? ꯃꯁꯤ ꯅꯨꯄꯤ ꯎꯅꯔꯨꯅꯨ ꯍꯩ, ꯃꯥ ꯎꯅꯔꯗꯤ ꯅꯣꯡꯃꯒꯤ ꯃꯪꯒꯣꯜ ꯂꯩꯔꯔꯣꯏꯗꯕꯅꯤ꯫ ꯃꯁꯤ ꯃꯍꯥ ꯑꯣ ꯃꯪꯒꯣꯜ ꯍꯥꯏꯗꯅ ꯅꯪ ꯍꯦꯛ ꯎꯕꯒ ꯃꯃꯥꯏ ꯂꯩꯊꯣꯛ, ꯃꯃꯥꯏ ꯐꯤ ꯈꯜꯂ ꯈꯜꯂ ꯆꯠꯅꯔꯤꯁꯦ꯫ ꯎꯗ꯭ꯔꯅꯦ ꯍꯩ, ꯍꯤꯡꯆꯥꯕꯤ ꯃꯆꯥ, ꯀꯣꯆꯥꯕꯤ꯫ ꯀꯔꯤ? ꯃꯥꯒ ꯃꯅꯦꯁꯨ ꯁꯝꯕꯟ ꯆꯦꯛꯁꯤꯟ ꯈꯥ ꯊꯝꯃꯤ, ꯅꯣꯏ ꯃꯃꯥꯡꯗ ꯂꯩꯌꯦ, ꯃꯅꯤꯡꯗ ꯂꯩꯔꯤꯅꯤ, ꯁꯝꯕꯟ ꯆꯦꯛꯁꯤꯟ ꯈꯥ ꯊꯝꯃꯤ꯫ ꯀꯗꯣꯝ ꯐꯥꯎꯖꯤꯜꯂꯤ, ꯀꯗꯣꯝ ꯂꯩꯁꯜꯂꯛꯏ, ꯍꯥ? ꯈꯨꯔꯥ, ꯑꯩ ꯆꯨꯝꯗ꯭ꯔꯤꯡ ꯆꯪꯖꯔꯛꯄꯅꯤ꯫ ꯆꯨꯝꯗ꯭ꯔꯤꯡ ꯆꯪꯉꯦꯕꯨ ꯍꯥꯏꯔꯤ ꯍꯥꯏ꯫ ꯀꯩꯗꯧ ꯂꯥꯛꯏꯅꯣꯅꯦ ꯅꯪꯕꯣ? ꯍꯥ? ꯀꯧꯁꯨ ꯀꯧꯅꯗꯕ, ꯉꯥꯡꯁꯨ ꯉꯥꯡꯗ ꯃꯥꯅ ꯅꯨꯡꯁꯤꯅꯕꯅꯤ ꯀꯥꯏ ꯃꯔꯩꯒ ꯀꯣꯟꯁꯤꯜꯂꯗꯅ, ꯈꯨꯔꯥ, ꯋꯥ ꯑꯝꯇ ꯍꯥꯏꯖꯒꯦ ꯀꯥꯏꯅ꯫ ꯅꯪꯅ ꯍꯥꯏꯒꯗꯧꯔꯤꯕ ꯋꯥꯗꯣ ꯍꯥꯏꯗ꯭ꯔꯁꯨ ꯑꯩꯗꯤ ꯈꯪꯉꯤꯅꯦ ꯍꯦ꯫ ꯀꯔꯤꯅꯣꯅꯦ ꯑꯗꯨꯗꯤ ꯈꯨꯔꯥ? ꯅꯪꯒꯤ ꯅꯨꯄꯥ ꯐꯨ, ꯅꯨꯡꯇꯤꯒꯤ ꯅꯨꯄꯥ ꯐꯨꯗꯨ ꯄꯦꯜꯂꯛꯇ꯭ꯔꯗꯅ ꯀꯩꯔꯣꯜ ꯂꯩꯀꯥꯏꯁꯤ ꯑꯁꯣꯔ ꯑꯅꯥꯃꯈꯩ ꯊꯤ ꯊꯤ ꯂꯧꯊꯔꯒꯦ ꯂꯥꯛꯄꯅꯤ꯫ ꯈꯨꯔꯥꯁꯦ ꯃꯊꯟꯇ ꯂꯩ, ꯁꯣꯟꯇꯛ ꯇꯧꯏ, ꯃꯉꯣꯟꯗ ꯍꯥꯟꯅ ꯃꯥꯔꯤꯔꯨꯔꯒꯦ ꯂꯥꯛꯄ ꯅꯠꯇ꯭ꯔꯣ? ꯅꯠꯆꯗꯦ ꯈꯨꯔꯥ꯫ ꯁꯦ, ꯅꯪꯒꯤ ꯅꯨꯄꯥ ꯄꯪꯇ꯭ꯔꯤꯛ ꯄꯪꯕꯗ ꯐꯨꯕ ꯌꯥꯕꯩ ꯋꯥꯅꯤ, ꯁꯤꯡꯇ꯭ꯔꯤꯛ ꯁꯤꯡꯕ ꯑꯩꯉꯣꯟꯗ ꯐꯨ ꯌꯥꯗ꯭ꯔꯥ? ꯍꯥ? ꯅꯅꯥꯇꯣꯟ ꯊꯨꯒꯥꯏꯒꯦ? ꯅꯃꯥꯏꯗꯨ ꯂꯩꯇꯦ ꯃꯥꯟꯅꯍꯟꯒꯦ? ꯍꯤꯡꯆꯥꯕꯤ ꯃꯆꯥ ꯀꯣꯆꯥꯕꯤꯗꯤ꯫ ꯑꯩꯈꯣꯏ ꯈꯨꯔꯥꯁꯨ ꯍꯤꯡꯆꯥꯕꯤ ꯃꯆꯥ ꯀꯣꯆꯥꯕꯤꯗ ꯄꯨꯡꯍꯥꯏꯗ ꯍꯥꯏꯔꯤꯕꯅꯤ꯫ ꯍꯥꯏꯗ꯭ꯔꯗꯤ ꯅꯪ ꯈ꯭ꯋꯥꯏ ꯅꯨꯄꯤꯔꯥ? ꯍꯥ? ꯑꯩꯒꯤ ꯍꯤꯡꯒꯣꯜꯁꯤ ꯂꯨꯄꯥ 20,000 ꯌꯥꯕ ꯍꯤꯡꯒꯣꯜꯂꯥ? ꯑꯗꯨ ꯀꯅꯥꯅ ꯌꯥꯗꯦ ꯍꯥꯏꯔꯒꯦꯅꯦ ꯈꯨꯔꯥ? ꯍꯧꯖꯤꯛ ꯂꯨꯄꯥ 5ꯗ ꯄꯤꯌꯣꯅ ꯌꯣꯟꯕ ꯂꯧꯕꯤꯅ ꯂꯩꯇ꯭ꯔꯦ꯫ ꯑꯗꯨ ꯀꯔꯤꯒꯤꯅꯣ ꯈꯨꯔꯥ? ꯅꯪꯅ ꯌꯨꯝ ꯂꯣꯟꯅ ꯂꯩ ꯇꯥꯔꯗꯤ ꯂꯩꯕꯤꯌꯨ ꯌꯥꯗ꯭ꯔꯦ, ꯁꯤꯠꯇ꯭ꯔꯦꯅꯦ ꯃꯁꯦ꯫ ꯑꯗꯨꯒ ꯍꯔꯥꯎ ꯍꯔꯥꯎꯒꯁꯦ ꯈꯨꯔꯥ ꯋꯥ ꯍꯥꯏꯒꯦ ꯑꯩꯁꯦ꯫ ꯂꯩꯕꯥꯛ ꯄꯨꯝꯅꯃꯛ ꯑꯃꯝ ꯑꯉꯥꯡ ꯈꯣꯏꯔꯝꯃꯥꯏꯅ ꯅꯣꯡꯉꯥꯜꯂꯒ ꯅꯨꯃꯤꯠ ꯊꯣꯛꯂꯛꯄ ꯃꯥꯏꯒꯤ ꯅꯣꯡꯄꯣꯛ ꯑꯣꯟꯗꯅ ꯖꯩ ꯖꯩꯅ ꯌꯥꯍꯧꯕꯒ ꯈꯣꯏꯔꯝꯅꯔꯤꯅꯤ꯫ ꯑꯩꯗꯤ ꯅꯣꯡꯄꯣꯛꯂꯣꯝꯗ ꯈꯣꯏꯔꯝꯗ꯭ꯔꯦꯗꯅ, ꯅꯣꯡꯆꯨꯞꯂꯣꯝꯗ ꯆꯦꯞꯄꯦꯗꯅ꯫ ꯑꯗꯨ ꯀꯔꯤꯒꯤꯅꯣ ꯈꯨꯔꯥ? ꯅꯪ ꯎꯅꯔꯒ ꯃꯥꯡꯒꯣꯜ ꯂꯩꯔꯣꯏ꯫ ꯍꯤꯡꯆꯥꯕꯤ ꯃꯆꯥ ꯀꯣꯆꯥꯕꯤꯗꯤ꯫ ꯍꯔꯥꯎ ꯍꯔꯥꯎ ꯆꯪꯉꯛꯏꯅꯦ ꯑꯗꯨꯒ ꯈꯨꯔꯥ ꯋꯥ ꯍꯥꯏꯒꯦ ꯀꯀꯥꯅ꯫ ꯍꯥꯏꯌꯨ, ꯍꯥꯏꯌꯨ, ꯇꯥꯒꯦꯅꯦ ꯅꯪꯅ ꯍꯥꯏꯗꯣꯏꯗꯣ꯫ ꯅꯣꯡꯉꯥꯜꯂꯦ, ꯌꯥꯍꯧꯔꯦ, ꯅꯨꯄꯤ ꯑꯣꯏꯕꯒꯤ ꯅꯆꯤꯟ ꯁꯨꯗꯅ, ꯀꯣꯜ ꯂꯤꯛ ꯋꯥꯏꯔꯝ ꯁꯦꯡꯗꯅ, ꯙꯨꯞ ꯊꯥꯎꯃꯩ ꯀꯠꯇꯅ, ꯉꯝꯖꯕ ꯍꯩ ꯂꯩ ꯀꯠꯇꯅ, ꯉꯝꯖꯕ ꯁꯦꯕꯥ ꯇꯧꯗꯅ, ꯂꯥꯏ ꯅꯤꯡꯗꯅ ꯂꯩꯗꯧ ꯃꯇꯝꯗꯣ ꯊꯣꯛ ꯊꯣꯛ ꯊꯣꯛꯑꯦ꯫ ꯅꯣꯡꯉꯥꯜꯂꯦ, ꯂꯤꯆꯩ ꯄꯥꯏꯔꯒ ꯅꯪꯒꯤ ꯅꯨꯄꯥꯗꯣ ꯀꯣꯏꯇꯥꯟ ꯇꯥꯟꯗꯅ ꯐꯨꯕ ꯉꯝꯕꯤ ꯅꯪꯕꯨ ꯅꯨꯄꯤꯔꯅꯦ ꯍꯦ? ꯍꯦ, ꯅꯨꯄꯤꯗꯤ ꯅꯨꯄꯤ, ꯅꯨꯄꯤꯗꯧꯅ ꯇꯧꯕꯤ, ꯅꯨꯄꯤ ꯃꯥꯟꯕꯤ, ꯅꯨꯄꯤ ꯅꯠꯇꯕꯤ꯫ ꯑꯣ, ꯈꯨꯔꯥ, ꯑꯩ ꯅꯨꯄꯤꯅꯤ ꯀꯩꯗꯧꯔꯒꯦ? ꯅꯨꯄꯤꯅꯤꯗ ꯀꯥꯏꯗꯅ꯫ ꯑꯗꯨꯒ ꯋꯥ ꯍꯥꯏꯒꯦ ꯀꯥꯏ, ꯍꯥꯏꯕꯨ ꯍꯥꯏꯌꯨ ꯇꯥꯒꯦ, ꯀꯔꯤ ꯋꯥꯅꯣ ꯅꯪ ꯍꯥꯏꯗꯣꯔꯤꯗꯨꯕꯣ? ꯈꯨꯔꯥ, ꯅꯈꯣꯏ ꯅꯆꯥꯅꯨꯄꯥꯗꯣ ꯆꯤꯡꯗ ꯁꯤꯡ ꯆꯟꯕ ꯆꯠꯈꯤꯑꯕ꯫ ꯃꯥꯅ ꯍꯣꯔꯦꯟ ꯍꯜꯂꯛꯑꯒꯅꯦ, ꯆꯥꯛ ꯊꯣꯡꯉꯒ ꯄꯤꯖꯅꯤꯡꯉꯥꯏ ꯆꯦꯡ ꯑꯃꯐꯥꯎ ꯂꯩꯇ꯭ꯔꯦꯕ꯫ ꯈꯨꯔꯥꯗ ꯆꯦꯡ ꯃꯦꯔꯨ ꯑꯝꯇ ꯄꯤꯌꯣꯅ ꯍꯥꯏꯖꯒꯦ ꯂꯥꯛꯆꯔꯤꯕꯅꯤ꯫ ꯐꯖꯩꯅꯦ ꯋꯥꯉꯥꯡꯗꯣ꯫ ꯂꯩꯕꯥꯛ ꯈ꯭ꯋꯥꯏ ꯋꯥꯉꯥꯡꯅꯤꯅꯦ, ꯈ꯭ꯋꯥꯏ ꯂꯣꯟꯆꯠꯅꯤꯅꯦ꯫ ꯑꯔꯩꯕ ꯃꯤꯗꯒꯤ ꯂꯩꯇꯕ ꯃꯤꯅ ꯑꯃꯨꯛ ꯍꯦꯛ ꯄꯨꯕ, ꯑꯃꯨꯛ ꯍꯦꯛ ꯁꯤꯡꯉꯨꯕ꯫ ꯍꯣꯏ, ꯈꯨꯔꯥ꯫ ꯄꯨꯊꯣꯛ ꯄꯨꯁꯤꯟ ꯇꯧꯕ, ꯁꯤꯡꯗꯣꯛ ꯁꯤꯡꯖꯤꯟ ꯇꯧꯕ, ꯑꯔꯩꯕ ꯃꯤꯗꯨꯒ ꯂꯩꯇꯕ ꯃꯤꯗꯨ ꯌꯦꯟꯅ ꯌꯦꯟꯅ ꯆꯥꯃꯤꯟꯅꯕ, ꯂꯩꯕꯥꯛ ꯈ꯭ꯋꯥꯏꯒꯤ ꯐꯖꯈ꯭ꯔꯕ ꯂꯣꯟꯆꯠꯅꯤ, ꯐꯖꯈ꯭ꯔꯕ ꯋꯥꯉꯥꯡꯅꯤꯅꯦ꯫ ꯈꯨꯔꯥ꯫ ꯑꯗꯨꯛ ꯐꯖꯕ ꯋꯥꯗꯨ ꯅꯪꯅ ꯉꯥꯡꯕ ꯍꯧꯅꯕ꯭ꯔꯥ? ꯑꯗꯨꯛ ꯐꯖꯕ ꯋꯥꯗꯨ ꯅꯪꯅ ꯉꯥꯡ ꯀꯔꯤꯒꯤꯅꯣ? ꯃꯥꯅꯁꯨ ꯃꯤꯔꯣꯟꯒ ꯉꯥꯡꯉꯤꯅꯦ ꯁꯤꯗ꯫ ꯇꯥꯏꯕꯪ ꯃꯤꯔꯣꯟꯕꯨ ꯃꯥꯅ ꯉꯥꯡꯉꯤꯅꯦ꯫ ꯑꯩꯁꯦ ꯍꯩ, ꯑꯍꯜ ꯑꯣꯏꯖꯕꯗꯅꯤ ꯍꯩ, ꯅꯕꯨꯛ ꯑꯗꯨ ꯈꯪꯕ ꯃꯤꯅꯤ, ꯈꯪꯕ꯭ꯔꯥ? ꯑꯩꯕꯨ ꯅꯪ ꯀꯩꯗꯧꯔꯒꯦꯅꯦ ꯈꯨꯔꯥ? ꯀꯔꯤ ꯈꯪꯗꯅꯤ? ꯅꯪꯒꯤ ꯅꯨꯄꯥꯗꯨ ꯆꯤꯡꯗ ꯁꯤꯡ ꯌꯥꯟꯕ ꯆꯠꯈ꯭ꯔꯤ꯫ ꯁꯤꯡꯗꯨ ꯍꯣꯏ ꯀꯩꯊꯦꯜꯗ ꯌꯣꯜꯂꯨꯅꯤ꯫ ꯑꯁꯤꯠꯄ ꯄꯩꯁꯥꯅ ꯆꯦꯡ ꯋꯥꯜꯂ ꯆꯥꯛ ꯊꯣꯡꯉ ꯆꯥꯔꯕꯗꯤ ꯊꯦꯡꯉꯅꯤ꯫ ꯊꯦꯝꯗꯅ ꯅꯧꯗꯅ ꯑꯩꯉꯣꯟꯗꯒꯤ ꯆꯦꯡ ꯃꯤꯔꯨꯛ ꯑꯃꯗꯪ ꯑꯅꯤꯗꯪ ꯐꯖꯅ ꯄꯨꯒꯦ꯫ ꯆꯥꯛꯇꯨ ꯐꯖꯅ ꯊꯣꯡꯒꯦ꯫ ꯑꯗꯨ ꯅꯪ ꯅꯨꯄꯥꯗꯨ ꯂꯥꯛꯇ꯭ꯔꯤꯉꯩꯗ ꯅꯪ ꯆꯥꯛꯇꯨ ꯐꯖꯅ ꯆꯥꯊꯣꯛꯍꯧꯔꯒꯦ ꯁꯤꯅꯤꯅꯦ꯫ ꯈꯨꯔꯥ, ꯆꯥꯖꯔꯣꯏꯌꯦ ꯈꯨꯔꯥ꯫ ꯆꯥꯔꯣꯏ ꯀꯀꯥ, ꯑꯗꯨꯗꯤ ꯅꯪ ꯋꯥꯁꯧ ꯍꯩ꯫ ꯑꯩꯅ ꯄꯤꯕ ꯆꯦꯡ ꯑꯁꯤꯅ ꯆꯥꯛ ꯊꯣꯡꯉꯒ ꯅꯪꯒꯤ ꯅꯄꯨꯔꯣꯏꯕꯅ ꯆꯥꯗ꯭ꯔꯤꯐꯥꯎ ꯅꯪ ꯆꯥꯔꯣꯏ, ꯑꯝꯇ ꯋꯥꯁꯧ ꯍꯩ꯫ ꯈꯨꯔꯥꯅ ꯄꯤꯔꯤꯕ ꯆꯦꯡ ꯑꯁꯤꯅꯅꯦ, ꯆꯥꯛ ꯊꯣꯡꯉꯒꯅꯦ, ꯃꯥ ꯂꯥꯛꯇꯤ ꯃꯥꯅ ꯆꯥꯗ꯭ꯔꯤꯕꯅꯤ ꯈꯨꯔꯥ꯫ ꯑꯩ ꯁꯨꯡꯆꯥ ꯆꯥꯖꯔꯣꯏ ꯈꯨꯔꯥ꯫ ꯁꯩꯇꯅ ꯁꯥꯈꯤ꯫ ꯁꯩꯇꯅ ꯁꯥꯈꯤ꯫ ꯅꯪ ꯅꯨꯄꯥꯗ ꯐꯨꯖ ꯆꯩꯖꯔꯔꯣꯏ, ꯑꯅꯤꯁꯨꯕ ꯂꯥꯏꯒꯨꯝ ꯈꯟꯖꯔꯒꯦ꯫ ꯅꯨꯄꯥꯗ ꯐꯨꯖ ꯆꯩꯖꯔꯔꯣꯏ, ꯑꯅꯤꯁꯨꯕ ꯂꯥꯏꯒꯨꯝ ꯈꯟꯖꯔꯒꯦ꯫ ꯁꯩꯇꯅ ꯁꯥꯈꯤ꯫ ꯁꯩꯇꯅ ꯁꯥꯈꯤ꯫ ꯅꯪ ꯅꯨꯄꯤꯗ ꯅꯨꯄꯤ ꯄꯨꯡꯁꯦꯡ ꯑꯣꯏꯖꯔꯒꯦ, ꯅꯨꯄꯤ ꯃꯥꯟꯕꯤ ꯑꯣꯏꯖꯔꯔꯣꯏ꯫ ꯑꯩ ꯅꯨꯄꯤꯗ ꯅꯨꯄꯤ ꯄꯨꯡꯁꯦꯡ ꯑꯣꯏꯖꯔꯒꯦ, ꯅꯨꯄꯤ ꯃꯥꯟꯕꯤ ꯑꯣꯏꯖꯔꯔꯣꯏ꯫ ꯁꯩꯇꯅ ꯁꯥꯈꯤ꯫ ꯁꯩꯇꯅ ꯁꯥꯈꯤ꯫ ꯑꯗꯨ ꯍꯥꯏꯌꯨ ꯍꯥꯏꯕꯅꯤꯅꯦ꯫ ꯑꯗꯨ ꯍꯥꯏ ꯍꯥꯏꯗ꯭ꯔꯦ꯫ ꯅꯪꯅꯕꯨ ꯂꯩꯕꯥꯛ ꯈ꯭ꯋꯥꯏꯒꯤ ꯃꯤꯔꯣꯟꯗꯨ ꯇꯥꯗ꯭ꯔ ꯂꯩꯕꯥꯛ ꯈ꯭ꯋꯥꯏꯅ ꯉꯥꯡꯅꯕ ꯋꯥꯉꯥꯡꯗꯨ ꯉꯥꯡꯉꯗꯤ ꯀꯔꯤꯒꯤ ꯆꯦꯡ? ꯆꯦꯡꯗ ꯅꯠꯇꯦꯅꯦ ꯍꯦ, ꯃꯣꯔꯣꯛ ꯂꯩꯇ꯭ꯔꯦ ꯂꯧꯔ ꯔꯥꯎꯅꯦ, ꯊꯨꯝ ꯂꯩꯇ꯭ꯔꯦ ꯑꯩꯉꯣꯟꯗ ꯍꯪꯉ ꯔꯥꯎꯅꯦ, ꯁꯤꯡ ꯂꯩꯇ꯭ꯔꯦ ꯍꯤꯡꯒꯣꯜ ꯆꯪ ꯊꯤꯔ ꯔꯥꯎ, ꯋꯥ ꯉꯥꯡꯉꯣꯏꯅꯦ꯫ ꯌꯦꯡꯉꯨ, ꯑꯩ ꯍꯟꯅ ꯌꯦꯡꯕꯗ ꯀꯅꯥ ꯂꯩꯔꯤ? ꯏꯆꯥꯁꯨ ꯂꯩꯇꯦ, ꯏꯁꯨꯁꯨ ꯂꯩꯇꯦ, ꯁꯥꯒꯩ ꯅꯥꯇꯩ ꯕꯥꯔꯤ ꯁꯝꯕꯟꯗ ꯀꯅꯥꯁꯨ ꯂꯩꯇ꯭ꯔꯦ꯫ ꯅꯣꯏꯒ ꯑꯩꯒꯗꯅ ꯌꯨꯝ ꯂꯣꯟꯅꯔꯤꯕ꯫ ꯑꯩꯅ ꯂꯩꯈꯤꯗ꯭ꯔ ꯃꯇꯝꯗ ꯑꯩ ꯂꯩꯔꯤꯕ ꯁꯝꯄꯇꯤ ꯄꯨꯝꯅꯃꯛꯁꯤꯕꯨ ꯍꯧꯖꯤꯛ ꯃꯇꯝꯗ ꯅꯣꯏ ꯅꯠꯇꯅ ꯀꯅꯥꯅ ꯐꯪꯕꯤꯅꯤꯡꯉꯥꯏ ꯂꯩꯔꯤꯒꯦꯅꯦ? ꯍꯤꯡꯆꯥꯕꯤ ꯃꯆꯥ, ꯀꯣꯆꯥꯕꯤ꯫ ꯑꯁꯦꯡꯕꯅꯤ ꯈꯨꯔꯥ꯫ ꯑꯩꯅ ꯅꯥꯔꯣ, ꯌꯦꯛꯑꯣ, ꯏ ꯑꯥꯗ ꯆꯥꯛ ꯆꯥꯛꯈꯣꯝ ꯊꯣꯡꯗꯅ ꯃꯔꯨ ꯑꯃ ꯑꯅꯤ ꯏꯟꯗꯅ ꯄꯤꯖꯒꯗꯕꯁꯦ ꯅꯣꯏ ꯅꯠꯇꯅ ꯀꯅꯥ ꯂꯩꯔꯤꯒꯦꯅꯦ, ꯍꯥ? ꯑꯁꯦꯡꯕꯅꯤ ꯈꯨꯔꯥ꯫ ꯀꯔꯤ ꯅꯪꯅꯕꯨ ꯅꯕꯨꯛ ꯁꯦꯡꯅ ꯐꯖꯕ ꯋꯥ ꯉꯥꯡꯗꯨ ꯉꯥꯡ, ꯂꯤꯆꯠ ꯐꯖꯕꯗꯨ ꯆꯠꯂꯗꯤ, ꯀꯔꯤꯒꯤ ꯆꯦꯡ? ꯆꯦꯡꯗ ꯅꯠꯇꯦ ꯁꯦ꯫ ꯁꯦ, ꯁꯦ, ꯁꯦ꯫ ꯄꯨꯈꯝꯁꯤꯗ ꯆꯦꯡ ꯈꯤꯇꯪ ꯐꯧꯃꯥꯜ ꯋꯥꯏꯔꯨꯒ ꯌꯥꯎꯕ꯭ꯔꯥ ꯃꯟꯒꯦ ꯄꯨꯊꯣꯔꯛꯄꯅꯤ꯫ ꯆꯦꯡꯁꯤꯅꯦ ꯄꯨꯈꯝꯁꯤꯅꯦ ꯄꯨꯂꯞ ꯄꯨꯈ꯭ꯔꯣ꯫ ꯆꯥꯛꯇꯨ ꯊꯣꯡꯉꯦꯗꯅ, ꯄꯨꯈꯝꯗ ꯊꯤꯗꯣꯛꯑꯒ ꯃꯁꯥ ꯅꯥꯟꯅ ꯆꯥꯎ, ꯕꯨꯙꯤ ꯂꯧꯁꯤꯡ ꯊꯣꯛꯄꯅꯤ꯫ ꯄꯨꯈ꯭ꯔꯣ, ꯄꯨꯈꯝꯁꯨ ꯂꯣꯏ ꯄꯨꯈ꯭ꯔꯣ꯫ ꯈꯨꯔꯥ, ꯈꯨꯔꯥꯅ ꯆꯦꯡꯒ ꯄꯨꯈꯝꯒ ꯄꯤ ꯍꯥꯏꯕꯁꯤ ꯅꯆꯥ ꯄꯨꯟꯁꯤ ꯀꯥꯎꯖꯔꯣꯏꯀꯣ ꯈꯨꯔꯥ꯫ ꯀꯔꯤ? ꯄꯨꯟꯁꯤ ꯀꯥꯎ ꯀꯥꯎꯗꯕ ꯀꯥꯏꯅ? ꯍꯌꯦꯡ ꯅꯣꯡ ꯍꯦꯛ ꯉꯥꯟꯕꯒ ꯑꯩꯒꯤ ꯂꯃꯟ ꯇꯣꯜꯂꯦꯁꯦ ꯅꯪ ꯑꯗꯨꯝ ꯀꯥꯎꯔꯣ꯫ ꯀꯥꯎꯖꯔꯣꯏ ꯈꯨꯔꯥ꯫ ꯑꯩꯅ ꯌꯥꯔꯦꯅꯦ ꯍꯦ꯫ ꯅꯪꯅ ꯀꯥꯎꯔꯁꯨ ꯑꯩꯅ ꯌꯥꯔꯦꯅ ꯄꯤꯔꯝꯃꯤꯅꯦ꯫ ꯈꯨꯔꯥ꯫ ꯀꯔꯤ ꯅꯪꯅꯕꯨ ꯑꯗꯨꯝꯕ ꯂꯩꯕꯥꯛꯀꯤ ꯃꯤꯔꯣꯟꯗꯨ ꯉꯥꯡ ꯒ꯭ꯌꯥꯟꯕꯨ ꯇꯥꯔꯗꯤ ꯀꯔꯤꯒꯤ ꯑꯩꯅ ꯃꯤꯉꯣꯟꯗ ꯍꯤꯡꯒꯣꯜ ꯌꯣꯟꯒꯦ, ꯍꯤꯡꯒꯣꯜ ꯌꯣꯟꯒꯦ ꯀꯣꯏꯍꯥ ꯍꯥꯏꯔꯨꯗꯒꯦ? ꯌꯣꯜꯂꯣꯏ, ꯍꯤꯡꯒꯣꯜꯒ ꯁꯨꯛꯌꯣꯟ ꯌꯣꯜꯂꯣꯏ꯫ ꯃꯣꯔꯣꯛ ꯊꯥꯅꯕ ꯇꯧꯈꯥꯏꯔꯨꯈꯤꯒꯦ꯫ ꯐꯔꯦ, ꯑꯗꯨ ꯃꯉꯥꯏꯔꯦ꯫ ꯈꯨꯔꯥꯅ ꯄꯤꯔꯝꯕ ꯆꯦꯡ ꯑꯁꯤꯅꯅꯦ, ꯆꯥꯛ ꯊꯣꯡꯉꯒꯅꯦ, ꯐꯖꯅ ꯊꯝꯕꯤꯔꯒꯦ꯫ ꯍꯩꯃꯥ, ꯆꯥꯛꯇꯤ ꯂꯣꯏꯔꯦ, ꯑꯗꯨꯕꯨ ꯃꯥꯗꯤ ꯍꯧꯖꯤꯛ ꯐꯥꯎꯕ ꯍꯜꯂꯛꯇ꯭ꯔꯤ꯫ ꯀꯌꯥꯝ ꯊꯦꯡꯅꯅꯕꯨ, ꯑꯁꯨꯛ ꯌꯥꯝ ꯊꯦꯡꯅꯁꯨ ꯍꯜꯂꯛꯇ꯭ꯔꯤꯕꯅꯤ꯫ ꯑꯩꯕꯨ ꯉꯥꯏꯍꯥꯛꯇꯪ ꯑꯣꯈꯤꯁꯤꯔꯥ? ꯉꯥꯏꯍꯥꯛꯇꯪꯗ ꯑꯣꯈꯤꯒꯦ꯫ ꯀꯔꯝ ꯊꯣꯛꯑꯕ ꯉꯁꯤꯁꯤꯕꯣ? ꯅꯍꯥꯟꯈꯩꯗꯤ ꯉꯟꯇꯥ ꯉꯟꯇꯥ ꯍꯟꯖꯜꯂꯛꯄꯅꯤ, ꯉꯟꯇꯥ ꯍꯟꯖꯜꯂꯛꯄꯗꯣ ꯊꯦꯡꯅ ꯂꯥꯛꯑꯦꯗꯅ ꯇꯥꯟ ꯇꯥꯟ ꯐꯨꯕꯤꯔꯤꯕ꯫ ꯉꯁꯤꯗꯤ ꯋꯥꯃꯟꯗꯅ ꯆꯤꯡꯒꯣꯟꯗ ꯉꯥꯏꯍꯥꯛ ꯇꯨꯝꯃꯨꯔꯦ꯫ ꯕꯥꯂꯣ, ꯑꯩ ꯄꯨꯟꯁꯤ ꯂꯣꯏꯔꯦꯗꯣ꯫ ꯑꯣꯟꯊꯣꯛꯄ ꯍꯥꯏꯗꯣ ꯑꯣꯏꯔꯦꯗ꯫ ꯀꯔꯝ ꯊꯣꯛꯑꯕ? ꯐꯔꯦ, ꯀꯩꯗꯧꯅꯤ? ꯃꯥꯏ ꯃꯅꯥꯛꯇ ꯆꯪꯉꯦꯔꯀꯥꯟꯗ ꯑꯩ ꯂꯥꯜꯂꯦꯅ ꯍꯦꯛꯇ ꯍꯥꯏꯖꯔꯨꯕ ꯍꯥꯏꯗꯨ ꯉꯥꯏꯔꯦꯗꯅ꯫ ꯑꯣ, ꯅꯅꯥꯎ ꯉꯥꯏꯖꯔꯤꯌꯦ꯫ ꯍꯜꯂꯣ! ꯀꯔꯝꯅꯣ? ꯂꯣꯏꯔꯦꯗꯣ꯫ ꯅꯍꯥꯟꯈꯩꯗꯤ ꯑꯩꯗꯤ ꯑꯃ ꯆꯥꯛ ꯂꯣꯏꯔꯦ, ꯍꯧꯒꯠꯂꯣ, ꯂꯥꯛꯑꯣ, ꯆꯥꯛ ꯆꯥꯔꯣ ꯂꯥꯛꯑꯣ ꯀꯥꯏꯅ ꯑꯣꯏꯅꯦꯅ ꯆꯥꯕꯤ ꯄꯣꯟꯇꯦ꯫ ꯉꯁꯤꯗꯤ ꯊꯦꯡꯉꯦ ꯈꯪꯅ ꯃꯁꯥ ꯈꯪꯅ ꯀꯣꯟꯊꯣꯡꯅ ꯆꯩ ꯄꯥꯏ ꯉꯥꯏ ꯂꯩꯔꯦ꯫ ꯑꯣ, ꯏꯕꯦꯝꯃ! ꯑꯣ, ꯀꯔꯤ ꯍꯥꯏꯒꯦ? ꯑꯩ ꯂꯥꯜꯂꯦ꯫ ꯀꯔꯤꯒꯤ ꯂꯥꯜꯂꯤꯕꯅꯣ? ꯑꯩ ꯋꯥꯃꯟꯒꯅ ꯆꯤꯡꯒꯣꯟꯗ ꯉꯥꯏꯍꯥꯛ ꯇꯨꯝꯃꯨꯔꯦ꯫ ꯍꯩꯃꯥ, ꯋꯥꯔꯒꯕꯨ ꯇꯨꯝꯗꯕ ꯌꯥꯕ꯭ꯔꯣ? ꯕꯥꯔꯣ, ꯕꯦꯕꯥꯔ ꯐꯖꯩ ꯍꯤꯡꯉꯔꯣꯏ꯫ ꯀꯔꯝꯅꯣ ꯇꯧꯔꯤꯁꯤꯗꯤ? ꯑꯣ, ꯏꯕꯦꯝꯃ! ꯑꯣ, ꯀꯔꯤ ꯍꯥꯏꯒꯦ? ꯑꯣ, ꯂꯦꯡꯁꯜꯂꯝꯃꯣ, ꯑꯩ ꯁꯤꯡ ꯌꯣꯜꯂꯨꯈꯤꯒꯦ꯫ ꯑꯣ꯫ ꯑꯗꯨꯒ ꯆꯦꯡ ꯋꯥꯠꯂꯀꯥꯟꯗ ꯆꯥꯛ ꯊꯣꯡꯅꯅꯕ꯫ ꯑꯣ, ꯁꯤꯡꯗꯨ ꯌꯣꯜꯂꯨꯅꯨ ꯇꯣꯛꯑꯣ, ꯆꯥꯛ ꯂꯣꯏꯔꯕꯅꯤ꯫ ꯀꯝꯗꯧꯕ? ꯑꯣ, ꯆꯥꯛ ꯂꯣꯏꯔꯦ꯫ ꯀꯔꯝꯅꯣꯅꯦ ꯇꯧꯔꯤꯁꯤꯕꯣ ꯑꯩꯕꯣ? ꯆꯦꯡ ꯋꯥꯠꯂꯒ ꯊꯣꯡꯗꯧꯕ ꯑꯩꯅ ꯊꯣꯡꯗ꯭ꯔꯦꯗꯅ, ꯑꯩ ꯆꯦꯡ ꯋꯥꯠꯂꯛꯇ꯭ꯔꯤꯉꯩꯗ ꯃꯥꯅ ꯍꯥꯟꯅ ꯆꯥꯛ ꯂꯣꯏꯔꯦ꯫ ꯑꯩꯅ ꯏꯃꯨꯡꯗ ꯀꯧꯁꯜꯂꯒ ꯊꯤꯟꯗꯧ ꯇꯧꯔꯤꯕꯅꯦ꯫ ꯑꯣ, ꯏꯕꯦꯝꯃ, ꯂꯩꯔꯝꯃꯣ, ꯂꯩꯔꯝꯃꯣ, ꯀꯩꯊꯦꯜ ꯀꯥꯔꯨꯈꯤꯒꯦ꯫ ꯑꯣ, ꯏꯕꯣꯛ ꯀꯥꯕꯤꯔꯨꯔꯅꯨ꯫ ꯐꯅꯤ, ꯐꯅꯤ, ꯂꯩꯕꯤꯔꯝꯃꯣ, ꯑꯩ ꯁꯣꯝ ꯆꯠꯆꯒꯦ꯫ ꯑꯣ, ꯁꯣꯝ ꯇꯥꯗ꯭ꯔꯦ, ꯑꯩ ꯁꯣꯝ ꯂꯥꯛꯑꯦ, ꯑꯩ ꯁꯣꯝ ꯂꯥꯛꯑꯦ꯫ ꯌꯦ, ꯌꯦ, ꯏꯕꯦꯝꯃ, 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 ꯊꯨꯅ꯫ ꯍꯥꯎꯗꯤꯌꯦ꯫ ꯍꯣ, ꯑꯗꯨ ꯑꯩ ꯀꯩꯊꯦꯜ ꯀꯥꯔꯨꯈꯤꯒꯦ, ꯁꯤꯡ ꯌꯣꯜꯂꯨꯒꯦ꯫ ꯍꯩꯃꯥ꯫ ꯑꯗꯨꯒ ꯆꯦꯡ ꯋꯥꯜꯂꯛꯀꯦ, ꯆꯥꯛ ꯊꯣꯡꯒꯦ, ꯂꯩꯔꯝꯃꯨꯀꯣ꯫ ꯑꯣ, ꯁꯤꯡ ꯑꯗꯨ ꯌꯣꯜꯂꯨꯔꯅꯨ, ꯆꯥꯛ ꯂꯣꯏꯔꯕꯅꯤ꯫ ꯍꯥ? ꯆꯥꯛ ꯂꯣꯏꯔꯕꯅꯤ꯫ ꯀꯔꯝꯅꯣꯅꯦ ꯇꯧꯔꯤꯁꯤꯕꯣ? ꯏꯕꯦꯝꯃ, ꯐꯔꯦ, ꯂꯩꯍꯧꯔꯣ, ꯑꯩ ꯁꯤꯡ ꯑꯝꯇ ꯌꯣꯜꯂꯨꯈꯤꯒꯦ꯫ ꯉꯥꯏꯈꯨꯋꯣ꯫ ꯀꯔꯤꯒꯤꯅꯣ? ꯇꯨ, ꯇꯨ, ꯁꯤ ꯆꯥꯛ ꯅꯠꯇ꯭ꯔꯣ? ꯍꯥ? ꯆꯥꯛꯅꯤ ꯁꯤ꯫ ꯆꯥꯛ ꯂꯣꯏꯔꯕꯅꯤ꯫ ꯍꯣꯏ꯫ ꯑꯥꯏ꯫ ꯆꯥꯛꯅꯤꯅꯦ꯫ ꯀꯅꯥꯅ ꯊꯣꯡꯉꯤꯅꯣ? ꯑꯩꯅ ꯊꯣꯡꯉꯤꯕꯅꯤ꯫ ꯑꯁ, ꯑꯔꯦ, ꯑꯔꯦ, ꯃꯄꯨ ꯑꯁꯤꯃꯒꯤ ꯂꯃꯟ ꯇꯣꯜꯂꯕ ꯍꯥꯏꯗꯨꯅꯤ꯫ ꯑꯗꯣ ꯍꯥꯏꯗꯤ꯫ ꯏꯕꯦꯝꯃ, ꯏꯕꯦꯝꯃ, ꯊꯝꯕꯤꯌꯨ, ꯊꯝꯕꯤꯌꯨ, ꯋꯥꯅ ꯍꯣꯠꯅꯕꯤꯔꯝꯃꯦꯗꯀꯣ꯫ ꯂꯦꯡꯁꯜꯂꯣ, ꯌꯥꯔꯦ, ꯂꯦꯡꯁꯜꯂꯣ꯫ ꯏꯕꯨꯡꯉꯣꯗ ꯍꯥꯟꯅ ꯏꯕꯦꯝꯃꯅ ꯍꯥꯏꯕꯤꯌꯨ꯫ ꯆꯥꯕ ꯂꯣꯏꯔꯒ ꯅꯅꯥꯏꯒꯤꯗꯤ ꯆꯥꯛꯈꯣꯝꯃꯨꯛꯇ ꯈꯥꯛꯄꯤꯔꯝꯃꯨ, ꯏꯕꯦꯝꯃ꯫ ꯅꯅꯥꯏꯗꯣ ꯍꯥꯏꯗꯤ꯫ ꯂꯦꯡꯁꯜꯂꯣ, ꯀꯩꯗꯧꯒꯦ? ꯏꯕꯨꯡꯉꯣꯅ ꯍꯥꯟꯅ ꯍꯥꯏꯕꯤꯔꯣ꯫ ꯍꯣꯏ꯫ ꯏꯕꯨꯡꯉꯣꯅ ꯍꯥꯏꯔꯒ ꯅꯅꯥꯎꯗꯤ ꯀꯣꯟꯅ ꯐꯪꯖꯔꯒꯦ꯫ ꯑꯩꯃ, ꯅꯅꯥꯎꯒ ꯀꯥꯏꯅ ꯇꯧꯍꯩꯗꯦꯅꯦ꯫ ꯀꯩꯁꯨ ꯂꯩꯇꯕ ꯑꯩꯉꯣꯟꯗ꯫ ꯅꯅꯥꯏ, ꯑꯩ ꯆꯥꯛꯈꯣꯝ ꯑꯝꯇ ꯆꯥꯒꯦ꯫ ꯍꯩꯃꯥ꯫ ꯀꯩꯅꯣ ꯇꯧꯔꯤꯕꯗꯨꯕꯨ? ꯀꯩꯗꯧꯋꯦ ꯑꯩꯒꯤ? ꯅꯨꯄꯤꯗꯕꯨ ꯅꯨꯄꯥꯅ ꯈꯣꯏꯔꯝꯕ ꯍꯧꯅꯕ꯭ꯔꯣ? ꯑꯣ, ꯏꯕꯦꯝꯃ, ꯂꯥꯟꯗ꯭ꯔꯒ ꯂꯣꯏꯔꯦ꯫ ꯇꯧꯍꯣꯏꯗꯤ꯫ ꯐꯔꯦ, ꯐꯔꯦ, ꯆꯥꯔꯒꯦꯀꯣ꯫ ꯑꯣꯟꯊꯣꯛ ꯐꯖꯅ ꯍꯣꯠꯅꯔꯝꯃꯦꯗ ꯁꯩꯇ꯫ ꯑꯁ, ꯏꯃꯥ ꯏꯄꯦꯝꯃ, ꯏꯃꯥ, ꯑꯩꯕꯨ ꯀꯔꯝꯕꯅꯣ ꯇꯧꯔꯤꯁꯤꯕꯣ? ꯁꯤꯕꯨ ꯑꯩꯕꯨ ꯍꯨꯏ ꯑꯃ ꯂꯩꯗꯅ ꯍꯥꯟꯅ ꯄꯤꯖꯍꯧꯁꯨ ꯅꯠꯇ, ꯀꯔꯝ ꯇꯧꯁꯤꯕ? ꯐꯩ, ꯀꯝꯗꯧꯅꯤ? ꯏꯁꯣꯔ ꯂꯩꯇꯕ ꯅꯠꯇꯦ, ꯏꯁꯣꯔ ꯂꯩ꯫ ꯀꯝꯗꯧꯅꯤꯒꯦ? ꯍꯦꯛꯇ ꯏꯁꯣꯔ ꯃꯉꯣꯟꯗ ꯍꯥꯏꯖꯔꯒ ꯍꯦꯛꯇ ꯆꯥꯕ ꯍꯥꯏꯗꯨ ꯉꯥꯏꯔꯦꯗꯅ꯫ ꯏꯁꯣꯔ ꯏꯕꯨꯡꯉꯣ, ꯅꯪꯒꯤ ꯊꯧꯖꯥꯜ ꯃꯉꯥꯏꯔꯦ꯫ ꯆꯤꯡꯗꯤ ꯆꯤꯡꯅꯈ꯭ꯔꯦꯗꯀꯣ꯫ ꯑꯩꯕꯨ ꯃꯇꯝ ꯈꯤꯇꯪꯗꯤ ꯂꯩꯅꯤꯡꯉꯤꯗꯀꯣ ꯇꯧꯔꯤꯁꯤꯕꯣ꯫ ꯕꯁ ꯆꯥꯔ ꯌꯦꯡꯒꯦ꯫ ꯏꯁꯣꯔ ꯏꯕꯨꯡꯉꯣ꯫ ꯍꯥꯏ꯫ ꯀꯩꯁꯨ ꯇꯧꯗꯦꯅꯦꯍꯦ꯫ ꯌꯥꯝ ꯍꯥꯎꯏꯅꯦ ꯁꯤꯗꯤ꯫ ꯏꯕꯦꯝꯃ! ꯀꯔꯤ ꯍꯥꯏꯒꯦ? ꯁꯤꯕꯨ ꯅꯪꯅ ꯊꯣꯡꯉꯤꯔꯣ? ꯍꯣꯏꯅ ꯊꯣꯡꯖꯔꯤꯕꯅꯤ꯫ ꯍꯔꯦ, ꯍꯔꯦ, ꯅꯪ ꯆꯥꯛ ꯊꯣꯡꯕꯗꯤ ꯍꯩꯖꯥꯠꯂꯣꯅꯦ? ꯍꯩꯌꯦ꯫ ꯑꯣ, ꯅꯍꯥꯟꯈꯩꯗꯤ ꯑꯩꯈꯣꯏꯗ ꯊꯣꯡꯗꯕ꯫ ꯑꯗꯨꯗꯤ ꯑꯩꯅ ꯇꯟꯗꯅ ꯊꯣꯡꯈꯤꯗ꯭ꯔꯕ꯫ ꯑꯣ, ꯑꯩꯁꯨ ꯈꯪꯉꯨꯗ꯭ꯔꯕꯗꯣ꯫ ꯑꯔꯦ ꯍꯔꯦ, ꯋꯥꯏ ꯏꯕꯦꯝꯃ, ꯆꯥꯛ ꯆꯥꯕ꯫ ꯑꯗꯣ ꯂꯦꯡꯁꯜꯂꯣ꯫ ꯑꯗꯣ ꯏꯕꯦꯝꯃꯒꯤ ꯆꯥꯅꯅꯕ ꯇꯌꯥꯔꯤ ꯑꯃꯨꯛꯇ ꯂꯨꯈꯥꯛ ꯆꯒꯨꯝꯒ ꯑꯃꯨꯛꯇ ꯁꯦꯡꯖꯈꯤꯒꯦ꯫ ꯑꯗꯨ ꯇꯧꯕꯤꯔꯨꯔꯅꯨ, ꯇꯣꯛꯑꯣ꯫ ꯌꯥꯅꯤ, ꯌꯥꯅꯤ꯫ ꯃꯇꯝ ꯑꯣꯏꯗꯤꯌꯦ꯫ ꯀꯔꯤꯅꯣ? ꯍꯩꯃꯥ, ꯂꯨꯈꯥꯛ ꯆꯒꯨꯝ ꯅꯨꯄꯥꯅ ꯁꯦꯡꯖꯟꯕ ꯍꯧꯅꯕ꯭ꯔꯣ? ꯀꯔꯥꯏꯗ ꯅꯥꯇꯩ ꯆꯥꯗꯕ? ꯑꯗꯨ ꯐꯥꯎꯗꯤ ꯉꯥꯛꯄꯤꯌꯨꯗ꯫ ꯃꯇꯝ ꯑꯣꯏꯗꯤꯌꯦ꯫ ꯅꯨꯄꯥ ꯑꯩꯅ ꯆꯥꯕꯨ ꯅꯨꯄꯤ ꯅꯪꯅ ꯀꯔꯝ ꯍꯥꯏꯅ ꯍꯦꯛ ꯄꯥꯏꯒꯗꯒꯦ? ꯑꯩꯅ ꯁꯦꯡꯖꯟꯖꯒꯗꯕꯅꯤ꯫ ꯅꯠꯇꯦ, ꯅꯨꯡꯉꯥꯏꯇꯦꯗ, ꯑꯝꯇ ꯇꯛꯁꯟꯖꯔꯤ꯫ ꯇꯧꯕꯤꯔꯨꯅꯨ, ꯄꯥꯏꯕꯤꯔꯨꯔꯅꯨ꯫ ꯉꯥꯏꯍꯥꯛꯇꯪ ꯄꯣꯊꯥꯕꯤꯔꯨꯔꯣ꯫ ꯍꯔꯦ, ꯍꯔꯦ, ꯇꯨꯝꯕ꯫ ꯍꯣꯏ꯫ ꯇꯨꯝꯃꯤꯉꯩꯗ ꯐꯨꯗꯣꯏꯔꯣ? ꯍꯩꯃꯥ, ꯐꯨꯔꯣꯏꯌꯦ꯫ ꯕꯦꯝꯃ, ꯇꯨꯝꯃꯤꯉꯩꯗ ꯐꯨꯅꯨꯀꯣ, ꯃꯤ ꯉꯥꯎꯋꯦꯃꯤꯀꯣ꯫ ꯐꯨꯖꯔꯣꯏꯕ꯫ ꯀꯝꯅ ꯇꯧꯔꯤꯁꯤꯕꯣ ꯑꯩꯕꯣ? ꯇꯨꯝꯗꯤ ꯌꯥꯝ ꯇꯨꯝꯅꯤꯡꯕ, ꯑꯗꯨꯕꯨ ꯃꯁꯤ ꯒ꯭ꯌꯥꯟ ꯇꯥꯗꯦ꯫ ꯑꯩꯅ ꯐꯤꯔꯨꯛ ꯐꯤꯔꯥꯡ ꯈꯨꯝꯖꯟꯗꯅ ꯒ꯭ꯌꯥꯟ ꯇꯥꯅ ꯇꯨꯝꯃꯤꯉꯩꯗ ꯆꯥꯎꯔꯕ ꯎꯇꯨꯞ ꯑꯃꯅ ꯐꯖꯅ ꯂꯧꯊꯔꯛꯑꯗꯤ ꯑꯩ ꯂꯥꯎꯐꯝꯁꯨ ꯈꯪꯗ ꯑꯩ ꯑꯗꯨꯝ ꯆꯠꯂꯦꯀꯣ꯫ ꯕꯣꯔꯥ ꯃꯅꯨꯡꯗ ꯍꯨꯏ ꯍꯥꯜꯂꯒ ꯍꯨꯏ ꯍꯥꯠꯄꯗꯧꯅ꯫ ꯕꯁ, ꯑꯗꯨ ꯉꯥꯏꯔꯦ, ꯇꯌꯥꯔꯤꯗ ꯇꯨꯝꯒꯦ꯫ ꯐꯔꯦ, ꯑꯗꯨ ꯃꯉꯥꯏꯔꯦ꯫ ꯅꯨꯄꯥꯅ ꯃꯆꯥ ꯑꯁꯤ ꯆꯥꯗꯨꯅ ꯌꯦꯡꯉꯒꯦ, ꯍꯥꯎꯕ ꯍꯥꯎꯇꯕ꯭ꯔꯥ ꯍꯥꯏꯗꯨꯅ꯫ ꯍꯩꯃꯥ, ꯁꯤꯗꯤ ꯌꯥꯝꯅ ꯍꯥꯎꯏꯅꯦꯍꯦ꯫ ꯌꯥꯝꯅ ꯍꯥꯎꯏꯕꯣ ꯁꯤꯗꯤ꯫ ꯑꯩꯗꯤ ꯅꯍꯥꯟꯉꯩ ꯈꯪꯗꯦꯗꯅ, ꯅꯨꯄꯥꯅ ꯂꯦꯝꯕ ꯃꯆꯥꯛ ꯆꯥꯔꯒ ꯅꯨꯡꯉꯥꯏ ꯌꯥꯏꯐꯒꯅꯤ ꯏꯇꯥꯅ ꯍꯥꯏꯔꯝꯕꯗꯣ ꯆꯨꯝꯕꯖꯥꯠꯅꯤꯅꯦ꯫ ꯍꯥ? ꯃꯇꯝ ꯑꯁꯤ ꯑꯥ ꯌꯧꯈ꯭ꯔꯦꯅ꯫ ꯀꯩꯊꯦꯜꯗ ꯆꯠꯇꯅ ꯁꯤꯡ ꯌꯣꯟꯕ ꯆꯠꯀꯅꯤ ꯍꯥꯏꯔꯝꯃꯤꯀꯣ꯫ ꯅꯨꯃꯤꯠꯇꯤ ꯇꯥꯁꯜꯂꯛꯑꯦ꯫ ꯑꯗꯨ ꯃꯥꯕꯨ ꯀꯔꯝꯍꯥꯏ ꯍꯧꯗꯣꯛꯁꯤꯒꯕ? ꯑꯩ ꯍꯥꯟꯅꯩꯗꯨ ꯇꯧꯔꯕꯗꯤ ꯁꯣꯏꯗꯕꯤ ꯃꯁꯤ ꯈꯪꯉꯅꯤꯗꯣ꯫ ꯐꯔꯦ, ꯑꯗꯨ ꯃꯉꯥꯏꯔꯦ꯫ ꯍꯦꯔꯥ, ꯃꯤ ꯑꯃꯅ ꯇꯧꯕ ꯊꯕꯛꯄꯨ ꯃꯤ ꯑꯃꯅ ꯍꯩꯇꯕ ꯍꯧꯅꯗꯦꯗ꯫ ꯃꯁꯤꯗꯤꯅꯦ, ꯑꯩ ꯂꯤꯔꯤ ꯈꯣꯏꯔꯤꯅ ꯍꯦꯛꯇ ꯍꯧꯗꯣꯛꯑꯒꯦ꯫ ꯍꯩꯃꯥ, ꯍꯩꯅꯗꯦꯗ, ꯑꯩꯗꯤ ꯇꯜꯂꯤꯗ, ꯁꯩꯗ ꯂꯥꯏꯅ꯫ ꯍꯦꯔꯥ, ꯑꯩ ꯍꯥꯟꯅ ꯍꯩꯅꯕꯤꯗ ꯍꯧꯗꯣꯛꯑꯒꯦ꯫ ꯑꯣ, ꯏꯕꯨꯡꯉꯣ, ꯍꯧꯒꯠꯂꯣꯗꯅ! ꯑꯁ! ꯍꯔꯦ, ꯍꯧꯒꯠꯂꯦꯗꯅ! ꯍꯔꯦ, ꯍꯔꯦ, ꯑꯁ, ꯀꯩꯗꯧꯔꯦ, ꯏꯕꯦꯝꯃ? ꯑꯁ, ꯅꯨꯃꯤꯠ ꯑꯥ ꯌꯧꯔꯝꯃꯦꯅꯦꯍꯦ꯫ ꯅꯨꯃꯤꯠ ꯑꯥ ꯌꯧꯈ꯭ꯔꯦ꯫ ꯏꯃꯥ, ꯑꯩꯗꯤ ꯋꯥꯔꯕꯣꯏꯗꯣ, ꯑꯣꯟꯊꯣꯛ ꯅꯨꯡꯉꯥꯏꯅ ꯇꯨꯝꯃꯨꯔꯦꯗ, ꯁꯩꯗ꯫ ꯏꯕꯦꯝꯃ꯫ ꯀꯔꯤ ꯍꯥꯏꯒꯦ? ꯀꯔꯤꯒꯤꯅꯣ ꯅꯪꯅ ꯂꯥꯎꯔꯛꯏꯗꯤ? ꯏꯕꯨꯡꯉꯣ, ꯆꯤꯡꯗ ꯁꯤꯡ ꯌꯣꯟꯕ ꯆꯠꯀꯅꯤ꯫ ꯁꯤꯡ ꯌꯣꯟꯕ ꯆꯠꯄ ꯍꯣꯏꯅꯦ, ꯀꯥꯎꯏꯅꯦꯍꯦ꯫ ꯑꯩ ꯁꯤꯡ ꯑꯝꯇ ꯌꯣꯜꯂꯨꯈꯤꯒꯦ, ꯏꯕꯦꯝꯃ꯫ ꯑꯗꯣ ꯏꯕꯨꯡꯉꯣ꯫ ꯉꯥꯏꯈꯣ꯫ ꯀꯔꯤ ꯍꯥꯏꯕꯅꯣ? ꯉꯁꯤꯗꯤꯅꯦ, ꯅꯅꯥꯎꯒꯤ ꯃꯪꯗ ꯃꯪꯅꯤ ꯇꯥꯏꯕꯪꯅꯤ ꯈꯪꯗꯕ ꯏꯇꯥ ꯑꯃ ꯂꯥꯛꯑꯝꯃꯤ꯫ ꯅꯠꯇꯦꯅꯦ, ꯅꯪꯅ ꯉꯁꯤ ꯇꯧꯔꯤꯕꯁꯤꯕꯨ ꯏꯕꯦꯝꯃ ꯀꯔꯤꯅꯣ? ꯑꯩꯕꯨ ꯒ꯭ꯌꯥꯟ ꯑꯃ ꯇꯥꯗ꯭ꯔꯦꯅꯦ ꯏꯕꯦꯝꯃ꯫ ꯑꯗꯨꯅꯤ ꯏꯕꯨꯡꯉꯣ꯫ ꯅꯍꯥꯟꯈꯩ ꯅꯪꯅ ꯆꯠꯄ ꯂꯤꯆꯠ ꯁꯥꯖꯠꯁꯨ ꯅꯠꯇꯦ꯫ ꯉꯁꯤ ꯑꯩꯅ ꯑꯣꯏꯔꯤꯕ ꯐꯤꯕꯝ ꯑꯁꯦ ꯅꯠꯇꯦ꯫ ꯀꯩꯗꯧꯔꯒꯦ ꯅꯪꯕꯨ? ꯑꯃꯨꯛꯇꯗꯤ ꯍꯥꯏꯌꯨ꯫ ꯀꯅꯥꯅ ꯀꯔꯤ ꯍꯥꯏꯖꯤꯜꯂꯛꯑꯒꯦ? ꯀꯅꯥꯅ ꯀꯔꯤ ꯇꯛꯁꯟꯕꯤꯔꯛꯑꯒꯦ ꯅꯪꯉꯣꯟꯗ? ꯑꯗꯨ ꯏꯕꯨꯡꯉꯣ, ꯅꯅꯥꯎ ꯇꯝꯖꯔꯒꯦ꯫ ꯍꯥꯏꯌꯣ꯫ ꯉꯁꯤꯅꯦ, ꯏꯕꯨꯡꯉꯣꯅ ꯉꯁꯥꯏ ꯆꯤꯡꯗ ꯁꯤꯡ ꯆꯟꯕ ꯆꯠꯈꯤꯉꯩꯗ, ꯑꯩꯁꯨ ꯇꯨꯝꯊꯒꯦꯅ ꯎꯔꯨ ꯎꯔꯨ ꯉꯥꯏꯍꯥꯛ ꯇꯧꯔꯨꯔꯤ꯫ ꯑꯗ ꯑꯩꯒꯤ ꯏꯇꯥꯅꯦꯁꯨ ꯍꯥꯏꯒꯨꯝ ꯇꯧꯏ꯫ ꯑꯩꯒꯤ ꯌꯥꯝ ꯂꯨꯅ ꯇꯤꯟꯅꯕ ꯏꯇꯥ ꯑꯃꯒꯤ ꯁꯛꯇꯝ ꯑꯣꯏꯅ ꯂꯥꯛꯑꯦꯕ꯫ ꯑꯗꯨ ꯏꯇꯥꯗꯨꯅ ꯍꯥꯏꯔꯝꯃꯤ꯫ ꯀꯔꯤ ꯍꯥꯏꯔꯤꯕ? ꯏꯇꯥ, ꯅꯍꯥꯛꯅꯦ, ꯅꯨꯄꯥ ꯐꯨꯕ ꯇꯣꯛꯑꯦ ꯍꯥꯏꯔꯒꯅꯦ, ꯅꯨꯄꯥꯕꯨ ꯑꯅꯤꯁꯨꯕ ꯂꯥꯏꯒꯨꯝ ꯈꯜꯂꯨ꯫ ꯑꯗꯨꯒ ꯅꯨꯄꯥꯕꯨ ꯑꯅꯤꯁꯨꯕ ꯂꯥꯏꯅꯦ ꯈꯜꯂꯨ ꯍꯥꯏꯔꯤꯕ? ꯍꯣꯏ꯫ ꯃꯆꯤꯟ ꯃꯌꯥ ꯈꯦꯟꯕ ꯋꯥ ꯉꯥꯛꯇ ꯍꯦꯛ ꯉꯥꯡꯉꯗꯅ꯫ ꯑꯗꯨꯅ ꯂꯣꯏꯔꯕ? ꯑꯗꯨ ꯅꯠꯇꯦ ꯏꯕꯨꯡꯉꯣ꯫ ꯀꯔꯤ ꯍꯥꯏ? ꯃꯥꯅ ꯍꯥꯏꯔꯤꯕꯅꯦ, ꯏꯇꯥ, ꯅꯨꯄꯥꯕꯨ ꯑꯅꯤꯁꯨꯕ ꯂꯥꯏꯅꯦ ꯈꯜꯂꯨ꯫ ꯑꯗꯨꯒ ꯅꯨꯄꯥꯕꯨꯁꯨ ꯑꯅꯤꯁꯨꯕ ꯏꯁꯣꯔ ꯑꯃꯅꯤ ꯈꯜꯂꯨ꯫ ꯁꯟꯙ꯭ꯌꯥ ꯑꯍꯨꯝꯃꯛꯇ ꯙꯨꯛ ꯊꯥꯃꯩ ꯀꯠꯇꯅ ꯏꯁꯣꯔ ꯄꯨꯖꯥ ꯇꯧ꯫ ꯏꯃꯥ ꯏꯄꯦꯝꯃ, ꯑꯩꯈꯣꯏ ꯏꯃꯨꯡꯗ ꯍꯩꯅꯗꯕ ꯉꯥꯛꯇ꯫ ꯑꯣ, ꯑꯗꯨꯅꯦꯕ꯫ ꯈꯪꯉꯦ, ꯃꯤ ꯈꯠꯅꯅꯕ ꯏꯟꯁꯤꯜꯂꯝꯃꯤꯕꯅꯦ ꯃꯥꯏꯗꯣ꯫ ꯑꯗꯒꯤꯅꯦ, ꯁꯤꯀꯤ ꯄꯥꯏꯅꯕꯅ ꯂꯨꯄꯥ ꯄꯥꯏꯔꯤ꯫ ꯂꯨꯄꯥ ꯄꯥꯏꯅꯕꯅ ꯂꯨꯄꯥ 10 20 ꯄꯥꯏꯔꯤ꯫ ꯅꯤꯄꯥꯒꯤ ꯁꯦꯕꯥ ꯇꯧꯕꯗꯒꯤ? ꯅꯨꯄꯥꯒꯤ ꯁꯦꯕꯥ ꯇꯧꯕꯗꯒꯤ ꯅꯨꯡꯉꯥꯏ ꯌꯥꯏꯐꯅ ꯄꯥꯜꯂꯦ ꯍꯥꯏꯔꯤꯕ꯫ ꯑꯣ, ꯑꯣ, ꯍꯧꯖꯤꯛꯀꯤ ꯅꯨꯄꯤꯁꯤꯅ? ꯍꯧꯖꯤꯛ ꯅꯨꯄꯤꯁꯤꯅ꯫ ꯀꯗꯥꯏꯋꯥꯏꯗꯩꯅꯣ? ꯑꯗꯨ ꯈꯪꯗꯦ ꯏꯕꯨꯡꯉꯣ꯫ ꯈꯪꯗꯦ, ꯀꯔꯣꯝ ꯆꯠꯈꯤ? ꯀꯣꯟꯊꯣꯡꯂꯣꯝꯗ ꯁꯨꯝ ꯊꯣꯛꯈꯤꯕꯅꯦꯕ꯫ ꯂꯥꯛꯑꯣ, ꯇꯥꯟꯅꯔꯨꯁꯤ ꯂꯥꯛꯑꯣ, ꯇꯥꯟꯅꯔꯨꯁꯤ ꯂꯥꯛꯑꯣ꯫ ꯇꯥꯟꯅꯔꯨꯔꯕꯅꯤ꯫ ꯇꯥꯟꯅꯔꯨꯔꯕꯅꯤ꯫ ꯅꯪꯅ ꯇꯥꯟꯅꯔꯨꯔꯕ? ꯍꯣꯏ꯫ ꯂꯩꯔꯝꯕ꯭ꯔꯣ? ꯂꯩꯔꯝꯗꯤ꯫ ꯀꯤꯔꯦꯗ, ꯀꯣꯟꯅ ꯂꯧꯊꯔꯒꯦ꯫ ꯅꯠꯇꯦ, ꯅꯪꯕꯨ ꯇꯨꯝꯃꯨꯔꯕ꯭ꯔꯣ? ꯑꯩ ꯇꯨꯝꯗꯤ꯫ ꯅꯠꯇꯦ, ꯃꯪꯂ ꯇꯥꯏꯕꯪꯂ ꯒ꯭ꯌꯥꯟ ꯇꯥꯗ꯭ꯔꯕ? ꯃꯪꯂ ꯇꯥꯏꯕꯪꯂ ꯒ꯭ꯌꯥꯟ ꯇꯥꯗ꯭ꯔꯕ? ꯀꯔꯤꯅꯣꯅꯦ ꯍꯥꯏꯔꯤ ꯋꯥꯁꯤꯕꯣ? ꯑꯦ, ꯈꯪꯉꯦ꯫ ꯆꯨꯝꯃꯦ, ꯅꯪꯅ ꯉꯥꯡꯉꯤ ꯋꯥꯗꯣ ꯆꯨꯝ ꯇꯥꯔꯦ꯫ ꯃꯃꯥꯡꯉꯩꯒꯤ ꯃꯇꯝꯗ ꯅꯪꯅ ꯉꯁꯤ ꯂꯤꯔꯤꯕ ꯋꯥꯔꯤ ꯑꯁꯦ ꯑꯍꯜ ꯂꯃꯟꯅ ꯂꯤꯕꯤꯕꯗ ꯑꯩꯁꯨ ꯋꯥꯈꯜ ꯑꯃꯗꯤ ꯂꯥꯛꯑꯦꯅꯦꯍꯦ꯫ ꯍꯥ? ꯆꯨꯝꯃꯅꯤꯗ꯫ ꯑꯍꯜ ꯂꯃꯟꯅ ꯍꯥꯏꯕ ꯋꯥꯔꯤꯁꯦ ꯆꯨꯝ ꯇꯥꯏ꯫ ꯀꯔꯤ ꯋꯥꯔꯤꯅꯣ? ꯁꯟꯙ꯭ꯌꯥ ꯑꯍꯨꯝꯃꯛꯇ ꯙꯨꯞ ꯊꯥꯡꯃꯩ ꯊꯥꯗꯨꯅ ꯄꯨꯖꯥ ꯇꯧꯕ꯫ ꯑꯗꯨꯒ ꯅꯨꯄꯤ ꯑꯣꯏꯕ ꯈꯪꯗꯦ, ꯅꯨꯄꯥ ꯑꯣꯏꯕ ꯈꯪꯗꯦ, ꯑꯗꯨꯅ ꯏꯃꯨꯡ ꯃꯅꯨꯡꯗ ꯆꯪꯕꯗ ꯃꯈꯣꯟ ꯊꯣꯛꯅ ꯇꯨꯡ ꯇꯨꯡ ꯂꯥꯎꯅ ꯍꯦꯛ ꯆꯠꯂꯕ꯫ ꯑꯗꯨꯒꯨꯝꯂꯕ ꯏꯃꯨꯡ, ꯅꯨꯃꯤꯠ ꯆꯞ ꯌꯨꯡꯕꯗ ꯃꯆꯥꯕꯨ ꯈꯥ ꯋꯥꯡ ꯈꯪꯗꯈꯩ ꯀꯣꯏꯂꯥꯎ ꯍꯦꯛ ꯂꯥꯎꯕ꯫ ꯁꯟꯙ꯭ꯌꯥꯒꯤ ꯃꯇꯝꯅꯤꯁꯨ ꯈꯪꯗ, ꯃꯗꯨꯒꯨꯝꯕ ꯏꯃꯨꯡ, ꯃꯁꯤꯒꯨꯝꯕꯁꯦ ꯂꯛꯈꯤꯃꯤ ꯆꯪꯗꯦ ꯀꯥꯏꯅ ꯁꯨꯝꯁꯨ ꯍꯥꯏꯅꯕꯗꯥꯏꯅꯦ꯫ ꯍꯥꯏ ꯏꯕꯨꯡꯉꯣ꯫ ꯍꯔꯦ, ꯍꯔꯦ, ꯅꯪꯒꯤ ꯋꯥꯁꯤ ꯇꯥꯕꯗ ꯉꯥꯏꯈꯣꯗ, ꯑꯩ ꯃꯍꯧꯁꯥ ꯅꯠꯇ꯭ꯔꯦꯗ, ꯑꯩ ꯀꯩꯅꯣꯝ ꯇꯧꯔꯦꯗ꯫ ꯀꯩꯗꯧꯔꯒꯦ ꯏꯕꯨꯡꯉꯣ? ꯑꯩꯁꯦ ꯁꯤꯡꯉꯕ꯭ꯔꯥ ꯀꯩꯅꯣꯝ ꯇꯧꯗꯧꯔꯦ꯫ ꯍꯔꯦ, ꯍꯔꯦ, ꯑꯩꯁꯦ ꯅꯍꯥꯟꯈꯩ ꯄꯪꯉꯝꯃꯕꯖꯥꯠ ꯑꯣꯏꯔꯦ꯫ ꯉꯥꯏꯈꯣ, ꯊꯥꯏꯅ ꯃꯃꯥꯡꯉꯩꯗ ꯑꯍꯜ ꯂꯃꯟꯅ ꯂꯤꯔꯝꯕ ꯋꯥꯔꯤꯒꯗꯣ ꯁꯨꯝ ꯅꯤꯡꯁꯤꯡꯉꯛꯑꯦꯅꯦꯍꯦ꯫ ꯀꯔꯤ ꯋꯥꯔꯤꯅꯣ ꯏꯕꯨꯡꯉꯣ? ꯃꯃꯥꯡꯉꯩꯗ ꯑꯍꯜ ꯂꯃꯟꯅ ꯍꯥꯏꯔꯝꯕꯗꯨꯕꯨ ꯀꯔꯤ, ꯏꯆꯥ ꯁꯥ? ꯅꯨꯄꯤ ꯃꯈꯜ ꯌꯥꯝꯕꯅꯤ ꯀ ꯍꯥꯏꯔꯝꯃꯤꯅꯦ꯫ ꯍꯩꯃꯥ꯫ ꯅꯨꯄꯤ ꯃꯈꯜ ꯃꯉꯥ ꯁꯨꯏꯌꯦꯅꯦꯍꯦ꯫ ꯅꯨꯄꯤ ꯃꯈꯜ ꯃꯉꯥ? ꯑꯗꯨ ꯏꯕꯨꯡꯉꯣ, ꯀꯔꯝ ꯀꯔꯝꯕꯅꯣ ꯇꯥꯛꯄꯤꯌꯨꯕ꯫ ꯇꯥꯒꯦꯔꯣ? ꯇꯥꯒꯦ꯫ ꯅꯈꯨꯠ ꯊꯦꯛꯎ꯫ ꯅꯨꯄꯤ ꯍꯧꯗꯣꯡ꯫ ꯅꯨꯄꯤ ꯍꯧꯗꯣꯡ꯫ ꯅꯨꯄꯤ ꯂꯤꯜ꯫ ꯅꯨꯄꯤ ꯂꯤꯜ꯫ ꯅꯨꯄꯤ ꯆꯣꯉꯥ꯫ ꯅꯨꯄꯤ ꯆꯣꯉꯥ꯫ ꯅꯨꯄꯤ ꯀ꯭ꯋꯥ꯫ ꯅꯨꯄꯤ ꯀ꯭ꯋꯥ꯫ ꯅꯨꯄꯤ ꯃꯃꯥ꯫ ꯅꯨꯄꯤ ꯃꯃꯥ꯫ ꯃꯈꯜ ꯃꯉꯥꯅꯦ ꯑꯩꯅꯦꯍꯦ꯫ ꯏꯕꯨꯡꯉꯣ, ꯅꯨꯄꯤ ꯍꯧꯗꯣꯡ ꯑꯁꯤ ꯀꯃꯥꯏꯅ ꯇꯧꯕꯖꯥꯠꯅꯣ? ꯅꯨꯄꯤ ꯍꯧꯗꯣꯡ ꯑꯁꯤ ꯑꯇꯩ ꯅꯠꯇꯦ, ꯑꯍꯜ ꯂꯃꯟꯅ ꯍꯥꯏꯔꯤꯕ, ꯀꯔꯤꯒꯨꯝꯕ ꯀꯩꯊꯦꯜꯗ ꯈꯪꯗꯦ, ꯗꯨꯀꯥꯟꯗ ꯈꯪꯗꯦ, ꯄꯣꯠ ꯆꯩ ꯂꯩꯕ ꯆꯠꯂꯁꯨ, ꯏꯟꯁꯥꯡ ꯅꯥꯄꯤ ꯂꯩꯔꯕꯁꯨ, ꯃꯅꯝ ꯏꯅꯝ ꯅꯝꯗꯕ ꯕꯦꯔꯤꯕꯨ ꯂꯩꯔꯕꯁꯨ, ꯃꯤꯒꯤ ꯌꯣꯜꯂꯤꯕ ꯄꯣꯠ ꯑꯗꯨꯕꯨ ꯊꯥꯡꯒꯠꯂꯒ ꯃꯅꯝ ꯁꯨꯁꯨ ꯃꯅꯝꯕ, ꯑꯗꯨ ꯍꯧꯗꯣꯡꯒꯤ ꯖꯥꯠꯅꯤ ꯍꯥꯏꯔꯤꯅꯦ, ꯏꯕꯦꯝꯃ꯫ ꯑꯗꯨ ꯅꯨꯄꯤ ꯅꯨꯄꯤ ꯂꯤꯟ ꯈꯪꯕ꯭ꯔꯥ? ꯅꯨꯄꯤ ꯂꯤꯟ ꯈꯪꯖꯗꯦ꯫ ꯂꯤꯟ ꯍꯥꯏꯁꯤꯅ ꯑꯇꯩ ꯅꯠꯇꯦ, ꯏꯕꯦꯝꯃ, ꯋꯥ ꯑꯝꯇ ꯉꯥꯡ ꯌꯥꯗꯕ ꯃꯤꯅ ꯋꯥ ꯑꯃ ꯍꯥꯏꯔꯁꯨ, ꯈꯨ, ꯈꯨ, ꯈꯨ ꯍꯦꯛ ꯀꯥꯝꯕ꯫ ꯍꯩꯃꯥ꯫ ꯆꯥ, ꯆꯥ, ꯅꯣꯏ ꯆꯥ ꯂꯣꯏꯔꯕ꯭ꯔꯥ? ꯍꯥꯏꯗꯤ ꯈꯨ, ꯈꯨ, ꯈꯨ ꯍꯦꯛ ꯀꯥꯝꯕ ꯍꯥꯏꯅꯤꯃ꯫ ꯍꯣꯏ꯫ ꯑꯣ, ꯊꯣꯡꯗ꯭ꯔꯤꯌꯦ, ꯂꯣꯏꯗ꯭ꯔꯤꯌꯦ, ꯀꯩꯗꯧꯔꯤꯒꯦ? ꯃꯁꯤ ꯂꯤꯟꯒꯤ ꯗꯍꯥꯔꯅꯦ ꯍꯥꯏꯗꯣ, ꯏꯕꯦꯝꯃ꯫ ꯅꯨꯄꯤ ꯀ꯭ꯋꯥꯛꯇꯤ ꯈꯪꯕ꯭ꯔꯥ? ꯅꯨꯄꯤ ꯀ꯭ꯋꯥꯛ ꯈꯪꯖꯗꯦ꯫ ꯅꯨꯄꯤ ꯀ꯭ꯋꯥꯛꯇꯤ ꯑꯇꯩ ꯅꯠꯇꯦꯅꯦ꯫ ꯀ꯭ꯋꯥꯛ ꯍꯥꯏꯁꯦ ꯌꯥꯍꯧ ꯉꯜꯂꯤꯗꯣ꯫ ꯉꯜꯂꯤ꯫ ꯉꯟꯇꯥ ꯍꯧꯒꯠꯂꯀꯥꯟꯗ ꯀꯝꯗꯧꯒꯦꯕꯨ, ꯊꯣꯡꯗꯣ ꯂꯥꯎꯔꯒ ꯍꯥꯡꯗꯣꯛ, ꯊꯣꯡꯗꯣ ꯍꯥꯡꯗꯣꯛꯑꯦꯔꯀꯥꯟꯗ ꯍꯧꯒꯠꯂꯒ ꯅꯣꯡꯃꯒꯤ ꯍꯧꯅꯕꯤ ꯀꯝꯗꯧꯔꯤꯒꯦꯕꯨ, ꯙꯨꯞ ꯊꯥꯡꯃꯩ ꯊꯥꯗꯨꯅ ꯋꯥꯏꯔꯝ ꯀꯣꯜ ꯂꯤꯛ ꯁꯦꯡꯅ ꯃꯥꯒꯤ ꯃꯊꯧ ꯃꯉꯝ ꯇꯧꯔꯗꯤ ꯐꯗꯕ꯫ ꯃꯗꯨꯗꯤ ꯍꯦꯛ ꯅꯠꯇ꯭ꯔꯦ꯫ ꯌꯥꯍꯧ ꯉꯜꯂꯦ ꯈꯪꯍꯜꯂꯤꯉꯩꯗ ꯏꯃꯥ ꯏꯕꯦꯝꯃ ꯂꯩꯀꯥꯏꯗ ꯄꯥꯎ ꯄꯤꯕ ꯆꯠꯀꯗꯕꯒꯤ ꯀ꯭ꯋꯥꯛ ꯁꯥꯗꯅ ꯉꯟꯇꯥ ꯍꯧꯒꯠꯂꯒ ꯊꯣꯡ ꯂꯥꯎꯅ ꯍꯥꯡꯗꯣꯛꯑꯝꯃꯦꯔꯒ ꯃꯗꯨꯗꯒꯤ ꯏꯃꯨꯡꯗ ꯑꯍꯜ ꯑꯃ ꯇꯨꯝꯃꯤ, ꯑꯉꯥꯡ ꯑꯃ ꯇꯨꯝꯃꯤꯒ ꯈꯪꯄꯣꯟꯇꯦ꯫ ꯃꯗꯨꯗꯒꯤ ꯄꯥꯏꯈ꯭ꯔꯤꯃꯤ ꯂꯩꯀꯥꯏꯗ ꯌꯨꯝꯂꯣꯟ ꯀꯩꯔꯣꯟꯅꯕꯗ, "ꯏꯃꯥ ꯏꯄꯦꯝꯃ, ꯏꯃꯥ ꯏꯄꯦꯝꯃ, ꯏꯕꯦꯝꯃ ꯅꯣꯏꯗꯤ ꯍꯧꯗ꯭ꯔꯤꯕꯣꯔꯦꯀꯣ? ꯏꯕꯨꯡꯉꯣ ꯅꯣꯏꯗꯤ ꯌꯥꯍꯧ ꯊꯦꯡꯈ꯭ꯔꯦꯗ!" ꯒꯥ, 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 ꯒꯥ ꯂꯥꯎꯔꯨꯔꯤꯕ꯫ ꯃꯗꯒꯤꯗꯤ ꯂꯩꯀꯥꯏ ꯇꯨꯝꯕ ꯌꯥꯗ꯭ꯔꯦ, ꯂꯣꯏ ꯍꯧꯒꯠꯅꯔꯦ ꯑꯗꯣ꯫ ꯑꯣ, ꯀ꯭ꯋꯥꯛ ꯃꯥꯟꯕꯤ ꯍꯤꯡꯆꯥꯕꯤꯁꯦ ꯂꯥꯛꯏꯅꯦꯍꯦ꯫ ꯏꯃꯥꯏ, ꯃꯊꯧ ꯀꯔꯤ ꯂꯩꯅ ꯍꯧꯗꯣꯛꯏꯃꯣꯅꯦꯍꯦ? ꯃꯥꯅ ꯍꯧꯗꯣꯛꯄꯤꯗꯁꯨ ꯑꯩꯈꯣꯏ ꯍꯧꯒꯠꯀꯗꯕ ꯂꯩꯔꯕ ꯑꯩꯈꯣꯏꯁꯤꯕꯨ ꯃꯥꯅ ꯍꯧꯗꯣꯛꯄꯤꯔꯤ ꯀꯔꯤꯒꯤꯅꯣ ꯍꯥꯏꯅ ꯁꯥꯎꯔ ꯆꯩꯔ ꯍꯧꯒꯠꯅꯔꯛꯑꯦ꯫ ꯑꯣ ꯏꯕꯦꯝꯃ, ꯃꯤꯅ ꯆꯩꯔꯀꯥꯟꯗ ꯃꯥꯗꯤ ꯍꯔꯥꯎꯔꯤꯕ꯫ ꯃꯗꯨ ꯃꯥ ꯍꯔꯥꯎꯔꯤꯗꯨ ꯅꯪ ꯈꯪꯕ꯭ꯔꯥ? ꯈꯪꯗꯦꯕꯣ꯫ ꯑꯣ, ꯊꯣꯡ ꯍꯥꯡꯗꯣꯛꯄ ꯌꯦꯡꯉꯔꯒ ꯃꯤ ꯏꯃꯨꯡ ꯑꯃꯗ ꯄꯥꯏꯁꯤꯟꯈ꯭ꯔꯤꯕ꯫ ꯃꯤ ꯐꯨꯡꯒꯥꯗ ꯐꯝꯃꯀꯥꯟꯗ ꯃꯥꯅ ꯁꯤꯡ ꯂꯩ ꯈꯪꯗꯦ, ꯂꯩꯇꯦ ꯈꯪꯗꯦ, ꯃꯩꯒ ꯁꯤꯡꯒꯥꯔꯨ ꯀꯣꯏꯊꯤ ꯊꯤꯔꯒ ꯃꯩ ꯍꯧꯒꯠꯂꯒ ꯃꯩ ꯇꯤꯛꯎꯔꯤꯕꯅꯤ꯫ ꯃꯗꯨ ꯉꯥꯏꯍꯥꯛ ꯂꯩꯔꯒ ꯃꯤ ꯈꯨꯌꯥ ꯂꯨꯈꯣꯡꯒ ꯑꯃꯨꯛ ꯀꯣꯏꯊꯤ ꯊꯤꯔꯛꯏꯕ꯫ ꯀꯔꯤ ꯀꯔꯤꯅꯣ ꯑꯗꯨꯕꯨ? ꯕꯦꯔꯤꯒ ꯇꯥꯕ꯭ꯔꯥ ꯌꯦꯡꯉꯤꯕꯅꯤꯅꯦ꯫ ꯃꯗꯨꯗꯒꯤꯗꯤ ꯕꯦꯔꯤ ꯃꯇꯦꯛ ꯑꯃꯒ ꯐꯪꯉꯗꯤ ꯏꯃꯥꯏ, ꯃꯗꯨꯗ ꯃꯥꯅ ꯍꯔꯥꯎꯅ ꯏꯃꯥꯏ ꯐꯝꯈꯤꯕꯁꯤꯅ, ꯐꯝꯈꯤꯕꯁꯤꯅ꯫ ꯅꯨꯃꯤꯠ ꯆꯨꯞ ꯌꯨꯝꯐꯥꯎ ꯐꯝꯃꯦꯔꯒ ꯍꯜꯂꯛꯑꯒ ꯃꯌꯨꯝꯗ ꯊꯕꯛ ꯁꯨꯔꯨꯔꯤꯕ, ꯆꯥꯛ ꯆꯥꯛꯈꯣꯝ ꯂꯩꯔꯝꯒꯅꯤ, ꯍꯜꯂꯛꯏ ꯃꯤꯗꯨ ꯂꯩꯔꯒ ꯏꯃꯨꯡ ꯅꯨꯡꯉꯥꯏ ꯌꯥꯕ ꯍꯧꯅꯕ꯭ꯔꯣ? ꯍꯣꯏ, ꯏꯕꯨꯡꯉꯣ꯫ ꯑꯣ, ꯑꯗꯨꯅꯤ ꯅꯨꯄꯤ ꯃꯃꯥ ꯈꯪꯕ꯭ꯔꯣ? ꯅꯨꯄꯤ ꯃꯃꯥ ꯈꯪꯖꯗꯦ꯫ ꯅꯨꯄꯤ ꯃꯃꯥ ꯍꯥꯏꯗꯤ ꯑꯇꯩ ꯅꯠꯇꯦ꯫ ꯀꯩꯔꯣꯜ ꯂꯩꯀꯥꯏ ꯋꯥ ꯅꯠꯇꯦ, ꯃꯥ ꯏꯃꯨꯡ ꯃꯅꯨꯡꯗꯒꯤ ꯅꯠꯇꯦ, ꯂꯩꯔꯤꯕ ꯃꯤꯄꯨꯝ ꯈꯨꯗꯤꯡꯃꯛꯁꯦ ꯃꯆꯥꯒꯨꯝ ꯃꯁꯨꯒꯨꯝ ꯆꯤꯀꯣꯟ ꯅꯥꯎꯀꯣꯟꯕ ꯍꯩꯕꯤ, ꯃꯍꯥꯁꯇꯤ ꯁꯛꯇꯤ ꯑꯣꯏꯕꯤ ꯑꯗꯨꯒꯨꯝꯕ ꯅꯨꯄꯤ ꯑꯗꯣ ꯖꯒꯟꯅ ꯃꯃꯥꯅꯦꯅ ꯂꯥꯎꯅꯔꯤꯗꯅꯀꯣ꯫ ꯑꯗꯨꯒꯨꯝꯕ ꯅꯨꯄꯤ ꯑꯗꯨꯕꯨ ꯃꯤꯄꯨꯝ ꯈꯨꯗꯤꯡꯃꯛꯅ ꯏꯃꯥ ꯍꯥꯏꯅ ꯈꯟꯅꯔꯤꯗꯅꯀꯣ꯫ ꯍꯣꯏ꯫ ꯍꯔꯦ, ꯍꯔꯦ, ꯑꯩꯗꯤ ꯉꯁꯤꯗꯤ ꯅꯪ ꯋꯥꯔꯤꯗꯨ ꯇꯥꯕꯗ ꯈꯪꯁꯤꯡ ꯁꯤꯡꯉꯦꯕꯨ꯫ ꯕꯁ! ꯁꯤꯡꯒ ꯆꯠꯂꯣꯏ ꯇꯣꯛꯊꯣꯛꯀꯦ ꯋꯥꯃꯜꯂꯤ꯫ ꯉꯁꯤꯗꯒꯤ ꯑꯩ ꯀꯔꯕꯥꯔ ꯍꯧꯒꯦ꯫ ꯏꯕꯨꯡꯉꯣ, ꯀꯔꯤ ꯀꯔꯕꯥꯔ ꯇꯧꯕꯤꯗꯣꯏꯅꯣ? ꯑꯦ, ꯀꯔꯕꯥꯔ ꯋꯥ ꯂꯩꯕ꯭ꯔꯣ? ꯀꯔꯕꯥꯔ ꯍꯧꯔꯒꯦ ꯉꯁꯤꯗꯒꯤ꯫ ꯍꯩꯃꯥ, ꯀꯔꯤ ꯀꯔꯕꯥꯔꯅꯣ? ꯑꯩꯈꯣꯏ ꯌꯦꯅꯈꯥꯗ ꯗꯤꯜ ꯑꯍꯥꯡꯕ ꯑꯃ ꯂꯩꯗꯨ ꯂꯩꯔꯤꯕ꯭ꯔꯥ? ꯍꯩꯃꯥ, ꯂꯩꯌꯦ꯫ ꯂꯩꯌꯦ? ꯍꯣꯏ, ꯂꯩꯌꯦ꯫ ꯑꯦ, ꯃꯗꯨ ꯁꯦꯡꯅꯅ ꯆꯥꯝꯊꯣꯛꯆꯣ꯫ ꯍꯩꯃꯥ, ꯆꯥꯝꯊꯣꯛꯆꯔꯨꯒꯦ꯫ ꯑꯗꯨꯒ ꯑꯩꯈꯣꯏ ꯃꯃꯥꯡꯒꯤ ꯄꯨꯈ꯭ꯔꯤ ꯃꯄꯥꯟꯗ ꯍꯧꯕ ꯂꯐꯨꯗꯨ ꯈꯪꯉꯤꯗꯅ? ꯈꯪꯉꯤ ꯑꯗꯨꯕꯨꯗꯤ꯫ ꯂꯀꯥ ꯑꯄꯠꯄ ꯑꯄꯨꯝꯕ ꯃꯌꯥꯝꯗꯣ, ꯃꯍꯤ ꯉꯁꯥꯏꯒꯤ ꯂꯐꯨ ꯂꯀꯥ ꯑꯄꯠꯄꯗꯨ ꯊꯥꯡꯅ ꯐꯖꯅ ꯂꯦꯟꯊꯠꯂꯕ꯫ ꯃꯍꯤ ꯃꯌꯥꯝꯗꯣ ꯐꯖꯅ ꯗꯤꯟ ꯃꯅꯨꯡꯗ ꯁꯨꯝꯖꯤꯜꯂꯕ꯫ ꯑꯗꯨꯒ ꯑꯩꯈꯣꯏꯒꯤ ꯀꯔꯤ ꯍꯥꯏꯌꯦ, ꯀꯔꯤ ꯀꯔꯤ ꯈꯪꯕ꯭ꯔꯥ? ꯌꯨꯝꯒꯤ ꯍꯦꯔꯥ, ꯁꯥꯏꯖꯤꯟ ꯃꯆꯨꯝꯗꯨꯕꯨꯅꯦ ꯍꯩ꯫ ꯅꯣꯡꯌꯥꯏꯍꯤꯔꯣ? ꯑꯣ, ꯅꯣꯡꯌꯥꯏꯍꯤ꯫ ꯍꯩꯃꯥ, ꯅꯣꯡꯌꯥꯏꯍꯤꯕꯨꯗꯤ ꯌꯥꯝꯅ ꯂꯩꯅ꯫ ꯂꯩꯕ꯭ꯔꯥ? ꯂꯩꯌꯦ꯫ ꯀꯗꯥꯏꯗ? ꯃꯅꯤꯡꯗ ꯆꯐꯨꯗ ꯑꯗꯨꯛ ꯌꯥꯝ ꯌꯥꯎ ꯂꯩꯗꯨꯗꯤ꯫ ꯃꯗꯨ ꯑꯩ ꯋꯥ ꯇꯥꯗꯅ ꯍꯩꯗꯣꯛꯈꯤꯅꯨꯀꯣ꯫ ꯀꯔꯤꯒꯤꯅꯣ? ꯑꯣ, ꯃꯗꯨꯗꯒꯤ ꯑꯩꯈꯣꯏ ꯏꯪꯈꯣꯜꯗ ꯍꯧꯕ ꯅꯥꯄꯤ ꯀꯔꯤ ꯍꯥꯏꯌꯦ, ꯃꯇꯥꯡ ꯃꯇꯥꯡ ꯀꯥꯕꯤꯗꯨꯕꯣ꯫ ꯍꯦꯔꯥ, ꯂꯩꯇꯣꯟ ꯂꯩꯔꯗꯤ ꯑꯩꯁꯨ ꯍꯥꯏꯕ ꯉꯝꯗ꯭ꯔꯦꯗ꯫ ꯀꯔꯤꯅꯣꯅꯦ, ꯍꯦꯔꯥ, ꯑꯩꯈꯣꯏꯒꯤ ꯃꯄꯥꯟꯒꯁꯨ ꯅꯥꯅꯞꯄꯤ ꯃꯥꯟꯗꯨꯕꯨꯅꯦ꯫ ꯇꯨꯔꯧ ꯃꯣꯡꯁꯥꯂꯣ? ꯅꯠꯇꯦ꯫ ꯈꯪꯉꯦ, ꯎꯆꯤ ꯁꯨꯝꯕꯜ꯫ ꯎꯆꯤ ꯁꯨꯝꯕꯜ? ꯎꯆꯤ ꯁꯨꯝꯕꯜ ꯂꯩꯗꯣ꯫ ꯇꯦꯅꯋꯥꯅꯒ ꯆꯥꯕꯗꯨꯅꯤꯍꯦ꯫ ꯍꯣꯏ꯫ ꯃꯗꯨ ꯀꯣꯛꯊꯣꯡ ꯑꯃ ꯍꯦꯛꯎꯔꯦꯅ ꯐꯖꯅ ꯆꯥꯝꯊꯣꯛꯑꯒ ꯁꯨꯝꯕꯟꯗ ꯁꯨꯒꯥꯏꯔꯕ꯫ ꯁꯨꯒꯥꯏꯔꯒ ꯃꯍꯤ ꯃꯌꯥꯝꯁꯤꯗꯤ ꯐꯖꯅ ꯊꯤꯠꯂꯦꯔꯒ, ꯐꯖꯅ ꯈꯨꯗꯦꯡ ꯑꯃꯅ ꯅꯩꯈꯥꯏꯔꯒ ꯗꯤꯟ ꯃꯅꯨꯡꯗ ꯍꯥꯟꯖꯜꯂꯒ ꯕꯖꯥꯔꯗ ꯑꯩ ꯆꯨꯍꯤ ꯁꯥꯔ ꯌꯣꯜꯂꯨꯔꯒꯦ꯫ ꯍꯩꯃꯥ, ꯌꯣꯟꯕꯤꯔꯨꯅꯨ, ꯌꯣꯟꯕꯤꯔꯨꯅꯨ꯫ ꯀꯔꯤꯒꯤꯅꯣ? ꯃꯤꯅꯒꯅꯦ ꯈꯥ ꯈꯣꯠꯂꯒ ꯇꯥꯡꯗꯅꯒ ꯌꯣꯟꯕꯤꯅꯦ꯫ ꯀꯔꯤꯅꯣ, ꯈꯟꯅꯕ? ꯍꯣꯏ꯫ ꯑꯩꯅ ꯇꯥꯡꯊꯣꯛꯎꯗꯧ ꯂꯩꯕ꯭ꯔꯥ ꯅꯪ ꯉꯥꯡꯉꯤ ꯋꯥꯗꯨꯕꯨ? ꯃꯤꯅ ꯇꯥꯡꯉꯤ ꯌꯦꯡꯉꯗꯤ ꯀꯃꯥꯏꯅ ꯇꯧꯗꯣꯏꯅꯣ? ꯀꯔꯤ ꯃꯍꯥꯎ ꯇꯪꯕ? ꯂꯥꯏ ꯀꯟꯅ ꯄꯣꯠꯇ ꯃꯥ ꯉꯥꯎꯁꯟꯅ ꯌꯥꯔꯣꯏ꯫ ꯅꯥꯇꯩ ꯆꯥꯗꯕ꯫ ꯑꯗꯨꯗꯤ ꯏꯕꯦꯝꯃ, ꯂꯩꯔꯝꯃꯣ꯫ ꯍꯥꯏꯔꯤꯕ ꯀꯔꯕꯥꯔꯁꯦ ꯆꯠꯊꯒꯦ, ꯅꯪ ꯌꯨꯝꯗ ꯅꯤꯡꯊꯤꯅ ꯂꯩꯔꯝꯃꯨꯀꯣ꯫ ꯐꯅꯤ꯫ ꯉꯁꯤꯗꯒꯤ ꯑꯩ ꯀꯔꯕꯥꯔ ꯍꯧꯔꯒꯦ꯫ ꯁꯣꯏꯗꯅꯃꯛꯀꯤ ꯃꯤ ꯈꯠꯅꯕ ꯇꯣꯛꯑꯅꯤ ꯇꯧꯔꯤꯁꯤ꯫ ꯑꯉꯛꯄꯅꯤꯗ, ꯍꯦ ꯇꯥꯏꯕꯪ ꯃꯤꯑꯣꯏꯕ, ꯍꯤꯡꯅꯅꯕ ꯍꯣꯠꯅꯕꯁꯤ ꯋꯥꯈ꯭ꯔꯦꯗ ꯁꯩꯇꯥ꯫ ꯁꯪꯒꯣꯝ ꯈꯔ ꯈꯔ ꯌꯣꯜꯂꯝꯃꯤ꯫ ꯁꯪꯒꯣꯝ ꯈꯔ ꯈꯔ ꯌꯣꯟꯖꯕꯗꯨꯕꯨ ꯁꯦꯟꯗꯣꯡ ꯈꯤꯇꯪ ꯐꯪꯅꯅꯕꯅ ꯏꯁꯤꯡ ꯈꯤꯇꯪ ꯌꯥꯜꯂꯨꯕꯗ ꯉꯥꯆꯛ ꯌꯥꯎꯔꯝꯃꯦ, ꯐꯥꯔ ꯖꯦꯜ ꯊꯝꯕꯤꯔꯤꯕ꯫ ꯎꯄꯥꯏ ꯂꯩꯇꯦ, ꯍꯤꯡꯐꯝ ꯂꯩꯇꯦ꯫ ꯇꯥꯡꯂ ꯃꯇꯝꯗ ꯀꯝꯗꯧꯔꯒ ꯍꯤꯡꯁꯤꯒꯦ? ꯃꯑꯣꯟ ꯃꯑꯣꯟ ꯈꯜꯂꯤ, ꯖꯥꯠ ꯖꯥꯠꯅꯤ ꯆꯠꯊꯔꯤꯕ꯫ ꯃꯇꯝꯒꯤ ꯆꯠꯅꯕꯤꯅꯤ, ꯈꯤꯇꯪ ꯀꯥꯟꯅꯗꯧ ꯃꯥꯜꯂꯦ꯫ ꯌꯨ ꯑꯃꯨꯛ ꯌꯣꯟ ꯌꯦꯡꯉꯦ꯫ ꯑꯗꯨ ꯅꯤꯁꯥꯕꯟ ꯀꯥꯡꯕꯨꯅ ꯐꯥꯔ ꯖꯦꯜꯗ ꯑꯃꯨꯛ ꯊꯝꯕꯤꯔꯦ꯫ ꯍꯟꯖꯜ ꯍꯟꯖꯜ ꯂꯣꯏꯔꯦ꯫ ꯑꯩ ꯄꯣꯊꯥꯖꯔꯒꯦ꯫ ꯂꯣꯏ ꯇꯣꯛꯊꯣꯛꯆꯔꯦ꯫ ꯂꯣꯏ ꯇꯣꯛꯊꯣꯛꯑꯒ ꯃꯤꯒꯤ ꯗꯨꯀꯥꯟ ꯐꯝꯕ ꯌꯥꯎꯗꯅ ꯑꯃꯨꯛ ꯌꯦꯡꯉꯦ꯫ ꯃꯤꯒꯤ ꯗꯨꯀꯥꯟ ꯐꯝꯕ ꯌꯥꯎꯕ ꯏꯪꯗꯦ, ꯄꯣꯊꯥꯗꯦ꯫ ꯀꯧꯇꯥ ꯉꯥ ꯍꯨꯔꯥꯜꯂꯦꯅ ꯈꯣꯡꯒꯣꯏꯅꯔꯤꯕ꯫ ꯉꯥ ꯊꯣꯡꯕ ꯀꯧꯇꯥꯗꯨ ꯉꯥꯛꯁꯟꯕ ꯂꯤꯛ ꯑꯣꯏꯅ ꯁꯤꯕꯤꯔꯦ꯫ ꯀꯩꯊꯦꯜ ꯃꯆꯤꯗ ꯑꯩꯕꯨ ꯀꯣꯏꯄꯨ ꯄꯨꯕꯤꯗꯅ ꯁꯥꯎꯅꯤꯡꯉꯤ, ꯌꯣꯟꯅꯤꯡꯉꯥꯏ ꯂꯩꯇꯦ꯫ ꯂꯩꯉꯣꯏ ꯄꯣꯔꯛꯏꯃꯤ ꯑꯩ꯫ ꯉꯁꯤꯗꯤ ꯊꯨꯝ ꯁꯥꯔꯒ ꯌꯣꯟꯒꯦ꯫ ꯑꯩꯁꯦ, ꯄꯣꯠꯁꯤꯠ ꯆꯠꯁꯤ ꯐꯖꯒꯦ ꯀꯩꯊꯦꯜ ꯂꯥꯛꯏꯃꯤ, ꯏꯃꯥ ꯏꯕꯦꯝꯃ꯫ ꯄꯣꯠ ꯃꯁꯛ ꯌꯦꯡꯅꯗꯕꯤ ꯁꯦꯟ ꯊꯥꯗꯔꯝꯃꯒ ꯍꯦꯛꯇ ꯆꯠꯅꯈꯤꯕꯤ, ꯄꯣꯠ ꯄꯥꯏꯔ ꯆꯠꯅꯈꯤꯕꯤ꯫ ꯍꯩ, ꯀꯩꯅꯣ ꯇꯧꯔꯤꯁꯦ, ꯀꯩꯊꯦꯜꯁꯤ ꯀꯅꯥꯝꯇ ꯂꯥꯛꯇꯦꯗ꯫ ꯉꯁꯤ ꯕꯟꯒ ꯑꯣꯏꯔꯝꯗꯣꯔꯤꯖꯥꯠꯂꯥ? ꯅꯨꯡꯁꯥ ꯊꯤꯈ꯭ꯔꯦꯗ, ꯕꯟꯒꯥꯏꯗꯨ ꯑꯣꯏꯔꯦ꯫ ꯕꯟꯁꯤꯁꯨ ꯇꯣꯏꯃꯟꯈ꯭ꯔꯦꯗ, ꯍꯟꯗꯛꯇꯤ ꯀꯔꯤꯒꯤ ꯕꯟꯅꯣ ꯈꯪꯗꯦ, ꯑꯗꯨꯒꯤ ꯕꯟꯅꯦ ꯑꯩꯁꯤꯅꯕꯨ꯫ ꯑꯥꯗ ꯅꯨꯄꯥ ꯏꯃꯥꯟꯅꯕ ꯑꯃꯗꯤ ꯀꯥꯔꯛꯏꯌꯦ꯫ ꯑꯩ ꯏꯊꯟꯇ ꯅꯨꯡꯁꯥ ꯊꯤꯔꯝꯕꯅꯤ, ꯃꯤ ꯌꯥꯎꯔꯗꯤ ꯅꯨꯡꯁꯥ ꯊꯤꯗ꯭ꯔꯦ꯫ ꯑꯣꯟꯊꯣꯛꯄꯅꯤꯗ, ꯁꯩꯇꯥ, ꯀꯔꯕꯥꯔ ꯇꯧꯕ ꯍꯥꯏꯁꯦ ꯋꯥꯈ꯭ꯔꯖꯥꯠꯂꯣꯅꯦ? ꯑꯁ, ꯏꯃꯥ ꯏꯕꯦꯝꯃ, ꯍꯥꯏꯐꯦꯠ ꯂꯨꯝꯃꯤ ꯍꯥꯏ꯫ ꯑꯧ, ꯍꯥ, ꯍꯩꯁ, ꯏꯃꯥ ꯏꯕꯦꯝꯃ, ꯍꯔꯦ, ꯍꯔꯦ꯫ ꯁꯪꯒꯣꯝ ꯑꯣꯏꯔ ꯃꯥꯜ ꯃꯥ ꯄꯣꯔꯛꯏꯁꯦ꯫ ꯃꯁꯤ ꯅꯨꯄꯥꯁꯦ ꯖꯦꯜ ꯆꯪꯒꯦꯅ ꯍꯧꯔꯤꯅꯦ꯫ ꯑꯩꯈꯣꯏꯅ ꯇꯧꯗꯕꯩ ꯇꯧꯔꯝꯕ ꯀꯔꯕꯥꯔꯅꯦ꯫ ꯀꯥꯟꯅꯗ꯭ꯔꯦꯅ ꯍꯨꯟꯗꯣꯛꯑꯕ꯫ ꯕꯥ, ꯄꯣꯠ ꯑꯐꯕ ꯍꯥꯏꯁꯦ ꯊꯝꯕꯒ ꯍꯌꯦꯡ ꯍꯦꯛ ꯃꯩ ꯏꯜꯂꯤ꯫ ꯉꯁꯤꯁꯤꯕꯨ ꯃꯤ ꯂꯩꯕ ꯂꯥꯛꯑꯣꯏꯗꯧꯔꯤꯖꯥꯠꯂꯥ, ꯀꯝꯗꯧꯔꯤꯖꯥꯠꯅꯣ? ꯀꯔꯝꯅꯣ ꯉꯁꯤ ꯀꯩꯊꯦꯜꯁꯦ ꯄꯣꯠꯁꯦ ꯑꯌꯣꯟꯕ ꯉꯥꯛꯇ ꯉꯥꯏꯗꯧꯔꯤꯖꯥꯠꯂꯥ? ꯑꯔꯩꯕ ꯑꯝꯇ ꯂꯥꯛꯇ꯭ꯔꯗꯤ ꯀꯃꯥꯏꯅ ꯇꯧꯅꯤ ꯇꯧꯔꯤꯁꯦ? ꯑꯥꯗ ꯑꯃ ꯂꯥꯛꯑꯦ꯫ ꯂꯦꯡꯁꯤꯟꯕꯤꯔꯣ, ꯁꯣꯝꯗ ꯌꯥꯅꯤꯌꯦ꯫ ꯈꯣꯡꯎꯞ ꯂꯩꯕ ꯑꯣꯏꯔ ꯃꯥꯜꯂꯦ꯫ ꯑꯩ ꯆꯣꯞꯄꯦꯍꯦ꯫ ꯕꯖꯥꯔ ꯍꯥꯏꯁꯦ ꯌꯧꯔꯗꯤ ꯃꯤꯁꯦ ꯖꯥꯠ ꯖꯥꯠꯅꯤꯀꯣ, ꯅꯣꯔꯣꯛ ꯇꯥꯈ꯭ꯔꯒꯦ꯫ ꯄꯣꯌꯣꯟ ꯆꯌꯣꯟꯗ ꯌꯥꯝ ꯆꯣꯞꯅ ꯌꯣꯟꯕ ꯃꯤ ꯌꯥꯎꯏ꯫ ꯃꯤꯅ ꯄꯥꯝꯕꯤꯗ꯭ꯔꯦ ꯈꯪꯉꯐꯥꯎꯗꯅꯦ ꯅꯝꯗꯅ ꯌꯣꯟꯁꯟꯗꯣꯏ ꯍꯣꯠꯅꯕ꯫ ꯑꯩꯈꯣꯏꯗꯧꯅ ꯈꯔ ꯈꯔ ꯂꯦꯝꯇꯛ ꯂꯦꯝꯇꯛ ꯌꯣꯜꯂꯦ ꯐꯗꯧꯅꯤ꯫ ꯑꯣꯟꯊꯣꯛꯄ ꯍꯥꯏꯗꯨ ꯑꯣꯏꯔꯦꯗ, ꯁꯩꯇꯥ꯫ ꯑꯣ, ꯏꯍꯦ, ꯑꯃꯃꯨꯛ ꯂꯥꯛꯑꯦ, ꯑꯁꯤꯁꯨ ꯅꯠꯇꯦꯅꯦ꯫ ꯑꯣ, ꯂꯩꯕꯥꯛ ꯇꯤꯟꯕ ꯑꯍꯜ ꯂꯃꯟꯅ ꯉꯥꯡꯅꯕ, ꯃꯤꯌꯥꯝ ꯇꯤꯜꯂꯗꯤ ꯁꯥ ꯁꯥ ꯌꯦꯡꯕ ꯍꯩꯔꯗꯤ ꯀꯨꯝꯍꯩ ꯀꯨꯝꯍꯩ ꯉꯥꯛꯇꯅꯦꯅ ꯐꯖꯩꯗ꯫ ꯕꯖꯥꯔ ꯃꯅꯨꯡꯗ ꯇꯧꯔꯤꯁꯦ ꯃꯤ ꯀꯨꯡꯉ ꯀꯨꯡꯉꯒ ꯒꯥꯔꯤꯕꯨ ꯑꯣꯟꯊꯣꯡ ꯀꯟ ꯀꯟ ꯊꯧꯈ꯭ꯔꯦꯅꯦ꯫ ꯕꯥ, ꯖꯤꯞ, ꯀꯥꯔ, ꯇꯥꯇꯥ, ꯚꯦꯁꯄꯥ, ꯂꯨꯅꯥ, ꯌꯦꯖꯗꯤꯒꯁꯦ ꯌꯪ, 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 ꯌꯪ꯫ ꯏꯃꯥꯏ, ꯃꯤ ꯀꯨꯡꯉꯒ ꯒꯥꯔꯤꯕꯨ ꯌꯥꯝ ꯀꯟ ꯊꯧꯕ ꯍꯩꯔꯤꯅꯦ꯫ ꯑꯣ, ꯏꯕꯨꯡꯉꯣ, ꯃꯤ ꯀꯨꯡꯉꯒ ꯒꯥꯔꯤꯗꯨ ꯀꯟꯅ ꯊꯧꯔꯗꯤ ꯁꯤꯃꯤꯇ꯭ꯔꯤ ꯎꯕꯅꯦ꯫ ꯇꯞꯅ ꯊꯧꯔꯒꯅ ꯁꯤꯅꯔꯤ ꯎꯗꯧꯔꯤꯕ꯫ ꯑꯁ, ꯄꯥꯈꯪ ꯑꯃꯅꯤ ꯒꯥꯔꯤ ꯀꯟꯅ ꯊꯧꯕ ꯍꯩꯌꯦꯕ, ꯇꯥꯔꯕ ꯀꯩꯅꯣ? ꯑꯦ, ꯒꯥꯔꯤ, ꯁꯤꯕꯨ ꯏꯃꯥꯏ, ꯃꯈꯨꯜ ꯑꯁꯤꯅ ꯍꯦꯟꯗꯜꯁꯤ ꯄꯥꯏꯗꯦꯅꯦꯍꯦ꯫ ꯏꯃꯥꯏ ꯃꯈꯨꯠ ꯊꯥꯗꯣꯛꯑꯒ ꯊꯋꯥꯏ ꯐꯨꯔꯒ ꯍꯨꯝꯖꯜꯂꯒ꯫ ꯑꯣ, ꯏꯕꯨꯡꯉꯣ, ꯍꯦꯟꯗꯜꯗꯣ ꯄꯥꯏꯔꯣꯏꯗꯧ ꯑꯣꯏꯔꯗꯤ ꯌꯣꯜꯂꯨ꯫ ꯌꯥꯔꯗꯤ ꯁꯥꯎꯔꯛꯀꯅꯤꯁꯦ꯫ ꯂꯩꯕꯥꯛ ꯃꯆꯥ, ꯄꯣꯠꯁꯤ ꯈꯔ ꯈꯔ ꯂꯩꯅꯁꯤꯗ ꯀꯩꯗꯧꯒꯦ? ꯑꯩꯈꯣꯏꯅ ꯌꯨꯝꯗꯒꯤ ꯋꯥꯔꯦꯡꯉꯩ ꯄꯣꯔꯛ ꯍꯨꯃꯥꯡ ꯇꯞ ꯇꯞ ꯇꯥꯅ ꯄꯣꯔꯒ ꯀꯩꯊꯦꯜꯗ ꯐꯧ ꯂꯩꯖꯔꯤꯁꯦ ꯃꯤꯅ ꯂꯩꯕꯤꯅꯕ ꯑꯩ ꯌꯣꯟꯖꯔꯤꯃꯤꯍꯦ꯫ ꯚꯥꯞ ꯇꯥꯅꯗ꯭ꯔ ꯃꯥꯜꯂꯦ, ꯍꯟꯅ ꯌꯦꯡꯕꯤꯗꯦꯅꯦ꯫ ꯄꯣꯠꯄꯨ ꯂꯩꯅꯗ꯭ꯔꯗꯤ ꯗꯨꯀꯥꯟ ꯆꯥꯎꯅ ꯐꯝꯕꯩ ꯑꯥꯔꯊ ꯂꯩꯇꯦ꯫ ꯗꯨꯀꯥꯟ ꯆꯥꯎꯅ ꯐꯝꯗꯣꯏꯅꯣ, ꯀꯅꯥꯝꯇ ꯂꯩꯕꯤꯗ꯭ꯔꯕ ꯗꯨꯀꯥꯟꯗꯣ ꯀꯩꯗꯧꯅꯗꯣꯔꯤꯅꯣ? ꯊꯥꯎ ꯌꯥꯎꯗꯕ ꯍꯋꯥ ꯒꯥꯔꯤ ꯆꯦꯟꯕ ꯌꯥꯕ ꯍꯧꯗꯦꯃꯤ꯫ ꯑꯩꯈꯣꯏꯅꯤ ꯊꯥꯎꯁꯤꯅ ꯁꯨꯝ ꯐꯪꯉꯦ, ꯑꯃ ꯐꯪꯗ꯭ꯔꯕ ꯃꯤꯅꯤ ꯕꯁꯀꯁꯦ ꯄꯥꯟ ꯗꯨꯀꯥꯟ ꯑꯣꯟꯊꯣꯛꯅꯔꯛꯀꯅꯤꯌꯦ꯫ ꯈꯔ ꯆꯥꯎꯕ ꯁꯤꯇꯤ ꯕꯁꯀꯁꯦ ꯆꯥꯛꯁꯪꯒ ꯑꯣꯟꯊꯣꯛꯅꯔꯛꯀꯅꯤ꯫ ꯄꯣꯠ ꯈꯔ ꯈꯔ ꯂꯩꯅꯁꯦ, ꯈꯔ ꯈꯔ ꯂꯩꯅꯁꯦ꯫ ꯌꯥꯝ ꯂꯥꯎꯑꯣꯏꯗꯧꯔꯤ ꯃꯥꯜꯂꯦ꯫ ꯀꯝꯗꯧꯗꯧꯅꯣ ꯇꯧꯔꯤꯁꯦ ꯉꯁꯤꯁꯦ? ꯑꯩ ꯂꯥꯏꯕꯛ ꯊꯤꯕ ꯍꯥꯏꯗꯨ ꯅꯨꯃꯤꯠꯇꯨ꯫ ꯑꯗꯣꯝꯒꯤꯗꯨ ꯄꯣꯠ ꯌꯣꯟꯕꯤꯔꯤꯕ꯭ꯔꯣ? ꯑꯦ, ꯀꯅꯥꯅꯣꯝ ꯂꯥꯛꯑꯦ꯫ ꯂꯦꯡꯁꯤꯜꯂꯣ, ꯍꯣꯡꯅ ꯆꯥꯎꯅ ꯄꯤꯖꯒꯦ꯫ ꯑꯩꯅꯦ꯫ ꯑꯦ, ꯌꯥꯅꯤ, ꯌꯦꯡꯕꯤꯌꯨ, ꯌꯥꯅꯤ꯫ ꯑꯩ ꯂꯩꯒꯦꯅ ꯍꯪꯖꯕ ꯅꯠꯇꯦ, ꯆꯨꯝꯅ ꯍꯪꯖꯕꯅꯦ ꯑꯩꯗꯤ꯫ ꯏꯁꯥ ꯀꯩꯊꯦꯜ ꯀꯥꯕꯤꯔꯛꯄ꯭ꯔꯣ? ꯏꯁꯥ ꯀꯩꯊꯦꯜ ꯀꯥꯖꯔꯛꯄ꯫ ꯑꯦ, ꯑꯩꯒꯨꯝꯕꯅꯤꯅꯦ꯫ ꯍꯣꯏ, ꯍꯣꯏ, ꯍꯣꯏ꯫ ꯑꯦ, ꯌꯣꯟꯁꯤꯀꯣ, ꯑꯣꯖꯥꯕꯨ꯫ ꯀꯔꯤꯅꯣ ꯄꯨꯈꯠꯄꯤꯔꯤꯗꯣ? ꯑꯆꯥꯗ ꯍꯥꯎꯔ ꯁꯪꯒꯣꯝꯂꯥ? ꯑꯦ, ꯀꯩꯅꯣ ꯑꯣꯟꯊꯣꯛ ꯍꯟꯊꯅ ꯍꯥꯏꯕꯤꯔꯦ꯫ ꯈꯪꯗꯗꯅ ꯍꯥꯏꯖꯕꯅꯤ꯫ ꯀꯩꯅꯣ, ꯆꯨꯍꯤꯅꯤ ꯀꯩꯅꯣ꯫ ꯑꯦ, ꯆꯨꯍꯤ ꯑꯣꯏꯔꯦ꯫ ꯍꯥꯞꯅ ꯌꯦꯡꯕꯗ ꯈꯪꯗ꯭ꯔꯣ? ꯑꯦ, ꯆꯨꯍꯤ ꯑꯣꯏꯔꯗꯤ ꯑꯩꯕꯨ ꯄꯥꯝꯃꯤꯅꯦ ꯈꯔ꯫ ꯑꯦ, ꯆꯨꯍꯤ ꯍꯩꯅꯕꯤꯕ꯭ꯔꯣ? ꯑꯦ, ꯑꯩꯈꯣꯏ ꯏꯃꯨꯡꯗꯣ ꯆꯨꯍꯤ ꯐꯪꯈ꯭ꯔꯗꯤ ꯂꯣꯏꯔꯦ, ꯋꯥ ꯉꯥꯡꯅꯗ꯭ꯔꯦ꯫ ꯑꯦ, ꯀꯔꯤꯒꯤꯅꯤꯅ? ꯑꯦ, ꯑꯩꯈꯣꯏ ꯑꯉꯥꯡꯁꯤꯗꯤ ꯆꯨꯍꯤꯒ ꯆꯥꯛꯀ ꯇꯣꯠꯇꯅ ꯆꯥꯈ꯭ꯔꯕ, ꯆꯥꯛ ꯆꯥꯕ ꯇꯣꯛꯑꯒꯅꯦ ꯃꯆꯤꯟ ꯇꯦꯡꯉꯣ ꯌꯥꯗꯦ꯫ ꯑꯊꯨꯝꯕ ꯀꯣꯛꯈꯤꯅꯦꯅ꯫ ꯑꯣ, ꯄꯥꯝꯖꯕ꯫ ꯁꯨꯝ ꯂꯦꯛꯇ꯭ꯔꯒ ꯂꯩꯗꯣ ꯄꯥꯝꯖꯔꯤꯕ꯫ ꯀꯩꯅꯣ, ꯑꯩ ꯑꯉꯥꯡ ꯏꯇꯣꯟ ꯇꯣꯟꯕ ꯑꯃ ꯂꯩꯌꯦ꯫ ꯍꯣꯏ꯫ ꯑꯦ, ꯆꯨꯍꯤ ꯆꯥꯃꯟꯕꯗꯒꯤꯅꯦ ꯈꯥꯝꯕ ꯌꯥꯗꯦꯅꯦ꯫ ꯆꯨꯍꯤ ꯆꯥꯃꯟꯗꯅ ꯀꯛꯆꯦꯡꯅ ꯆꯤꯛꯈꯥꯏꯕꯤꯔ ꯃꯅꯥꯇꯣꯟ ꯑꯦ, ꯆꯨꯍꯤꯒ ꯑꯩꯉꯣꯟꯗ ꯍꯦꯛ ꯇꯜꯂꯤꯗꯅ꯫ ꯍꯣꯔꯦꯟ ꯑꯩꯁꯤ ꯌꯣꯜꯂ ꯈꯤꯇ ꯂꯧꯖꯍꯧꯒꯦꯀꯣ꯫ ꯌꯥꯅꯤ, ꯌꯥꯅꯤ, ꯑꯣꯖꯥꯕꯨ꯫ ꯑꯗꯣꯝꯒꯤꯗꯨꯅ ꯀꯔꯤ ꯑꯣꯏꯔꯝꯅꯣ? ꯑꯩꯁꯦ ꯊꯨꯝꯅꯦ, ꯊꯨꯝ꯫ ꯊꯨꯝ? ꯑꯐꯕꯗꯣ꯫ ꯑꯐꯕ? ꯍꯣꯏ, ꯍꯣꯏ, ꯍꯣꯏ꯫ ꯑꯩꯈꯣꯏ ꯂꯩꯕꯥꯛꯁꯤꯕꯨ ꯑꯊꯨꯝ ꯑꯐꯕ ꯍꯥꯏꯕ ꯑꯃ ꯊꯣꯛꯂꯛꯑꯕ꯭ꯔꯥꯅꯦ? ꯍꯦꯔꯥ, ꯑꯅꯥ ꯑꯌꯦꯛꯅꯒ ꯌꯥꯝ ꯆꯥꯅꯕ, ꯑꯆꯥꯄꯣꯠꯄꯤꯅꯒ ꯄꯥꯝꯕꯗꯨꯅꯤꯗ꯫ ꯑꯦ, ꯑꯗꯨꯗꯤ ꯃꯤ ꯃꯍꯧꯁꯥꯗꯩ ꯂꯩꯔꯦꯗ, ꯃꯩꯇꯩ ꯊꯨꯝ ꯍꯥꯏꯗꯅ꯫ ꯃꯥꯅꯤ, ꯃꯥꯅꯤ, ꯃꯩꯇꯩ ꯊꯨꯝ ꯄꯨꯡꯁꯦꯡꯗꯨꯅꯤ꯫ ꯄꯨꯡꯁꯦꯡ? ꯍꯣꯏ, ꯍꯣꯏ, ꯍꯣꯏ꯫ ꯃꯗꯨꯃ ꯑꯩ ꯇꯥꯗ꯭ꯔꯤ꯫ ꯑꯦ, ꯈꯪꯉꯦ꯫ ꯑꯗꯣꯝꯒꯤꯗꯣ ꯑꯩꯈꯣꯏ ꯃꯄꯥꯛꯇꯨ ꯑꯣꯏꯔꯝꯃꯅꯤ꯫ ꯃꯥꯅꯦ, ꯃꯥꯅꯦ, ꯃꯄꯥꯛꯇꯣ꯫ ꯍꯣꯏ꯫ ꯍꯟꯗꯛ ꯅꯣꯡ ꯈꯤꯇꯪ ꯇꯥꯈꯤꯗ ꯈꯤꯇꯪ ꯍꯧꯔꯦ꯫ ꯑꯣ꯫ ꯁꯥꯎꯅꯤꯡꯗꯅ ꯌꯣꯜꯂꯒꯦꯅ ꯁꯨꯔꯨ ꯁꯨꯔꯨ ꯅꯩꯈꯥꯏꯔ ꯄꯣꯔꯕ ꯑꯩꯅ꯫ ꯆꯨꯝꯃꯤ, ꯑꯣꯖꯥꯅ ꯍꯥꯏꯕ ꯃꯇꯤꯛ ꯆꯞ ꯆꯥꯅꯤ꯫ ꯏꯃꯥ ꯏꯕꯦꯟ ꯀꯌꯥꯅ ꯊꯨꯝ ꯌꯣꯜꯂꯤꯕꯁꯦ ꯑꯣꯟꯊꯣꯛ ꯋꯥ ꯋꯥ ꯌꯣꯟꯈ꯭ꯔꯦꯗ꯫ ꯀꯥꯏꯗꯅꯕ ꯍꯣꯠꯅꯕꯗ꯫ ꯊꯨꯝꯗꯨ ꯀꯥꯏꯗꯅꯕ ꯍꯣꯠꯅꯕꯗ ꯀꯌꯥ ꯋꯥꯖꯩ꯫ ꯍꯣꯏ, ꯍꯣꯏ꯫ ꯀꯥꯏꯅꯤꯡꯉꯗꯤ ꯀꯥꯏꯔꯣꯅ ꯊꯣꯛ ꯍꯦꯛ ꯅꯣꯏꯈꯥꯏꯕ꯫ ꯃꯗꯨꯅ ꯃꯇꯤꯛ ꯍꯦꯛ ꯆꯞ ꯆꯥꯏ꯫ ꯍꯦꯔꯥ, ꯊꯨꯝ ꯆꯥꯎ ꯃꯄꯥꯛ ꯃꯄꯥꯛ ꯆꯤꯛꯇꯅ ꯆꯥꯕ ꯌꯥꯕ ꯍꯧꯅꯗꯦꯗ꯫ ꯏꯟꯁꯥꯡ ꯊꯥꯛꯈ꯭ꯔꯒ ꯃꯁꯛ ꯎꯄꯣꯟꯇꯦꯗ꯫ ꯑꯗꯨꯅꯤꯅꯦ, ꯇꯣꯏꯗꯧ ꯇꯣꯏꯗꯧ ꯑꯝꯍꯥꯅꯦ꯫ ꯃꯣꯏ ꯋꯥꯗꯅꯕ ꯑꯩꯅ ꯍꯣꯠꯅꯖꯔꯛꯄꯩ ꯋꯥꯅꯤ꯫ ꯌꯥꯔꯗꯤ ꯑꯩꯗꯤ ꯑꯅꯣꯏꯃꯟ ꯈꯔꯕꯨ ꯍꯥꯞꯄꯤꯌꯨ ꯍꯥꯏꯗꯣꯏꯅꯦ꯫ ꯍꯥꯏꯕ ꯌꯥꯏ, ꯍꯥꯏꯕ ꯌꯥꯏ꯫ ꯍꯧꯖꯤꯛ ꯆꯨꯍꯤꯁꯨ ꯀꯌꯥꯒ ꯄꯤꯅꯒꯦ ꯇꯤꯟꯗ? ꯀꯝꯗꯧꯕ? ꯇꯤꯟꯗ ꯆꯨꯍꯤꯕꯨ ꯀꯌꯥꯒ ꯄꯤꯅꯒꯦ? ꯃꯁꯤ ꯑꯣꯖꯥ, ꯕꯖꯥꯔ ꯑꯅꯤ ꯁꯦꯡꯅ ꯍꯥꯏꯅꯔꯕꯗꯀꯣ꯫ ꯍꯣꯏ, ꯍꯣꯏ, ꯍꯣꯏ꯫ ꯆꯨꯝꯃꯤ, ꯕꯖꯥꯔ ꯌꯧꯔꯗꯤ ꯑꯆꯨꯝꯕ ꯉꯥꯡꯅ ꯐꯩ꯫ ꯃꯥꯅ ꯋꯥ ꯁꯛꯄ ꯀꯤꯅꯗ꯭ꯔꯕꯅꯤꯀꯣ꯫ ꯍꯣꯏ꯫ ꯃꯁꯤ ꯑꯣꯖꯥ, ꯑꯩꯈꯣꯏꯒꯤ ꯈꯨꯜꯂꯛꯇꯀꯣ꯫ ꯍꯣꯏ, ꯍꯣꯏ, ꯍꯣꯏ꯫ ꯀꯕꯣꯛ ꯁꯥꯕꯤ ꯏꯃꯥ ꯏꯟꯗꯣꯟꯁꯤꯡꯅꯒ ꯌꯣꯟꯕꯁꯤ, ꯗꯤꯜ ꯑꯃꯗ 70, 80 ꯑꯁꯤ ꯋꯥ ꯉꯥꯡꯅꯗ꯭ꯔꯦ꯫ ꯆꯨꯝꯃꯤꯗ, ꯇꯥꯡꯉꯕꯅꯤꯅ꯫ ꯃꯇꯝꯁꯤ ꯄꯣꯠꯇꯥꯡ ꯆꯩꯗꯥꯡ ꯑꯁꯤꯅ꯫ ꯍꯣꯏ, ꯍꯣꯏ꯫ ꯑꯗꯣ ꯃꯁꯤ ꯑꯣꯖꯥ, ꯑꯩꯒꯤꯁꯤ ꯈꯔꯁꯨ ꯐꯔꯦ, ꯆꯍꯤ 3 ꯁꯨꯔꯕꯖꯥꯠꯅꯤ꯫ ꯀꯝꯗꯧꯕ, ꯆꯍꯤ 3 ꯁꯨꯔꯦꯕ? ꯍꯣꯏ, ꯍꯣꯏ꯫ ꯑꯣ, ꯆꯨꯍꯤꯗꯤ ꯂꯤꯔꯤꯈꯩ ꯐꯩ ꯍꯥꯏꯅꯩ, ꯆꯨꯝꯃꯤ꯫ ꯃꯗꯨꯃ ꯑꯩ ꯇꯥꯗ꯭ꯔꯤ꯫ ꯃꯁꯤ ꯑꯣꯖꯥ, 50ꯒ ꯁꯤꯜꯂꯗꯤ ꯌꯣꯜꯂꯦ꯫ ꯀꯩꯅꯣ, ꯍꯣꯡꯅ ꯌꯣꯟꯊꯣꯛꯄꯤꯗꯣꯔꯦꯗ꯫ ꯀꯩꯅꯣꯗ, ꯅꯣꯡ ꯅꯣꯡꯒꯤ ꯂꯥꯏꯔꯦꯝ ꯇꯝꯕ ꯍꯥꯏꯁꯦ꯫ ꯍꯣꯏꯗ, ꯅꯣꯡꯃꯅ 100 ꯁꯤꯜꯂꯨ, ꯍꯦꯟꯅ ꯁꯤꯜꯂꯨ ꯇꯝ ꯉꯝꯗꯦꯀꯣ꯫ ꯍꯣꯏ, ꯍꯣꯏ꯫ ꯑꯗꯣꯝꯒꯤꯗꯨꯅ ꯀꯌꯥ, ꯃꯃꯜ ꯀꯌꯥꯗ? ꯑꯩ ꯊꯨꯝꯁꯤꯕꯣ? ꯍꯣꯏ꯫ ꯑꯩ ꯂꯨꯄꯥ 80ꯒꯤ ꯊꯨꯝꯅꯤꯅꯦ꯫ ꯌꯥꯝꯃꯤ꯫ 50 ꯍꯦꯛ ꯁꯤꯜꯂꯕ ꯄꯩꯁꯥ ꯄꯥꯏꯁꯤꯜꯂꯛꯑꯗꯤ ꯆꯦꯟꯈ꯭ꯔꯗꯧꯅꯦ ꯑꯩꯗꯤ꯫ ꯀꯔꯤꯒꯤ? ꯄꯣꯠꯀ ꯍꯣꯟꯗꯣꯛꯑꯝꯃꯗꯧꯕ꯫ ꯀꯔꯤꯒꯤꯅꯤꯅ? ꯍꯥ? ꯁꯦꯟꯒꯤ ꯗꯔꯀꯥꯔ ꯌꯥꯝ ꯆꯤꯜꯍꯧꯔꯕ ꯌꯨꯝꯗ, ꯑꯗꯨꯅꯅꯦ꯫ ꯑꯣ, ꯂꯨꯄꯥ 80 ꯄꯤꯕ 50ꯗ ꯌꯣꯟꯕ꯫ 50ꯗ ꯌꯣꯟꯊꯣꯛꯀꯦ ꯍꯥꯏꯕꯅꯤ꯫ 50, 50, ꯃꯃꯜꯕꯨ ꯍꯥꯏꯐꯦꯠ ꯃꯥꯟꯅꯩ꯫ ꯃꯃꯜꯗꯤ ꯑꯅꯤꯁꯦ 50, ꯑꯝꯍꯥꯗꯨꯅ ꯑꯅꯤꯁꯦ꯫ ꯀꯔꯤꯒꯨꯝꯕ ꯀꯔꯤꯒꯨꯝꯕ ꯑꯣꯖꯥ ꯑꯩ ꯁꯤꯅꯒ ꯌꯣꯟꯕ ꯁꯤꯠꯂꯗꯤ ꯑꯩꯁꯨ ꯊꯨꯝꯗꯣ ꯈꯤꯇ ꯇꯥꯏꯖꯍꯧꯒꯦ꯫ ꯐꯅꯤ, ꯐꯅꯤ, ꯈꯥꯛꯆꯒꯦ꯫ ꯑꯩ ꯊꯨꯝ ꯆꯥꯗꯕ ꯊꯥ ꯃꯈꯥꯏ ꯑꯃ ꯐꯥꯔꯦ꯫ ꯑꯩ ꯈꯥꯛꯆꯒꯦ, ꯈꯥꯛꯆꯒꯦ꯫ ꯍꯣꯏ, ꯌꯥꯅꯤ, ꯈꯤꯇ ꯈꯥꯛꯄꯤꯌꯣ, ꯈꯤꯇꯪ ꯂꯧꯖꯅꯤꯡꯉꯦ꯫ ꯍꯣꯏ, ꯍꯣꯏ꯫ ꯉꯁꯤꯁꯤ ꯂꯩꯔꯣꯏꯗꯧꯔꯤꯗ ꯃꯤꯁꯦ ꯂꯥꯛꯑꯣꯏꯗ꯫ ꯈꯪꯗꯦꯅꯦ, ꯃꯤ ꯑꯃꯠꯇ ꯎꯗꯦ ꯋꯥꯅꯤ, ꯑꯗꯨ ꯐꯅ ꯌꯥꯝ ꯂꯩꯅꯔꯤꯅꯦ ꯃꯌꯥꯝꯁꯦ꯫ ꯍꯣꯏ, ꯑꯩꯈꯣꯏꯗꯗꯤ ꯁꯨꯛꯌꯦꯡ ꯌꯦꯡꯁꯤꯜꯂꯛꯇꯕ꯫ ꯏꯆꯤꯟ ꯏꯅꯥꯎ ꯌꯣꯜꯂꯤꯁꯤꯕꯨ ꯀꯅꯥꯝꯇ ꯂꯩꯒꯦ ꯍꯥꯏꯕꯁꯦ ꯍꯪꯉꯗꯦ ꯍꯋꯥꯅꯤ꯫ ꯍꯣꯏꯗ, ꯀꯔꯝꯍꯥꯏꯅ ꯑꯩ ꯁꯥꯎꯗꯤ ꯁꯥꯎꯅꯤꯡꯀꯣ ꯁꯩꯗ꯫ ꯑꯩꯈꯣꯏ ꯅꯥꯇꯩ ꯆꯥꯗ꯭ꯔꯗꯤ ꯑꯣꯖꯥꯕꯨ꯫ ꯍꯣꯏ, ꯍꯣꯏ꯫ ꯁꯥꯎꯅꯤꯡꯉꯗꯤ ꯑꯩꯗꯤ ꯂꯩꯗ꯭ꯔꯗꯤ ꯊꯣꯛ ꯍꯦꯛꯇ ꯍꯩꯗꯣꯛ ꯑꯃ ꯍꯣꯡ ꯆꯦꯟꯈꯤꯗꯣꯔꯤꯖꯥꯠꯅꯤ꯫ ꯑꯩꯈꯣꯏꯁꯨꯅꯦ, ꯃꯆꯤꯡꯗꯤ ꯖꯥꯠꯂꯝꯅꯤ꯫ ꯁꯤꯠꯄꯨ ꯁꯤꯠꯇ꯭ꯔꯦꯗꯅ, ꯍꯦꯛ ꯁꯤꯠꯇꯕꯗ ꯑꯩꯗꯤ ꯍꯟꯅꯒ ꯌꯦꯡꯉꯣꯏ, ꯇꯨꯔꯦꯟꯗ ꯀꯣꯛ ꯊꯥꯗꯔꯝꯃ ꯁꯤꯠꯂꯒ ꯌꯥꯅꯤ꯫ ꯃꯆꯤꯡ ꯖꯥꯠꯂꯝꯅꯦꯕ꯫ ꯃꯆꯤꯡꯗꯣ꯫ ꯃꯁꯤꯕꯨ ꯑꯣꯖꯥ ꯂꯩꯕ ꯈꯣꯠꯄꯁꯨ ꯀꯅꯥꯝ ꯍꯪꯗ꯭ꯔꯦ꯫ ꯑꯩꯕꯨ ꯋꯥ ꯑꯝꯇ ꯁꯨꯝ ꯍꯧꯗꯣꯛꯅꯤꯡꯉꯤꯌꯦ꯫ ꯇꯥꯟꯅꯁꯤ ꯀꯩꯅꯣ꯫ ꯈꯟꯅꯕ ꯍꯥꯏꯗꯨꯅꯤ ꯕꯖꯥꯔ ꯑꯅꯤꯀꯣ꯫ ꯍꯣꯏ, ꯇꯥꯟꯅꯒꯗꯕꯅꯤ꯫ ꯑꯣꯖꯥ ꯆꯨꯍꯤ ꯄꯥꯝꯕꯤꯌꯦꯅꯦ꯫ ꯃꯗꯨ ꯑꯩ ꯇꯁꯦꯡꯅ ꯄꯥꯝꯖꯩꯀꯣ꯫ ꯑꯩꯁꯨ ꯊꯨꯝ ꯈꯤꯇꯪ ꯍꯦꯛ ꯄꯥꯝꯖꯔꯨꯔꯦ꯫ ꯍꯣꯏ, ꯍꯣꯏ, ꯍꯣꯏ꯫ ꯑꯗꯨ ꯃꯁꯤ ꯂꯩꯕ ꯈꯣꯠꯄꯁꯨ ꯂꯥꯛꯇꯦ꯫ ꯏꯆꯤꯟ ꯏꯅꯥꯎꯒꯤꯁꯤꯕꯨ ꯊꯣꯛ ꯍꯦꯛ ꯑꯣꯟꯊꯣꯛꯅꯕꯗ ꯀꯔꯤ ꯀꯥꯏꯒꯦ? ꯀꯝꯗꯧꯕ ꯍꯥꯏꯅꯣ? ꯑꯣꯟꯊꯣꯛꯅꯕꯒꯤ꯫ ꯑꯣꯟꯊꯣꯛꯅꯕ ꯍꯥꯏꯗꯤ ꯄꯣꯠꯀ ꯄꯣꯠꯀ? ꯄꯣꯠꯀ ꯄꯣꯠꯀ꯫ ꯄꯩꯁꯥꯒꯤ ꯋꯥꯁꯦ ꯍꯥꯏꯅꯗ꯭ꯔꯕ? ꯁꯦꯟ ꯌꯥꯎꯅꯗꯕꯤ꯫ ꯑꯝꯇ ꯂꯥꯛꯄꯤꯈꯣ꯫ ꯀꯔꯤ ꯋꯥꯔꯝꯅꯣ? ꯄꯣꯠꯀ ꯄꯣꯠꯀ ꯑꯣꯟꯊꯣꯛꯅꯕꯅꯤꯀꯣ꯫ ꯍꯣꯏ, ꯍꯣꯏ꯫ ꯄꯩꯁꯥꯒꯤ ꯋꯥ ꯍꯪꯅꯗ꯭ꯔꯕ? ꯍꯣꯏ, ꯍꯣꯏ, ꯍꯣꯏ꯫ ꯑꯗꯨꯗꯤ ꯃꯄꯥ ꯃꯄꯥ ꯂꯦꯞꯅꯁꯤ꯫ ꯃꯄꯥ ꯃꯄꯥ꯫ ꯍꯣꯏ, ꯍꯣꯏ꯫ ꯀꯔꯤ ꯋꯥꯔꯝꯅꯣ? ꯄꯣꯠ ꯃꯁꯛ ꯌꯦꯡꯅꯒꯨꯝꯁꯤ, ꯊꯣꯡꯈꯠꯂ ꯍꯦꯛꯇ ꯆꯠꯅꯈꯤꯁꯤ, ꯀꯩꯗꯧꯒꯦ? ꯑꯗꯨꯗꯤ ꯋꯥ ꯂꯣꯏꯔꯦꯅꯦ꯫ ꯀꯩꯀꯥꯟꯗꯒꯦ? ꯁꯤ ꯃꯉꯥꯏꯗꯅ, ꯅꯨꯄꯥꯅ ꯄꯣꯌꯣꯝꯕ ꯍꯥꯏꯗꯅ, ꯀꯩꯊꯦꯜ ꯃꯅꯨꯡꯗ ꯌꯧ ꯌꯥ, ꯌꯧ ꯌꯥ, ꯀꯨꯏ ꯂꯥꯡ ꯀꯔꯤ ꯀꯥꯟꯅ ꯂꯩꯒꯦ? ꯊꯕꯛ ꯁꯤꯟꯅꯅꯕ꯫ ꯊꯕꯛ ꯁꯤꯟꯅꯅꯕ ꯀꯩꯀꯥ꯫ ꯃꯃꯩꯗꯗꯤ ꯏꯕꯥꯅꯤꯒꯤ ꯄꯣꯌꯣꯟꯁꯦ ꯏꯇꯧ ꯇꯝꯅꯔꯛꯀꯅꯤꯀꯣ꯫ ꯇꯝꯅꯔꯛꯀꯅꯤ꯫ ꯑꯩ ꯊꯨꯝ ꯌꯣꯟꯊꯣꯛꯆꯔꯝꯃꯦ, ꯆꯨꯍꯤ ꯂꯩꯖꯔꯦ, ꯀꯌꯥ ꯋꯥꯏ ꯁꯪꯉꯦ, ꯅꯨꯡꯉꯥꯏꯔꯦ꯫ ꯑꯩ ꯁꯤ ꯏꯃꯥ ꯏꯕꯦꯝꯃ, ꯍꯥꯎꯅ ꯆꯥꯕꯤꯌꯨꯀꯣ꯫ ꯐꯅꯤ, ꯐꯅꯤ꯫ ꯍꯥꯎꯗꯤ ꯍꯥꯎꯔꯅꯤ ꯃꯥꯏ꯫ ꯆꯦꯜꯍꯧꯒꯦ꯫ ꯑꯁ, ꯏꯃꯥ ꯏꯕꯦꯝꯃ, ꯁꯤ ꯌꯥꯝꯅ, ꯌꯥꯝ ꯂꯨꯝꯃꯤꯅꯦ ꯍꯩ꯫ ꯍꯩ, ꯑꯩ ꯏꯕꯦꯝꯃ, ꯑꯩꯁ, ꯀꯩꯅꯣ ꯁꯤꯗꯤ ꯏꯌꯥꯡ ꯌꯥꯡꯕ꯭ꯔꯥ ꯍꯥꯏꯅ ꯊꯥꯡꯒꯠꯂꯨꯕꯅꯤ, ꯌꯥꯝ ꯂꯨꯝꯖꯥꯠꯅꯤꯅ꯫ ꯑꯩꯈꯣꯏ ꯂꯩꯕꯥꯛꯁꯦ ꯑꯄꯪꯕꯁꯨ ꯃꯔꯩꯔꯝꯅꯤꯀꯣ ꯁꯩꯇ꯫ ꯃꯃꯜ ꯑꯁꯨꯛ ꯌꯥꯝꯕ ꯊꯨꯝꯁꯤꯕꯨ ꯂꯪꯊꯣꯛꯑꯝꯃꯒ ꯆꯨꯍꯤꯗꯨꯕꯨ ꯍꯥꯎꯔꯅꯦꯅ ꯄꯨꯈꯤꯕꯁꯨ ꯌꯥꯎꯔꯤꯅꯦꯁꯦ꯫ ꯂꯝꯕꯤꯗꯒ ꯀꯔꯤꯒꯨꯝꯕ ꯑꯃꯨꯛ ꯊꯦꯡꯅꯔꯗꯤ ꯄꯤꯔꯝꯃꯣꯏꯁꯨ ꯈꯪꯗꯦ, ꯃꯁꯦ ꯆꯦꯜꯍꯧꯕꯅ ꯐꯗꯧ ꯃꯥꯜꯂꯦ꯫ ꯌꯨꯝ ꯇꯥꯟꯅ ꯆꯦꯜꯍꯧꯒꯦ꯫ ꯇꯥꯔꯤꯕ ꯀꯅꯥ ꯂꯩꯒꯦ? ꯑꯣ, ꯑꯩ ꯂꯩꯖꯩꯌꯦ꯫ ꯑꯩ ꯁꯤ ꯂꯨꯝ ꯍꯥꯏ ꯉꯛꯁꯝ ꯊꯤ ꯑꯃꯗ ꯊꯥꯔꯧꯅꯦ꯫ ꯀꯩꯅꯣ ꯁꯤꯕꯨ? ꯑꯝꯇ ꯌꯥꯝ ꯂꯨꯝꯖꯥꯠꯅꯤꯀꯣ, ꯅꯦ, ꯇꯞ ꯄꯥꯏꯌꯨ, ꯀꯟ ꯄꯥꯏꯌꯨꯀꯣ꯫ ꯑꯩ ꯊꯥꯗꯅꯤꯀꯣ, ꯊꯥꯗꯅꯤꯀꯣ꯫ ꯑꯩ ꯀꯩꯅꯣꯅꯦ꯫ ꯇꯤꯀꯠꯇꯅ ꯊꯥꯗꯔꯤꯁꯤꯕꯣ꯫ ꯉꯥꯏꯍꯥꯛꯇꯁꯨ ꯑꯣꯛꯄ ꯌꯥꯏ ꯅꯣꯏꯕꯣ꯫ ꯈꯨꯠꯇꯒꯤ ꯅꯥꯟꯊꯣꯛꯈꯤꯕꯅꯤ꯫ ꯌꯥꯗ꯭ꯔꯦ, ꯃꯥꯏ ꯉꯛꯁꯝ ꯃꯔꯤꯒꯥꯁꯦ ꯒꯦ ꯒꯦ ꯂꯥꯎꯔꯦ꯫ ꯇꯣꯛꯊꯣꯛꯁꯤ, ꯀꯔꯕꯥꯔ ꯇꯧꯔꯣꯏ꯫ ꯍꯩꯃꯥ꯫ ꯁꯨꯛ ꯂꯨꯝꯕ ꯊꯕꯛꯄꯨ꯫ ꯀꯔꯕꯥꯔꯗꯤ ꯍꯧꯕꯗ ꯃꯉꯥꯏꯔꯦ, ꯍꯥꯟꯅ ꯇꯣꯛꯑꯁꯤ ꯍꯥꯏꯔꯤꯁꯤ ꯀꯔꯤꯒꯤꯅꯣ? ꯕꯦꯝꯃ, ꯂꯨꯝꯃꯟ ꯂꯥꯛꯃꯟꯈ꯭ꯔꯦꯗ, ꯁꯤ ꯀꯔꯕꯥꯔꯁꯤ ꯇꯧꯕ ꯍꯧꯅꯗꯦꯗ, ꯍꯥꯛꯃꯜꯂꯦꯗ꯫ ꯀꯔꯤꯅꯣ ꯄꯨꯕꯤꯔꯛꯏꯁꯤꯕꯣ? ꯁꯤꯕꯣ? ꯍꯣꯏ꯫ ꯊꯨꯝꯅꯤꯅꯦ ꯀꯩꯅꯣ꯫ ꯍꯩꯃꯥ, ꯊꯨꯝ? ꯍꯩꯃꯥ꯫ ꯊꯨꯝꯅꯦ, ꯊꯨꯝꯅꯦ, ꯕꯖꯥꯔꯗꯩ ꯄꯣꯔꯛꯏꯅꯦ꯫ ꯍꯔꯦ, ꯍꯔꯦ, ꯑꯩꯈꯣꯏ ꯄꯣꯠꯇꯣ ꯁꯤꯠꯂꯦꯅꯦ꯫ ꯍꯩꯃꯥ, ꯉꯁꯥꯏꯒꯤꯗꯨꯀꯣ? ꯑꯩꯈꯣꯏ ꯆꯨꯍꯤꯗꯣ ꯌꯣꯜꯂꯦ꯫ ꯀꯅꯥ ꯂꯩꯔꯤꯕ? ꯍꯥ? ꯀꯅꯥ ꯂꯩꯔꯤꯕꯅꯣ? ꯑꯦꯔꯥ, ꯃꯤ ꯂꯩ꯫ ꯀꯌꯥ ꯁꯤꯠꯀꯦ ꯑꯗꯨꯕꯣ? ꯍꯥ? ꯀꯌꯥ ꯁꯤꯠꯇꯅ ꯌꯣꯜꯂꯤꯕꯅꯣ? ꯃꯃꯜ? ꯍꯣꯏ꯫ ꯂꯨꯄꯥ 50꯫ ꯍꯩꯃꯥ꯫ ꯋꯥ ꯉꯥꯡꯅꯗꯦ꯫ ꯂꯨꯄꯥ 50? ꯋꯥ ꯉꯥꯡꯅꯗꯦ꯫ ꯌꯥꯝꯅ ꯁꯤꯠꯂꯤꯅ꯫ ꯑꯦꯔꯥ, ꯁꯨꯝ ꯇꯧꯔꯦ꯫ ꯑꯩꯁꯨ ꯀꯩꯊꯦꯜ ꯃꯆꯤ ꯑꯃꯗ ꯄꯣꯠꯇꯣ ꯊꯥꯔ ꯊꯝꯕꯅꯦ꯫ ꯑꯩꯅ ꯂꯩꯔꯤꯉꯩꯗꯨꯗ ꯑꯩꯒꯨꯝꯕ ꯅꯨꯄꯥ ꯊꯨꯝ ꯌꯣꯟꯕ ꯑꯃꯁꯨ ꯀꯣꯛ ꯍꯦꯛ ꯂꯥꯛꯑꯦ, ꯁꯤ ꯌꯣꯟꯕꯁꯦ꯫ ꯍꯩꯃꯥ꯫ ꯑꯗꯨ ꯍꯦꯛ ꯂꯥꯛꯇꯨꯅ ꯃꯥ ꯑꯩꯒ ꯁꯨꯝ ꯋꯥꯔꯤ ꯁꯥ ꯁꯨꯝ ꯐꯝꯃꯤꯟꯅꯗꯦꯗ꯫ ꯉꯁꯥꯏ ꯀꯩꯅꯣꯒꯤꯕꯨ ꯄꯣꯠꯇꯣ ꯁꯤꯠꯂꯛꯇ꯭ꯔꯗꯨꯅ ꯃꯥꯅ ꯁꯨꯝ ꯋꯥꯔꯤꯗꯣ "ꯀꯔꯤ ꯑꯣꯏꯔꯕ ꯌꯣꯟꯕꯤꯔꯤꯗꯨꯕꯣ?" ꯀꯥꯏꯅ ꯑꯩꯉꯣꯟꯗ ꯍꯪꯖꯤꯜꯂꯛꯏ꯫ ꯍꯪꯉꯛꯏꯕ? ꯑꯩꯅ "ꯆꯨꯍꯤꯅꯦ" ꯍꯥꯏꯅ ꯍꯥꯏꯕ꯫ ꯑꯗ ꯃꯥ, "ꯑꯁ, ꯃꯥ ꯄꯥꯝꯈ꯭ꯔꯦꯗ" ꯍꯥꯏꯅ ꯍꯥꯏ꯫ ꯃꯣꯏ ꯏꯃꯨꯡꯗ ꯆꯨꯍꯤ ꯈꯔ ꯆꯥ ꯃꯥꯜꯂꯦ꯫ ꯆꯨꯍꯤ ꯆꯥꯕꯅꯣ ꯃꯣꯏ? ꯍꯣꯏ, ꯍꯣꯏ꯫ ꯑꯗꯩꯗꯨꯗ ꯑꯩꯅ, "ꯌꯥꯅꯤ, ꯂꯧꯕꯤꯕ ꯌꯥꯅꯤ" ꯍꯥꯏꯅ ꯋꯥꯗꯨ ꯁꯤ ꯍꯥꯏꯅꯕꯅꯤ꯫ ꯑꯗꯩꯗ ꯂꯩꯕ ꯈꯣꯠꯄ ꯂꯥꯛꯇꯗꯅ ꯃꯁꯤꯗꯤ ꯂꯛꯇꯨꯝ ꯂꯛꯅꯔꯒꯦꯅ ꯍꯦꯛ ꯀꯔꯦꯝꯅꯔꯨꯔꯦꯅꯦꯍꯦ ꯑꯩꯁꯨ꯫ ꯑꯦ, ꯁꯤꯂꯥꯝ ꯈꯔ ꯑꯃ ꯍꯥꯏꯔꯨꯕ ꯍꯥꯏꯗꯨꯅꯤꯗ꯫ ꯍꯩꯃꯥ꯫ ꯑꯩ ꯄꯣꯠꯁꯤꯒ ꯑꯗꯣꯝꯒꯤ ꯄꯣꯠꯁꯤꯒ ꯑꯅꯤꯁꯦ ꯊꯣꯏ ꯑꯣꯟꯊꯣꯛꯅꯁꯦꯕꯨ ꯀꯔꯤ ꯀꯥꯏꯒꯦ ꯍꯥꯏꯔꯨꯔꯦ꯫ ꯍꯔꯥꯎ ꯍꯔꯥꯎ ꯌꯥꯏꯅꯦ꯫ ꯅꯤꯄꯥꯗꯨ ꯈꯔ ꯄꯪꯇꯛ ꯇꯧ ꯃꯥꯜꯂꯦ꯫ ꯈꯔ ꯄꯪꯉꯝꯒꯅꯤꯕꯣ꯫ ꯈꯔ ꯄꯪꯗꯥꯏ ꯃꯗꯨ꯫ ꯍꯔꯥꯎ ꯍꯔꯥꯎ ꯌꯥꯔꯦ꯫ ꯍꯔꯥꯎ ꯍꯔꯥꯎ ꯌꯥꯔꯛꯏꯕ? ꯑꯗꯩ ꯊꯣꯛ ꯑꯣꯟꯅ ꯊꯣꯛꯑꯒ ꯑꯩꯁꯦ ꯑꯗꯣ ꯍꯧ ꯆꯦꯜꯂꯛꯏꯅꯦ꯫ ꯉꯥꯏꯈꯣ, ꯑꯇꯩ ꯂꯥꯏꯔꯤ ꯋꯥ ꯇꯣꯛꯈꯣ꯫ ꯑꯩ ꯌꯥꯝ ꯋꯥꯍꯜꯂꯕꯖꯥꯠꯅꯤ꯫ ꯍꯣꯏ꯫ ꯆꯥꯛ ꯏꯁꯤꯡ ꯀꯝꯗꯧꯔꯕ? ꯍꯩꯃꯥ, ꯆꯥꯛ ꯂꯣꯏꯁꯤꯜꯂꯦ꯫ ꯀꯔꯤ ꯏꯟꯁꯥꯡ? ꯍꯩꯃꯥ, ꯑꯩꯈꯣꯏꯗꯤ ꯊꯨꯝ ꯂꯩꯇꯕꯅꯤ, ꯆꯝꯐꯨꯠ ꯍꯥꯏꯁꯤ ꯃꯉꯥꯏꯗꯅ꯫ ꯆꯝꯐꯨꯠ? ꯍꯣꯏ꯫ ꯊꯨꯝ ꯊꯥꯛꯆꯤꯜꯂꯨ꯫ ꯊꯨꯝ ꯊꯥꯛꯆꯟꯖꯔꯨꯈꯤꯒꯦ꯫ ꯊꯥꯡꯊꯗ꯭ꯔꯤꯕꯣ? ꯊꯥꯡꯊꯖꯗ꯭ꯔꯤꯌꯦ꯫ ꯑꯗꯨꯗꯤ ꯊꯨꯝ ꯊꯥꯛꯆꯤꯜꯂꯨ꯫ ꯇꯧꯍꯩꯗꯦ ꯍꯥꯏꯔ ꯃꯣꯔꯣꯛ ꯑꯅꯤꯗꯨꯒ ꯁꯤꯛꯆꯜꯂꯒ ꯊꯥꯛꯆꯤꯜꯂꯨ꯫ ꯍꯣꯏ, ꯐꯅꯤ, ꯐꯅꯤ꯫ ꯍꯣꯔꯦꯟ ꯒ꯭ꯌꯥꯟ ꯇꯥꯅ ꯐꯖꯅ ꯍꯦꯛꯇ ꯆꯥꯕ ꯍꯥꯏꯗꯨ ꯇꯥꯔꯦ꯫ ꯍꯥꯎꯅ ꯊꯣꯡꯉꯦ ꯍꯥꯏꯔꯒ, ꯑꯁ, ꯀꯨꯏꯔꯦꯗ ꯑꯩꯈꯣꯏ ꯊꯨꯝ ꯆꯥꯗ꯭ꯔꯤꯁꯦ꯫ ꯏꯕꯨꯡꯉꯣ, ꯁꯤꯗ ꯂꯩꯔꯤ꯫ ꯍꯩꯃꯥ, ꯆꯥꯛ ꯊꯥꯡꯗꯣꯔꯛꯑꯕꯣ? ꯆꯥꯛ ꯊꯥꯡꯗꯣꯛꯆꯔꯕꯅꯤ꯫ ꯅꯪ ꯊꯨꯝꯗꯨꯕꯨ ꯇꯨꯝꯃꯝꯃꯗ꯭ꯔꯣ? ꯑꯩꯔꯥ, ꯌꯥꯝꯅ ꯀꯨꯞꯄꯤꯗ꯫ ꯀꯨꯞꯄꯦ? ꯍꯣꯏ꯫ ꯆꯨꯝꯃꯦ, ꯃꯥ ꯍꯥꯏꯕ ꯅꯣꯏꯈꯥꯏꯔꯦ ꯑꯩꯅ꯫ ꯍꯣꯏꯅꯦ, ꯖꯣꯔꯣ ꯖꯣꯔꯣ ꯂꯥꯎꯋꯦꯃꯤ꯫ ꯖꯣꯔꯣ ꯖꯣꯔꯣ ꯂꯥꯎꯋꯦ? ꯍꯣꯏ꯫ ꯑꯗꯨꯗꯤ ꯈꯪꯉꯦ, ꯊꯨꯝ ꯄꯨꯡꯁꯦꯡ꯫ ꯃꯥꯅ ꯍꯥꯏ ꯋꯥꯅꯤ, ꯑꯩꯗꯤ ꯈꯪꯗꯦ꯫ ꯑꯗꯣ ꯆꯥꯛꯁꯤ ꯆꯥꯔꯁꯤ, ꯑꯗꯣ ꯅꯪ ꯊꯨꯝꯗꯤ ꯊꯥꯛꯑꯦꯀꯣ? ꯊꯥꯛꯆꯔꯕꯅꯤ꯫ ꯑꯗꯨꯗꯤ ꯅꯪꯒꯤꯁꯨ ꯊꯤꯗꯣꯔꯛꯑꯣ꯫ ꯆꯥꯛꯈꯣꯝ ꯑꯃꯃꯝ ꯆꯥꯃꯤꯟꯅꯔꯁꯤꯗꯅ, ꯊꯨꯝ ꯌꯥꯎꯕꯅꯤ ꯉꯁꯤꯗꯤ꯫ ꯍꯩꯃꯥ, ꯏꯕꯨꯡꯉꯣꯅ ꯍꯥꯟꯅ ꯍꯥꯏꯕꯤꯔꯛꯑꯣ꯫ ꯅꯅꯥꯏꯅ ꯑꯋꯥꯠ ꯑꯄꯥ ꯁꯨꯝ ꯌꯦꯡꯖꯔꯛꯀꯦ꯫ ꯐꯔꯦ, ꯐꯔꯦ, ꯑꯗꯨꯗꯤ ꯑꯩ ꯆꯥꯔꯝꯃꯒꯦꯀꯣ꯫ ꯍꯣꯏ, ꯐꯅꯤ, ꯐꯅꯤ꯫ ꯑꯩ ꯅꯤꯡꯊꯤꯅꯅꯦ, ꯑꯋꯥꯠ ꯑꯄꯥꯗꯨ ꯌꯦꯡꯉꯨ, ꯊꯨꯝꯗꯣ ꯅꯪ ꯅꯝꯅꯗꯤ ꯊꯥꯛꯈ꯭ꯔꯦꯀꯣ? ꯊꯥꯛꯆꯈ꯭ꯔꯕꯅꯤ꯫ ꯅꯍꯥꯟꯈꯩ ꯊꯥꯛꯇꯦ, ꯄꯥꯝꯃꯨꯏꯒ ꯍꯥꯏꯗꯅ ꯑꯃꯨꯛ ꯀꯥꯔꯟ ꯇꯧꯅꯤ꯫ ꯕꯁ ꯁꯤꯡꯉꯥꯏꯗꯅ꯫ ꯁꯤꯅꯤ ꯍꯦ! ꯑꯍꯜ ꯂꯃꯟ ꯍꯥꯏꯗꯥꯏꯅꯦ, ꯅꯣꯡꯃ ꯁꯨꯕꯅ ꯇꯔꯥꯅꯤ ꯆꯥꯕ ꯍꯥꯏꯗꯣ꯫ ꯍꯣꯏ꯫ ꯑꯌꯨꯛ ꯑꯃꯇꯅꯤꯅꯦ ꯑꯩꯅ ꯄꯨꯈ꯭ꯔꯤ ꯃꯄꯥꯟꯗ ꯋꯥꯔꯨꯔꯤꯕꯗꯣ꯫ ꯑꯌꯨꯛ ꯁꯤ ꯌꯦꯡꯉꯨꯁꯦ, ꯁꯤ ꯊꯥ 6 ꯆꯥꯗꯣꯔꯤꯕꯅꯤꯁꯦ꯫ ꯑꯗꯨ ꯌꯥꯔꯗꯤ ꯃꯁꯤꯗꯤ ꯂꯩꯀꯥꯏꯗꯐꯥꯎ ꯈꯔ ꯌꯣꯟꯊꯣꯛ ꯐꯕꯖꯥꯠꯅꯤ꯫ ꯍꯩꯃꯥ, ꯈꯔ ꯑꯗꯨꯝ ꯌꯣꯟꯊꯣꯛꯁꯤꯗꯣ꯫ ꯌꯣꯜꯂꯨꯅ꯫ ꯃꯃꯜ ꯀꯌꯥꯗ ꯌꯣꯟꯒꯗꯧꯔꯤꯕꯅꯣ? ꯃꯃꯜꯗꯣ ꯁꯦꯔꯗ ꯂꯨꯄꯥ ꯄꯤꯕꯗ ꯈꯔ ꯍꯟꯗꯣꯛꯑꯦꯌꯣ꯫ ꯑꯁꯤꯀꯤꯗ ꯌꯣꯜꯂꯣ꯫ ꯍꯩꯃꯥ, ꯑꯗꯣ ꯑꯩꯈꯣꯏꯒꯤꯁꯨ ꯈꯔ ꯈꯥꯛꯍꯧꯁꯤꯀꯣ꯫ ꯉꯥꯏꯈꯣ, ꯑꯇꯩ ꯂꯥꯏꯔꯤ, ꯅꯪ ꯅꯍꯥꯟ ꯊꯨꯝ ꯄꯨꯔꯨꯏꯗꯨ ꯀꯅꯥꯗꯩꯅꯣ? ꯍꯩꯃꯥ, ꯍꯦꯔꯥ, ꯑꯩꯈꯣꯏ ꯇꯣꯝꯕꯤꯝꯆꯥ ꯍꯣꯏꯗꯩꯅꯦ꯫ ꯇꯣꯝꯕꯤꯝꯆꯥ? ꯍꯣꯏ꯫ ꯑꯥꯏ, ꯑꯗꯨ ꯏꯃꯨꯡ ꯃꯅꯨꯡꯒꯨꯝꯕꯅꯤꯅꯦꯍꯦ꯫ ꯃꯥꯅꯤ꯫ ꯃꯥꯅꯦ, ꯀꯌꯥꯝ ꯂꯧꯔꯨꯒꯦꯅꯦ? ꯍꯦꯔꯥ, ꯌꯥꯝ ꯄꯣꯠ ꯅꯠꯇꯦꯗ, ꯈꯨꯌꯥ ꯑꯃꯈꯛꯇꯅꯤꯗ꯫ ꯆꯔꯥ ꯑꯃꯈꯛ? ꯍꯣꯏ꯫ ꯑꯁ, ꯑꯗꯨꯒꯤꯔ ꯃꯥꯅ ꯅꯨꯡꯇꯤꯒꯤ ꯑꯩꯅ ꯃꯥ ꯊꯨꯝ ꯄꯤꯌꯨ, ꯊꯨꯝ ꯄꯤꯌꯨ ꯀꯥꯏꯅ ꯂꯥꯛꯏꯗꯣ? ꯍꯣꯏ꯫ ꯍꯔꯦ, ꯍꯔꯦ, ꯉꯔꯥꯡꯁꯨ ꯂꯥꯛꯏꯅꯦ? ꯂꯥꯛ, ꯍꯧꯖꯤꯛꯇꯁꯨ ꯂꯥꯛꯑꯝꯃꯤꯕꯅꯤ꯫ ꯉꯁꯤꯒꯤ ꯂꯥꯛꯑꯝꯕ꯭ꯔꯣ? ꯂꯥꯛꯑꯝꯃꯤ꯫ ꯑꯩ ꯀꯧ, ꯀꯤꯂꯣ 1 ꯂꯧꯔꯛꯑꯣꯌꯣ꯫ ꯍꯣꯏꯗ, ꯍꯣꯏꯗ꯫ ꯑꯩꯈꯣꯏ ꯂꯩꯔꯗꯤ ꯃꯑꯣꯡ ꯑꯃꯅꯦ ꯑꯩꯈꯣꯏꯗꯤ꯫ ꯕꯁ ꯆꯥꯗꯅ ꯌꯦꯡꯉꯒꯦꯀꯣ꯫ ꯍꯔꯦ, ꯍꯔꯦ, ꯑꯁ, ꯊꯨꯝ ꯊꯥꯛꯑꯦꯕ? ꯊꯥꯛꯆꯔꯕꯅꯤ꯫ ꯄꯥ, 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 ꯑꯗꯨ ꯉꯥꯏꯔꯦ, ꯀꯝꯗꯧꯅꯤ? ꯆꯥꯗ ꯌꯦꯡꯒꯦ꯫ ꯑꯁ, ꯑꯥꯏ, ꯑꯁ, ꯌꯥꯗ꯭ꯔꯦ ꯍꯦ! ꯅꯪ ꯆꯩ ꯂꯩꯔꯗꯣ꯫ ꯍꯩꯃꯥ, ꯀꯩꯗꯧꯔꯒꯦ? ꯆꯦꯡ ꯑꯩꯒꯤ ꯀꯩꯗꯧꯒꯦ ꯏꯕꯦꯝꯃ, ꯃꯁꯥꯅ ꯑꯃꯣꯠꯄ ꯌꯥꯎꯔꯦ ꯈꯪ ꯂꯩꯔꯝꯅꯤ꯫ ꯆꯦꯟꯖꯥ ꯂꯨꯛꯇ ꯍꯥꯞꯄꯦꯔꯒ ꯄꯨꯈ꯭ꯔꯤꯗ ꯖꯣꯝ ꯖꯣꯝ ꯆꯥꯝꯊꯣꯛꯑꯗꯤ ꯑꯃꯣꯠꯄ ꯆꯠꯂꯣꯏꯗ꯭ꯔꯣ? ꯍꯩꯃꯥ꯫ ꯑꯔꯦ, ꯅꯪꯗꯤ ꯀꯦꯔꯤꯅꯦꯅ ꯆꯥꯛꯈꯨꯝ ꯃꯌꯥꯏꯗ ꯉꯥꯎꯁꯟꯅꯗꯅ ꯀꯣꯝꯄꯥꯛꯇ ꯆꯥꯝꯃꯩꯅꯤꯅꯦ, ꯀꯦꯡꯕꯅ ꯁꯤꯗꯧꯔꯦ꯫ ꯍꯩꯃꯥ, ꯑꯩ ꯄꯨꯈ꯭ꯔꯤꯗ ꯆꯥꯝꯖꯔꯨꯕꯅꯤ꯫ ꯄꯨꯈ꯭ꯔꯤꯗ ꯆꯥꯝꯃꯦ? ꯍꯣꯏ꯫ ꯀꯩꯅꯣ ꯃꯥ ꯑꯁꯨꯛ ꯌꯥꯝ ꯀꯦꯡꯉꯤꯁꯤꯅ? ꯍꯩꯃꯥ꯫ ꯌꯥꯝ ꯀꯦꯡꯉꯦꯗꯤ ꯀꯔꯤꯅꯣꯅꯦ ꯇꯧꯔꯤꯁꯤꯕꯣ, ꯅꯪ ꯇꯧꯔꯤꯁꯤꯕꯣ? ꯀꯔꯤ ꯌꯥꯎꯔꯒꯦꯕ? ꯉꯥꯁꯤ ꯌꯥꯗ꯭ꯔꯦ ꯍꯥꯏ, ꯏꯃꯥ! ꯑꯁ, ꯌꯥ ꯊꯣꯡꯕ ꯌꯥꯗ꯭ꯔꯦ꯫ ꯑꯁ, ꯏꯃꯥ ꯏꯄꯦꯝꯃ, ꯏꯃꯥ ꯏꯄꯦꯝꯃ꯫ ꯊꯨꯝ ꯊꯥꯛꯏꯗꯥꯏꯅꯦ? ꯊꯥꯛꯆꯔꯕꯅꯤ꯫ ꯊꯥꯛꯑꯦ? ꯍꯣꯏ꯫ ꯅꯝꯗꯦꯍꯦ꯫ ꯍꯦꯔꯥ, ꯅꯍꯥꯟꯈꯩ ꯊꯨꯝ ꯆꯥꯗꯗꯅ ꯇꯧꯔꯤ ꯑꯣꯏꯔꯤꯅꯤ꯫ ꯑꯗꯨꯅꯔ? ꯍꯣꯏ꯫ ꯃꯁꯤꯗ ꯈꯤꯇ ꯍꯥꯞꯄꯧꯁꯦ, ꯂꯥꯏꯕꯛ ꯌꯦꯡꯉꯒꯦ꯫ ꯆꯥꯛꯀ ꯆꯥꯔꯣꯏ, ꯊꯨꯝꯗꯨꯗ ꯆꯥꯔꯒ ꯍꯤꯡꯉꯒꯦ꯫ ꯊꯨꯝ ꯌꯥꯝ ꯆꯥꯃꯟꯗꯅꯅꯦ, ꯊꯨꯝꯖꯥꯎꯕꯤꯗꯣ ꯑꯗꯨꯝ ꯍꯧꯗꯣꯛꯑꯅꯤ꯫ ꯁꯤ ꯄꯥꯝꯃꯨꯕ꯭ꯔꯥ ꯁꯦ? ꯑꯗꯨ ꯌꯥꯝ ꯂꯩꯔꯕꯗꯨꯕꯣ꯫ ꯆꯥꯛꯀ ꯆꯥꯔꯣꯏ, ꯊꯨꯝꯅ ꯅꯝꯃ ꯆꯥꯖꯔꯒꯦ꯫ ꯑꯁ, ꯌꯥꯗ꯭ꯔꯦ꯫ ꯀꯔꯤ ꯊꯨꯝꯅꯣꯅꯦ ꯇꯧꯔꯤꯁꯤꯕꯨ, ꯒ꯭ꯌꯥꯟ ꯑꯃ ꯏꯇꯥꯗ꯫ ꯍꯥꯏ, ꯅꯪ ꯊꯨꯝꯗꯣ ꯑꯝꯇ ꯍꯥꯡꯗꯣꯛ ꯌꯦꯡꯒꯦ꯫ ꯑꯝꯇ ꯍꯥꯡꯗꯣꯛ ꯌꯦꯡꯒꯦ꯫ ꯍꯩꯃꯥ, ꯁꯤꯗꯤ ꯂꯩꯉꯣꯏ ꯉꯥꯛꯇ꯫ ꯂꯩꯉꯣꯏ? ꯍꯣꯏ꯫ ꯅꯥꯇꯩ ꯆꯥꯗꯕ ꯑꯩꯉꯣꯟꯗ ꯍꯦꯟꯅ ꯁꯤꯡꯕ ꯃꯤꯁꯤ ꯂꯩꯔꯤꯕꯖꯥꯠꯂꯣꯅꯦꯀꯣ? ꯌꯥꯝ ꯁꯤꯡꯉꯦꯗꯤ ꯂꯩꯉꯣꯏ ꯁꯃꯥꯏ ꯄꯨ ꯂꯥꯛꯄꯤꯔꯕꯣꯔꯦ? ꯎꯁꯤꯠ ꯊꯑꯣꯏꯗꯕ, ꯃꯇꯥ ꯆꯥꯗꯕ, ꯑꯇꯩꯗꯤ ꯂꯥꯏꯔꯤꯅꯦ꯫ ꯊꯨꯝꯕꯣꯛꯁꯤꯅ ꯗꯤꯟꯗꯨ ꯑꯗꯨꯝ ꯄꯥꯝꯃꯨꯏꯅꯦ꯫ ꯃꯥꯅ ꯗꯤꯜ ꯑꯩꯒꯤ ꯑꯍꯟꯗꯨ ꯄꯨꯔꯒ ꯑꯃꯟꯕ ꯊꯨꯝꯕꯣꯛꯀ ꯄꯤꯁꯜꯂꯝꯗꯅ꯫ ꯕꯁ, ꯕꯖꯥꯔ ꯆꯠꯀꯦ, ꯊꯤꯔꯨꯒꯦ ꯉꯁꯤ ꯅꯨꯃꯤꯠꯇ꯫ ꯍꯔꯦ, ꯍꯔꯦ, ꯀꯔꯤ ꯁꯨꯍꯤꯅꯣ ꯑꯩ ꯉꯁꯤ ꯆꯥꯔꯨꯔꯦ ꯊꯕꯛꯁꯦ, ꯆꯥꯔꯨꯔꯤꯁꯤꯕꯣ? ꯂꯣꯏꯔꯦ, ꯌꯥꯔꯦ, ꯃꯅꯝꯒꯁꯤ ꯌꯥꯗ꯭ꯔꯦ꯫ ꯌꯨꯝꯗ ꯈꯨꯟ ꯃꯉꯥ ꯍꯥꯕꯅꯦ, ꯀꯣꯛꯇꯦꯕꯅꯦ ꯇꯧꯔꯤꯁꯦ, ꯀꯔꯤꯅꯣ ꯇꯧꯔꯤꯁꯤꯕꯣ? ꯍꯔꯦ, ꯍꯔꯦ, ꯂꯩꯔꯤꯅꯦ ꯇꯧꯔꯤꯁꯦ꯫ ꯍꯔꯦ, ꯍꯔꯦ, ꯏꯁꯤꯡ ꯈꯔ ꯂꯩꯔꯝ ꯐꯔꯦ ꯁ꯭ꯋꯥꯏꯗ꯫ ꯑꯁ, ꯏꯃꯥꯏ, ꯆꯤꯟ ꯁꯦꯡ ꯇꯤꯡꯊꯣꯛꯇ ꯌꯥꯗ꯭ꯔꯦ꯫ ꯑꯩ ꯁꯤ ꯑꯣꯏꯔꯗꯤ ꯈꯔꯗꯤ ꯐꯔꯝꯃꯅꯤꯗꯅ꯫ ꯍꯔꯦ, ꯍꯔꯦ꯫ ꯂꯩꯔꯤ ꯋꯥꯔꯤ꯫ ꯍꯔꯦ, ꯍꯔꯦ, ꯁꯤꯕꯨ ꯑꯩꯉꯣꯟꯗ ꯄꯤꯖꯔꯤ, ꯄꯤꯖꯔꯤꯗꯨꯕꯨ꯫ ꯃꯥꯕꯨ ꯀꯔꯝꯕ ꯃꯤꯅꯣꯅꯦ? ꯍꯦ, ꯃꯥꯁꯨ ꯍꯥꯎꯗꯤ ꯍꯥꯎꯔꯝꯃꯅꯤ ꯉꯔꯥꯡꯒꯤ ꯊꯨꯝꯗꯣ꯫ ꯃꯥꯁꯨ ꯑꯩꯒꯤ ꯊꯨꯝꯗꯣ ꯀꯔꯤꯒꯨꯝꯕ ꯆꯥꯔ ꯊꯣꯛꯑꯗꯤ ꯉꯔꯥꯡꯒꯤ ꯀꯩꯊꯦꯜ ꯃꯆꯤ ꯑꯩꯕꯨ ꯒꯥꯔꯤ ꯊꯤꯕ ꯂꯥꯛꯄ ꯌꯥꯏ꯫ ꯍꯥ? ꯆꯠꯀꯦ꯫ ꯕꯖꯥꯔ ꯌꯧꯒꯦ, ꯃꯤ ꯊꯤ ꯇꯧꯒꯦ, ꯃꯤꯅ ꯂꯥꯛꯆꯕ ꯑꯩ ꯄꯨꯟꯁꯤ ꯌꯥꯔꯛꯇ꯭ꯔꯕ ꯑꯩꯉꯣꯟꯗ꯫ ꯑꯦꯔꯥ, ꯈꯪꯉꯣꯏꯗꯕ ꯑꯣꯏꯔꯦ ꯍꯧꯖꯤꯛ꯫ ꯑꯦꯔꯥ, ꯃꯤ ꯎꯁꯤꯠꯇꯕ ꯌꯥꯕ꯭ꯔꯣ? ꯍꯦꯔꯥ, ꯃꯥꯅ ꯑꯩꯉꯣꯟꯗꯕꯨ ꯍꯦꯔꯥ ꯂꯩꯉꯣꯏꯒ ꯄꯤꯖ ꯂꯥꯛꯆꯗꯅ꯫ ꯍꯦꯔꯥ, ꯂꯩꯔꯝꯗꯅꯣ ꯉꯁꯤꯗꯤ ꯊꯤꯛ ꯇꯧꯒꯦ ꯉꯁꯤ꯫ ꯃꯥꯅꯤꯅꯦ, ꯑꯗꯨꯏꯁꯨꯅꯤꯅꯦ꯫ ꯖꯒꯥ ꯑꯃ ꯃꯥꯒ ꯑꯩꯒ ꯄꯣꯠꯐꯝ ꯐꯝꯕ ꯁ꯭ꯋꯥꯏꯗ ꯅꯠꯇ꯭ꯔꯥ? ꯃꯥꯅꯤꯅꯦ꯫ ꯑꯩꯅ ꯁꯤꯗ, ꯃꯥꯅ ꯁꯤꯗ꯫ ꯕꯁ, ꯉꯁꯤꯗꯤ ꯍꯦꯛ ꯎꯅꯐꯝꯗ ꯃꯥꯒꯤ ꯂꯩꯐꯝꯁꯤꯗ ꯉꯥꯏ ꯂꯩꯒꯦ꯫ ꯇꯧꯗꯅ ꯇꯣꯛꯄ ꯌꯥꯕ꯭ꯔꯥ? ꯒ꯭ꯌꯥꯟ ꯇꯥꯅ ꯉꯥꯡꯉꯒꯦ꯫ ꯑꯦꯔꯥ꯫ ꯑꯥꯏ꯫ ꯅꯠꯇ꯭ꯔꯣ? ꯅꯠꯇ꯭ꯔꯣ? ꯃꯥꯟꯈ꯭ꯔꯦꯗ꯫ ꯉꯔꯥꯡꯒꯤꯗꯣ ꯈꯤꯇꯪ ꯌꯥꯛꯄ꯭ꯔꯣ? ꯍꯣꯏ, ꯈꯔ ꯊꯨꯝꯕꯤꯕ꯭ꯔꯣ? ꯐꯔꯦ, ꯌꯥꯔꯦ, ꯌꯥꯔꯦ, ꯌꯥꯔꯦ꯫ ꯑꯁ, ꯇꯣꯛꯑꯁꯤ, ꯋꯥ ꯍꯧꯗꯣꯛꯅꯔꯒꯨꯝ꯫ ꯃꯁꯤ ꯋꯥꯔꯤꯁꯦ ꯇꯣꯛꯑꯁꯤꯀꯣ꯫ ꯍꯧꯗꯣꯛꯅꯔꯒꯨꯝꯁꯤ꯫ ꯑꯁ, ꯅꯇꯩ ꯆꯥꯈꯤꯗꯦꯗ, ꯀꯔꯤ, ꯁꯩꯇꯥ꯫ ꯀꯔꯤ? ꯑꯩꯅ ꯉꯛꯏꯁꯤꯅꯦ꯫ ꯍꯣꯏ꯫ ꯀꯔꯤꯒ ꯀꯔꯤꯒ ꯌꯥꯟꯁꯟꯅꯔꯒ ꯁꯥꯒꯦ? ꯇꯣꯛꯑꯣ, ꯅꯨꯡꯉꯥꯏꯈꯤꯗ꯭ꯔꯦ, ꯁꯩꯇꯥ꯫ ꯍꯧꯗꯣꯛꯅꯔꯒꯨꯝꯁꯦ꯫ ꯍꯧꯗꯣꯛꯑꯦ, ꯇꯣꯛꯑꯁꯤ꯫ ꯍꯣꯏꯅꯦ, ꯑꯁ, ꯅꯠꯇꯦ, ꯅꯪ ꯑꯩ ꯀꯔꯕꯥꯔ ꯇꯤꯟꯅꯔꯝꯕꯩ ꯐꯝꯅꯤ, ꯚꯥꯏ꯫ ꯁꯥꯎꯅꯗꯕꯅꯤꯗꯣ꯫ ꯑꯗꯣ ꯑꯇꯣꯞꯄ ꯃꯤꯗꯒ ꯑꯣꯏꯔꯗꯤ ꯏꯕꯥꯅꯤ ꯃꯄꯥꯟ ꯊꯣꯛ ꯌꯥꯔꯣꯏ꯫ ꯀꯩꯔꯣꯜ ꯂꯩꯀꯥꯏ ꯀꯅꯥꯒꯨꯝꯕ ꯈꯪꯅ ꯆꯥꯟꯅꯕꯗꯒ ꯑꯣꯏꯔꯗꯤ, "ꯍꯦ, ꯀꯩꯅꯣ, ꯅꯣꯏꯅ ꯉꯔꯥꯡ ꯄꯤꯖꯔꯤꯕ ꯄꯣꯠꯇꯨ, ꯑꯗꯨ ꯄꯣꯠꯄꯨ ꯃꯤꯉꯣꯟꯗ ꯄꯤꯖꯕ ꯍꯧꯅꯕ꯭ꯔꯥ?" ꯍꯥꯏꯔꯣ꯫ ꯑꯩꯈꯣꯏ ꯊꯣꯡꯒꯥꯜ ꯂꯩꯊꯣꯛꯇ ꯆꯩ ꯑꯗꯨꯝ ꯂꯩꯔꯦ ꯑꯩꯈꯣꯏ꯫ ꯑꯗꯨꯗꯤ ꯂꯥꯏꯔꯗꯅ, "ꯑꯦ, ꯅꯣꯏ ꯉꯔꯥꯡ ꯄꯤꯔꯝꯃꯤ ꯄꯣꯠꯇꯣ ꯑꯃꯨꯛꯇ ꯂꯧꯔꯨꯔꯣ" ꯀꯀꯥ ꯍꯥꯏꯔꯣ꯫ ꯃꯥꯏꯀꯩ ꯑꯗꯣꯝꯗ ꯄꯨꯟꯁꯤꯒꯤ ꯆꯠꯂꯣꯏꯀꯣ꯫ ꯍꯔꯤ, ꯍꯔꯤ, ꯃꯥꯟꯕꯩ ꯋꯥꯗꯤ ꯄꯩꯁꯥꯕꯨ ꯌꯥꯝꯈ꯭ꯔꯦꯗ꯫ ꯚꯥꯏ, ꯃꯥꯟꯗꯤ ꯃꯥꯜꯂꯦ, ꯄꯩꯁꯥꯗꯤ ꯌꯥꯝ ꯂꯩꯔꯕ ꯑꯩꯈꯣꯏ ꯁ꯭ꯋꯥꯏꯗꯗꯤ ꯌꯥꯔꯣꯏꯗ꯫ ꯑꯣ, ꯄꯩꯁꯥ ꯇꯥꯟꯈꯤꯁꯦ ꯂꯩꯔꯦ, ꯈꯪꯗꯧ ꯖꯒꯥ ꯁ꯭ꯋꯥꯏꯗ ꯊꯣꯛꯊꯣꯛꯑꯅꯤ, ꯈꯪꯉꯣꯏꯗꯧ ꯖꯒꯥ ꯆꯠꯀꯅꯤ ꯀꯩꯅꯣ꯫ ꯀꯩ ꯈꯪꯉꯣꯏꯗꯧꯕ ꯍꯥꯏꯗꯤ ꯈꯔ ꯑꯣꯏꯕꯅꯤꯅꯦ꯫ ꯂꯪꯕꯩ ꯆꯠꯀꯗꯕꯅꯦ, ꯕꯦꯁ ꯋꯥꯡ ꯂꯥꯜꯂꯕ꯫ ꯚꯥꯏ, ꯃꯤꯔꯩꯕꯥꯛ ꯋꯥꯡꯃ ꯂꯥꯟꯕ꯫ ꯃꯤꯔꯩꯕꯥꯛ ꯋꯥꯡꯃꯗ꯫ ꯑꯁ, ꯃꯤꯔꯩꯕꯥꯛ ꯋꯥꯡꯃ ꯂꯥꯜꯂꯗꯤ ꯚꯥꯏ, ꯅꯪ ꯑꯩꯕꯨ ꯈꯪꯗꯕ ꯖꯒꯥꯗꯗꯤ ꯁꯦꯟ ꯈꯔꯗꯤ ꯂꯩꯍꯦ꯫ ꯂꯪꯕꯩ ꯆꯠꯂꯨꯁꯤꯔꯣ? ꯅꯠꯇꯦ, ꯂꯥꯏꯕꯛ ꯌꯦꯡꯉꯁꯦꯕ꯭ꯔꯣ? ꯁꯦꯟ ꯇꯥꯜꯂꯨꯁꯦꯕ꯭ꯔꯣ? ꯄꯩꯁꯥ ꯈꯔ ꯈꯣꯝꯃꯨꯁꯤꯗꯅ꯫ ꯆꯠꯂꯗꯤ ꯀꯩꯗꯧꯉꯩ? ꯆꯠꯂꯗꯤ ꯚꯥꯏ, ꯑꯩꯗꯤ ꯅꯨꯃꯤꯠ ꯌꯩꯊꯣꯛꯄ ꯄꯥꯝꯗꯦ, ꯉꯁꯤꯃꯛ꯫ ꯑꯦ, ꯉꯁꯤ? ꯉꯁꯤ ꯅꯠꯇꯦ, ꯍꯧꯖꯤꯛꯃꯛ꯫ ꯑꯦ, ꯍꯧꯖꯤꯛꯄꯣ? ꯑꯦ, ꯐꯩ, ꯆꯠꯂꯦ꯫ ꯑꯦ, ꯆꯠꯂꯨꯔꯦ꯫ ꯆꯠꯂꯦ꯫ ꯆꯠꯀꯅꯤ꯫ ꯑꯦ, ꯆꯠꯀꯅꯤ꯫ ꯑꯩ ꯚꯥꯞ ꯇꯥꯖꯔꯦꯗ꯫ ꯀꯔꯤ ꯃꯔꯝꯅꯣ? ꯂꯪꯕꯩ ꯆꯠꯂꯨꯁꯤ, ꯁꯦꯟ ꯇꯥꯜꯂꯨꯁꯤ, ꯑꯗꯨꯕꯨ ꯈꯨꯗꯛꯇꯕꯨ ꯍꯦꯛꯇ ꯍꯔꯥꯎ ꯍꯔꯥꯎ ꯌꯥꯔꯛꯏ ꯅꯨꯄꯥꯁꯦ꯫ ꯍꯣꯏ꯫ ꯊꯣꯏꯗꯣꯛꯅ ꯏꯅꯥꯛ ꯀꯩꯔꯥꯛ ꯈꯨꯟꯕ ꯅꯨꯡꯉꯥꯏ ꯌꯥꯏꯐꯕ ꯃꯤꯗꯤ ꯅꯠꯂꯝꯃꯔꯣꯏ ꯈꯪꯉꯦꯕ ꯑꯩꯁꯨ꯫ ꯆꯨꯝꯃꯤꯗ, ꯂꯩꯉꯣꯏ ꯌꯣꯟꯕꯅ ꯀꯌꯥꯝ ꯐꯔꯝꯒꯅꯤ? ꯍꯧꯗꯣꯛꯑꯁꯦ ꯋꯥꯔꯤ꯫ ꯑꯃꯗꯤ ꯋꯥꯔꯤ ꯍꯧꯗꯣꯛꯅꯔꯒꯨꯝꯁꯦ꯫ ꯍꯟꯖꯤꯟ ꯍꯟꯖꯤꯟ ꯄꯣꯠ ꯊꯦꯡꯒꯥꯏ꯫ ꯍꯥꯏꯒꯩ ꯍꯥꯏꯅꯔꯒ ꯏꯕꯥꯅꯤ ꯍꯦꯛꯇ ꯑꯣꯟꯁꯤꯜꯂꯛꯏ꯫ ꯁꯨꯝ ꯇꯧꯁꯤꯔꯥ? ꯍꯣꯏ꯫ ꯆꯠꯂꯗꯤꯅꯦ, ꯌꯨꯝ ꯉꯥꯛꯇꯪ ꯌꯧꯅꯔꯨꯁꯤꯔꯥ? ꯀꯩ ꯌꯨꯝ ꯌꯧꯕ? ꯌꯨꯝ ꯉꯥꯛꯇꯪ ꯌꯧꯅꯔꯨꯁꯤ꯫ ꯌꯨꯝ ꯆꯠꯂꯒꯨꯝꯁꯤ, ꯁꯨꯝ ꯊꯣꯛꯈ꯭ꯔꯁꯤꯅꯦ ꯀꯩꯅꯣ꯫ ꯍꯦꯔꯥ, ꯅꯪꯁꯨ ꯌꯨꯝꯗ ꯄꯥꯎ ꯄꯤꯗꯗꯤ ꯌꯥꯔꯣꯏꯗ ꯀꯩꯁꯨ꯫ ꯀꯔꯤꯒꯤ? ꯍꯩꯃꯥ, ꯍꯩꯃꯥ, ꯑꯩꯈꯣꯏ ꯆꯠꯀꯗꯧꯔꯦ, ꯌꯨꯝꯗ ꯈꯪꯍꯟꯗ ꯌꯥꯔꯣꯏ꯫ ꯑꯣ, ꯄꯥꯎ ꯑꯃ ꯄꯤꯔꯝꯕ? ꯍꯩꯃꯥ, ꯑꯗꯨꯗ ꯅꯠꯇꯦꯌꯦ꯫ ꯄꯥꯎ ꯄꯤꯔꯝꯕꯗ ꯅꯠꯇꯦꯌꯦ꯫ ꯂꯪꯕꯩ ꯆꯕꯥꯏ ꯆꯠꯂꯦ, ꯊꯥ ꯑꯃ ꯆꯠꯀꯅꯤ ꯈꯪꯗꯦ, ꯑꯅꯤ ꯆꯠꯀꯅꯤ ꯈꯪꯗꯦ꯫ ꯀꯥꯟꯅꯔꯗꯤ ꯆꯍꯤ ꯃꯈꯥꯏ ꯑꯃ ꯂꯩꯕꯗꯣ꯫ ꯑꯣ, ꯆꯍꯤ ꯑꯃ ꯂꯩꯔꯛꯀꯅꯤ ꯈꯪꯗꯦ, ꯑꯅꯤ ꯂꯩꯔꯛꯀꯅꯤ ꯈꯪꯗꯦ꯫ ꯑꯗ ꯌꯨꯝꯗꯒꯤ ꯐꯩꯖꯨꯞ ꯐꯤꯔꯣꯜ, ꯀꯣꯜ ꯂꯤꯛ, ꯄꯨꯈꯝ ꯇꯦꯡꯀꯣꯠ, ꯆꯦꯡ ꯆꯥꯛ, ꯈꯣꯔꯁꯥ ꯄꯨꯔꯁꯥ, ꯕꯤꯔꯤ ꯃꯩꯈꯦꯠ ꯀꯥꯁꯤꯡ ꯄꯨꯅꯔꯛꯁꯤ꯫ ꯂꯝꯍꯥꯡ ꯇꯨꯝꯍꯥꯡꯗ ꯂꯩꯔꯨꯅꯨꯁꯨ ꯈꯪꯉꯝꯄꯣꯟꯇꯦ꯫ ꯃꯥꯅꯦ꯫ ꯑꯗꯨꯗꯤ ꯈꯔ ꯈꯔ ꯂꯧꯅꯔꯨ ꯐꯩ꯫ ꯅꯣꯡ ꯃꯔꯛꯇ ꯂꯦꯜꯂꯨꯅꯦꯁꯨ ꯈꯪꯄꯣꯟꯇꯦ꯫ ꯑꯗꯨꯗꯤ ꯈꯔ ꯈꯔ ꯂꯧꯅꯔꯨꯁꯤꯅꯦ꯫ ꯆꯠꯅꯁꯤ꯫ ꯌꯨꯝ ꯆꯠꯂꯒ꯫ ꯑꯗ ꯀꯔꯥꯏ ꯎꯅꯁꯤꯒꯦ? ꯚꯥꯏ, ꯎꯅꯔꯗꯤ ꯑꯇꯩꯗ ꯎꯅꯒꯨꯝꯁꯦ꯫ ꯏꯕꯥꯅꯤꯅ ꯂꯩꯔꯤꯕ ꯃꯅꯥꯛ ꯈꯣꯡꯅꯥꯡ ꯃꯈꯣꯡꯁꯦ ꯃꯁꯤꯗ ꯎꯅꯔꯁꯤ꯫ ꯌꯥꯏꯅꯦ, ꯌꯨꯝ ꯍꯦꯛ ꯌꯧꯕ ꯍꯜꯂꯛꯄ ꯈꯣꯡꯅꯥꯡꯗꯨꯗ ꯍꯦꯛ ꯎꯅꯕꯅꯤꯀꯣ꯫ ꯁꯤꯗ ꯊꯥꯒꯅ ꯊꯦꯡꯅꯕꯤ꯫ ꯆꯠꯅꯔꯦ꯫ ꯆꯠꯂꯦ꯫ ꯑꯝꯇ ꯉꯥꯏꯈꯣ꯫ ꯀꯧꯕ꯭ꯔꯣ? ꯀꯧꯏ꯫ ꯀꯔꯤ ꯑꯣꯏꯔꯕꯅꯣ? ꯍꯣꯔꯦꯟ ꯑꯃꯨꯛ ꯀꯥꯎꯅꯅꯤ, ꯁꯛꯁꯦ ꯃꯨꯟꯅ ꯑꯝꯇꯪ ꯈꯪꯗꯣꯛꯅꯁꯤ, ꯌꯦꯡꯊꯣꯛꯅꯁꯤ ꯑꯝꯇꯪ꯫ ꯁꯛ ꯈꯪꯉꯝꯃꯤꯗ, ꯑꯃꯨꯛ ꯎꯅꯈ꯭ꯔ ꯃꯤ ꯀꯔꯤ ꯈꯪꯗ ꯂꯩꯒꯅꯦ? ꯑꯣ, ꯃꯥ ꯈꯪꯉꯅꯤꯗ꯫ ꯃꯨꯟꯅ ꯌꯦꯡꯊꯣꯛꯅꯔꯒꯗꯤ ꯀꯥꯏꯗ꯭ꯔꯦꯗꯅ꯫ ꯐꯨꯔꯤꯠ ꯈꯨꯗꯥꯡ ꯆꯣꯟꯕꯤ ꯑꯃ ꯂꯤꯠꯂꯤꯀꯣ꯫ ꯁꯣꯏ, ꯃꯣꯖꯥ ꯐꯨꯔꯤꯠ ꯑꯃ ꯂꯤꯠꯂꯦ꯫ ꯑꯣ, ꯐꯤ ꯑꯉꯧꯕ ꯑꯃ ꯑꯩꯗꯧꯅ ꯀꯤꯀꯣ꯫ ꯃꯥꯏ ꯄꯥꯛꯇꯛ ꯇꯧꯏꯀꯣ꯫ ꯆꯨꯝꯃꯦ, ꯃꯥꯏ ꯆꯞꯇꯛ ꯇꯧꯏ꯫ ꯑꯣ, ꯆꯤꯔꯥꯏ ꯇꯥꯡꯇꯛ ꯇꯧꯔꯦ꯫ ꯆꯨꯝꯃꯦ, ꯁꯝ ꯁꯣꯡꯇꯛ ꯇꯧꯔꯦ꯫ ꯑꯣ, ꯁꯕꯥꯟꯗꯤ ꯆꯦꯡꯐꯨ ꯁꯕꯥꯟ꯫ ꯈꯪꯖꯔꯦ꯫ ꯅꯨꯡꯉꯥꯏꯅꯦ ꯅꯣꯔꯣꯛꯇ ꯀꯩꯗꯩꯗ꯫ ꯃꯁꯤꯗ ꯑꯩꯕꯨ ꯁꯤꯡꯉꯝꯅꯤ ꯀꯥꯏꯅ ꯂꯪꯕꯩ ꯆꯠꯂꯨꯁꯤꯒ ꯍꯧꯔꯤꯕꯅꯦ ꯑꯩꯁꯦ꯫ ꯑꯗꯣ ꯃꯥ ꯍꯥꯏꯔꯤꯕ ꯌꯦꯡꯉꯣ꯫ ꯃꯥꯅ ꯃꯁꯤ ꯄꯪꯕ ꯑꯃꯁꯨꯡ ꯁꯤꯡꯕ ꯍꯥꯏꯔꯤꯁꯦ ꯀꯩꯅꯣ? ꯃꯥꯕꯨ ꯄꯪꯉꯦ ꯍꯥꯏꯕꯁꯤꯅ ꯀꯗꯥꯏꯗꯅꯣ, ꯁꯤꯡꯉꯦ ꯍꯥꯏꯁꯤꯅ ꯀꯗꯥꯏꯗꯅꯣ ꯍꯥꯏꯕꯗ, ꯃꯥꯅ ꯑꯩꯉꯣꯟꯗ ꯉꯥꯡꯉꯝꯃꯤ ꯋꯥꯁꯦ ꯑꯗꯨꯝ ꯇꯥꯛꯑꯝꯃꯤ꯫ ꯁꯤꯡꯕꯕꯨ ꯑꯣꯏꯗꯤ ꯃꯥ ꯍꯥꯏꯔꯝꯃꯤ ꯋꯥꯗꯣ ꯍꯥꯏꯔꯝꯐꯝ ꯊꯣꯛꯇꯦ꯫ ꯄꯪꯕꯗꯨꯅ ꯍꯥꯏꯔꯝꯃꯤꯕ꯫ ꯀꯔꯤꯒꯤ? ꯌꯨꯝ ꯆꯠꯂꯒ, ꯀꯔꯤ ꯍꯥꯏꯅꯤ? 10ꯅꯤ ꯆꯠꯀꯅꯤ ꯈꯪꯗꯦ, 20ꯅꯤ ꯆꯠꯀꯅꯤ ꯈꯪꯗꯦ꯫ ꯌꯥꯔꯗꯤ ꯐꯤꯔꯣꯟ ꯁꯨꯝꯅ ꯆꯥꯅꯕ, ꯆꯥꯅ ꯊꯛꯅꯅꯕ ꯂꯧꯔꯨꯁꯤ ꯀꯥꯏꯅ ꯑꯗꯨꯝ ꯄꯪꯕ ꯍꯧꯔꯝꯃꯤꯅꯦ꯫ ꯑꯩ ꯃꯥ ꯄꯣꯔꯛꯁꯅꯨ, ꯑꯩ ꯔꯥꯖ ꯄꯩꯁꯥ ꯑꯃ ꯄꯨꯔꯣꯏ꯫ ꯃꯥꯅ ꯄꯣꯔꯛꯄꯗꯒꯤ ꯍꯦꯛꯇ ꯅꯩꯔ ꯆꯥꯔ ꯂꯣꯏꯔꯦ ꯀꯩꯅꯣ꯫ ꯅꯨꯄꯥ ꯑꯩꯒꯨꯝ ꯂꯪꯕꯩ ꯆꯠꯂꯨ ꯀꯔꯤ ꯄꯨꯔꯨꯅꯤꯒꯦ? ꯁꯤꯒꯤ ꯑꯃꯐꯥꯎ ꯌꯥꯎꯗꯦ꯫ ꯀꯩꯗꯧꯅꯤ? ꯕꯤꯔꯤ ꯐꯥꯎ ꯃꯉꯣꯟꯗ ꯅꯤꯔ ꯅꯤꯔ ꯊꯛꯀꯦ ꯈꯪꯉꯤ꯫ ꯍꯥ, ꯃꯥ ꯑꯩ ꯎꯅꯁꯦꯗꯤ ꯈꯣꯡꯅꯥꯡ ꯈꯣꯡꯁꯤꯗꯅꯤꯀꯣ꯫ ꯑꯩ ꯌꯧꯔꯛꯑꯦ, ꯃꯥ ꯌꯧꯔꯛꯇꯦ꯫ ꯑꯩꯕꯨ ꯄꯪꯉꯥꯏꯗ ꯉꯥꯏꯍꯜꯂ ꯂꯥꯛꯑꯣꯏꯗꯣꯔꯤ ꯖꯥꯠꯂꯥ? ꯂꯥꯛꯇ꯭ꯔꯒ ꯍꯥꯏꯅꯕꯒꯁꯨ, ꯍꯔꯥꯎ ꯍꯔꯥꯎ ꯈꯥꯎ ꯉꯥꯏ ꯌꯥꯔꯦ꯫ ꯚꯥꯏ, ꯑꯩ ꯊꯥꯒꯠꯆꯔꯤ꯫ ꯅꯃꯁꯇꯦ꯫ ꯊꯥꯒꯠꯆꯔꯤ꯫ ꯅꯃꯁꯇꯦ꯫ ꯋꯥꯔꯧ ꯌꯥꯗ꯭ꯔꯦ, ꯚꯥꯏ꯫ ꯍꯥꯏꯅꯕꯁꯨ ꯍꯩꯇꯦ꯫ ꯃꯔꯝꯗꯤ ꯑꯩ ꯉꯥꯏꯍꯥꯛ ꯊꯦꯡꯉꯦ, ꯅꯪ ꯁꯥꯎ ꯌꯥꯗ꯭ꯔꯦ꯫ ꯅꯨꯡꯉꯥꯏꯖꯩ, ꯊꯤꯅꯕ ꯅꯨꯡꯉꯥꯏꯗꯣꯔꯤ, ꯇꯨꯡꯒꯤ ꯂꯝꯕꯤ ꯌꯥꯝ ꯂꯩꯔꯤ꯫ ꯚꯥꯏ, ꯑꯃꯗꯤ ꯊꯦꯡꯕ ꯉꯟꯕꯩ ꯋꯥ ꯇꯣꯛꯁꯦ꯫ ꯃꯥꯅꯤ꯫ ꯅꯪ ꯑꯩ ꯍꯥꯏꯅꯈꯤꯕꯒꯤ ꯋꯥꯐꯝ ꯃꯇꯨꯡ ꯏꯟꯅ ꯈꯣꯡꯅꯥꯡ ꯃꯈꯣꯡꯗ ꯊꯦꯡꯅꯔꯔꯦ꯫ ꯏꯕꯥꯏꯅꯤ ꯎꯅꯔꯦꯗꯅ꯫ ꯄꯨꯛꯆꯦꯜꯗꯤ ꯇꯤꯟꯅꯩꯌꯦ, ꯚꯥꯏ꯫ ꯄꯨꯛꯆꯦꯜ ꯇꯤꯟꯅꯩꯌꯦ꯫ ꯚꯥꯏ, ꯅꯨꯡꯉꯥꯏꯖꯔꯦ꯫ ꯂꯪꯐꯩ ꯆꯠ ꯇꯥꯔꯦꯀꯣ꯫ ꯂꯪꯐꯩ ꯆꯠꯄꯒꯤ ꯑꯁꯥꯗ ꯂꯥꯛꯆꯔꯦ꯫ ꯐꯔꯦ, ꯌꯥꯝ ꯐꯔꯦ, ꯌꯥꯝ ꯅꯨꯡꯉꯥꯏꯖꯔꯦ꯫ ꯑꯍꯥꯟꯕ ꯅꯨꯡꯁꯤꯅꯕ ꯐꯣꯡꯗꯣꯛꯅꯕ ꯑꯣꯏ, ꯍꯣꯏ꯫ ꯁꯛ ꯈꯪꯅꯕ ꯑꯣꯏꯅ ꯀꯩꯅꯣ, ꯀꯩꯅꯣ ꯈꯤꯇꯪ ꯆꯥꯔꯁꯤꯅꯦ꯫ ꯀꯅꯥꯗꯅꯣ? ꯆꯥꯔꯦ, ꯈꯔ ꯌꯥꯎꯗ꯭ꯔꯣ, ꯄꯨꯊꯣꯔꯛꯑꯣ꯫ ꯑꯩꯉꯣꯟꯗꯔꯣ? ꯍꯣꯏꯅꯦ꯫ ꯈꯔ ꯁꯤꯀꯤ ꯑꯃ ꯌꯥꯎꯗꯦꯗ, ꯑꯣꯟꯊꯣꯛ ꯑꯣꯟꯊꯣꯛꯄ꯫ ꯑꯩꯗꯤ ꯚꯥꯏꯅ ꯄꯣꯔꯛꯀꯅꯤꯅ ꯀꯔꯤꯝꯁꯨ ꯄꯣꯔꯛꯇꯦ꯫ ꯑꯦꯔꯥ, ꯇꯤꯟꯅꯕꯗ ꯉꯥꯏꯔꯤ, ꯄꯨꯛꯆꯦꯜ ꯐꯖꯗꯕ ꯍꯧꯔꯛꯑꯦꯗ꯫ ꯀꯔꯤꯒꯤꯅꯣꯅꯦ? ꯑꯦꯔꯥ, ꯑꯗꯨ ꯈꯥꯎ ꯌꯥꯎ, ꯑꯆꯥ ꯑꯊꯛ ꯌꯥꯎꯗ ꯍꯧꯅꯕ꯭ꯔꯣ? ꯑꯦꯔꯥ, ꯆꯥꯊꯣꯛꯁꯤ꯫ ꯉꯥꯏꯈꯣꯅꯦ, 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 ꯉꯥꯏꯈꯣꯅꯦ꯫ ꯄꯥꯝꯃꯨꯕ꯭ꯔꯥ ꯀꯩꯅꯣ, ꯁꯤꯕꯣ? ꯄꯥꯝꯃꯨꯕ꯭ꯔꯥ ꯁꯦ? ꯉꯥꯏꯈꯣ, ꯄꯥꯝꯃꯨꯕ꯭ꯔꯣ? ꯉꯥꯏꯈꯣ꯫ ꯄꯥꯝꯃꯨꯕꯩ ꯋꯥ ꯅꯠꯇꯦ ꯚꯥꯏ, ꯅꯪꯒꯤꯗꯃꯛꯇ ꯈꯥꯛꯂꯛꯄꯅꯦ, ꯐꯖꯅ ꯅꯕꯨꯛ ꯊꯟꯅ ꯆꯥꯔꯣ꯫ ꯌꯥꯎ ꯆꯥꯗꯣ, ꯀꯣꯟꯅ ꯑꯃꯨꯛ ꯂꯩꯔꯒ ꯌꯥꯔꯦ, ꯌꯥꯔꯦ, ꯆꯥꯔꯣ ꯚꯥꯏ꯫ ꯑꯃꯨꯛꯁꯨ ꯍꯥꯞꯆꯤꯟꯕ ꯌꯥꯏꯗꯅ꯫ ꯌꯥꯔꯦ, ꯆꯥꯔꯣ, ꯌꯥꯔꯦ꯫ ꯄꯥꯝꯃꯨꯕ ꯑꯃ ꯊꯣꯛꯇꯦꯕ, ꯈꯪꯕ꯭ꯔꯥ? ꯍꯣꯏ, ꯆꯥꯎ꯫ ꯍꯣꯏ, ꯍꯥꯏ, ꯍꯩꯃꯥ꯫ ꯈꯣꯡꯎꯞꯅꯤꯅꯦꯍꯦ꯫ ꯈꯣꯡꯎꯞꯁꯤ ꯇꯣꯡꯉ ꯆꯠꯀꯅꯤ, ꯀꯩꯗꯧ ꯈꯥꯎꯗ ꯄꯨꯔꯤꯕ? ꯚꯥꯏ, ꯂꯥꯏꯔ ꯃꯆꯥꯅꯤꯅ ꯑꯩꯗꯤꯀꯣ꯫ ꯀꯝꯗꯧꯒꯦꯕꯨ ꯈꯣꯡꯎꯞꯁꯦ ꯑꯍꯟꯕꯅꯤ, ꯈꯥꯎꯗ ꯍꯥꯞꯄꯩꯁꯦ ꯑꯇꯩ ꯅꯠꯇꯦ꯫ ꯍꯌꯦꯡ ꯀꯔꯤꯒꯨꯝꯕꯗ ꯆꯠꯄꯁꯤꯅ ꯈꯣꯡ ꯑꯁꯤꯅ ꯌꯥꯔꯤꯈꯩ ꯁꯨꯝ ꯆꯠꯄ, ꯁꯨꯝ ꯆꯠꯄ, ꯁꯨꯝ ꯆꯠꯄ꯫ ꯋꯥꯗ ꯋꯥꯔꯒ ꯅꯨꯡꯒꯥꯏ ꯁꯦꯒꯥꯏ ꯂꯩꯔꯒ ꯇꯣꯡꯁꯟꯒꯦꯅ ꯁꯨꯝ ꯇꯌꯥꯔꯤꯗ ꯄꯣꯔꯛꯏ꯫ ꯊꯥꯒꯠꯆꯔꯤ, ꯂꯧꯁꯤꯡ ꯒ꯭ꯌꯥꯟ ꯌꯥꯝ ꯂꯩ ꯃꯤꯅꯤ꯫ ꯌꯥꯔꯤꯈꯩ ꯈꯣꯡꯎꯞ ꯑꯁꯤ ꯁꯤꯖꯤꯟꯅꯔꯔꯣꯏ꯫ ꯁꯤꯖꯤꯟꯅꯔꯣꯏ꯫ ꯈꯣꯡ ꯑꯁꯤ ꯌꯥꯔꯤꯈꯩ ꯁꯤꯖꯤꯟꯅꯒꯦ꯫ ꯃꯥꯅꯤ꯫ ꯇꯉꯥꯏ ꯐꯗ꯭ꯔꯕ ꯅꯨꯡꯒꯥꯏ ꯁꯦꯒꯥꯏ ꯂꯩꯔꯕ ꯇꯤꯡꯈꯪ ꯂꯩꯔꯝꯃꯕ ꯈꯣꯡꯎꯞ ꯁꯤꯖꯤꯟꯅꯒꯦ꯫ ꯁꯤꯖꯤꯟꯅꯗ꯭ꯔꯕ ꯈꯣꯡꯎꯞꯇꯤ ꯑꯍꯟꯕ ꯑꯣꯏꯔꯦꯗꯣ꯫ ꯆꯨꯝꯃꯦ꯫ ꯈꯣꯡꯎꯞ ꯑꯍꯟꯕ ꯑꯗꯨꯗꯤ ꯂꯨꯄꯥ 5 ꯑꯃ 10 ꯑꯃ ꯌꯣꯜꯂꯁꯨ ꯑꯗꯨꯝ ꯁꯤꯠꯂꯦ꯫ ꯁꯤꯠꯂꯦ꯫ ꯑꯗꯨꯅ ꯏꯕꯥꯅꯤ ꯅꯣꯡ ꯅꯤꯅꯤꯗꯤ ꯑꯗꯨꯝ ꯆꯥꯊꯣꯛꯃꯤꯟꯅꯕ ꯌꯥꯔꯦꯗꯅꯀꯣ꯫ ꯍꯣꯏ, ꯑꯗꯣꯝꯅ ꯄꯨꯊꯣꯛꯑꯁꯨ ꯀꯩꯁꯨ ꯀꯥꯏꯗꯦꯗ꯫ ꯆꯠꯁꯤ, ꯂꯪꯐꯩ ꯆꯠꯁꯤ, ꯖꯇ꯭ꯔꯥ ꯇꯧꯁꯤ꯫ ꯖꯩ ꯃꯥꯙꯕ ꯖꯅꯥꯔꯗꯅ꯫ ꯑꯁ, ꯁꯣꯔ ꯌꯥꯝ ꯐꯔꯦ, ꯀꯟꯅ ꯆꯠꯍꯧꯁꯤ꯫ ꯚꯥꯏ, ꯁꯣꯔ ꯀꯝꯗꯧꯒꯦ? ꯁꯣꯔ, ꯑꯁ, ꯀꯥꯏꯅ ꯑꯅꯤꯃꯛ ꯄꯨꯡꯐꯨꯟ ꯐꯨꯟꯈ꯭ꯔꯦ꯫ ꯑꯩꯅ ꯁꯣꯔ ꯑꯅꯤꯃꯛꯁꯦ ꯄꯨꯡꯍꯣ ꯍꯣꯔꯤꯕ꯫ ꯑꯩꯗꯤ ꯑꯐꯨꯟꯕ ꯌꯥꯝ ꯄꯛꯅꯩꯌꯦ꯫ ꯑꯩꯅ ꯑꯍꯣꯕ ꯄꯛꯅꯩ꯫ ꯑꯩꯅ ꯄꯛꯅꯕ ꯉꯥꯛꯇ꯫ ꯄꯛꯅꯕ ꯉꯥꯛꯇ꯫ ꯆꯠꯍꯧꯗ꯭ꯔꯦ, ꯃꯇꯝ ꯂꯩꯇ꯭ꯔꯦ, ꯆꯠꯁꯤ ꯂꯥꯎ꯫ ꯍꯣꯏ, ꯂꯝꯕꯥ ꯊꯤꯟꯗ ꯆꯠꯂꯨ꯫ ꯍꯣꯏ꯫ ꯑꯇꯩ ꯂꯥꯏꯔꯤ ꯚꯥꯏ, ꯌꯥꯔꯤꯈꯩ ꯈꯣꯡꯅ ꯈꯔ ꯆꯦꯜꯍꯧꯁꯦ꯫ ꯃꯥꯅ ꯀꯔꯤ ꯅꯥꯏꯗ ꯍꯋꯥ ꯇꯣꯡꯅꯕ ꯚꯥꯔꯥꯁꯨ ꯌꯥꯎꯗꯦꯗꯀꯣ꯫ ꯚꯥꯏ, ꯍꯋꯥ ꯒꯥꯔꯤꯒ ꯇꯣꯡ ꯇꯥꯔꯦ, ꯌꯧꯔꯝꯗꯥꯏ ꯆꯣꯡꯊꯁꯤꯀꯣ꯫ ꯑꯁ꯫ ꯚꯥꯏ, ꯋꯥꯔꯦꯗ꯫ ꯆꯠꯊꯣꯛꯇ ꯆꯠꯇꯧ ꯃꯥꯜꯂꯦ ꯚꯥꯏ, ꯋꯥꯏꯕꯣ꯫ ꯍꯦꯔꯥ, ꯈꯣꯡꯅ ꯆꯠꯂꯛꯇꯕ ꯌꯥꯝ ꯀꯨꯏꯔꯕꯣꯏꯗ ꯃꯔꯨꯞ꯫ ꯑꯁꯤ ꯉꯥꯏꯈꯣ꯫ ꯌꯥꯝ ꯂꯨꯕ ꯑꯃ ꯂꯩꯔꯦ꯫ ꯀꯔꯤꯅꯣ? ꯏꯕꯥꯅꯤ ꯃꯥꯡꯈ꯭ꯔ ꯊꯤꯅ ꯈꯪꯉꯣꯏꯗꯣꯔꯦ꯫ ꯁꯛ ꯈꯪꯅꯔꯤꯁꯤꯗꯤ꯫ ꯁꯛꯅ ꯆꯠꯅꯗꯦꯗ꯫ ꯀꯩꯅꯣ ꯍꯥꯏꯁꯤꯕꯣ? ꯂꯩꯀꯥꯏ ꯊꯣꯛꯊꯣꯛ ꯌꯨꯝ ꯂꯥꯛꯊꯣꯛꯇ ꯃꯤꯡ ꯐꯥꯎꯗꯤ ꯇꯥꯛꯊꯣꯛꯅ ꯐ ꯃꯥꯜꯂꯦ ꯈꯟꯕ ꯑꯩꯅ꯫ ꯍꯥꯏ! ꯍꯣꯏꯅꯦꯍꯦ, ꯅꯍꯥꯟꯒꯩ ꯏꯕꯥꯅꯤ ꯇꯤꯟꯅꯔꯤꯁꯦ ꯃꯤꯡ ꯑꯝꯇ ꯍꯪꯅꯗꯦꯅꯦ꯫ ꯃꯤꯡ ꯈꯪꯅꯗꯅ ꯆꯠꯄꯗꯤ ꯐꯠꯇꯦꯕ꯫ ꯍꯣꯏꯅꯦ, ꯀꯔꯤꯒꯨꯝꯕ ꯃꯤꯔꯩꯕꯥꯛ ꯋꯥꯡꯃ ꯂꯥꯟꯅ ꯆꯠꯂꯣ ꯍꯥꯏꯀꯣ꯫ ꯃꯥꯅꯤ꯫ ꯅꯪ ꯑꯩ ꯈꯪꯅꯕ ꯖꯒꯥꯁꯨ ꯂꯩꯇꯦ꯫ ꯂꯩꯇꯦ꯫ ꯑꯗ ꯀꯔꯤꯒꯨꯝꯕ ꯃꯤꯌꯥꯝ ꯃꯔꯛꯇ ꯂꯝ ꯃꯨꯛꯅꯕꯗꯒꯤ ꯅꯪ ꯑꯩꯁꯦ ꯃꯥꯡꯅꯈ꯭ꯔꯣ꯫ ꯀꯥꯏꯅꯈ꯭ꯔꯣ꯫ ꯑꯣ, ꯑꯗꯩꯗ ꯃꯤ ꯃꯥꯡꯈ꯭ꯔꯦ, ꯃꯤ ꯃꯥꯡꯈ꯭ꯔꯦ, ꯂꯩꯀꯥꯏꯗ ꯀꯣꯏꯍꯪ ꯍꯪꯉꯨꯔꯣ꯫ ꯍꯣꯏꯅꯦ꯫ ꯑꯦ, ꯀꯅꯥꯅꯣ ꯃꯃꯤꯡ ꯀꯔꯤ ꯀꯧꯒꯦ? ꯑꯩꯈꯣꯏ ꯊꯤꯕꯤꯒꯦ ꯀꯥꯏꯅ ꯍꯥꯏꯔꯣ꯫ ꯃꯃꯤꯡ ꯈꯪꯗꯦꯗꯤ ꯇꯣꯛꯑꯦꯅꯦ꯫ ꯑꯗꯨꯅꯤꯅꯦ, ꯃꯃꯤꯡ ꯈꯪꯗ ꯅꯨꯄꯥꯗꯨ ꯁꯣꯝ ꯆꯠꯈꯤ ꯎꯕ꯭ꯔꯥꯅꯦ ꯃꯤꯉꯣꯟꯗ ꯍꯪꯉꯨ ꯌꯥꯄꯣꯟꯇꯦꯕ꯫ ꯑꯗꯨ ꯍꯪꯕꯗꯤ ꯁꯤꯔꯦꯗꯅ꯫ ꯀꯔꯤ ꯃꯤꯡꯕꯨ ꯀꯧꯒꯦ? ꯑꯁ, ꯑꯩꯉꯣꯟꯗꯔꯣ? ꯇꯥꯛꯊꯣꯛꯅꯁꯦ꯫ ꯁꯦꯔꯥ, ꯗꯛꯀ ꯍꯪꯖꯜꯂꯦ, ꯅꯔꯣꯟꯗꯒꯤ꯫ ꯀꯔꯤ ꯀꯧꯒꯦ? ꯑꯩꯕꯨꯔꯣ? ꯍꯣꯏꯅꯦ꯫ ꯑꯁ, ꯏꯀꯥꯏꯕꯣ ꯍꯥꯏꯗꯣꯛꯀꯗꯧꯔꯤꯕꯣ꯫ ꯉꯥꯏꯈꯣ, ꯉꯥꯏꯈꯣ, ꯏꯄꯥꯅ ꯏꯃꯥꯅ ꯊꯣꯟꯕꯤ ꯃꯤꯡ ꯅꯠꯇ꯭ꯔꯣ? ꯃꯥꯅꯦ, ꯏꯃꯥ ꯏꯄꯥ ꯊꯣꯟꯕꯤ꯫ ꯏꯀꯥꯏꯅꯤꯡꯉꯥꯏ ꯂꯩꯇ꯭ꯔꯦ꯫ ꯍꯥꯏꯕꯗꯤ? ꯐꯖꯔꯝꯃꯅꯦꯕ꯫ ꯑꯗꯨ ꯋꯥꯗꯨꯗ꯫ ꯁꯅꯥ ꯃꯇꯨꯝꯒ ꯀꯧꯕ꯭ꯔꯣ? ꯀꯧꯖꯗꯦ꯫ ꯀꯧꯖꯗꯦ꯫ ꯂꯨꯄꯥ ꯃꯇꯨꯝꯒ ꯀꯧꯕ꯭ꯔꯣ? ꯅꯠꯆꯗꯦ꯫ ꯀꯔꯤ ꯀꯧꯏ? ꯑꯩ ꯃꯤꯡꯁꯦ ꯋꯥꯗꯤ ꯋꯥꯔꯧꯕꯤꯅꯨꯀꯣ꯫ ꯀꯔꯤ ꯀꯧꯒꯦ? ꯍꯨꯠ꯫ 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 ꯍꯔꯦ, ꯍꯔꯦ꯫ ꯑꯁ꯫ ꯑꯗꯣꯝꯅ ꯀꯔꯤ ꯀꯧꯕꯤꯒꯦ? ꯑꯗꯣꯝꯅ ꯍꯨꯠ ꯀꯧꯏ ꯍꯥꯏꯖꯤꯜꯂ ꯈꯨꯝꯗꯧ ꯏꯀꯥꯏꯔꯦꯅꯦ ꯑꯩꯁꯨ꯫ ꯑꯗꯣ ꯃꯥꯟꯅꯕ꯭ꯔꯣ? ꯃꯥꯟꯅꯗꯕ꯫ ꯀꯔꯤ ꯃꯤꯡ ꯀꯧꯕꯤꯒꯦ? ꯑꯩꯒꯤꯅ ꯐꯦꯠ ꯀꯧꯕ꯫ ꯍꯨꯠ ꯐꯦꯠ꯫ ꯃꯤꯡ ꯐꯥꯎꯗꯤ ꯄꯛꯅꯔꯤ, ꯏꯕꯥꯅꯤ ꯄꯥꯛꯇꯤ ꯀꯥꯏꯅꯔꯣꯏꯌꯦ꯫ ꯚꯥꯏ, ꯀꯔꯕꯥꯔ ꯃꯊꯥ ꯑꯃꯅꯦ, ꯃꯤꯡꯗꯥ ꯑꯃꯅꯦ, ꯍꯨꯠ ꯐꯦꯠ꯫ ꯆꯠꯁꯤ ꯂꯥꯎ ꯚꯥꯏ, ꯆꯠꯁꯤ ꯂꯥꯎ꯫ ꯂꯦꯡꯕꯤꯌꯨ, ꯃꯔꯨꯞ, ꯂꯦꯡꯕꯤꯌꯨ꯫ ꯑꯁ ꯚꯥꯏ꯫ ꯚꯥꯏ꯫ ꯏꯕꯥꯅꯤꯅ ꯋꯥꯅ ꯋꯥꯅ ꯁꯨꯝ ꯆꯠꯁꯤꯜꯂꯛꯄꯅꯅꯦ, ꯅꯨꯡꯁꯤꯈ꯭ꯔꯕ ꯏꯔꯩꯕꯥꯛ ꯊꯥꯗꯣꯛꯑꯝꯃꯦꯗꯣ꯫ ꯆꯨꯝꯃꯦ꯫ ꯊꯥꯞꯂꯕ ꯃꯤꯔꯩꯕꯥꯛ ꯍꯥꯏꯗꯨ ꯌꯧꯔꯛꯑꯦꯗꯣ ꯚꯥꯏ꯫ ꯃꯤꯔꯩꯕꯥꯛ ꯌꯧꯁꯜꯂꯛꯑꯦ, ꯃꯔꯨꯞ꯫ ꯚꯥꯏ, ꯃꯨꯟꯅ ꯌꯦꯡꯉꯨꯅꯦ, ꯃꯤꯔꯩꯕꯥꯛꯀꯤ ꯃꯤꯁꯤꯁꯨ ꯃꯤꯗꯧ ꯂꯣꯏ ꯇꯧꯏꯕꯣ ꯚꯥꯏ꯫ ꯀꯩꯅꯣꯗ, ꯎ ꯋꯥ ꯆꯞ ꯃꯥꯟꯅꯩ꯫ ꯀꯩꯅꯣ ꯅꯪ ꯉꯥꯡꯉꯤ ꯋꯥꯗꯨ? ꯑꯁ, ꯑꯩꯗꯤ ꯆꯥꯛ ꯂꯥꯝꯃꯦꯗ꯫ ꯆꯥꯛ? ꯆꯥꯛ꯫ ꯅꯍꯥꯟ ꯏꯕꯥꯅꯤ ꯎꯅ ꯅꯨꯃꯤꯠꯇ ꯆꯥꯛ ꯆꯥꯔꯛꯇꯦ꯫ ꯀꯩ ꯌꯨꯝ ꯆꯪꯉꯝꯗ꯭ꯔꯕꯅꯦ ꯑꯩꯗꯤ꯫ ꯑꯣ, ꯌꯨꯝ ꯆꯪꯉꯨꯔꯦ ꯏꯕꯨꯡꯉꯣ, ꯂꯩꯔꯝꯗ꯭ꯔꯦ꯫ ꯆꯪꯉꯨꯔꯒ ꯂꯩꯔꯝꯃꯣꯏꯗꯧꯗꯣ ꯈꯪꯗꯅ ꯑꯗꯨꯝ ꯆꯪꯉꯝꯗ꯭ꯔꯕꯅꯦ ꯑꯩꯗꯤ꯫ ꯑꯗꯩ ꯂꯥꯏꯔꯤ, ꯅꯪ ꯐꯤ ꯌꯥꯎꯔꯛꯇ꯭ꯔꯣ? ꯅꯪ ꯐꯩꯖꯨꯞ ꯌꯥꯎꯗ꯭ꯔꯣ? ꯍꯩ, ꯀꯩ ꯅꯪ ꯄꯨꯔꯛꯇ꯭ꯔꯣ? ꯈꯔ ꯌꯨꯝ ꯆꯪꯉꯝꯗ꯭ꯔꯦ ꯋꯥꯅꯤ꯫ ꯍꯦꯔꯥ, ꯅꯥꯇꯩ ꯆꯥꯗ ꯋꯥ ꯉꯥꯛꯇ ꯁꯩꯇ꯫ ꯅꯪꯅ ꯄꯨꯔꯛꯑꯣꯏ ꯈꯪꯉꯗꯤ ꯑꯩ ꯌꯨꯝꯗ ꯑꯣꯐꯔ ꯑꯃ ꯂꯩꯍꯧꯔꯤ꯫ ꯅꯪꯅ ꯄꯨꯔꯛꯄ ꯌꯥꯏ, ꯅꯤꯡꯊꯝꯃꯨꯅꯤ ꯈꯪꯉꯦ ꯅꯪꯁꯨ ꯑꯣꯟꯊꯣꯛꯄ꯫ ꯐꯤ ꯐꯥꯎ ꯌꯥꯎꯗꯅ꯫ ꯉꯥꯛꯇ ꯉꯥꯏꯔꯦ, ꯅꯤꯡꯊꯝꯅ ꯊꯛ ꯊꯛꯅꯦꯅꯦ꯫ ꯐꯩꯖꯣꯝꯗꯤ ꯌꯥꯎꯔꯛꯄ ꯐꯩꯌꯦ꯫ ꯑꯁ ꯚꯥꯏ, ꯃꯗꯨ ꯌꯥꯝ ꯐꯠꯇ꯭ꯔꯦꯕꯨ꯫ ꯑꯁ, ꯆꯥꯛꯅ ꯃꯔꯣꯜ ꯑꯃ ꯂꯥꯝꯁꯜꯂꯤꯕ꯫ ꯆꯥꯛꯅ ꯃꯔꯣꯜ ꯑꯃ ꯂꯥꯝꯃꯤꯅꯤꯅꯦ꯫ ꯚꯥꯏ, ꯍꯣꯇꯦꯜ ꯂꯩꯅꯦ ꯚꯥꯏ꯫ ꯍꯣꯇꯦꯜ? ꯂꯩꯌꯦ, ꯍꯣꯇꯦꯜ ꯂꯩꯅꯦ꯫ ꯑꯁ, ꯆꯥ ꯒꯤꯂꯥꯁ ꯑꯝꯇꯪ ꯊꯛꯑꯗꯤ ꯍꯥꯎꯔꯝꯗꯕ꯭ꯔꯣ? ꯑꯦ, ꯍꯧꯗꯣꯛꯂꯛꯑꯣ ꯑꯗꯨꯅꯦ, ꯊꯛꯎꯁꯦ꯫ ꯊꯛꯎꯁꯤꯅꯦ꯫ ꯁꯦꯜ ꯂꯨꯄꯥ ꯑꯝꯇ ꯄꯨꯊꯣꯔꯛꯑꯣ꯫ ꯑꯦ, ꯑꯩꯉꯣꯟꯗꯔꯣ? ꯍꯣꯏꯅꯦ꯫ ꯁꯤꯀꯤ ꯑꯃ ꯌꯥꯎꯗꯦ ꯍꯋꯥꯅꯤ꯫ ꯑꯦꯔꯥ, ꯁꯤꯀꯤ ꯑꯃ ꯐꯥꯎ ꯌꯥꯎꯗ ꯀꯔꯤ ꯆꯥ ꯊꯛꯗꯣꯔꯤꯕ? ꯑꯦꯔꯥ, ꯅꯪ ꯆꯥꯎꯈꯠꯇꯦꯗ, ꯅꯣꯔꯣꯛ ꯇꯥꯈ꯭ꯔꯒꯦ꯫ ꯐꯔꯦ, ꯐꯔꯦ, ꯇꯣꯛꯑꯣ, ꯑꯗꯨꯒ ꯕꯤꯔꯤ ꯑꯃ ꯊꯛꯀꯦ꯫ ꯈꯥꯂꯤꯅꯦ ꯑꯩ ꯂꯥꯏꯖꯒ꯭ꯔꯥ, ꯑꯩ ꯕꯤꯔꯤꯅꯣ꯫ ꯀꯔꯤ ꯂꯪꯐꯩ ꯈꯨꯆꯠꯅꯣꯅꯦ ꯇꯧꯔꯤꯁꯤ? ꯒ꯭ꯌꯥꯟ ꯌꯥꯎꯔꯗꯤ ꯇꯥꯗꯦ꯫ ꯉꯁꯥꯏ ꯊꯛꯑꯅꯤ, ꯑꯣꯟꯊꯣꯛꯄ꯫ ꯌꯥꯝ ꯅꯨꯡꯉꯥꯏꯔꯣꯏꯗꯧꯔꯤꯕꯣ ꯉꯁꯤꯗꯤ꯫ ꯈꯠꯅ ꯋꯥꯅꯤꯗ ꯏꯕꯥꯅꯤ ꯃꯤ ꯅꯠꯇ꯭ꯔꯣ? ꯑꯦꯔꯥ, ꯆꯪꯁꯤꯁꯦ ꯍꯣꯇꯦꯜꯗ꯫ ꯂꯥꯎ꯫ ꯆꯪꯁꯦ꯫ ꯆꯪꯁꯤ꯫ ꯆꯥꯛ ꯈꯪꯗꯦ, ꯆꯥ ꯈꯪꯗꯦ, ꯇꯟ ꯈꯪꯗꯦ, ꯍꯣꯇꯦꯜꯗ ꯂꯩꯔꯝꯕꯗꯣ ꯄꯨꯛ ꯊꯟꯅꯕ ꯆꯥꯁꯤ꯫ ꯄꯨꯛ ꯊꯟꯅ ꯆꯥꯕꯗꯨꯕꯨꯗꯤ ꯑꯩꯒꯤ ꯗꯥꯏ ꯑꯣꯏꯒꯅꯤ꯫ ꯆꯥꯔꯗꯕꯅꯤ, ꯆꯥꯔꯦꯗꯅ꯫ ꯆꯥꯕ ꯍꯦꯛ ꯂꯣꯏꯔꯒꯅꯦ, ꯑꯩ ꯆꯠꯈ꯭ꯔꯒꯦ, ꯅꯪ ꯍꯣꯇꯦꯜꯗ ꯑꯗꯨꯝ ꯂꯩꯍꯧꯔꯣ꯫ ꯀꯥꯏ ꯄꯩꯁꯥꯗꯤ? ꯄꯩꯁꯥꯗꯣ ꯑꯩ ꯄꯤꯒꯦ꯫ ꯑꯦ, ꯃꯥ ꯄꯤꯗꯧꯅꯤ ꯑꯗꯨꯝ ꯍꯥꯏꯌꯣ꯫ ꯃꯥ ꯄꯩꯁꯥ ꯌꯥꯎꯔꯤ ꯄꯣꯠꯅꯦ, ꯑꯩ ꯈꯪꯉꯦ꯫ ꯅꯪ ꯄꯨꯡ ꯀꯌꯥꯗ ꯂꯥꯛꯇꯣꯔꯤꯅꯣ? ꯑꯦ, ꯄꯨꯡꯒꯤ ꯋꯥꯗꯤ ꯉꯥꯏꯈꯣꯗ꯫ ꯄꯩꯁꯥ ꯐꯪꯅꯅꯕ ꯇꯥꯜꯂꯨꯈꯤꯅꯤ, ꯄꯩꯁꯥ ꯌꯥꯎꯗꯅ ꯂꯥꯛ ꯌꯥꯗ꯭ꯔꯣ? ꯄꯨꯡꯒꯤ ꯋꯥ꯫ ꯑꯣ, ꯅꯣꯡ ꯅꯤꯅꯤ ꯋꯥꯒ ꯈꯪꯗꯦ꯫ ꯑꯩ ꯑꯗꯨꯝ ꯄꯪꯆꯥꯗ ꯆꯥꯋꯣ, ꯃꯥ ꯄꯤꯗꯧꯅꯤ ꯑꯗꯨꯝ ꯍꯥꯏꯌꯣ꯫ ꯑꯁ, ꯚꯥꯏ, ꯌꯥꯗꯦ, ꯅꯪ ꯊꯥ ꯃꯈꯥꯏ ꯑꯃ ꯂꯥꯛꯑꯅꯨꯕ꯫ ꯑꯩ ꯍꯣꯇꯦꯜꯗ ꯑꯗꯨꯝ ꯆꯥꯒꯦ꯫ ꯑꯩꯁꯦ ꯈꯔ ꯅꯣꯏꯅꯦ꯫ ꯃꯃꯩꯊꯪꯗ ꯍꯣꯇꯦꯜ ꯃꯄꯨꯗꯨꯅ "ꯀꯅꯥꯅꯣ ꯅꯣꯏ ꯂꯩꯀꯥꯏ, ꯅꯣꯏꯒꯤ ꯍꯣꯇꯦꯜꯗ ꯃꯤ ꯑꯃ ꯊꯥꯏꯗꯣ?" ꯍꯥꯏꯗ꯭ꯔꯥ? ꯑꯇꯣꯞꯄ ꯃꯤꯅ ꯏꯟꯁꯤꯟꯕꯤꯔꯛꯑꯗꯤ ꯃꯃꯩꯗ ꯑꯩꯁꯦ ꯇꯥꯟ ꯇꯥꯟ ꯐꯨꯒꯠꯂꯛꯇꯅ ꯅꯥꯇꯩ ꯆꯥꯗ ꯋꯥꯔꯤꯅꯦꯅ ꯁꯤꯕꯨ꯫ ꯚꯥꯏ, ꯑꯩ ꯆꯠꯄ ꯉꯝꯃꯔꯣꯏ, ꯑꯩ ꯁꯨꯝ ꯄꯣꯊꯥꯔꯅꯤ, ꯉꯝꯗ꯭ꯔꯦꯕꯣ, ꯌꯥꯗ꯭ꯔꯦꯕꯣ꯫ ꯅꯥꯇꯩ ꯆꯠꯄ ꯌꯥꯗ꯭ꯔꯦꯕꯣ꯫ ꯑꯁ, ꯑꯔꯦ, ꯑꯔꯦ꯫ ꯆꯠꯄꯗꯤ ꯉꯝꯗ꯭ꯔꯦ꯫ ꯀꯔꯝꯍꯥꯏꯅ ꯇꯧꯅꯤ? ꯉꯥꯏꯍꯥꯛ ꯄꯣꯊꯥꯔꯒ ꯋꯥꯈꯜ ꯈꯟꯕ ꯍꯥꯏꯕꯁꯦ꯫ ꯋꯥꯈꯜ ꯂꯧꯁꯤꯡ, ꯄꯨꯛꯅꯤꯡ ꯍꯧꯗꯣꯛ ꯃꯤꯔꯝ ꯌꯧꯔꯝꯅꯤ ꯚꯥꯏ꯫ ꯃꯤ ꯏꯃꯥ ꯏꯆꯥ ꯂꯩꯕ ꯂꯝ ꯅꯠꯇꯦ꯫ ꯆꯥꯛ ꯐꯪꯅꯕ, ꯁꯦꯟ ꯐꯪꯅꯕ ꯄꯩꯁꯥ ꯇꯥꯜꯂꯛꯏꯕꯅꯤꯀꯣ꯫ ꯑꯦ, ꯏꯕꯥꯅꯤ ꯂꯧꯁꯤꯡ ꯇꯥꯟꯅꯗꯣꯔꯤꯕ? ꯂꯧꯁꯤꯡ ꯍꯧꯔꯣ, ꯃꯔꯨꯞ꯫ ꯑꯗꯨꯗꯤ ꯂꯥꯎꯅꯦ, ꯚꯥꯏ, ꯋꯥ ꯑꯃ ꯈꯟꯅꯁꯤꯅꯦ꯫ ꯀꯩꯅꯣ? ꯅꯪ ꯂꯧꯁꯤꯡ ꯇꯥꯟꯅꯁꯤꯗ ꯑꯩ ꯅꯣꯛꯅꯤꯡꯉꯤꯕ꯫ ꯀꯩꯗꯧꯔꯒꯦ? ꯁꯤꯗ ꯃꯔꯤ ꯃꯔꯤ ꯆꯠꯈ꯭ꯔꯤ ꯈꯣꯡꯒꯨꯟꯁꯤ ꯀꯔꯤ ꯈꯣꯡꯒꯨꯟꯅꯣ? ꯂꯩꯕꯥꯛꯇ ꯆꯠꯂꯤꯕ ꯁꯥ ꯈꯣꯡꯒꯨꯟꯁꯤꯔꯣ? ꯁꯥ ꯈꯣꯡꯒꯨꯟꯁꯦ꯫ ꯁꯤ ꯆꯠꯂꯤꯁꯦ? ꯆꯠꯂꯤꯁꯦ꯫ ꯑꯦ, ꯑꯗꯨꯝ ꯄꯪꯅ ꯍꯪꯉꯦꯗ꯫ ꯀꯔꯤ ꯈꯣꯡꯒꯨꯟꯅꯣ ꯁꯤꯕꯣ? ꯁꯟ ꯈꯣꯡꯒꯨꯟꯅꯤ ꯀꯩꯅꯣꯅꯦ꯫ ꯆꯨꯝꯃꯤ, ꯁꯟ ꯈꯣꯡꯒꯨꯟꯅꯤ꯫ ꯈꯣꯡꯂꯛ ꯈꯥꯏꯗꯣꯛꯑꯦ, ꯈꯣꯡꯂꯛ ꯈꯥꯏꯗꯣꯛꯑꯦꯕ꯫ ꯈꯣꯡꯂꯛ ꯈꯥꯏꯗꯣꯛꯑꯦ꯫ ꯁꯒꯣꯜ ꯑꯣꯏꯔꯗꯤ ꯈꯣꯡꯂꯛ ꯈꯥꯏꯗꯣꯛꯑꯦ꯫ ꯍꯨꯏ ꯑꯣꯏꯔꯗꯤ ꯃꯔꯤ ꯃꯉꯥ ꯃꯆꯥ ꯃꯆꯥ ꯅꯤꯛꯀꯅꯦꯕ꯫ ꯁꯟ ꯈꯣꯡꯂꯛ ꯈꯣꯡꯒꯨꯟ꯫ ꯈꯥꯏꯗꯣꯛꯑꯦ ꯁꯟꯅꯤ꯫ ꯁꯟꯅꯤ, ꯆꯨꯝꯃꯤ꯫ ꯁꯟ ꯑꯣꯏꯔꯁꯨ ꯚꯥꯏ, ꯃꯁꯤ ꯑꯃꯣꯝꯅꯤꯅꯦ꯫ ꯑꯦ, ꯈꯣꯡꯒꯨꯟꯗꯕꯣ? ꯈꯣꯡꯒꯨꯟꯗ꯫ ꯑꯃꯣꯝꯅꯦ꯫ ꯑꯃꯣꯝꯗꯨꯒꯤ ꯋꯥ ꯅꯠꯇꯦ ꯚꯥꯏ, ꯁꯟꯁꯦ ꯒꯠꯐ ꯂꯩꯔꯦ꯫ ꯑꯦ, ꯃꯗꯨ ꯐꯥꯎꯗꯤ ꯍꯥꯏꯖꯤꯜꯂꯅꯨꯗ꯫ ꯃꯆꯥ ꯍꯣꯔꯦꯟ ꯍꯌꯦꯡ ꯈꯪꯗꯅ ꯁꯣꯏ ꯄꯣꯛꯑꯅꯤ꯫ ꯁꯦ, ꯐꯔꯦ, ꯐꯔꯦ, ꯐꯔꯦ꯫ ꯑꯩ ꯌꯥꯔꯒꯦ꯫ ꯁꯟ ꯑꯃꯣꯝꯅꯤ ꯒꯠꯐ ꯂꯩꯔꯦ, ꯈꯨꯗꯝ ꯆꯥꯡꯗꯝ ꯄꯨꯊꯣꯔꯛꯑꯣ, ꯄꯨꯛꯅꯤꯡ ꯂꯧꯁꯤꯡ ꯑꯣꯏꯅꯁꯦꯕ꯫ ꯍꯥꯏꯖꯒꯦ ꯃꯔꯨꯞ, ꯇꯥꯕꯤꯌꯨ꯫ ꯑꯝꯇ ꯍꯥꯏꯕꯤꯌꯨ꯫ ꯁꯥꯁꯤꯅ ꯆꯠꯄꯁꯦ, ꯃꯥꯒꯤ ꯈꯨꯃꯥꯡꯗ ꯇꯥꯔꯤꯕ ꯈꯣꯡꯒꯨꯜ ꯑꯗꯣ ꯇꯨꯡꯒꯤ ꯈꯨꯗꯨꯡꯅ ꯅꯦꯠ ꯅꯦꯠ ꯆꯠꯄꯅꯤ꯫ ꯈꯨꯃꯥꯡꯒꯤ ꯈꯣꯡꯐꯝꯁꯤꯗ ꯈꯨꯗꯨꯡꯅ ꯑꯃꯨꯛ ꯅꯦꯠꯂꯦ, ꯆꯨꯝꯃꯤ꯫ ꯅꯦꯠ ꯅꯦꯠ ꯆꯠꯄꯅꯤ꯫ ꯅꯦꯠꯂꯦ, ꯅꯦꯠꯂꯦ꯫ ꯑꯗꯨꯕꯨ ꯚꯥꯏ, ꯁꯤꯗꯤ ꯌꯦꯡꯉꯨ, ꯈꯨꯗꯨꯡ ꯑꯁꯤꯗ ꯈꯨꯃꯥꯡ ꯂꯥꯝ ꯐꯪꯗ꯭ꯔꯦ, ꯂꯟꯅ ꯊꯥꯔꯦ, ꯑꯃꯣꯝꯅꯤ꯫ ꯂꯟ, ꯂꯟ ꯊꯥꯏ, ꯆꯨꯝꯃꯤ꯫ ꯀꯔꯤꯒꯤꯗꯃꯛꯇ ꯊꯥꯏ? ꯁꯟ ꯑꯁꯤ ꯒꯠꯐ ꯂꯩꯔꯦ, ꯃꯄꯨꯛ ꯑꯗꯣ ꯆꯥꯎꯊꯣꯛꯑꯗꯅ, ꯈꯨꯗꯨꯡ ꯑꯗꯨꯅ ꯈꯨꯃꯥꯡ ꯂꯥꯝ ꯐꯪꯗꯗꯅ ꯂꯟꯅ ꯊꯥꯔꯤꯕꯅꯤ꯫ ꯀꯥꯟꯁꯟꯕ ꯌꯥꯗꯕꯅꯤꯅꯦ꯫ ꯍꯣꯏꯅꯦ꯫ ꯑꯣ꯫ ꯆꯨꯝꯃꯦ, ꯆꯨꯝꯃꯦ꯫ ꯒꯠꯐ ꯂꯩꯔꯒꯗꯤ ꯂꯥꯕ ꯅꯠꯇ꯭ꯔꯦ, ꯆꯨꯝꯃꯦ꯫ ꯚꯥꯏ, ꯑꯩ ꯑꯃꯨꯛ ꯆꯥꯎꯊꯣꯛꯅ ꯍꯥꯏꯒꯦꯗꯣ꯫ ꯍꯥꯏꯕꯤꯌꯨ꯫ ꯃꯁꯤꯗ ꯆꯠꯈ꯭ꯔꯤ ꯁꯟꯁꯦ, ꯃꯁꯤ ꯃꯃꯤꯠ ꯅꯥꯝꯃ ꯇꯥꯡꯉꯦꯗꯣ ꯃꯁꯤ꯫ ꯑꯦ, ꯈꯣꯡꯒꯨꯟꯗ꯫ ꯈꯣꯡꯒꯨꯟꯗ꯫ ꯐꯔꯦ, ꯐꯔꯦ, ꯈꯣꯡꯒꯨꯟꯗ ꯁꯟ ꯃꯃꯤꯠ ꯅꯥꯝ ꯇꯥꯡꯉꯦꯕ, ꯑꯔꯊ ꯑꯝꯇ ꯄꯤꯌꯨ꯫ ꯌꯦꯡꯉꯨ, ꯌꯦꯡꯉꯨ꯫ ꯑꯣ, ꯌꯦꯠ ꯊꯪꯕ ꯁꯖꯤꯛ ꯐꯠꯇ꯭ꯔꯥ? ꯆꯥꯗꯦꯀꯣ꯫ ꯆꯥꯗꯦ꯫ ꯑꯣꯏ ꯊꯪꯕ ꯁꯖꯤꯛ ꯐꯠꯈꯤꯗ꯭ꯔꯦ, ꯂꯩꯁꯟ ꯂꯩꯁꯟ ꯆꯥ ꯆꯠꯂꯤꯁꯦ꯫ ꯁꯟꯁꯦ ꯃꯃꯤꯠ ꯌꯦꯠ ꯇꯥꯡꯉꯦ ꯃꯁꯦ꯫ ꯁꯕꯥꯁ꯫ ꯑꯣ, ꯎꯔꯗꯤ ꯆꯥꯅꯤ꯫ ꯑꯧꯗꯗꯅ ꯍꯨꯟꯗꯣꯛꯑꯝꯕ ꯑꯎꯕ ꯆꯥꯔ ꯆꯥꯔ ꯆꯠꯂꯤꯕ ꯑꯗꯨꯅ ꯁꯟꯁꯦ ꯃꯃꯤꯠ ꯌꯦꯠ ꯇꯥꯡꯉꯦ ꯃꯁꯦ꯫ ꯑꯦ, ꯌꯥꯝ ꯚꯥꯏ, ꯃꯗꯨꯁꯨ ꯚꯥꯏ ꯈꯟꯅꯕ ꯌꯥꯕ ꯋꯥꯐꯝꯅꯤ꯫ ꯚꯥꯏ, ꯁ꯭ꯋꯥꯏ ꯇꯧꯈꯥꯏꯔꯤꯁꯤ ꯀꯔꯤꯒꯤꯅꯣ? ꯍꯥ? ꯁ꯭ꯋꯥꯏ ꯇꯧꯈꯥꯏꯔꯤꯁꯤ꯫ ꯑꯦꯔꯥ, ꯁꯤꯗꯤ ꯚꯥꯏ ꯂꯩꯀꯥꯏꯁꯤꯒꯤ ꯃꯣꯡꯐꯝꯅꯤꯅ ꯀꯕꯔ ꯍꯥꯏꯗꯣ꯫ ꯃꯤ ꯁꯤꯕꯒꯤ꯫ ꯑꯁꯤꯕꯒꯤ ꯄꯣꯠꯂꯣꯏꯐꯝ꯫ ꯆꯨꯝꯃꯤꯅꯦ, ꯁ꯭ꯋꯥꯏꯗ ꯍꯪꯒꯥꯝ ꯃꯔꯨ ꯈꯔ ꯍꯧꯔꯦ꯫ ꯑꯦ, ꯅꯨꯡꯉꯥꯏꯈꯤꯗ꯭ꯔꯦ, ꯆꯠꯊꯣꯛꯂꯣ ꯚꯥꯏ꯫ ꯀꯔꯤ ꯇꯧꯔꯒꯦꯅꯦ? ꯍꯪꯒꯥꯝ ꯃꯔꯨ ꯍꯧꯋꯦꯅ ꯆꯣꯡꯁꯤꯜꯂꯨꯔꯤꯗꯨꯕꯨ꯫ ꯑꯦ, ꯅꯪꯁꯨ ꯀꯥꯟꯅꯕ ꯍꯥꯏꯁꯦ ꯊꯤꯗꯧ ꯉꯥꯛꯇꯅꯤ꯫ ꯑꯁꯤꯕꯅ ꯎꯝꯕ ꯄꯩꯁꯥꯒ ꯇꯥꯜꯂꯛꯄ꯭ꯔꯥ ꯌꯦꯡꯕꯩ ꯋꯥꯅꯤ꯫ ꯑꯦ, ꯃꯩ ꯆꯥꯕꯗꯨ ꯀꯩꯗꯧꯅꯒꯦ ꯍꯥꯏꯅꯣ? ꯌꯦꯟꯁꯤꯟ ꯃꯅꯥ ꯄꯥꯏꯔ ꯇꯛꯊꯣꯛꯑꯗꯤ ꯌꯥꯕꯅꯦ꯫ ꯅꯪ ꯈꯪꯁꯨ ꯈꯪꯗꯅ ꯉꯥꯡꯉꯤꯅꯦ ꯇꯧꯔꯤꯁꯦ꯫ ꯚꯥꯏ, ꯌꯦꯡꯉꯣ, ꯁꯤꯗ ꯂꯩꯔꯤꯕ ꯃꯣꯡꯐꯝ ꯃꯌꯥꯝꯁꯤ ꯎꯔꯦꯗ꯫ ꯎꯔꯦ꯫ ꯁꯤꯗ ꯂꯩꯔꯤꯕ ꯃꯣꯡꯐꯝꯁꯦ ꯃꯁꯤ ꯏꯅꯥꯛ ꯈꯨꯟꯕ ꯁꯤꯕꯩꯅꯤ꯫ ꯑꯁꯣꯝꯗ ꯂꯩꯔꯤꯕ ꯃꯁꯦ ꯂꯥꯏꯔꯕ ꯁꯤꯕꯩꯅꯤ꯫ ꯁꯤ ꯅꯨꯡ ꯈꯤꯜꯂꯝꯕ ꯅꯠꯇꯦ, ꯐꯨꯔꯥ ꯁꯥꯔꯝꯕ ꯅꯠꯇꯦ, ꯃꯣꯡꯐꯝꯗꯨꯕꯨ ꯏꯅꯥꯛ ꯈꯨꯟꯕ ꯁꯤꯕꯩ ꯂꯥꯏꯔꯕ ꯀꯔꯝꯍꯥꯏꯅ ꯍꯥꯏꯗꯣꯔꯤꯕ? ꯃꯌꯦꯛ ꯁꯦꯡꯅ ꯇꯥꯎꯅ ꯃꯣꯡꯐꯝꯅ꯫ ꯑꯝꯇ ꯍꯥꯏꯌꯨꯅꯦ꯫ ꯁꯣꯝꯗ ꯂꯩꯔꯤꯕ ꯃꯣꯡꯐꯝ ꯑꯁꯦ ꯚꯥꯏ ꯃꯃꯥꯡꯂꯣꯝ ꯊꯪꯁꯦ꯫ ꯌꯦꯡꯉꯣ, ꯁꯝꯕꯟꯒ ꯈꯥꯔꯗꯅ ꯋꯥꯏ ꯇꯩꯔꯗꯅ, ꯐꯖꯅ ꯙꯨꯞ ꯊꯥꯡꯃꯩꯒ ꯊꯥꯔꯗꯅ ꯁꯦꯕꯥ ꯁꯦꯕꯤ ꯐꯖꯔꯤꯁꯦ꯫ ꯃꯆꯤꯟꯖꯥꯛ ꯆꯥꯕ ꯏꯅꯥꯛ ꯀꯩꯔꯥꯛ ꯈꯨꯟꯕ ꯃꯤ ꯂꯩꯕ, ꯌꯥꯝꯅ ꯁꯃꯔꯊ ꯂꯩꯕ ꯏꯅꯥꯛ ꯈꯨꯟꯕ ꯃꯤꯒꯤ ꯁꯦꯕꯥ꯫ ꯆꯨꯝꯃꯦ, ꯃꯗꯨꯃ ꯈꯟꯅꯕ ꯌꯥꯔꯦ꯫ ꯑꯗꯨꯒ ꯃꯅꯤꯡꯗ ꯂꯩꯔꯤꯕ ꯆꯥꯎ ꯆꯞ ꯃꯥꯟꯅꯕ ꯃꯣꯡꯐꯝ ꯑꯁꯤꯅ ꯃꯩꯇꯥꯜꯂꯣ ꯀꯔꯤꯑꯣ ꯏꯆꯥꯏ ꯆꯈꯥꯏ ꯇꯧꯔꯤꯁꯦ, ꯃꯁꯦ ꯂꯥꯏꯔꯕ ꯁꯤꯕꯩꯅꯤ꯫ ꯆꯨꯝꯃꯦ, ꯈꯟꯅꯕ ꯌꯥꯔꯦ꯫ ꯚꯥꯏ, ꯏꯕꯥꯅꯤ ꯋꯥꯅꯤꯡꯉꯥꯏ ꯂꯩꯇ꯭ꯔꯦꯗꯣ꯫ ꯀꯔꯤ? ꯁꯤ ꯆꯥꯛ ꯂꯩꯔꯦꯗꯣ, ꯏꯕꯥꯅꯤ꯫ ꯆꯥꯛ꯫ ꯆꯥꯛꯁꯨ ꯂꯩꯔꯦ꯫ ꯀꯗꯥꯏꯗ? ꯆꯥꯛ ꯆꯥꯔꯅꯤ ꯍꯧꯖꯤꯛ꯫ ꯆꯥꯁꯤꯅꯦ꯫ ꯄꯩꯁꯥꯁꯨ ꯂꯩꯔꯦ꯫ ꯄꯩꯁꯥ꯫ ꯄꯩꯁꯥꯁꯨ ꯐꯪꯉꯅꯤ꯫ ꯋꯥ, ꯀꯗꯥꯏꯗꯅꯣ? ꯌꯦꯡꯉꯨꯀꯣ, ꯃꯣꯡꯐꯝꯗ ꯁꯦꯟ ꯊꯧꯕ ꯌꯥꯅꯤꯌꯦ꯫ ꯃꯣꯡꯕꯟꯗ ꯁꯦꯟ ꯊꯧꯕ? ꯌꯥꯅꯤꯌꯦ꯫ ꯑꯣ, ꯐꯔꯦ ꯐꯔꯦ, ꯂꯩꯍꯧꯔꯣ, ꯑꯩ ꯌꯧꯔꯒꯦ꯫ ꯀꯔꯤꯅꯣ, ꯉꯥꯏꯈꯨꯑꯣ꯫ ꯀꯔꯤꯅꯣ? ꯃꯤ ꯁꯦꯟ ꯊꯧꯕ ꯌꯥꯅꯤꯔꯒ꯫ ꯃꯣꯡꯕꯟꯗ ꯁꯦꯟ ꯊꯧꯔ ꯀꯅꯥ ꯄꯤꯔꯛꯀꯗꯣꯏꯅꯣ? ꯌꯦꯡꯉꯣ, ꯌꯦꯡꯉꯣ꯫ ꯁꯤꯔꯤꯕ ꯃꯤꯁꯦ ꯃꯁꯤꯒꯤ ꯃꯌꯨꯝꯗꯨꯗ ꯆꯪꯁꯦ꯫ ꯃꯥꯅ ꯁꯤꯗ꯭ꯔꯤꯉꯩꯗ ꯑꯩꯉꯣꯟꯗꯒꯤ ꯄꯩꯁꯥ ꯄꯨꯈꯤ꯫ ꯃꯗꯨ ꯄꯤꯔꯣꯅꯦ, ꯊꯧꯒꯦ꯫ ꯅꯪ ꯎꯍꯧꯋꯦꯅ ꯁꯥꯈꯤꯗꯗꯤ ꯑꯣꯏꯌꯨ꯫ ꯆꯨꯝꯃꯦ, ꯆꯨꯝꯃꯦ, ꯅꯪꯗ ꯄꯩꯁꯥ ꯐꯪꯒꯅꯤ꯫ ꯁꯦꯟ ꯄꯤꯅꯕ ꯎꯍꯧꯋꯦꯅ ꯁꯥꯈꯤꯗꯗꯤ꯫ ꯑꯣ, ꯁꯤꯔꯤꯕ ꯃꯤ ꯑꯁꯤꯒꯤ ꯃꯌꯨꯝꯗ ꯆꯪꯁꯤ꯫ ꯆꯪꯁꯤ꯫ ꯑꯣ, ꯑꯗꯨꯒ ꯃꯥꯅ ꯁꯤꯗ꯭ꯔꯤꯉꯩ ꯃꯇꯝꯗ ꯅꯪꯉꯣꯟꯗꯒꯤ ꯄꯩꯁꯥ ꯄꯨꯈꯤ ꯍꯥꯏꯒꯦ꯫ ꯃꯗꯨꯃ ꯑꯩ ꯍꯥꯏꯒꯦ꯫ ꯑꯣ, ꯑꯩ ꯎꯍꯧꯋꯦꯅ ꯑꯩ ꯁꯥꯈꯤ ꯑꯣꯏꯌꯨ꯫ ꯄꯩꯁꯥ ꯄꯤꯅꯕꯗꯣ ꯎꯍꯧꯋꯦ꯫ ꯄꯩꯁꯥ ꯐꯪꯒꯅꯦꯕ꯫ ꯐꯪꯒꯅꯤ꯫ ꯂꯩꯍꯧꯔꯣ, ꯑꯩ ꯆꯠꯂꯦ꯫ ꯅꯨꯡꯉꯥꯏꯈꯤꯗ꯭ꯔꯦ꯫ ꯀꯔꯤꯗꯧꯕꯅꯣ ꯅꯪ ꯅꯤꯡꯍꯟꯅꯔꯤꯁꯤꯕꯣ? ꯀꯔꯤꯅꯣꯅꯦ, ꯃꯤꯔꯝꯗ ꯂꯥꯛꯑꯒ ꯀꯥꯔꯟ ꯇꯨꯔꯟ ꯌꯥꯝ ꯇꯧꯏꯕꯣ꯫ ꯀꯔꯤꯗ ꯆꯤꯡꯅꯔꯤꯅꯣ ꯍꯥꯏꯌꯣ꯫ ꯁꯤꯔꯤꯕ ꯃꯤ ꯑꯁꯤ ꯅꯨꯄꯥꯅꯤ ꯅꯨꯄꯤꯅꯤ ꯑꯍꯟꯅꯤ ꯑꯉꯥꯡꯅꯤꯁꯨ ꯈꯪꯗ, ꯌꯨꯝ ꯑꯗꯨꯗ ꯂꯩꯕꯅꯤ ꯃꯃꯤꯡ ꯑꯗꯨ ꯀꯧꯏꯁꯨ ꯈꯪꯗ, ꯃꯤꯒꯤ ꯁꯨꯡꯁꯤ ꯁꯤꯗꯕ ꯏꯃꯨꯡ ꯑꯃꯗ ꯄꯔꯕ ꯆꯪꯉꯒ, ꯅꯣꯏꯒꯤ ꯁꯤꯈꯤꯗꯣꯏ ꯄꯩꯁꯥ ꯇꯣꯜꯂꯤ ꯄꯤꯌꯨ ꯍꯥꯏꯔꯒ ꯅꯠꯇꯦ, ꯏꯃꯨꯡꯗꯨꯅ ꯀꯔꯤ ꯍꯥꯏꯔꯛꯀꯗꯣꯏꯅꯣ? ꯑꯦꯔꯥ, ꯅꯪ ꯋꯥꯈꯜ ꯌꯥꯝ ꯊꯦꯡꯖꯤꯜꯂꯦꯗ꯫ ꯁꯤꯔꯤꯕ ꯃꯤꯁꯦ ꯅꯨꯄꯥꯅꯤ, ꯅꯨꯄꯤꯅꯤ, ꯑꯉꯥꯡꯅꯤ, ꯑꯍꯟꯅꯤ, ꯀꯨꯆꯨ ꯀꯨꯃꯦꯟ ꯁꯨꯝ ꯇꯧꯏ, ꯆꯍꯤ ꯀꯌꯥ ꯁꯨꯔꯦ, ꯃꯃꯤꯡ ꯀꯔꯤ ꯀꯧꯏ ꯍꯥꯏꯕꯅꯆꯤꯡꯕꯗꯨꯗꯤ ꯂꯩꯀꯥꯏꯁꯤ ꯑꯔꯥꯛꯄ ꯃꯤꯅ ꯐꯖꯅ ꯍꯪꯗꯣꯛꯑ ꯒ꯭ꯌꯥꯟ ꯇꯥꯅ ꯆꯪꯉꯤꯗꯅ꯫ ꯂꯩꯀꯥꯏ ꯃꯤꯗ ꯍꯪꯉꯕꯨꯗꯤ ꯂꯣꯏ ꯈꯪꯉꯤꯗ꯫ ꯁꯨꯝ ꯆꯠꯇꯅ ꯉꯥꯛꯇ ꯂꯩꯈ꯭ꯔꯣ, ꯉꯥꯏꯍꯥꯛꯁꯨ ꯐꯝꯁꯦ ꯄꯣꯊꯥꯁꯤ ꯂꯥꯛꯑꯣ꯫ ꯚꯥꯏ, ꯚꯥꯏ, ꯌꯦꯡꯉꯨꯅꯦ꯫ ꯑꯥꯗ ꯑꯍꯜ ꯑꯃ ꯂꯥꯛꯏꯁꯦ ꯌꯦꯡꯉꯨꯅꯦ꯫ ꯂꯥꯛꯄ꯭ꯔꯥ? ꯁ꯭ꯋꯥꯏ ꯂꯩꯀꯥꯏꯁꯤ ꯃꯤ ꯃꯥꯜꯂꯤꯅꯦ꯫ ꯁ꯭ꯋꯥꯏ ꯃꯤ ꯃꯥꯜꯂꯤꯅꯦ꯫ नारायण नमस्कृतं कृष्ण वृंदावन सुरसी मतिराधिका नाथ अखिल भुवन बंधु प्रेम सिंधु कवच पूर्ण ज्ञानी तव शरण शरण देहि दास नारायण। ꯑꯣ, ꯈꯨꯔꯥ, ꯈꯨꯔꯥ, ꯑꯝꯇ ꯉꯥꯏꯕꯤꯈꯣ, ꯈꯨꯔꯥ꯫ ꯀꯔꯤꯅꯣ? ꯈꯨꯔꯥ, ꯏꯕꯨꯡꯉꯣ꯫ ꯈꯨꯔꯥꯅꯤꯗꯅ꯫ ꯏꯕꯨꯡꯉꯣ꯫ ꯑꯁ, ꯏꯃꯥꯏ, ꯍꯛꯆꯥꯡꯕꯨ ꯌꯥꯝ ꯐꯔꯝꯃꯦꯕꯣ꯫ ꯍꯣꯏ, ꯍꯛꯆꯥꯡꯁꯦ ꯗꯥꯛꯇꯔ ꯂꯩꯔꯨ ꯈꯔ ꯅꯨꯡꯉꯥꯏꯔꯦ꯫ ꯗꯥꯛꯇꯔꯗ ꯂꯩ ꯅꯨꯡꯉꯥꯏꯔꯕ꯭ꯔꯥ? ꯅꯨꯡꯉꯥꯏꯔꯦ, ꯅꯨꯡꯉꯥꯏꯔꯦ꯫ ꯈꯔ ꯑꯁ, ꯌꯥꯝ ꯐꯖꯔꯦ꯫ ꯑꯣ, ꯕꯤꯔꯤ ꯐꯥꯝꯕꯤꯒꯦꯔꯥ? ꯑꯩ ꯌꯥꯎꯔꯤ, ꯑꯩ ꯌꯥꯎꯔꯤ, ꯑꯩ ꯌꯥꯎꯔꯤ꯫ ꯌꯥꯎꯔꯤꯕ꯭ꯔꯥ? ꯍꯣꯏ, ꯌꯥꯎꯔꯒꯅ ꯑꯝꯇ ꯊꯛꯆꯒꯦ꯫ ꯍꯥ? ꯀꯔꯤ ꯇꯧꯔꯝꯃꯤꯅꯣ ꯅꯈꯣꯏꯅꯤꯗꯤ? ꯑꯦꯔꯥ, ꯁꯨꯝ ꯇꯧꯔꯦ꯫ ꯈꯨꯔꯥ, ꯁ꯭ꯋꯥꯏꯗꯩ ꯑꯣꯏꯕꯤꯔꯕ꯭ꯔꯥ? ꯁ꯭ꯋꯥꯏꯗꯩꯅꯤ, ꯁ꯭ꯋꯥꯏꯗꯩꯅꯤ꯫ ꯁ꯭ꯋꯥꯏꯗꯩꯅꯦ? ꯍꯣꯏ꯫ ꯋꯥꯔꯤ ꯅꯨꯡꯉꯥꯏꯗꯣꯔꯦ꯫ ꯍꯦ, ꯅꯪ ꯂꯥꯎ꯫ ꯀꯩꯅꯣ? ꯅꯪ ꯉꯁꯥꯏ ꯍꯥꯏꯗꯣ ꯌꯥꯗꯦ ꯍꯧꯖꯤꯛ꯫ ꯀꯩꯅꯣ, ꯀꯩꯅꯣ, ꯀꯩꯅꯣ? ꯁ꯭ꯋꯥꯏ ꯃꯤ ꯑꯝꯇ ꯊꯦꯡꯅꯒꯦ ꯇꯧꯅꯤ꯫ ꯎꯁꯤꯠ ꯊꯑꯣꯏꯗ ꯅꯪ ꯂꯣꯏꯅꯗꯣꯔꯤꯅꯤ꯫ ꯈꯨꯔꯥ! ꯈꯜꯂꯨ, ꯈꯜꯂꯨ, ꯈꯜꯂꯨ꯫ ꯉꯥꯏꯈꯣ, ꯈꯨꯔꯥ ꯂꯩꯀꯥꯏꯁꯤ ꯃꯤꯔꯥ? ꯃꯥꯅꯤ, ꯃꯥꯅꯤ, ꯃꯥꯅꯤ꯫ ꯑꯁ, ꯑꯗꯨ ꯑꯣꯏꯔꯕꯗꯤ ꯕꯤꯆꯥꯔ ꯆꯨꯝꯅ ꯇꯧꯕꯤꯌꯨ꯫ ꯉꯁꯤ ꯃꯤ ꯊꯤꯛ ꯇꯧꯒꯦ꯫ ꯅꯨꯡꯉꯥꯏ꯫ ꯊꯨꯒꯥꯏꯗꯣꯔꯦ꯫ ꯚꯥꯏ, ꯍꯜꯂꯅꯨ ꯉꯁꯤꯗꯤ꯫ ꯀꯔꯤꯅꯣ? ꯈꯥꯝꯕꯤꯅꯨꯀꯣ, ꯈꯨꯔꯥ꯫ ꯃꯁꯤ ꯃꯀꯣꯛ ꯊꯨꯒꯥꯏꯒꯦ ꯑꯝꯇ꯫ ꯈꯨꯔꯥ, ꯀꯨꯝꯕꯤꯅꯨ꯫ ꯁꯤꯅ ꯇꯥꯔꯦꯅꯦ, ꯀꯔꯤꯅꯣꯅꯦ? ꯀꯩꯁꯨ ꯆꯤꯡꯅꯅꯨ꯫ ꯈꯨꯔꯥꯒꯤ ꯇꯨ ꯅꯥꯝꯇꯤ ꯑꯣꯏ, ꯑꯩ ꯌꯥꯎꯔꯤ꯫ ꯑꯩꯈꯣꯏ ꯌꯥꯎꯔꯤ꯫ ꯑꯩ ꯌꯥꯎꯔꯤ꯫ ꯀꯔꯤꯒꯤꯅꯣ ꯅꯣꯏꯁꯦ? ꯅꯣꯏꯁꯦ, ꯅꯣꯏꯅꯤ ꯑꯇꯩꯒꯤ ꯅꯠꯇꯦ ꯈꯨꯔꯥ꯫ ꯃꯥꯒ ꯑꯩꯒ ꯃꯔꯩ ꯌꯦꯠꯅꯔꯤꯁꯦ꯫ ꯀꯔꯤꯒꯤꯅꯣ? ꯉꯁꯤ ꯅꯤꯄꯥꯅꯤ ꯄꯨꯔꯥ ꯁꯨꯔꯝꯃꯦ꯫ ꯀꯔꯤꯒꯤꯅꯣ? ꯁꯤꯗ ꯂꯩꯔꯤꯕꯁꯦ ꯃꯪꯁꯦ꯫ ꯃꯁꯤ ꯈꯨꯔꯥ, ꯃꯪꯂ ꯃꯪ ꯅꯠꯇꯕ꯭ꯔꯥ ꯑꯝꯇ ꯍꯥꯏꯕꯤꯌꯨ꯫ ꯃꯁꯦ꯫ ꯇꯣꯔꯕꯥꯟꯗꯩꯁꯦ꯫ ꯇꯣꯔꯕꯥꯟꯗꯩꯁꯦ꯫ ꯃꯁꯤ ꯉꯥꯏꯈꯣ, ꯑꯩꯈꯣꯏꯅ ꯈꯜꯂꯤ ꯅꯨꯄꯥ ꯁꯤꯕꯩꯔꯥ, ꯅꯨꯄꯤ ꯁꯤꯕꯩꯔꯥ? ꯋꯥꯔꯤꯗꯣ꯫ ꯅꯤꯄꯥꯁꯨ ꯅꯠꯇꯦ, ꯅꯨꯄꯤꯁꯨ ꯅꯠꯇꯦ, ꯃꯪꯁꯨ ꯅꯠꯇꯦ, ꯃꯁꯤ ꯃꯣꯡꯐꯝꯅꯦ꯫ ꯌꯥꯝ ꯅꯨꯡꯉꯥꯏꯔꯣꯏꯗꯧꯕ ꯃꯤꯅ ꯌꯥꯝ ꯊꯦꯡꯅꯗꯧꯕ꯫ ꯑꯣ, ꯈꯨꯔꯥ꯫ ꯍꯥ꯫ ꯃꯣꯡꯐꯝꯅꯦꯗꯤ ꯈꯪꯖꯔꯦ, ꯁꯤꯈ꯭ꯔꯤꯕ ꯃꯩ ꯊꯥꯈ꯭ꯔꯕꯗꯣ, ꯂꯧꯔꯒ ꯃꯨꯟꯈ꯭ꯔꯕꯗꯣ꯫ ꯅꯨꯄꯤꯔ ꯅꯨꯄꯥꯔꯕ? ꯅꯤꯄꯥꯅꯤ, ꯅꯤꯄꯥꯅꯤ, ꯅꯤꯄꯥꯅꯤ꯫ ꯅꯨꯄꯥ, ꯑꯩꯅ ꯆꯨꯝꯗ꯭ꯔꯥ? ꯅꯨꯄꯥ꯫ ꯑꯩꯅ ꯍꯥꯏꯕ ꯆꯨꯝꯗ꯭ꯔꯥ? ꯁꯤ ꯅꯨꯄꯥꯅꯦꯅ ꯑꯩꯅ ꯍꯥꯏꯔꯣ? ꯁꯤ ꯅꯨꯄꯥꯅꯦꯕ? ꯅꯨꯄꯥꯅꯦ꯫ ꯕꯁ, ꯈꯨꯔꯥ ꯄꯩꯁꯥ ꯊꯥꯅꯔꯤ ꯄꯣꯠꯅꯤꯀꯣ꯫ ꯀꯔꯤ? ꯃꯁꯤꯅ ꯅꯨꯄꯥꯅꯤꯀꯣ꯫ ꯅꯨꯄꯥꯅꯤ꯫ ꯑꯁ, ꯄꯩꯁꯥꯗꯣ ꯑꯩ ꯀꯣꯡꯉꯁꯨ ꯀꯣꯡꯉꯒꯦ꯫ ꯀꯔꯤꯒꯤꯅꯣ ꯅꯣꯏ ꯋꯥ ꯑꯝꯇ ꯌꯥꯝꯅ? ꯍꯥꯏꯖꯒꯦ, ꯈꯨꯔꯥ꯫ ꯃꯁꯤ ꯅꯤꯄꯥꯁꯦ, ꯑꯩꯅ ꯍꯪꯖꯗꯣꯏꯁꯦ, ꯍꯥꯏꯌꯣ꯫ ꯆꯍꯤ ꯀꯌꯥꯒꯤ ꯕꯣꯌꯣꯁꯅꯣ ꯃꯗꯨ ꯑꯝꯇ ꯍꯥꯏꯕꯤꯌꯨ꯫ ꯏꯕꯨꯡꯉꯣ, ꯅꯣꯏꯅꯤ ꯂꯣꯟ ꯂꯣꯟ ꯇꯧꯏ꯫ ꯑꯩꯈꯣꯏ ꯂꯣꯟꯗ? ꯂꯣꯟꯗ꯫ ꯆꯍꯤ ꯀꯌꯥꯃꯨꯛ? ꯆꯍꯤꯁꯤ 50ꯃꯨꯛ ꯌꯧꯅꯤꯡꯁꯤ ꯑꯗꯨꯝ ꯑꯣꯏꯔꯦ꯫ ꯑꯩꯈꯣꯏ ꯂꯣꯟꯗꯥꯅꯤꯗ꯫ ꯑꯩꯒ ꯂꯨꯅ ꯇꯤꯟꯅꯈ꯭ꯔ ꯃꯔꯨꯞꯅꯤ ꯀꯩꯅꯣ꯫ ꯃꯥꯏ ꯃꯃꯤꯡꯗꯣ ꯂꯩꯇꯣꯟꯗ ꯑꯃꯨꯛ ꯂꯩꯔꯦꯅꯦ꯫ ꯃꯃꯤꯡꯗꯣ ꯀꯔꯤ, ꯃꯃꯤꯡꯗꯣ ꯀꯔꯤ? ꯇꯣꯂꯃꯨ꯫ ꯇꯣꯂꯃꯨ ꯀꯧꯋꯦ꯫ ꯑꯩꯅ ꯍꯥꯏꯗꯣ ꯇꯣꯂꯃꯨ ꯀꯧꯋꯦꯗꯅ꯫ ꯑꯁꯤ ꯇꯣꯂꯃꯨꯅꯦ ꯁꯤ꯫ ꯕꯁ, ꯈꯨꯔꯥ ꯑꯩꯁꯦ ꯍꯪꯉꯣ ꯍꯪꯉꯣꯗ ꯆꯣꯞ ꯇꯧꯔꯤꯌꯦ꯫ ꯐꯔꯦ, ꯈꯨꯔꯥ, ꯑꯗꯨꯗꯤ ꯃꯣꯏ ꯏꯃꯨꯡꯁꯦ ꯃꯤ ꯀꯌꯥ ꯂꯩ? ꯑꯗꯨꯒ ꯃꯣꯏ ꯃꯆꯤꯟ ꯃꯅꯥꯎ ꯀꯌꯥ ꯂꯩ? ꯃꯃꯥ ꯃꯆꯥ, ꯃꯆꯤꯟ ꯃꯅꯥꯎ ꯃꯣꯏ ꯀꯌꯥ ꯂꯩ? ꯑꯝꯇ ꯍꯥꯏꯕꯤꯌꯨ꯫ ꯃꯣꯏ ꯕꯥꯔꯤ ꯁꯝꯕꯟꯗꯤ ꯍꯪꯒꯦ, ꯅꯪ ꯊꯥꯖꯗ꯭ꯔꯗꯤ ꯕꯥꯔꯤ ꯍꯪꯒꯦ꯫ ꯁꯝꯕꯟꯗꯤ, ꯃꯆꯤꯟ ꯃꯅꯥꯎ ꯁꯝꯕꯟꯗꯤ ꯀꯅꯥꯝꯇ ꯂꯩꯈꯤꯗ꯭ꯔꯦ꯫ ꯃꯇꯩ ꯃꯅꯥꯎꯗ ꯂꯩꯕꯅꯦ꯫ ꯑꯗꯨꯗ ꯃꯣꯏ ꯃꯥꯏ ꯃꯄꯨꯔꯣꯏꯁꯦ ꯁꯤꯗꯣꯛꯈ꯭ꯔꯕ꯫ ꯑꯩꯅ ꯍꯥꯏꯕ ꯅꯪ ꯊꯥꯖꯗ꯭ꯔꯦꯀꯣ? ꯑꯔꯦ, ꯑꯍꯟꯗ ꯂꯣꯏ ꯍꯪꯉꯣ, ꯂꯣꯏ ꯍꯪꯉꯣ꯫ ꯑꯩ ꯌꯥꯎꯔꯣꯏꯕ꯫ ꯃꯄꯨꯔꯣꯏꯁꯦ ꯁꯤꯗꯣꯛꯈ꯭ꯔꯦ꯫ ꯁꯤꯗꯣꯛꯈ꯭ꯔꯦ꯫ ꯃꯆꯥ ꯀꯌꯥ ꯊꯝꯂꯝꯃꯤ? ꯃꯆꯥ ꯑꯝꯇ ꯊꯝꯂꯝꯗꯦ꯫ ꯃꯆꯥꯁꯨ ꯂꯩꯍꯧꯗꯦ꯫ ꯑꯁ꯫ ꯅꯨꯄꯤꯗꯣ꯫ ꯑꯗꯨꯗꯤ ꯈꯨꯔꯥ ꯋꯥꯔꯛꯏꯅꯤ꯫ ꯌꯥꯝ ꯋꯥꯔꯦ꯫ ꯀꯔꯤꯒꯤꯅꯣ ꯍꯥꯏꯗ ꯃꯥꯅ ꯃꯆꯥꯁꯨ ꯂꯩꯍꯧꯗꯦ, ꯃꯃꯥ ꯃꯄꯥꯁꯨ ꯂꯩꯇ꯭ꯔꯕ꯫ ꯃꯣꯏ ꯅꯨꯄꯤꯁꯤꯒ ꯅꯤꯄꯥꯁꯤꯒꯗ ꯂꯩꯖꯕ꯫ ꯑꯗ ꯅꯨꯄꯥꯗꯨ ꯁꯤꯗꯣꯛꯈ꯭ꯔꯕ꯫ ꯑꯗꯨꯗꯤ ꯈꯨꯔꯥ ꯂꯩꯀꯥꯏ ꯑꯁꯤꯅ ꯐꯧ ꯆꯦꯡ ꯈꯔꯒ ꯄꯤꯕ꯭ꯔꯥ? ꯅꯨꯄꯤ ꯃꯆꯥꯗꯤ ꯀꯔꯤ ꯁꯨꯗ ꯍꯤꯡ? ꯃꯗꯨ ꯋꯥꯗꯤ ꯍꯥꯏꯔꯨꯅꯨ ꯏꯕꯨꯡꯉꯣ꯫ ꯂꯩꯀꯥꯏꯁꯤꯒꯤ ꯁꯦꯝꯕꯨꯐꯝ, ꯊꯨꯝꯕꯨꯐꯝ, ꯁꯅꯥ ꯂꯧꯐꯝ, ꯋꯥꯏꯐꯝ, ꯊꯝꯐꯝ ꯑꯣꯏꯔꯤꯅꯦ꯫ ꯃꯍꯥꯖꯣꯟ ꯏꯅꯥꯛ ꯈꯨꯟꯈ꯭ꯔ ꯄꯣꯠꯅꯤꯅꯦ꯫ ꯑꯩ ꯅꯨꯡꯉꯥꯏꯇ꯭ꯔꯗꯤ ꯉꯥꯏꯍꯥꯛꯇꯪ ꯍꯪꯕꯤꯔꯨꯒꯦꯗ ꯑꯩ꯫ ꯉꯥꯏꯍꯥꯛꯇꯪ ꯍꯪꯕꯤꯌꯨ, ꯍꯪꯕꯤꯌꯨ꯫ ꯑꯩ ꯆꯪꯕꯤꯔꯝꯒꯦ꯫ ꯑꯩ ꯃꯔꯨꯞꯅꯤ ꯀꯩꯅꯣ꯫ ꯁꯣꯔꯥ ꯆꯠꯍꯧꯗ꯭ꯔꯦ, ꯁꯣꯔꯥ ꯆꯠꯍꯧꯗ꯭ꯔꯦ꯫ ꯕꯥꯔꯇꯣꯟꯕꯨꯗꯤ ꯌꯧꯔꯛꯇꯕ꯫ ꯆꯪꯉꯝꯗ꯭ꯔꯗꯤ ꯅꯨꯡꯉꯥꯏꯒꯗ꯭ꯔꯗꯣ? ꯌꯥꯝ ꯏꯅꯥꯛ ꯈꯨꯟꯕꯖꯥꯠꯅꯤ꯫ ꯈꯨꯔꯥ ꯌꯥꯝ ꯈꯨꯟꯕ꯭ꯔꯥ? ꯑꯁ, ꯁꯨꯛꯁꯨ ꯁꯨꯗꯅ ꯁꯦꯟꯗꯣꯏꯗ ꯆꯥꯕꯗ ꯑꯗꯨꯝ ꯃꯄꯨꯟꯁꯤ ꯂꯣꯏꯔꯣꯏꯗꯣꯏꯅꯤ꯫ ꯃꯣꯏ ꯃꯌꯨꯝ ꯃꯀꯩ ꯌꯥꯝ ꯅꯨꯡꯉꯥꯏ꯫ ꯃꯣꯏ ꯌꯥꯝ ꯅꯨꯡꯉꯥꯏ꯫ ꯑꯣ꯫ ꯈꯨꯔꯥ ꯗꯣꯂꯥ ꯕꯤꯜꯗꯤꯡꯗ ꯂꯩꯔꯤꯕꯅꯤ ꯀꯩꯅꯣꯅꯦ꯫ ꯕꯤꯜꯗꯤꯡꯗ? ꯈꯪꯗ꯭ꯔꯅꯦ? ꯌꯨꯝꯁꯤ ꯑꯣꯏꯁꯤꯅꯦ꯫ ꯉꯥꯏꯈꯣꯅꯦ, ꯋꯥ ꯑꯃ ꯍꯪꯖꯒꯦ ꯈꯨꯔꯥ꯫ ꯀꯔꯤ? ꯑꯁꯤ ꯃꯥ ꯑꯩꯈꯣꯏ ꯃꯔꯨꯞꯁꯤꯅ ꯆꯠꯂꯨꯁꯤ ꯍꯥꯏꯔꯤꯁꯦ, ꯑꯩ ꯇꯟꯕ ꯑꯃ ꯂꯩꯅꯦ꯫ ꯀꯔꯤꯒꯤ? ꯂꯝ ꯊꯥꯞꯄꯗꯤ ꯀꯣꯟꯊꯣꯡꯗ ꯊꯥꯞꯄꯗꯤ ꯇꯜꯂꯤꯕ꯫ ꯈꯣꯏꯔꯣꯏ ꯊꯥꯎ ꯁꯤꯁꯦ ꯀꯣꯟꯊꯣꯡ ꯑꯃ, ꯑꯅꯤ, ꯑꯍꯨꯝ ꯁꯨꯕ ꯑꯁꯤꯁꯤꯅꯤ, ꯑꯥꯗꯩꯁꯦ꯫ ꯁꯤꯗꯩꯁꯦ? ꯑꯩ ꯈꯪꯉꯦ, ꯑꯣꯅꯦ, ꯁꯤꯗꯩꯅꯦ꯫ ꯀꯣꯟꯊꯣꯡ ꯑꯍꯨꯝ ꯁꯨꯁꯤꯅꯦ꯫ ꯃꯥꯏ ꯅꯨꯄꯤꯒꯤ ꯃꯃꯤꯡ ꯀꯔꯤ? ꯃꯃꯤꯡꯗꯣ, ꯀꯩꯅꯣ, ꯁꯈꯤ ꯀꯧꯕꯅꯦ꯫ ꯁꯈꯤ, ꯁꯈꯤ, ꯁꯈꯤ꯫ ꯑꯣ, ꯑꯩꯅ ꯍꯥꯏꯔꯤ ꯁꯈꯤ ꯀꯧꯋꯦꯅ ꯉꯁꯥꯏ꯫ ꯁꯈꯤ, ꯁꯈꯤ꯫ ꯑꯁ, ꯈꯨꯔꯥ ꯄꯩꯁꯥꯗꯤ ꯑꯩꯅ ꯈꯣꯡ ꯇꯥꯔꯦ꯫ ꯅꯨꯡꯉꯥꯏꯇ꯭ꯔꯦ ꯈꯨꯔꯥ꯫ ꯃꯥꯅ ꯆꯨꯝꯃꯨꯔꯥ? ꯑꯗꯨꯗꯤ ꯀꯣꯟꯊꯣꯡ ꯑꯍꯨꯝ ꯁꯨꯕꯗ? ꯑꯥ, ꯀꯣꯟꯊꯣꯡ ꯑꯍꯨꯝ ꯁꯨꯕꯗ꯫ ꯈꯨꯔꯥꯕꯨ ꯀꯗꯥꯏ ꯆꯠꯀꯦ ꯂꯥꯛꯄꯅꯣ? ꯑꯩꯗꯤ ꯁꯟ ꯑꯃ ꯑꯩ ꯃꯥꯡꯈꯤꯗ꯭ꯔꯥ, ꯑꯩ ꯂꯥꯏꯔꯤꯛ ꯇꯥꯛ ꯆꯠꯄꯗꯒꯤ ꯁꯟꯗꯨ ꯂꯧꯁꯟ ꯃꯇꯝ ꯑꯣꯏꯔꯦ, ꯅꯨꯃꯤꯠꯀ ꯊꯦꯡꯖꯤꯜꯂꯦꯅ ꯑꯩ ꯁꯨꯝ ꯊꯤꯔꯛꯄꯅꯦ꯫ ꯑꯣ, ꯁꯟꯗꯨ ꯂꯥꯕ꯭ꯔꯥ ꯑꯃꯣꯝꯂꯣ? ꯑꯦ, ꯑꯃꯣꯝꯅꯦ, ꯑꯃꯣꯝꯅꯦ, ꯑꯃꯣꯝꯅꯦ꯫ ꯑꯃꯣꯝ? ꯒꯠ ꯂꯩꯔꯕ꯭ꯔꯥ? ꯂꯩꯔꯦ, ꯂꯩꯔꯦ, ꯂꯩꯔꯦ꯫ ꯈꯨꯔꯥ, ꯀꯔꯤ ꯃꯃꯤꯠ ꯅꯥꯝꯒ ꯇꯥꯡꯕ ꯁꯟꯂꯣ? ꯑꯦ, ꯇꯥꯡꯉꯤ, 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 ꯃꯃꯤꯠ ꯇꯥꯡꯉꯤ, ꯃꯃꯤꯠ ꯇꯥꯡꯉꯤ꯫ ꯃꯃꯤꯠ ꯀꯔꯣꯝ ꯊꯪ ꯇꯥꯡꯉꯤ? ꯃꯃꯤꯠ ꯌꯦꯠ ꯊꯪ ꯇꯥꯡꯉꯤ꯫ ꯌꯦꯠ ꯊꯪꯕ? ꯈꯨꯔꯥ, ꯁꯟ ꯃꯥꯡꯗ꯭ꯔꯦ, ꯁꯟ ꯂꯩꯔꯦ꯫ ꯁꯟꯗꯣ ꯃꯆꯥ ꯄꯣꯛꯈꯤꯗ꯭ꯔꯤ꯫ ꯁꯟꯗꯣ ꯌꯨꯝꯗ ꯆꯠꯈ꯭ꯔꯦ, ꯑꯩ ꯎꯍꯧꯔꯦ꯫ ꯑꯩ ꯒꯟꯐ ꯂꯩꯔꯦ, ꯂꯧꯕꯨꯛꯇꯒꯁꯦ ꯃꯆꯥ ꯄꯣꯛꯅ ꯍꯨꯏꯅꯒ ꯆꯥꯕꯤꯔ ꯑꯩ ꯁꯨꯝ ꯊꯤꯔꯛꯄꯅꯦꯕ꯫ ꯑꯦ, ꯁꯟꯅꯥꯎ ꯄꯣꯛꯈꯤꯗ꯭ꯔꯤ, ꯆꯠꯈ꯭ꯔꯦ, ꯌꯨꯝ ꯆꯠꯈ꯭ꯔꯦ, ꯑꯩ ꯎꯍꯧꯔꯦ꯫ ꯃꯆꯨꯗꯤ ꯈꯪꯍꯧꯗ꯭ꯔꯦ ꯑꯩꯁꯨ꯫ ꯃꯆꯨ ꯈꯪꯍꯧꯗꯕ? ꯍꯣꯏ, ꯈꯪꯍꯧꯗ꯭ꯔꯦ꯫ ꯆꯠꯈ꯭ꯔꯕ ꯏꯃꯣ? ꯆꯠꯈ꯭ꯔꯦ꯫ ꯑꯦ, ꯑꯗꯨꯗꯤ ꯑꯩ ꯑꯝꯇ ꯁꯟ ꯑꯝꯇ ꯂꯣꯏꯁꯤꯜꯂꯨꯒꯦ꯫ ꯁꯣꯏꯗ ꯌꯣꯡꯆꯥꯛꯀ ꯆꯥꯔꯝꯗꯥꯏ꯫ ꯌꯨꯝꯗ ꯂꯧꯁꯤꯟꯕ ꯂꯩꯇꯦ, ꯃꯅꯥ ꯃꯁꯤꯡ ꯆꯥꯔꯝꯗꯥꯏ꯫ ꯃꯅꯥ ꯃꯁꯤꯡ ꯌꯣꯡꯆꯥꯛꯀ ꯆꯥꯔꯝꯗꯥꯏ꯫ ꯍꯣꯏ, ꯍꯣꯏ, ꯌꯣꯡꯆꯥꯛ ꯊꯤ ꯑꯍꯟꯁꯤ ꯒ꯭ꯌꯥꯟꯗꯤ ꯌꯥꯝ ꯐꯩ꯫ ꯍꯪꯕꯤꯔꯨꯁꯣ, ꯍꯪꯕꯤꯔꯨꯁꯣ, ꯍꯪꯕꯤꯔꯨꯁꯣ꯫ ꯍꯣꯏ꯫ ꯃꯣꯏꯅꯦ, ꯃꯔꯨꯞꯅꯦꯗ꯫ ꯃꯔꯨꯞꯅꯦ, ꯃꯔꯨꯞ꯫ ꯂꯩꯈꯤꯗ꯭ꯔꯤꯁꯦ꯫ ꯍꯣꯏ, ꯍꯣꯏ꯫ ꯑꯁ, ꯍꯪꯕꯤꯔꯨ, ꯃꯥ ꯏꯕꯦꯝꯃꯗꯨꯅꯅꯦ ꯌꯥꯝꯅ ꯍꯔꯥꯎꯖꯅꯤ, ꯃꯔꯨꯞ ꯃꯄꯥꯡ ꯍꯪꯕ꯫ ꯍꯣꯏ, ꯍꯣꯏ, ꯃꯥꯅꯤꯅꯦ꯫ ꯑꯩ ꯁꯣꯔꯥ ꯆꯠꯍꯧꯗ꯭ꯔꯕꯅꯤ꯫ ꯌꯦꯡꯉꯣ, ꯌꯦꯡꯉꯣ, ꯈꯨꯔꯥ꯫ ꯂꯣꯏ ꯈꯪꯗꯣꯛꯑꯣ꯫ ꯂꯣꯏ ꯈꯪꯗꯣꯔꯦ, ꯅꯨꯡꯉꯥꯏꯔꯦ꯫ ꯈꯠꯅꯕꯗꯨꯗꯅꯦ ꯑꯋꯣꯏꯕ ꯑꯣꯏꯔꯕꯣꯏ ꯅꯤꯡꯖꯥꯠꯅꯤꯅꯦ꯫ ꯅꯪꯗꯤ ꯈꯪꯗꯦ, ꯅꯪ ꯉꯁꯥꯏ ꯐꯤ ꯌꯥꯎꯗꯦ, ꯅꯨꯡꯁꯥ ꯌꯥꯝ ꯊꯤꯗꯥꯏ꯫ ꯑꯩꯗꯤ ꯐꯤ ꯑꯃ ꯐꯪꯉꯦ꯫ ꯅꯨꯡꯉꯥꯏꯔꯦ꯫ ꯍꯣꯏ꯫ ꯂꯨꯝꯕ ꯍꯧꯔꯦ ꯑꯩꯗꯤ꯫ ꯅꯪ ꯐꯤ ꯌꯥꯎꯔꯛꯇꯦ ꯀꯗꯥꯏꯗꯩꯅꯣ? ꯌꯥꯎꯗꯦꯅ ꯍꯧꯖꯤꯛ ꯈꯟꯅꯕꯗ ꯃꯔꯦꯡ ꯃꯥꯗꯤ ꯀꯦꯁꯤ ꯁꯦꯠꯅꯕ ꯂꯧꯕꯅꯦ ꯑꯩꯅ꯫ ꯄꯤꯈꯤꯗ꯭ꯔꯦ꯫ ꯀꯩꯗꯧ ꯄꯤꯔꯨꯅꯤ? ꯃꯥꯗꯤ ꯃꯌꯨꯝꯅꯤ, ꯁꯤ ꯅꯠꯇ꯭ꯔꯁꯨ ꯕꯤꯛꯇꯔ ꯃꯔꯥꯡ ꯀꯥꯏ ꯂꯩꯔꯝꯒꯅꯤ, ꯑꯩꯈꯣꯏ ꯂꯪꯐꯩꯅꯤ ꯀꯔꯤꯝ ꯌꯥꯎꯗꯦ꯫ ꯁꯤ ꯅꯠꯇꯅ ꯀꯔꯤꯅ ꯂꯦꯟꯅꯗꯣꯔꯤꯅꯣ? ꯚꯥꯏ, ꯃꯗꯨꯃ ꯂꯩꯔꯗꯤ ꯏꯕꯥꯅꯤ ꯈꯥꯎ ꯈꯥꯎ ꯂꯦꯟꯅꯕ ꯌꯥꯔꯅꯤꯍꯦ꯫ ꯑꯗꯨ ꯅꯪ ꯌꯥꯎꯗ꯭ꯔꯗꯤ ꯂꯨꯝꯃꯅꯤ꯫ ꯑꯗꯨꯗꯤ ꯚꯥꯏ, ꯀꯝꯗꯧꯁꯦꯕ ꯈꯟꯅꯔꯁꯤ꯫ ꯁꯦ, ꯃꯈꯥꯁꯦ, ꯀꯔꯤ ꯈꯟꯅꯁꯤꯒꯦ? ꯅꯪꯁꯨ ꯄꯨꯛꯅꯤꯡ ꯂꯧꯁꯤꯡ ꯒ꯭ꯌꯥꯟ ꯂꯩꯃꯤ꯫ ꯑꯝꯇ ꯈꯟꯅꯁꯤ, ꯍꯧꯗꯣꯔꯛꯎꯕ꯫ ꯅꯪꯅ ꯍꯥꯏꯕ ꯑꯩ ꯏꯟꯒꯦ꯫ ꯃꯁꯤ ꯚꯥꯏ, ꯑꯩꯅ ꯈꯟꯕ ꯑꯃ ꯂꯩꯅꯦ꯫ ꯃꯁꯤ ꯑꯩꯅ ꯈꯟꯕ ꯑꯃ ꯂꯩꯔꯤꯁꯤꯅꯤ꯫ ꯃꯁꯤꯒꯤ ꯃꯣꯡꯐꯝꯁꯦ, ꯃꯁꯤ ꯏꯕꯥꯅꯤ ꯆꯪ ꯇꯧꯈꯥꯏꯔꯕ, ꯍꯣꯒꯥꯏꯔꯕ꯫ ꯑꯅꯧꯕꯅꯤ, ꯀꯨꯏꯈꯤꯗ꯭ꯔꯤꯗ ꯑꯩꯗꯣ꯫ ꯀꯨꯏꯗ꯭ꯔꯤꯕꯅꯤ꯫ ꯑꯗꯨ ꯑꯣꯏꯔꯕꯗꯤ ꯏꯕꯥꯅꯤ ꯇꯧꯈꯥꯏꯔꯒ ꯃꯅꯨꯡ ꯑꯁꯤꯗ ꯅꯪꯁꯦ ꯐꯖꯅ ꯐꯨꯝꯖꯤꯜꯂꯕ꯫ ꯑꯦꯔꯥ, ꯅꯪꯁꯨ꯫ ꯀꯔꯤꯅꯣ? ꯃꯅꯨꯡꯗ ꯐꯨꯝꯖꯤꯜꯂꯦ, ꯑꯩ ꯁꯤꯔꯣꯏꯗ꯭ꯔꯣ? ꯀꯩꯅꯣ, ꯁꯣꯔ ꯍꯣꯟꯅꯕ ꯈꯥꯛꯇꯣꯏꯅꯤ ꯀꯩꯅꯣꯅꯦ꯫ ꯑꯣ, ꯃꯅꯤꯟ ꯆꯪꯐꯝ ꯐꯥꯠꯁꯦꯕ꯫ ꯑꯣ, ꯃꯈꯨꯜ ꯑꯃꯗꯤ ꯊꯝ ꯇꯥꯔꯦ꯫ ꯑꯣ, ꯌꯥꯏ, ꯌꯥꯏ, ꯑꯗꯨ ꯑꯣꯏꯔꯗꯤ꯫ ꯑꯗ ꯅꯪꯅ ꯂꯩꯍꯧꯔꯦꯀꯣ꯫ ꯃꯗꯨꯗꯒꯤ ꯑꯩꯅ ꯍꯥꯏꯔꯤꯕ ꯀꯔꯤ ꯁꯈꯤ ꯍꯥꯏꯕ꯭ꯔꯥ ꯍꯧꯖꯤꯛꯀꯤꯗꯣ? ꯑꯣ, ꯁꯈꯤ꯫ ꯁꯈꯤ, ꯅꯨꯄꯤꯗꯣ꯫ ꯅꯨꯄꯤꯗꯣ꯫ ꯃꯥꯒꯤ ꯃꯌꯨꯝꯗ ꯆꯪꯉꯦꯔꯒ ꯑꯩꯅ ꯃꯥꯕꯨ ꯄꯣꯔꯦꯔꯒ ꯑꯩꯅ ꯃꯐꯝ ꯃꯣꯡꯐꯝ ꯇꯥꯅ ꯑꯃꯨꯛ ꯄꯨꯊꯣꯔꯛꯄ꯫ ꯑꯦ, ꯅꯪꯒꯤꯁꯦ ꯈꯪꯉꯦꯕ ꯑꯩ꯫ ꯀꯩꯅꯣ? ꯃꯥꯏꯕꯒꯤ ꯂꯣꯟꯗꯥꯗ꯫ ꯃꯥꯏꯕꯒꯤ ꯂꯣꯟ꯫ ꯏꯁ, ꯑꯗꯨ ꯃꯤ ꯎꯈꯤꯅ ꯍꯥꯟꯅ ꯃꯤ ꯂꯥꯛꯇ꯭ꯔꯤꯉꯩ ꯈꯔ ꯁꯤꯉꯩꯗ ꯑꯝꯇ ꯇꯧꯈꯥꯏ꯫ ꯇꯧꯈꯥꯏꯁꯤ ꯌꯥꯏꯅꯦ꯫ ꯇꯧꯈꯥꯏꯁꯤ꯫ ꯑꯝꯇ ꯍꯣꯒꯥꯏ, ꯑꯝꯇ ꯍꯣꯒꯥꯏ꯫ ꯑꯩꯈꯣꯏ, ꯏꯁ꯫ ꯚꯥꯏ꯫ ꯚꯥꯏ, ꯕꯣꯡ ꯕꯣꯡ ꯇꯥꯏꯍꯦ, ꯚꯥꯏ꯫ ꯂꯩꯉꯣꯏ ꯉꯥꯛꯇꯅꯤ, ꯂꯩꯉꯣꯏ ꯉꯥꯛꯇꯅꯤ꯫ ꯅꯨꯡꯗꯤ ꯅꯨꯡꯉꯥꯏꯌꯦ꯫ ꯚꯥꯏ, ꯑꯁ, ꯑꯁ, ꯌꯥꯔꯦ, ꯌꯥꯔꯦ꯫ ꯃꯣꯏ ꯁꯦꯕꯥ ꯁꯦꯕꯤ ꯌꯥꯝ ꯐꯖꯩꯌꯦꯕ ꯃꯩꯁꯦ꯫ ꯃꯩ ꯆꯥꯛꯄ ꯂꯣꯏꯗ꯭ꯔꯤꯉꯩ ꯁꯔꯨ ꯃꯇꯦꯛ ꯃꯇꯦꯛ ꯌꯥꯝ ꯌꯥꯎꯔꯝꯃꯦ꯫ ꯑꯁ, ꯃꯅꯨꯡꯁꯦ ꯌꯥꯝ ꯃꯣꯠꯂꯤꯕꯣ꯫ ꯌꯥꯝ ꯃꯣꯠꯈ꯭ꯔꯦꯗ꯫ ꯍꯣꯏꯅꯦ, ꯃꯩꯇꯥꯟ ꯌꯥꯝ ꯂꯩꯅꯦꯍꯦ꯫ ꯍꯣꯏꯅꯦ꯫ ꯚꯥꯏ, ꯑꯩ ꯆꯪꯒꯦꯀꯣ꯫ ꯑꯁ, ꯅꯪ ꯂꯩꯗꯧ ꯖꯒꯥꯁꯤ ꯌꯥꯝ ꯃꯣꯠꯂꯤ꯫ ꯑꯩ ꯆꯪꯒꯦ, ꯆꯟꯕ꯭ꯔꯥ ꯌꯦꯡꯁꯤꯀꯣ꯫ ꯑꯝꯇ ꯌꯦꯡꯉꯣ ꯚꯥꯏ, ꯃꯤ ꯂꯥꯛꯇ꯭ꯔꯤꯉꯩꯗ, ꯃꯤ ꯂꯥꯛꯇ꯭ꯔꯤꯉꯩꯗ꯫ ꯃꯤ ꯂꯥꯛꯇ꯭ꯔꯤꯉꯩꯗ꯫ ꯑꯝꯇ ꯐꯝꯃꯣ, ꯑꯝꯇ ꯃꯅꯨꯡ ꯆꯪꯉꯣ, ꯌꯥꯔꯣ꯫ ꯂꯩꯕꯥꯛꯇꯣ ꯇꯞ ꯇꯞ ꯈꯣꯆꯜꯂꯣ꯫ ꯑꯩ ꯑꯀꯣꯏꯕꯁꯤ ꯅꯦꯠꯁꯜꯂꯛꯀꯦ, ꯅꯪ ꯑꯗ ꯂꯩꯀꯣ꯫ ꯈꯣꯆꯜꯂꯣ꯫ ꯍꯣꯏ, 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 ꯍꯣꯏ꯫ ꯑꯁ, ꯍꯣꯏ꯫ ꯑꯁ, ꯀꯟꯅ ꯅꯦꯝꯃꯜꯂꯦ, ꯌꯥꯔꯦ꯫ ꯁꯤꯕꯅꯦꯕꯨ ꯑꯗꯨꯝ ꯈꯥꯡꯉꯨ꯫ ꯑꯣ, ꯚꯥꯏ꯫ ꯑꯣ, ꯀꯧꯕ꯭ꯔꯣ? ꯀꯧꯗꯅ ꯈꯨꯝꯃꯛꯏ ꯀꯔꯤꯒꯤꯅꯣ? ꯑꯣ, ꯍꯥꯏꯌꯣ, ꯍꯥꯏꯌꯣ꯫ ꯄꯩꯁꯥꯗꯣ ꯈꯔ ꯄꯧꯍꯜꯂꯣ꯫ ꯑꯣ, ꯁꯣꯏꯔꯣꯏꯌꯦ, ꯁꯣꯏꯔꯣꯏꯌꯦ꯫ ꯑꯣ, ꯚꯥꯏ꯫ ꯑꯣ, ꯀꯧꯕ꯭ꯔꯣ? ꯀꯔꯤꯒꯤꯅꯣ ꯑꯩꯅ ꯀꯧꯗ꯭ꯔꯒ ꯅꯪꯅ ꯈꯨꯝꯃꯛꯏꯕꯣ? ꯍꯥꯏꯌꯣ, ꯍꯥꯏꯌꯣ꯫ ꯑꯣ, ꯈꯔ ꯊꯨꯅ ꯍꯟꯗꯣꯛꯑꯔꯥꯎꯑꯣ꯫ ꯀꯔꯤꯒꯤꯅꯣ? ꯁꯟ ꯑꯉꯥꯎꯕ ꯂꯥꯛꯑꯒ ꯃꯆꯤ ꯐꯦꯡꯖꯤꯜꯂꯔꯗꯤ꯫ ꯑꯣ, ꯍꯣꯏ, ꯍꯣꯏ, ꯍꯣꯏ꯫ ꯑꯔꯦ, ꯑꯔꯦ, ꯚꯥꯏ, ꯂꯩꯍꯧꯔꯣ, ꯅꯨꯡꯉꯥꯏꯔꯦ꯫ ꯌꯨꯝ ꯁꯣꯝꯗ ꯀꯣꯅꯨꯡ ꯑꯍꯨꯝ ꯁꯨꯕꯗꯅꯦ ꯆꯪꯈ꯭ꯔꯒꯦ꯫ ꯑꯗꯨꯒ ꯚꯥꯏ, ꯅꯪꯗꯤ ꯃꯗꯨꯗ ꯁꯨꯝ ꯄꯣꯊꯥꯍꯧꯔꯗꯧꯅꯤꯗꯣ꯫ ꯑꯣ, ꯁꯤꯗ ꯂꯩꯁꯤ ꯑꯣꯏꯇꯥꯔꯦ꯫ ꯕꯤꯜꯗꯤꯡ ꯁꯥꯕ, ꯌꯥꯝ ꯅꯨꯡꯉꯥꯏ ꯌꯥꯏꯐꯕ, ꯖꯤꯡꯒꯅ ꯄꯨꯡꯉꯧ ꯉꯧꯅ ꯀꯨꯞꯄꯤꯒ ꯌꯨꯝꯁꯦ꯫ ꯃꯥꯏ ꯃꯃꯤꯡꯗꯨꯕꯨ ꯁꯈꯤ, ꯁꯈꯤ ꯍꯥꯏ ꯃꯥꯜꯂꯦꯀꯣ꯫ ꯑꯣ, ꯏꯃꯨꯡꯁꯤꯕꯨ ꯀꯅꯥ ꯀꯅꯥ ꯂꯩꯒꯦ? ꯑꯣ, ꯀꯅꯥ ꯑꯣꯏꯕꯤꯔꯕꯅꯣ? ꯏꯃꯨꯡ ꯑꯁꯤꯒꯤ ꯃꯄꯨꯒ ꯂꯩꯔꯗꯤ ꯑꯝꯇ ꯂꯦꯡꯊꯣꯛꯄꯤꯔꯣ꯫ ꯍꯩꯃꯥ, ꯇꯥꯗ꯫ ꯀꯩ ꯊꯕꯛꯀꯤꯅꯣ? ꯏꯕꯦꯝꯃ꯫ ꯇꯥꯗ꯫ ꯌꯨꯝ ꯑꯁꯤꯒꯤ ꯃꯄꯨꯔꯥ? ꯌꯨꯝ ꯑꯁꯤꯒꯤ ꯃꯄꯨꯅꯤ꯫ ꯅꯨꯡꯉꯥꯏꯔꯦꯗ, ꯁꯨꯝ ꯏꯕꯨꯡ ꯀꯔꯤꯒꯨꯝꯕ ꯊꯕꯛ ꯑꯃꯒꯤ ꯁꯨꯝ ꯆꯠꯊꯣꯛꯆꯔꯛꯄꯅꯤꯗ꯫ ꯇꯥꯗ꯫ ꯅꯨꯡꯉꯥꯏꯖꯔꯦꯗ, ꯁꯩꯇ꯫ ꯌꯥꯝ ꯅꯨꯡꯉꯥꯏ ꯌꯥꯏꯐꯅ ꯄꯥꯜꯂꯝꯃꯦ꯫ ꯍꯣꯏ, ꯇꯥꯗ꯫ ꯍꯣꯏꯅꯦ, ꯍꯣꯏꯅꯦ, ꯏꯕꯦꯝꯃ꯫ ꯀꯔꯤꯅꯣ, ꯑꯩꯗꯤ ꯀꯨꯏꯔꯦꯗ ꯂꯥꯛꯇꯕ꯫ ꯌꯥꯅꯤ, ꯌꯥꯅꯤ, ꯏꯕꯦꯝꯃ꯫ ꯇꯥꯗ, ꯍꯥꯎ꯫ ꯐꯤꯗꯥ ꯁꯣꯝꯗ ꯂꯦꯡꯁꯤꯟꯕꯤꯌꯨ꯫ ꯍꯦꯔꯥ, ꯊꯥꯔꯨꯅꯨꯗ꯫ ꯍꯦꯔꯥ꯫ ꯅꯪ ꯌꯨꯝꯗ ꯂꯥꯛꯄꯕꯨ ꯀꯔꯤꯅꯣ? ꯅꯨꯡꯁꯤꯗ, ꯏꯕꯦꯝꯃ, ꯑꯩꯕꯨ ꯚꯥꯕ ꯑꯃ ꯏꯇꯥ ꯇꯥꯗꯦꯅꯦ꯫ ꯀꯩꯗꯧꯔꯕꯒꯦ, ꯇꯥꯗ? ꯀꯨꯏꯅ ꯎꯅꯃꯟꯗ꯭ꯔꯗꯅ ꯒ꯭ꯌꯥꯟ ꯑꯃ ꯇꯥꯗ꯭ꯔꯕꯅꯤꯅꯦ꯫ ꯁꯤ ꯊꯣꯛꯆꯣꯝꯒꯤ ꯏꯃꯨꯡ ꯅꯠꯇ꯭ꯔꯣ? ꯃꯥꯅꯤ꯫ ꯍꯣꯏꯅꯦ, ꯑꯩꯁꯨ ꯑꯣꯏꯔꯝꯒꯅꯤ ꯑꯗꯨꯝ ꯈꯜꯂꯤꯅꯦ꯫ ꯍꯩꯃꯥ꯫ ꯇꯣꯂꯨꯃꯨꯒꯤ꯫ ꯃꯥꯅꯤ, ꯃꯥꯅꯤ꯫ ꯍꯣꯏꯅꯦ, ꯑꯩ ꯃꯔꯨꯞꯅꯤꯅꯦ꯫ ꯏꯕꯦꯝꯃ, ꯅꯪꯗꯤ ꯑꯩꯕꯨ ꯀꯥꯎꯔꯦꯗꯣ꯫ ꯊꯣꯏꯗꯣꯛꯄ ꯅꯤꯡꯁꯤꯡꯕ ꯊꯣꯛꯇ꯭ꯔꯤ꯫ ꯅꯠꯇꯦ, ꯅꯪꯕꯨ ꯁꯈꯤ ꯅꯠꯇ꯭ꯔꯣ? ꯃꯥꯅꯤ꯫ ꯑꯉꯥꯎꯕꯤꯁꯤꯗꯤ꯫ ꯀꯥꯎꯔꯦꯒ ꯀꯥꯏꯅ ꯊꯣꯛꯇ ꯍꯥꯏꯖꯤꯜꯂꯦ꯫ ꯅꯣꯏ ꯅꯌꯨꯝꯗꯇ ꯂꯩꯔꯝꯃꯤ ꯃꯤꯗꯣ ꯑꯩꯗꯤ꯫ ꯑꯩ ꯃꯔꯨꯞꯇꯨꯒ ꯁꯨꯝ ꯀꯣꯏꯗꯅ ꯂꯥꯡ ꯐꯥꯡ ꯀꯣꯏꯆꯠ ꯆꯠ ꯂꯩꯔꯝꯃꯤ ꯃꯤꯗꯣ, ꯏꯕꯦꯝꯃ꯫ ꯇꯥꯗꯕꯨ ꯑꯩꯈꯣꯏꯗꯤ ꯍꯦꯛ ꯍꯦꯛ ꯂꯥꯛꯑꯝꯃꯦ꯫ ꯏꯇꯗ ꯂꯥꯛꯏꯁꯤ, ꯈꯪꯖꯤꯟꯅꯗ꯭ꯔꯦꯗ ꯅꯔꯣꯟꯗ꯫ ꯑꯣ, ꯏꯕꯦꯝꯃ, ꯑꯩ ꯃꯔꯨꯞꯇꯨꯒ ꯅꯣꯏꯗꯒ ꯑꯩꯈꯣꯏꯅ ꯀꯣꯏꯔꯛꯄꯗ ꯅꯪꯅ ꯏꯁꯤꯡꯒ ꯄꯤꯊꯛꯈꯤꯕꯗꯣ ꯍꯧꯖꯤꯛꯐꯥꯎ ꯀꯥꯎꯗ꯭ꯔꯤ꯫ ꯇꯥꯁꯤ ꯉꯥꯏꯊꯣꯔꯛꯄꯁꯤꯃ꯫ ꯃꯗꯨꯒꯤ ꯋꯥꯔꯤꯗꯨꯅ ꯑꯩꯈꯣꯏ ꯍꯞꯇꯥ ꯑꯃ ꯂꯣꯏ ꯄꯣꯟꯇꯦ꯫ ꯐꯔꯦ, ꯃꯁꯤ ꯋꯥꯔꯤ ꯇꯣꯛꯁꯤ꯫ ꯑꯩ ꯃꯔꯨꯞꯇꯣ ꯑꯃꯨꯛꯇ ꯀꯧꯊꯣꯔꯛꯑꯣ, ꯋꯥꯔꯤ ꯁꯥꯒꯦ꯫ ꯍꯔꯦ ꯀ꯭ꯔꯤꯁꯅ꯫ ꯀꯔꯤ ꯇꯧꯔꯦ? ꯅꯠꯇꯦ, ꯏꯕꯨꯡꯅ ꯑꯩꯒꯤ ꯃꯔꯨꯞ ꯀꯧꯔꯣꯅ ꯑꯩꯅ ꯋꯥꯔꯤ ꯁꯥꯔꯦ ꯍꯥꯏꯔꯒ, ꯅꯪꯉꯣꯟꯗ ꯑꯩꯅ ꯋꯥ ꯍꯪꯉ ꯅꯪꯅ ꯀꯩꯅꯣ ꯅꯪ ꯑꯋꯥꯕꯒꯤ ꯋꯥꯈꯜ ꯎꯔꯤꯕꯗꯤ? ꯀꯩꯗꯧꯔꯦ? ꯇꯥꯗ, ꯇꯥꯗꯗꯕꯨ ꯑꯩꯅ ꯅꯆꯟꯅ ꯀꯔꯤ ꯍꯥꯏꯅ ꯄꯥꯎꯗꯝꯃꯁꯤꯒꯦꯅꯦ, ꯇꯥꯗ? ꯀꯔꯤ ꯇꯧꯔꯒꯦꯅꯦ, ꯏꯕꯦꯝꯃ? ꯇꯥꯗꯒꯤ ꯃꯔꯨꯞ ꯑꯗꯨ ꯂꯩꯈꯤꯗ꯭ꯔꯦꯅꯦ, ꯇꯥꯗ꯫ ꯍꯥꯏ, ꯂꯩꯇ꯭ꯔꯦꯗꯤ ꯁꯤꯈ꯭ꯔꯦ ꯍꯥꯏꯕꯒꯤ ꯋꯥꯔꯅꯦ꯫ ꯍꯣꯏ, ꯇꯥꯗ꯫ ꯍꯔꯦ, ꯍꯔꯦ, ꯃꯪꯒꯨꯝꯕ ꯊꯕꯛꯁꯦ ꯌꯥꯝ ꯊꯣꯛꯈ꯭ꯔꯦꯗꯀꯣ, ꯁꯩꯇ꯫ ꯀꯌꯥꯝ ꯀꯨꯏꯔꯕꯖꯥꯠꯅꯣ, ꯏꯕꯦꯝꯃ? ꯊꯥ ꯊꯥꯅꯤ ꯐꯥꯖꯤꯜꯂꯒ꯫ ꯑꯗꯨ ꯅꯪꯁꯨ ꯐꯖꯗꯦꯗꯅ ꯏꯕꯦꯝꯃ꯫ ꯅꯤꯃꯟꯇ꯭ꯔꯣꯟ ꯑꯝꯇꯁꯨ ꯄꯤꯔꯛꯀꯅꯤ, ꯀꯔꯤ ꯂꯩꯒꯦ ꯍꯥꯏꯗꯅ ꯁꯦꯒ ꯃꯥꯏꯒ ꯅꯣꯏꯗꯤ ꯌꯥꯝ ꯐꯖꯗꯦꯕꯨ ꯏꯕꯦꯝꯃ, ꯅꯣꯏ ꯍꯧꯅ ꯈꯪꯗꯦ꯫ ꯋꯥꯔꯧꯕꯤꯒꯅꯨ ꯇꯥꯗ꯫ ꯊꯣꯏꯗꯣꯛꯄ ꯈꯪꯖꯍꯧꯗꯕꯅ ꯄꯤꯖꯍꯧꯗ꯭ꯔꯦ꯫ ꯋꯥꯔꯧꯕꯤꯒꯅꯨꯀꯣ꯫ ꯍꯣꯏ, ꯆꯨꯝꯃꯤ ꯏꯕꯦꯝꯃ, ꯅꯪ ꯍꯥꯏꯔꯤ ꯋꯥꯗꯣ ꯈꯟꯅꯕ ꯌꯥꯕ ꯋꯥꯅꯤ꯫ ꯀꯔꯤꯅꯣ, ꯏꯃꯨꯡ ꯃꯅꯨꯡ ꯍꯥꯏꯁꯤꯗꯤ ꯑꯁꯤꯕ ꯇꯥꯔꯤꯕ ꯗꯁꯥ ꯇꯥꯔꯤ ꯏꯃꯨꯡꯁꯦ, ꯑꯋꯥ ꯑꯅꯥ ꯅꯪꯕꯁꯦ ꯀꯅꯥꯁꯨ ꯈꯪꯗꯦꯗꯣ ꯏꯕꯦꯝꯃ꯫ ꯍꯣꯏ, ꯇꯥꯗ꯫ ꯂꯩꯀꯥꯏꯒꯤ ꯃꯤꯅ ꯀꯔꯤ ꯂꯩꯒꯦ ꯍꯥꯏꯅ ꯁꯦꯒ ꯃꯥꯏꯒ ꯍꯪꯉꯒ ꯚꯥꯞ ꯇꯥꯕꯗꯅꯤ꯫ ꯑꯁꯤꯕ ꯃꯥꯒꯤꯕꯨ ꯈꯟꯁꯤꯔꯥ, ꯏꯃꯨꯡ ꯃꯅꯨꯡꯒꯤ ꯂꯩꯇ ꯂꯥꯏꯔꯕꯨ ꯈꯟꯁꯤꯔꯥ, ꯑꯋꯥꯕꯅꯤꯅꯦ ꯏꯕꯦꯝꯃ ꯀꯣ꯫ ꯍꯣꯏ꯫ ꯑꯗ ꯏꯕꯨꯡꯁꯨ ꯑꯩ ꯃꯔꯨꯞꯇꯣ ꯁꯨꯝ ꯇꯧꯗꯅ ꯂꯩꯔꯝꯒꯅꯤ, ꯁꯤꯔꯝꯒꯅꯤꯗꯤ ꯈꯪꯗꯕꯅꯤꯅ ꯏꯕꯨꯡꯁꯨ ꯍꯪꯍꯧꯗ꯭ꯔꯦ, ꯋꯥꯔꯧꯅꯔꯒꯨꯝꯁꯤ꯫ ꯏꯆꯤꯜ ꯅꯨꯄꯥ ꯆꯞ ꯃꯥꯟꯅꯔꯦꯀꯣ꯫ ꯗꯣꯁ ꯇꯧꯅꯕ ꯍꯔꯦ, ꯍꯔꯦ, ꯗꯣꯁ ꯇꯧꯅꯕ ꯌꯥꯗ꯭ꯔꯦ, ꯏꯕꯦꯝꯃ, ꯏꯃꯥ ꯏꯕꯦꯝꯃ꯫ ꯁꯦꯕꯥ ꯐꯖꯅ ꯍꯣꯠꯅꯈꯤꯗꯅ꯫ ꯀꯔꯃ ꯐꯖꯅ ꯑꯗꯨꯝ ꯁꯣꯟꯖꯈꯤ꯫ ꯐꯔꯦ, ꯐꯔꯦ, ꯂꯣꯏꯔꯦ꯫ ꯀꯔꯃ ꯂꯩꯈꯤꯗ꯭ꯔꯕ ꯑꯩ ꯃꯔꯨꯞꯇꯨꯒꯤ ꯀꯔꯃ ꯐꯖꯅ ꯁꯣꯟꯒꯦꯗꯅ ꯃꯄꯦꯜꯂꯦ, ꯏꯕꯦꯝꯃ ꯀꯣ꯫ ꯍꯣꯏ, ꯇꯥꯗ꯫ ꯍꯔꯦ, ꯍꯔꯦ, ꯃꯪꯒꯨꯝꯕ ꯋꯥꯅꯤꯗ ꯇꯧꯔꯤꯕꯁꯦ꯫ ꯏꯕꯦꯝꯃ, ꯑꯩꯒꯤ ꯋꯥꯗꯤ ꯃꯥ, ꯑꯩ ꯃꯔꯨꯞꯇꯨꯅ ꯀꯔꯤ ꯀꯔꯤ ꯄꯜꯂꯝꯃꯤ, ꯀꯔꯤ ꯀꯔꯤ ꯍꯥꯏꯔꯝꯃꯤ? ꯀꯔꯤꯁꯨ ꯊꯣꯏꯗꯣꯛꯄꯗꯤ ꯍꯥꯏꯔꯝꯗꯦꯅ꯫ ꯍꯥꯏꯔꯝꯗꯦ꯫ ꯍꯥꯏꯔꯝꯗꯦꯕꯣ꯫ ꯀꯔꯤꯝ ꯄꯜꯂꯝꯗꯦ꯫ ꯀꯔꯤꯝ ꯍꯦꯛ ꯄꯜꯂꯝꯗꯦꯕꯣ, ꯇꯥꯗ꯫ ꯁꯦꯟ ꯊꯨꯝ ꯇꯣꯜꯂꯤꯒ ꯍꯥꯏꯕ ꯋꯥ ꯍꯥꯏꯔꯝꯗꯦ꯫ ꯍꯥꯏꯔꯝꯗꯦꯕꯣ꯫ ꯚꯥꯏ, ꯑꯗꯨ ꯐꯥꯎꯗꯤ ꯅꯪꯗꯤ ꯍꯪꯃꯜꯂꯦꯍꯦ, ꯃꯗꯨ ꯌꯧꯁꯜꯂꯗꯤ꯫ ꯀꯩꯗꯧꯔꯕꯒꯦ? ꯚꯥꯞꯇꯨꯕꯨ ꯑꯣꯏꯕ ꯅꯨꯡꯉꯥꯏꯇꯕ ꯑꯃ ꯌꯧꯁꯜꯂꯛꯑꯦꯕ꯫ ꯀꯔꯤ ꯋꯥꯅꯣ ꯇꯥꯗ ꯇꯥꯛꯄꯤꯔꯤꯕꯗꯨꯕꯣ? ꯃꯔꯨꯞ ꯑꯃꯒꯤ ꯃꯐꯝꯗ ꯃꯔꯨꯞ ꯑꯃꯅ ꯃꯤꯇ꯭ꯔꯗꯤ ꯍꯦꯛ ꯑꯣꯏꯕ ꯀꯥꯏꯗ, ꯑꯩ ꯏꯀꯥꯏꯕꯩ ꯋꯥꯅꯤ ꯃꯥꯏ ꯉꯥꯡꯉꯤ ꯋꯥꯁꯤꯗꯤ꯫ ꯀꯩꯗꯧꯔꯕꯒꯦ ꯇꯥꯗ? ꯁꯤꯅꯤꯁꯦ ꯏꯕꯦꯝꯃ꯫ ꯅꯣꯏꯒꯤ ꯌꯨꯝ ꯑꯁꯤ ꯁꯥꯕ ꯍꯧꯒꯠꯂꯛꯄ ꯃꯇꯝꯗ ꯍꯥꯏꯅꯤ ꯃꯥ꯫ ꯍꯣꯏ꯫ ꯑꯩꯒꯤ ꯃꯔꯨꯞꯇꯨꯒ ꯑꯩꯒ ꯅꯣꯡꯃ ꯊꯦꯡꯅꯩꯌꯦ ꯂꯝꯕꯤꯗ꯫ ꯚꯥꯏ, ꯑꯁ, ꯑꯩꯗꯤ ꯋꯥꯔꯦꯗ ꯚꯥꯏ, ꯅꯪꯗꯤ ꯈꯔ ꯅꯨꯡꯉꯥꯏꯔꯤꯕ꯭ꯔꯥ ꯍꯩ? ꯑꯗꯨꯅ ꯀꯔꯝ ꯇꯧꯅ ꯋꯥꯒꯦꯗ ꯃꯔꯨꯞ ꯌꯨꯝ ꯑꯃ ꯁꯥꯖꯜꯂꯨꯔꯦꯅꯦꯍꯦ ꯚꯥꯏ꯫ ꯂꯣꯏꯁꯟꯕ ꯉꯝꯗ꯭ꯔꯦ꯫ ꯆꯤꯡꯈꯠꯍꯧꯅꯤꯡꯉꯥꯏ ꯄꯩꯁꯥꯗꯣ ꯁꯨꯗꯗꯅ ꯁꯨꯝ ꯅꯣꯡꯈꯥꯡ ꯆꯥꯏꯗꯅ ꯂꯣꯏꯔꯦꯅꯦ ꯃꯔꯨꯞ꯫ ꯅꯪꯕꯨ ꯄꯩꯁꯥꯒ ꯈꯔ ꯄꯥꯏꯔꯤꯕ꯭ꯔꯥ? ꯆꯤꯡꯈꯠꯍꯧꯅꯅꯕ ꯁꯦꯟ ꯈꯤꯇꯗꯤ ꯄꯤꯌꯨ ꯍꯥꯏꯗꯅ ꯑꯩꯉꯣꯟꯗ ꯃꯥꯅ ꯋꯥꯔꯤ ꯁꯥꯕꯅꯤ ꯃꯥ꯫ ꯑꯗꯨꯅ ꯑꯩꯅ ꯍꯦꯔꯥ ꯑꯣꯟꯊꯣꯛ ꯑꯣꯟꯊꯣꯛꯄ, "ꯅꯪ ꯂꯨꯄꯥ ꯀꯌꯥꯅꯣꯅꯦ? ꯍꯥ?" ꯍꯥꯏꯅ ꯑꯩ ꯍꯥꯏꯔꯦ꯫ ꯃꯥ ꯂꯨꯄꯥ 2000 ꯈꯛꯅꯦ꯫ ꯇꯨꯝ ꯂꯩ꯫ ꯂꯨꯄꯥ 2000 ꯃꯤꯉꯣꯟꯗ ꯅꯪꯅ ꯅꯣꯆꯣꯔ ꯇꯧꯅ ꯍꯥꯏꯐꯝ ꯊꯣꯛꯄ꯭ꯔꯣ? ꯍꯧꯖꯤꯛꯀꯤ ꯀꯥꯟꯗ ꯂꯨꯄꯥ 1000 ꯍꯥꯏꯔꯦ ꯀꯩꯁꯨ ꯂꯩꯇ꯭ꯔꯦꯅ꯫ ꯍꯣꯏ, ꯇꯥꯗ꯫ ꯁꯦ ꯌꯥꯎꯔꯤꯁꯦꯅ ꯏꯕꯨꯡꯁꯤ ꯃꯥꯏꯕ ꯈꯔ ꯈꯔ ꯁꯥꯏꯌꯦ, ꯏꯕꯦꯝꯃ꯫ ꯇꯥꯗ ꯃꯥꯏꯕ ꯁꯥꯕꯤꯕ꯭ꯔꯣ? ꯑꯦ, ꯍꯩꯇꯦ, ꯍꯩꯇꯦ, ꯏꯕꯦꯝꯃ꯫ ꯂꯩꯕꯥꯛꯅ ꯅꯨꯡꯁꯤꯕꯤꯗꯅ ꯑꯩꯕꯨ ꯅꯣꯡꯇ ꯂꯦꯞꯇꯦ ꯑꯩꯅ ꯆꯠꯂꯤꯕ, ꯏꯕꯦꯝꯃ꯫ ꯑꯩ ꯂꯥꯛꯑꯒꯗ ꯊꯥꯖꯕꯤꯕ ꯑꯣꯏꯅ ꯇꯧꯅ ꯆꯥꯟꯕꯤꯔꯨꯕ ꯍꯥꯏꯗꯣ ꯃꯌꯥꯝꯅ꯫ ꯃꯥꯅꯤ, ꯃꯥꯅꯤ, ꯇꯥꯗ꯫ ꯑꯗꯨꯃꯥꯏꯅ ꯇꯧꯅ ꯏꯕꯦꯝꯃ, ꯏꯕꯨꯡꯅꯅꯦ ꯃꯥꯏ ꯁꯥꯕꯅ ꯈꯔ ꯀꯣꯏꯅ ꯆꯠꯇꯅ 10ꯅꯤ 20ꯅꯤ ꯌꯨꯝꯗ ꯍꯟꯖꯟꯗ꯭ꯔꯦꯗꯣ꯫ ꯗꯈꯤꯅꯥꯅꯦꯅ ꯈꯔ ꯈꯔ ꯄꯤꯕꯤꯔꯛꯄ ꯂꯨꯄꯥ 50, 100 ꯇꯧꯔꯛꯄꯗ ꯇꯨꯡꯁꯟꯖꯗꯅ ꯏꯌꯥꯝꯕꯒꯤ, ꯏꯕꯨꯡꯒꯤ ꯐꯨꯔꯤꯠ ꯈꯥꯎꯁꯤꯗ ꯑꯌꯥꯝꯕꯗꯤ ꯅꯠꯇꯕ ꯂꯨꯄꯥ 4,000, 5,000 ꯑꯃꯗꯤ ꯁꯨꯝ ꯈꯣꯔꯁꯥ ꯑꯣꯏꯅ ꯌꯥꯎꯖꯕ ꯖꯥꯠꯅꯤꯗ꯫ ꯑꯗ ꯑꯩꯅ ꯂꯨꯄꯥ 1,000 ꯁꯠ ꯄꯨꯊꯣꯛꯑꯒ, "ꯚꯥꯏ ꯁꯦ, ꯂꯧ꯫ ꯑꯦꯔꯥ, ꯑꯗꯨ ꯃꯤꯉꯣꯟꯗ ꯍꯥꯏꯕ ꯍꯧꯅꯕ꯭ꯔꯥꯅ?" ꯊꯣꯛꯑꯦ ꯄꯤꯕꯩ ꯋꯥꯅꯤ꯫ ꯑꯗ ꯃꯥꯅ ꯀꯌꯥ ꯍꯔꯥꯎꯔꯦ, "ꯃꯔꯨꯞ, ꯅꯨꯡꯁꯤꯗꯀꯣ ꯚꯥꯏ꯫ ꯍꯌꯦꯡ ꯃꯇꯝ ꯑꯃꯗ ꯃꯔꯨꯞꯀꯣ, ꯑꯩ ꯊꯥ 4-5ꯁꯤꯒꯤ ꯃꯅꯨꯡꯗ ꯌꯨꯝꯁꯦ ꯍꯦꯛ ꯂꯣꯏꯕꯒ ꯁꯪꯒꯥꯕꯒ ꯌꯥꯎ ꯍꯥꯏ꯫ ꯑꯩ ꯅꯪ ꯄꯩꯁꯥ ꯁꯤꯡꯅꯤ꯫" ꯑꯩ ꯋꯥꯗꯣ ꯁꯤꯅꯦ ꯃꯥ ꯉꯥꯡꯉꯝ ꯋꯥꯗꯣ꯫ ꯍꯣꯏ, ꯇꯥꯗ꯫ ꯑꯗꯩ ꯐꯩ ꯀꯩꯗꯧꯋꯦꯒꯦꯅꯦ, ꯅꯣꯡꯃ ꯆꯠꯊꯣꯔꯛꯀꯦ ꯚꯥꯏ, ꯂꯦꯡꯉꯣ ꯍꯥꯏꯅꯗꯅ ꯁꯨꯝ ꯍꯥꯏꯈꯤꯕ꯫ ꯑꯗꯨ ꯍꯧꯖꯤꯛ ꯑꯩ ꯂꯥꯛꯑꯦ, ꯃꯇꯝꯗꯣ ꯏꯕꯦꯝꯃ ꯀꯣꯏꯅ ꯆꯠꯄꯅꯤꯅ ꯉꯝꯗꯕꯅꯤꯅ ꯉꯁꯤ ꯂꯝꯕꯤ ꯊꯣꯛꯑꯦ, ꯑꯩꯅ ꯆꯪꯉꯦ, ꯑꯩ ꯃꯔꯨꯞ ꯂꯩꯔꯝꯗ꯭ꯔꯦ, ꯑꯩꯕꯨ ꯀꯔꯤ ꯑꯣꯏꯔꯁꯤꯒꯦꯅ ꯇꯧꯔꯤꯁꯤꯕꯣ? ꯒ꯭ꯌꯥꯟ ꯑꯃ ꯇꯥꯗ꯭ꯔꯦꯅꯦ ꯇꯧꯔꯤꯁꯦ꯫ ꯕꯦꯝꯃ, ꯅꯪꯒꯤ ꯋꯥꯈꯜꯗ ꯀꯔꯤ ꯂꯩ? ꯄꯩꯁꯥꯗꯣ ꯅꯪꯅ ꯁꯤꯡꯒꯦꯅ ꯈꯟꯕ꯭ꯔꯥ, ꯁꯤꯡꯉꯣꯏꯅ ꯈꯟꯕ꯭ꯔꯥ? ꯇꯥꯟꯅꯁꯤ ꯍꯥꯏꯕꯩ ꯋꯥꯅꯤꯗ꯫ ꯇꯥꯗ, ꯃꯗꯨꯒꯤ ꯁꯦꯟꯐꯝ ꯑꯗꯣ ꯑꯩꯉꯣꯟꯗ ꯍꯥꯏꯔꯝꯗꯕꯅꯤꯅꯕ, ꯅꯆꯟꯅ ꯃꯗꯨ ꯄꯤꯕ ꯉꯝꯃꯣꯏꯕꯨ꯫ ꯐꯖꯈ꯭ꯔ ꯋꯥꯅꯤꯅꯦ꯫ ꯇꯣ, ꯑꯗꯨꯃꯥꯏꯅ ꯍꯥꯏꯌꯨ ꯍꯥꯏꯕꯅꯤ ꯋꯥꯗꯣ꯫ ꯑꯗꯨ ꯐꯖꯩꯗꯅ꯫ ꯑꯗꯨ ꯃꯤ ꯀꯧꯏꯗꯅ ꯋꯥꯗꯣ꯫ ꯍꯣꯏ, ꯇꯥꯗ꯫ ꯍꯣꯏꯅꯦ, ꯐꯔꯦꯅꯦ, ꯑꯩ ꯃꯔꯨꯞꯇꯣ ꯁꯤꯗ꯭ꯔꯤ ꯂꯩꯔꯤ ꯍꯥꯏꯅ ꯂꯧꯔꯁꯤꯅꯦ꯫ ꯑꯩ ꯃꯔꯨꯞꯇꯣ ꯍꯣꯇꯦꯜꯗ ꯆꯥ ꯊꯛꯎꯔꯤ ꯍꯥꯏꯔꯁꯤꯅꯦ꯫ ꯀꯅꯥꯒꯨꯝꯕ ꯃꯁꯛ ꯈꯪꯗꯕ ꯅꯨꯄꯥ ꯅꯨꯄꯤ ꯑꯃ ꯂꯥꯛꯑꯒ, "ꯏꯕꯦꯝꯃꯧ, ꯑꯩꯈꯣꯏ ꯃꯔꯨꯞꯇꯣ, ꯇꯥꯗꯗꯣ ꯃꯥꯝꯃꯗꯣ ꯍꯣꯇꯦꯜꯗ ꯆꯥ ꯊꯛꯎꯏ꯫ ꯐꯤꯗꯣ, ꯂꯣꯟꯗꯣ, ꯁꯅꯥꯗꯣ, ꯂꯨꯄꯥꯗꯣ ꯄꯤꯔꯛꯑꯣꯌꯦ ꯍꯥꯏꯔꯒ ꯅꯪ ꯍꯦꯛ ꯄꯤꯒꯗ꯭ꯔꯣ? ꯍꯣꯏ, ꯇꯥꯗ꯫ ꯑꯗꯨꯒ ꯆꯞ ꯃꯥꯟꯅꯩ ꯏꯕꯨꯡꯅ ꯂꯥꯛꯏꯁꯤꯁꯨ꯫ ꯑꯩ ꯃꯔꯨꯞꯇꯨ ꯁꯤꯈ꯭ꯔꯦ, ꯂꯣꯏꯔꯦ, ꯈꯪꯗ꯭ꯔꯦ, ꯂꯩꯇ꯭ꯔꯦ, ꯃꯗꯨ ꯚꯥꯞ ꯇꯥꯗ꯭ꯔꯦ, ꯅꯪ ꯉꯝꯃꯔꯣꯏ ꯁꯤꯅꯤ꯫ ꯐꯔꯦꯅꯦ, ꯋꯥ ꯂꯣꯏꯔꯦ ꯀꯩꯅꯣ꯫ ꯂꯩꯍꯧꯔꯣ, ꯏꯕꯨꯡ ꯌꯧꯈ꯭ꯔꯒꯦ꯫ ꯐꯔꯦ, ꯇꯥꯗ, ꯌꯧꯕꯤꯔꯣ꯫ ꯑꯗꯨꯒ ꯏꯕꯦꯝꯃ, ꯄꯩꯁꯥ ꯍꯥꯏꯕꯁꯦꯀꯣ, ꯂꯨꯄꯥ 2ꯒꯤꯁꯨ ꯊꯋꯥꯏ ꯃꯥꯡꯅꯩ ꯍꯥꯏꯕ ꯋꯥ ꯂꯩ꯫ 100 ꯇꯥꯍꯧꯕꯗ ꯊꯣꯏꯗꯣꯛꯅ ꯆꯤꯡꯅꯗꯦ ꯍꯥꯏꯕ ꯋꯥ ꯃꯇꯥꯡ ꯂꯩ ꯏꯕꯦꯝꯃꯀꯣ꯫ ꯑꯗꯨꯒ ꯉꯁꯤꯒꯤ ꯇꯥꯟꯐꯝ ꯑꯁꯤꯝꯇꯪꯗꯤ ꯏꯕꯦꯝꯃ, ꯏꯔꯟꯅꯤꯅ ꯑꯩꯁꯨ ꯊꯋꯥꯏꯗꯤ ꯍꯦꯟꯅ ꯅꯨꯡꯉꯥꯏꯇꯦꯍꯦ꯫ ꯀꯔꯤ ꯋꯥꯅꯣ ꯇꯥꯛꯄꯤꯔꯤꯕꯗꯨꯕꯣ? ꯑꯗꯣ ꯑꯩ ꯂꯥꯏꯒꯤ ꯁꯥꯈꯤꯅꯥꯒ ꯌꯦꯡꯕ ꯄꯥꯝꯃꯛꯏꯕ ꯑꯃꯨꯛ꯫ ꯃꯔꯝꯗꯤ ꯑꯩꯒꯤ ꯃꯔꯨꯞ ꯂꯩꯈꯤꯗ꯭ꯔꯕꯁꯤꯒꯤ ꯃꯣꯡꯐꯝꯗ ꯍꯦꯛ ꯆꯠꯂꯦꯔꯒ ꯏꯆꯤꯜ ꯏꯄꯥ ꯍꯦꯛ ꯂꯣꯏꯅꯗꯅ ꯆꯠꯂꯕ꯫ ꯆꯠꯂꯦꯔ ꯀꯥꯟꯗ ꯀꯝꯗꯧꯒꯦꯕꯨ ꯅꯪꯅ ꯀꯧꯔꯒ ꯍꯪꯕ, ꯑꯩ ꯌꯥꯎꯔꯣꯏ꯫ ꯅꯣꯏ ꯑꯗꯨꯝ ꯍꯪꯅꯧ꯫ ꯃꯤꯅ ꯊꯥꯖꯔꯣꯏꯗꯕ ꯊꯕꯛꯇꯣ ꯑꯩ ꯍꯥꯏꯔꯣꯏꯕ ꯏꯕꯦꯝꯃꯀꯣ꯫ ꯀꯧꯔꯒ ꯀꯔꯤ ꯍꯥꯏꯅꯤ? ꯏꯕꯨꯡꯉꯣ, ꯅꯪꯒꯤ ꯃꯔꯨꯞꯅꯦꯅ ꯃꯥꯏ ꯁꯥꯕꯅꯦꯅ ꯅꯪ ꯍꯤꯡꯉꯤꯉꯩꯗ ꯇꯤꯟꯅꯔꯝꯃꯦꯌꯦ꯫ ꯑꯩꯈꯣꯏ ꯌꯨꯝ ꯁꯥꯕ ꯍꯥꯛꯇꯛꯇ ꯂꯨꯄꯥ 2000ꯈꯛ ꯂꯧꯋꯦꯌꯦ, ꯂꯧꯕ꯭ꯔꯥ ꯂꯧꯗꯕ꯭ꯔꯥ ꯍꯥꯏꯁꯦ ꯅꯪꯅ ꯍꯦꯛ ꯍꯪꯉꯕ꯫ ꯀꯔꯤꯒꯨꯝꯕ ꯃꯗꯨꯗ ꯃꯥꯅ ꯂꯧꯏ, ꯏꯕꯦꯝꯃ, ꯄꯤꯈꯣ, ꯁꯤꯡꯈꯣ ꯀꯩꯀꯥ ꯍꯥꯏꯔꯕꯗꯤ ꯅꯪ ꯁꯤꯡꯕ ꯉꯝꯒꯗ꯭ꯔꯥ, ꯏꯕꯦꯝꯃ? ꯇꯥꯗ, ꯀꯩꯗꯧꯔꯒꯦ? ꯑꯩ ꯍꯥꯏꯔꯕ ꯋꯥꯔꯤ ꯁꯥ ꯐꯪꯉꯕ? ꯋꯥꯔꯤꯅꯦ, ꯑꯩ ꯁꯦꯡꯉꯣ꯫ ꯂꯧꯕ꯭ꯔꯥ? ꯂꯧ ꯍꯤꯡꯒꯣꯜ ꯌꯣꯟꯈꯤ꯫ ꯍꯣ꯫ ꯇꯥꯗꯒꯤ ꯁꯦꯜ ꯑꯗꯣ ꯅꯆꯟꯅ ꯁꯣꯏꯗꯅꯃꯛꯀꯤ ꯁꯤꯡꯒꯦ ꯇꯥꯗ꯫ ꯁꯤꯡꯒꯦ? ꯁꯤꯡꯒꯦꯕꯣ ꯇꯥꯗ꯫ ꯋꯥ ꯂꯣꯏꯔꯦ꯫ ꯁꯤꯡꯒꯦ ꯇꯥꯗ꯫ ꯋꯥ ꯂꯣꯏꯔꯦ ꯏꯕꯦꯝꯃ, ꯋꯥ ꯂꯣꯏꯔꯦ꯫ ꯇꯥꯗ ꯁꯤꯡꯒꯦ꯫ ꯑꯗꯨꯗꯤ ꯏꯕꯦꯝꯃ, ꯂꯥꯏ ꯁꯥꯈꯤꯅꯥ ꯌꯦꯡꯁꯤ꯫ ꯏꯕꯨꯡꯁꯨ ꯃꯥꯏꯕꯅꯤꯅꯦꯍꯦ, ꯏꯕꯦꯝꯃ꯫ ꯇꯥꯗ꯫ ꯏꯕꯨꯡꯅ ꯃꯥꯏꯕꯅꯤꯅ ꯈꯔ ꯈꯔ ꯆꯠꯂꯤꯕꯁꯦ ꯑꯗꯨꯒꯨꯝꯕꯅꯤ꯫ ꯑꯁꯤꯕꯒ, ꯍꯧꯖꯤꯛꯇꯤ ꯁꯦꯡꯅ ꯍꯥꯏꯗꯣꯛꯑꯒꯦꯕ꯫ ꯍꯣꯏ꯫ ꯑꯁꯤꯕꯒ ꯑꯆꯪꯕꯒ ꯋꯥ ꯉꯥꯡꯅꯍꯟꯕ ꯉꯝꯕ ꯃꯥꯏꯕ ꯑꯃ ꯆꯠꯂꯦ, ꯆꯠꯂꯦꯅ ꯑꯩꯈꯣꯏ ꯂꯩꯕꯥꯛꯇ ꯉꯥꯡꯅꯔꯤꯗꯣ ꯑꯩꯅꯤꯅꯦꯍꯦ꯫ ꯍꯩꯃꯥ, ꯇꯥꯗ ꯑꯣꯏꯔꯦꯀꯣ꯫ ꯑꯩ ꯅꯍꯥꯟꯈꯩ ꯇꯥꯛꯊꯣꯛꯇꯕꯅꯅꯤꯅꯦ, ꯍꯩꯃꯥ꯫ ꯏꯕꯦꯝꯃ꯫ ꯑꯗꯨꯗꯤ ꯃꯣꯡꯐꯝ ꯇꯥꯅ ꯆꯠꯁꯤꯗꯣ꯫ ꯍꯣꯏ, ꯇꯥꯗ꯫ ꯑꯗꯨꯗꯤ ꯏꯕꯦꯝꯃ, ꯂꯥꯏꯒꯤ ꯍꯧꯅꯕꯤ ꯈꯔꯗꯤ ꯊꯧꯔꯝ ꯈꯔ ꯆꯪꯗ ꯌꯥꯔꯣꯏꯗꯣ꯫ ꯍꯩꯃꯥ, ꯇꯥꯗ, ꯀꯔꯤ ꯀꯔꯤ ꯄꯣꯠꯆꯪ ꯆꯪꯒꯗꯒꯦ? ꯄꯣꯠꯆꯪ ꯀꯩꯁꯨ ꯅꯠꯇꯦ꯫ ꯍꯧꯅꯕꯤ ꯍꯩꯔꯨꯛ ꯑꯃ ꯄꯥꯟ ꯑꯃ ꯑꯩꯒꯤ ꯂꯥꯏ ꯑꯃ ꯈꯨꯔꯨꯝꯕꯗꯨ ꯌꯥꯎꯅꯤꯗꯅꯀꯣ꯫ ꯍꯣꯏ, ꯇꯥꯗ꯫ ꯑꯗꯨꯅ ꯑꯗꯨꯗꯤ ꯉꯝꯅꯤꯗꯅ꯫ ꯑꯗꯨꯗꯤ ꯉꯝꯅꯤ, ꯇꯥꯗ꯫ ꯑꯩ ꯊꯤꯜꯂꯦ, ꯍꯩꯔꯨꯛ ꯄꯥꯟ ꯑꯃ ꯆꯠꯂꯨ꯫ ꯐꯅꯤ, ꯇꯥꯗ꯫ ꯅꯨꯡꯁꯤꯗꯥ ꯑꯩ ꯃꯔꯨꯞꯇꯣ, ꯃꯁꯛꯇꯪ ꯈꯪꯉꯝꯃꯗꯤ ꯐꯗꯝꯅꯤ꯫ ꯁꯤꯗ ꯂꯩꯔꯤ꯫ ꯂꯣꯏꯔꯕ? ꯂꯣꯏꯔꯦ, ꯇꯥꯗ꯫ ꯑꯦ, ꯐꯔꯦ, ꯐꯔꯦ, ꯑꯗꯨꯗꯤ ꯏꯕꯦꯝꯃ ꯆꯠꯁꯤ ꯀꯣ꯫ ꯍꯣꯏ, ꯇꯥꯗ꯫ ꯂꯥ, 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 ꯑꯗꯨꯗꯤ ꯅꯪ ꯑꯗꯨꯝ ꯄꯣꯔꯛꯎꯀꯣ꯫ ꯐꯅꯤ, ꯇꯥꯗ꯫ ꯀꯔꯣꯝꯗꯅꯣ ꯃꯐꯝ ꯇꯥꯛꯑꯣ, ꯑꯩꯗꯤ ꯈꯪꯗꯦ ꯍꯥꯏ ꯖꯒꯥꯗꯣ꯫ ꯇꯥꯗ꯫ ꯌꯥꯝ ꯊꯥꯞꯄꯤ-ꯅꯛꯑꯦ ꯑꯗꯣ꯫ ꯑꯣ, ꯁꯣꯝꯗ ꯆꯠꯀꯗꯕꯅꯤ꯫ ꯍꯔꯦ, ꯍꯔꯦ, ꯂꯥ, ꯂꯥ, ꯂꯥ꯫ ꯑꯣ, ꯇꯥꯗ, ꯑꯗꯣꯝꯗ ꯅꯠꯇꯤꯌꯦ꯫ ꯀꯩꯗꯧꯔꯒꯦꯅꯦ? ꯀꯩꯅꯣꯅꯦ, ꯐꯝꯂꯤꯕ? ꯀꯩꯅꯣꯅꯦ? ꯅꯪ ꯁ꯭ꯋꯥꯏꯗ ꯂꯥꯎꯏ꯫ ꯑꯣ, ꯁꯤꯗ ꯂꯩꯔꯤꯁꯤ ꯑꯉꯥꯡꯒꯤ ꯃꯣꯡꯐꯝꯅꯤ꯫ ꯑꯉꯥꯡꯒꯤ ꯃꯣꯡꯐꯝ? ꯍꯣꯏ꯫ ꯑꯗꯨ ꯉꯁꯥꯏꯅ ꯌꯧꯔꯝꯗꯥꯏꯗ ꯇꯥꯛꯑꯝ ꯌꯥꯗ꯭ꯔꯣ? ꯏꯁ, ꯑꯁꯤ ꯅꯦꯠꯂꯝꯃꯗꯤ ꯑꯩ ꯂꯣꯏꯔꯦꯗꯣ꯫ ꯍꯩꯃꯥ, ꯇꯥꯗ, ꯁꯤ ꯅꯦꯠꯄꯨ ꯀꯩꯗꯧꯒꯦ? ꯁꯤ ꯐꯠꯇꯕꯅꯤ꯫ ꯍꯩꯃꯥ꯫ ꯃꯤꯠ ꯇꯥꯡꯕꯅꯤ꯫ ꯃꯤꯠ ꯇꯥꯡꯉꯦ ꯍꯥꯏꯁꯦ ꯑꯉꯥꯡꯒꯤ ꯑꯁꯤꯒꯨꯝꯕ ꯑꯃ ꯅꯦꯠꯂꯨꯕꯁꯤꯗꯤ ꯃꯤꯠ ꯇꯥꯡꯕꯅꯤ, ꯏꯕꯦꯝꯃ꯫ ꯇꯥꯗ, ꯁꯤꯕꯨ ꯃꯤꯠ ꯇꯥꯡꯕ꯭ꯔꯣ? ꯅꯣꯏꯒꯤꯗꯨꯅ ꯀꯗꯥꯏꯋꯥꯏꯗꯅꯣ? ꯇꯥꯗ, ꯑꯩꯈꯣꯏꯗꯤꯅꯦ꯫ ꯇꯨ, ꯁꯤꯗ ꯕꯤꯅꯥ ꯗꯦꯕꯤ ꯍꯧꯔꯤꯁꯤ꯫ ꯀꯔꯤ, ꯅꯣꯏꯅ ꯑꯁꯤꯗꯒ ꯑꯩꯈꯣꯏꯅꯗꯤ ꯃꯤꯠꯅꯁꯨ ꯎꯔꯛꯇ꯭ꯔꯦ, ꯈꯪꯁꯨ ꯈꯪꯗ꯭ꯔꯦ꯫ ꯃꯝꯒ ꯃꯝꯁꯜꯂꯦ, ꯏꯕꯦꯝꯃ, ꯃꯝꯗ꯭ꯔꯤꯉꯩꯁꯤꯗ꯫ ꯅꯠꯇꯦꯅꯦ, ꯋꯥꯏꯒꯦꯅꯦ꯫ ꯀꯗꯥꯏꯋꯥꯏꯗꯅꯣꯅꯦ ꯅꯪꯅ ꯅꯛꯅ ꯍꯥꯏꯔꯤꯗꯨꯕꯣ? ꯑꯣ, ꯇꯨ, ꯇꯨ, ꯁꯤꯗ ꯕꯤꯅꯥ ꯗꯦꯕꯤ ꯍꯧꯔꯤꯁꯤ꯫ ꯅꯠꯇꯦ, ꯅꯠꯇꯦ, ꯁꯤꯗꯩ ꯃꯝꯁꯨꯛ ꯇꯧꯔꯤꯁꯤꯔꯥ? ꯍꯣꯏ, ꯇꯥꯗ꯫ ꯏꯁ, ꯀꯤ, ꯀꯤ, ꯍꯦ꯫ ꯍꯩꯃꯥ꯫ ꯍꯔꯦ, ꯍꯔꯦ, ꯑꯁꯤꯗ ꯑꯣꯏꯔꯦ꯫ ꯑꯗꯨꯗꯤ ꯍꯩꯔꯨꯛ ꯇꯥꯡꯉ ꯄꯥꯅ ꯇꯥꯡꯒꯗꯣ ꯏꯕꯨꯡ ꯊꯥꯒꯦ꯫ ꯐꯅꯤ, ꯑꯗꯣ ꯇꯥꯗ꯫ ꯅꯪꯅ ꯆꯨꯝꯃꯤ ꯆꯨꯝꯗꯦ ꯋꯥꯔꯤꯗꯣ ꯅꯪ ꯐꯖꯅ ꯁꯥꯔꯛꯎꯀꯣ꯫ ꯐꯅꯤ, ꯇꯥꯗ꯫ ꯑꯩ ꯂꯥꯜꯂꯦꯅꯦ, ꯀꯥꯔꯟꯒ ꯇꯧꯔꯗꯤ ꯌꯥꯄꯣꯟꯇꯦ ꯍꯦ꯫ ꯍꯣꯏ꯫ ꯂꯥꯜꯂꯒ ꯂꯥꯜꯂꯦ ꯍꯦꯛꯇ ꯍꯥꯏꯔꯛꯎ, ꯆꯨꯝꯃꯒ ꯆꯨꯝꯃꯤ ꯑꯗꯨꯝ ꯍꯥꯏꯔꯛꯎ꯫ ꯍꯥꯏꯖꯔꯛꯀꯦ, ꯇꯥꯗ꯫ ꯃꯔꯝꯗꯣ ꯑꯗꯨ ꯁꯦꯡꯗꯣꯛꯅꯁꯦꯕ꯫ ꯍꯣꯏ, ꯍꯣꯏ꯫ ꯃꯥꯅ ꯇꯣꯝꯕꯒꯤꯗ ꯑꯩꯅ ꯊꯥꯔꯨꯔꯒ ꯏꯕꯣꯍꯟ ꯀꯧꯔꯨꯕ ꯈꯨꯝꯃꯛꯄ ꯍꯧꯅꯗꯦ ꯍꯋꯥꯅꯤ꯫ ꯃꯥꯅꯦ, ꯇꯥꯗ꯫ ꯑꯣ, ꯑꯗꯩ ꯊꯥꯒꯦ ꯌꯦꯡꯉꯨꯀꯣ꯫ ꯐꯅꯤ, ꯐꯅꯤ꯫ ꯁꯤ ꯙꯔꯃꯁꯦ ꯏꯕꯨꯡ ꯄꯪꯁꯥꯟ ꯁꯥꯟꯅꯗꯕꯅꯤ꯫ ꯍꯣꯏ, ꯇꯥꯗ꯫ ꯅꯪꯒꯤ ꯑꯣꯏꯕꯒꯤ ꯁꯥꯟꯅꯔꯤꯕ ꯃꯁꯤ ꯌꯥ ꯌꯥꯝ ꯁꯣꯛꯑꯦ꯫ ꯇꯥꯗ, ꯌꯥ ꯁꯣꯛꯄ꯭ꯔꯅꯦ? ꯀꯔꯤ ꯋꯥꯅꯣ, ꯏꯕꯦꯝꯃ? ꯍꯔꯦ, ꯍꯔꯦ, ꯏꯃꯥ ꯏꯄꯦꯝꯃ, ꯏꯕꯦꯝꯃ, ꯌꯦꯡꯉꯣ, ꯊꯥꯗꯒꯦ, ꯆꯨꯝꯕ꯭ꯔꯥ ꯌꯦꯡꯉꯣ, ꯍꯥꯏ꯫ ꯇꯥꯗ, ꯌꯦꯡꯖꯔꯛꯀꯦ꯫ ꯑꯩ ꯍꯩꯃꯥ, ꯆꯨꯝꯃꯦ, ꯇꯥꯗ, ꯆꯨꯝꯃꯦ꯫ ꯆꯨꯝꯕ꯭ꯔꯥ? ꯆꯨꯝꯃꯤꯕꯣ, ꯇꯥꯗ꯫ ꯑꯁ, ꯄꯣꯞ ꯍꯦꯛ ꯇꯥꯏꯌꯦ꯫ ꯇꯥꯗ꯫ ꯏꯆꯤꯜ ꯅꯨꯄꯥꯒꯤ ꯂꯥꯏ ꯈꯨꯔꯨꯝꯕꯒꯤ ꯁꯥꯈꯤꯅꯥꯁꯦ ꯐꯔꯅꯦꯕ, ꯑꯗꯨꯝ ꯐꯥꯎꯔꯦ꯫ ꯇꯥꯗ꯫ ꯃꯐꯝ ꯄꯣꯞ ꯇꯥꯕ꯫ ꯃꯥꯅꯦ, ꯇꯥꯗ꯫ ꯑꯗꯨꯗꯤ ꯑꯩ ꯂꯥꯏ ꯈꯨꯔꯨꯝꯒꯦ, ꯏꯕꯦꯝꯃꯀꯣ꯫ ꯍꯣꯏ꯫ ꯅꯪ ꯑꯁ꯭ꯋꯥꯏꯗ ꯂꯩ꯫ ꯍꯣꯏ, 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 ꯍꯣꯏ꯫ ꯐꯅꯤ, ꯇꯥꯗ꯫ ꯃꯤ ꯄꯣꯡꯒ ꯂꯥꯛꯑꯗꯤ ꯂꯥꯏ ꯈꯨꯔꯨꯝꯃꯤꯉꯩꯗ ꯑꯩꯉꯣꯟꯗ ꯀꯧꯔꯛꯀꯅꯨ꯫ ꯐꯅꯤ, ꯇꯥꯗ꯫ ꯂꯩꯇꯨꯝꯒꯨꯝꯕ ꯑꯃ ꯄꯥꯏꯔꯒ ꯂꯪꯉꯛꯎꯀꯣ꯫ ꯍꯣꯏ꯫ ꯈꯪꯉꯕ꯭ꯔꯥ? ꯐꯅꯤ, ꯐꯅꯤ꯫ ꯂꯥꯡꯕ ꯌꯥꯗꯦꯕ꯫ ꯇꯥꯗ, ꯑꯗꯨꯕꯨ ꯀꯔꯤꯒꯤꯅꯣ? ꯃꯤ ꯈꯪꯉꯗꯤ ꯋꯥ ꯊꯣꯛꯑꯣꯏꯗ꯭ꯔꯥ? ꯍꯩꯃꯥ꯫ ꯏꯕꯥꯅꯤ ꯇꯧꯔꯤ ꯊꯕꯛꯁꯦ ꯐꯕ꯭ꯔꯣ? ꯑꯍꯟ ꯀꯅꯥꯒꯨꯝꯕ ꯑꯉꯥꯡ ꯅꯨꯄꯤ ꯑꯃ ꯎꯅꯔ, "ꯀꯩꯅꯣ ꯅꯪ ꯂꯩꯀꯥꯏꯒꯤ ꯃꯥꯡꯊꯣꯡ ꯍꯥꯡꯉꯤꯗꯤ? ꯂꯩꯀꯥꯏ ꯃꯤ ꯍꯥꯠꯂꯒꯦꯔꯥ?" ꯍꯥꯏꯔꯗꯤ ꯅꯪ ꯑꯩ ꯖꯦꯜ ꯆꯪꯉꯣꯏꯗ꯭ꯔꯣ? ꯍꯣꯏ, ꯇꯥꯗ꯫ ꯃꯁꯤ ꯑꯣꯟꯊꯣꯛꯅ ꯄꯪꯈ꯭ꯔꯕ ꯃꯤ ꯑꯗꯨ ꯑꯣꯏꯔꯦ ꯁꯩꯇ꯫ ꯁꯤꯃꯛꯅꯅꯤꯅꯦ ꯃꯥꯅ ꯃꯣꯡꯐꯝ ꯌꯧꯔꯛꯏꯁꯦ꯫ ꯑꯣꯟꯊꯣꯛꯄ꯫ ꯑꯔꯦ, ꯑꯔꯦ, ꯏꯃꯥ ꯏꯄꯦꯝꯃ, ꯑꯩꯒꯤ ꯏꯊꯧꯅꯤꯅ ꯇꯧꯗꯕ ꯌꯥꯗꯦꯗ ꯇꯧꯔꯤꯕꯁꯦ꯫ ꯍꯦ ꯏꯕꯨꯡꯉꯣ, ꯍꯦ ꯒꯨꯔꯨ, ꯉꯁꯤ ꯀꯧꯕ ꯅꯨꯃꯤꯠꯇ ꯏꯕꯨꯡꯉꯣ, ꯑꯩꯒꯤ ꯏꯆꯟꯅꯨꯄꯤ ꯁꯈꯤꯅ ꯉꯁꯤ ꯂꯥꯛꯏꯕꯁꯦ, ꯃꯁꯤꯗꯗꯤ ꯃꯥꯒꯤ ꯃꯅꯤꯡ ꯊꯨꯡꯅꯅꯕ ꯋꯥꯔꯝ ꯊꯧꯔꯝ ꯄꯨꯝꯅꯃꯛꯇꯣ ꯏꯕꯨꯡꯉꯣ ꯅꯪꯅ ꯁꯦꯡꯅ ꯁꯦꯡꯅ ꯈꯨꯝꯃꯨ꯫ ꯑꯩꯅ ꯍꯥꯏꯈꯤꯕ ꯋꯥꯔꯤ ꯄꯨꯝꯅꯃꯛ ꯑꯁꯦꯡ ꯑꯁꯦꯡꯗꯤ ꯈꯨꯝꯃꯨ꯫ ꯍꯨꯏ! ꯑꯩ ꯒꯨꯔꯨꯒꯤ ꯌꯥꯊꯪꯅ ꯑꯩ ꯆꯨꯞ, ꯆꯨꯞ, ꯆꯨꯞ꯫ ꯕꯦꯝꯃ! ꯇꯥꯗ꯫ ꯂꯦꯡꯁꯜꯂꯣ꯫ ꯂꯥꯏꯒꯤ ꯁꯥꯈꯤꯅ ꯑꯃ ꯌꯦꯡꯉꯁꯤ꯫ ꯍꯩꯃꯥ, ꯌꯥꯔꯗ꯭ꯔꯣ, ꯇꯥꯗ? ꯑꯦ, ꯌꯥꯔꯦ, ꯑꯩꯒ ꯉꯥꯡꯅꯔꯝꯅꯤ, ꯕꯦꯝꯃ, ꯂꯥꯏ ꯈꯨꯔꯝꯃꯨ꯫ ꯐꯅꯤ, ꯇꯥꯗ꯫ ꯍꯥꯏ, ꯏꯕꯨꯡꯉꯣ, ꯈꯥꯅꯨꯡ ꯂꯥꯏꯔꯩꯕꯥꯛꯇꯒꯤ ꯅꯅꯥꯎꯅ ꯀꯧꯔꯤꯕ ꯇꯥꯕꯗꯤ ꯑꯝꯇ ꯈꯨꯝꯕꯤꯔꯣ, ꯀꯩꯗꯧꯕꯒꯤꯅꯤ, ꯏꯕꯨꯡꯉꯣ? ꯏꯃꯥ! ꯏꯃꯥ! ꯑꯣ, ꯇꯥꯗ! ꯀꯃꯥꯏꯅ ꯇꯧꯔꯤ ꯁꯤꯗꯤ? ꯀꯩꯗꯧꯔꯦ? ꯑꯣ, ꯈꯧꯒꯦꯝꯃꯤꯅꯤ꯫ ꯈꯧꯒꯦꯝꯃꯤ? ꯈꯧꯒꯦꯝꯃꯤ꯫ ꯅꯪ ꯀꯗꯥꯏꯗ? ꯇꯥꯗ, ꯃꯣꯡꯐꯝꯗꯅꯤꯅꯤ꯫ ꯃꯣꯡꯐꯝꯗ? ꯍꯣꯏ꯫ ꯍꯔꯦ, ꯍꯔꯦ, ꯀꯤꯔꯕ ꯋꯥ ꯉꯥꯛꯇ ꯉꯥꯡꯉꯦꯗ꯫ ꯈꯧꯒꯦꯝꯃꯩꯕ? ꯈꯧꯒꯦꯝꯃꯦ꯫ ꯉꯥꯏꯈꯣ, ꯉꯥꯏꯈꯣ, ꯑꯗꯨ ꯌꯧꯔꯗꯤ ꯂꯥꯏꯔꯦ꯫ ꯇꯥꯗ꯫ ꯈꯧꯒꯦꯝꯃꯩꯁꯦ꯫ ꯍꯣꯏ꯫ ꯃꯤ ꯃꯥꯟꯕ꯭ꯔꯥ ꯂꯥꯏ ꯃꯥꯟꯕ꯭ꯔꯥ? ꯇꯥꯗ, ꯃꯤꯒꯤ ꯃꯈꯣꯟꯅꯤ꯫ ꯃꯤꯒꯤ? ꯇꯥꯗ, ꯃꯤꯒꯤ ꯃꯈꯣꯟꯅꯤꯕꯣ꯫ ꯑꯗꯨ ꯌꯧꯔꯗꯤ ꯑꯃꯨꯛ ꯍꯦꯟꯅ ꯂꯥꯏꯈ꯭ꯔꯦ꯫ ꯇꯥꯗ꯫ ꯃꯤꯗꯨ ꯅꯪꯅ ꯂꯩꯀꯥꯏ ꯑꯁꯤꯗ ꯈꯪꯕ ꯀꯅꯥꯒꯤ ꯈꯣꯟꯗꯥꯗꯤ ꯃꯥꯜꯂꯤ? ꯇꯥꯗ, ꯑꯩꯈꯣꯏ ꯅꯨꯄꯥꯒꯤ ꯈꯣꯟꯅꯤ ꯃꯤ ꯇꯥꯗ ꯅꯪꯕꯣ꯫ ꯅꯣꯏ ꯅꯨꯄꯥꯒꯤ ꯈꯣꯟ? ꯍꯣꯏ, ꯃꯥꯅꯤꯅꯦ ꯃꯤ ꯇꯥꯗ ꯅꯪꯕꯣ꯫ ꯑꯣ, ꯑꯗꯨ ꯑꯣꯏꯔꯗꯤ ꯆꯪꯉꯣ, ꯋꯥꯔꯤ ꯁꯥꯔꯣ, ꯂꯥꯏ ꯍꯟꯈꯤꯗ꯭ꯔꯤꯉꯩꯗ꯫ ꯃꯣꯏ ꯅꯨꯄꯥꯒꯤ ꯈꯣꯟ ꯃꯥꯜꯂꯒ ꯆꯦꯟꯊꯣꯔꯛꯏꯁꯤꯕꯨ꯫ ꯑꯣ, ꯏꯕꯨꯡꯉꯣ, ꯅꯅꯥꯎꯅ ꯀꯩꯅꯣ ꯇꯥꯔꯒꯗꯤ ꯑꯝꯇ ꯈꯨꯝꯕꯤꯔꯛꯑꯣ, ꯀꯩꯗꯧꯕꯒꯤꯅꯤ, ꯏꯕꯨꯡꯉꯣ? ꯀꯔꯤ ꯅꯅꯤꯡ ꯊꯨꯡꯗ꯭ꯔꯦ? ꯑꯣ, ꯏꯕꯨꯡꯉꯣ, ꯀꯔꯤꯁꯨ ꯅꯤꯡ ꯊꯨꯡꯗꯕ ꯂꯩꯖꯗꯦꯅꯦ, ꯏꯕꯨꯡꯉꯣ꯫ ꯅꯪ ꯑꯩꯒꯤꯗꯃꯛꯇ ꯁꯔꯥꯗ ꯀꯔꯃ ꯐꯖꯅ ꯄꯥꯡꯊꯣꯛꯀꯦꯕ ꯑꯩ ꯁ꯭ꯋꯥꯏꯗꯒꯤ ꯄꯥꯎꯗꯒꯤ ꯂꯣꯏ ꯇꯥꯔꯦ꯫ ꯏꯕꯨꯡꯉꯣ, ꯁꯣꯔꯥꯗ ꯀꯔꯃꯗ ꯁꯩꯖꯥꯒꯤ ꯄꯣꯠꯇ ꯐꯃꯨꯡ ꯀꯥꯡꯊꯣꯟꯅꯆꯤꯡꯕ ꯂꯣꯏꯅ ꯍꯥꯞꯆꯈꯤꯕꯅꯤꯅꯦ, ꯏꯕꯨꯡꯉꯣ꯫ ꯃꯗꯨ ꯄꯨꯝꯅꯃꯛꯇꯣ ꯑꯩ ꯈꯨꯠꯇ ꯉꯁꯤ ꯐꯥꯎ ꯑꯝꯇ ꯌꯧꯔꯛꯇꯦꯀꯣ꯫ ꯑꯗꯨ ꯀꯗꯥꯏꯗ ꯂꯩꯕꯒꯦ, ꯏꯕꯨꯡꯉꯣ? ꯅꯅꯥꯎꯗ ꯑꯝꯇ ꯇꯥꯛꯄꯤꯌꯨꯕ꯫ ꯃꯗꯨ ꯅꯣꯏ ꯁꯣꯔꯥ ꯁꯣꯜꯂꯤꯕ ꯀꯥꯡꯕꯨꯗꯨꯗ ꯑꯗꯨꯝ ꯍꯪꯅꯧꯋꯣ꯫ ꯏꯕꯨꯡꯉꯣ, ꯅꯅꯥꯎ ꯀꯔꯤꯒꯨꯝꯕ ꯋꯥ ꯑꯝꯇ ꯍꯪꯖꯒꯦ ꯍꯥꯏꯗꯨꯅ ꯂꯥꯛꯆꯕꯅꯤꯅꯦ, ꯏꯕꯨꯡꯉꯣ꯫ ꯅꯪꯅ ꯍꯥꯏꯅꯤꯡꯉꯤ ꯋꯥꯗꯣ ꯄꯜꯂꯒꯅꯨ, ꯑꯃꯨꯛꯇ ꯍꯥꯏꯌꯣ꯫ ꯏꯕꯨꯡꯉꯣ, ꯏꯕꯨꯡꯉꯣꯅ ꯁꯤꯗ꯭ꯔꯤꯉꯩ ꯃꯃꯥꯡꯗ ꯏꯕꯨꯡꯉꯣꯒ ꯇꯤꯟꯅꯩ ꯍꯥꯏꯗꯨꯅ ꯃꯥꯏꯕ ꯑꯃꯈꯛ ꯂꯥꯛꯏ ꯌꯨꯝꯗ꯫ ꯏꯕꯨꯡꯉꯣꯅ ꯁꯤꯗ꯭ꯔꯤꯉꯩꯗ ꯃꯥꯏꯕꯗꯨꯗꯒꯤ ꯂꯨꯄꯥ 2000ꯈꯛ ꯄꯨꯏ ꯍꯥꯏ꯫ ꯑꯗꯨꯕꯨ ꯂꯧꯕ꯭ꯔꯥ ꯂꯧꯗꯕ꯭ꯔꯥ? ꯄꯤꯈꯣ ꯍꯥꯏꯕ꯭ꯔꯥ ꯄꯤꯈꯤꯅꯨ ꯍꯥꯏꯕ꯭ꯔꯥꯅꯦ, ꯏꯕꯨꯡꯉꯣ? ꯃꯤꯒꯤ ꯃꯔꯟ ꯇꯣꯟꯕ ꯑꯗꯨꯅꯅꯤꯗꯅ ꯑꯩꯅ ꯂꯥꯏꯔꯝꯂꯦꯟꯗ ꯇꯤꯜꯂꯤ, ꯇꯤꯟꯕ ꯌꯥꯗ꯭ꯔꯦ꯫ ꯗꯣ, ꯗꯣ, ꯗꯣ꯫ ꯃꯤꯔꯝ ꯂꯝꯂꯦꯟꯗ ꯊꯣꯛꯁꯤ ꯊꯣꯛꯄ ꯉꯝꯗ꯭ꯔꯦꯗꯣ꯫ ꯃꯤꯒꯤ ꯃꯔꯟꯁꯤꯡꯗꯣ ꯈꯣ, ꯈꯣ, ꯈꯣ꯫ ꯑꯩ ꯂꯥꯏꯔꯝꯂꯦꯟ ꯂꯝꯗ ꯌꯧꯕ ꯌꯥꯕ꯭ꯔꯥ ꯌꯦꯡꯒꯦꯅꯦ, ꯃꯦ ꯃꯥ, ꯃꯥ꯫ ꯑꯣꯏ, ꯃꯝꯇꯥꯗ! ꯍꯔꯦ, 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 ꯍꯔꯦ꯫ ꯏꯕꯦꯝꯃ, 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 ꯍꯔꯦ, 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 ꯍꯔꯦ꯫ ꯀꯔꯤꯅꯣ ꯇꯧꯔꯤꯁꯤꯗꯤ? ꯇꯥꯗ, ꯀꯩꯗꯧꯔꯕꯒꯦ? ꯍꯔꯦ, ꯍꯔꯦ꯫ ꯃꯤ ꯂꯥꯡꯕ ꯌꯥꯗꯦ, ꯀꯞꯀꯅꯨ, ꯅꯤꯟꯒꯅꯨ, ꯂꯥꯎꯒꯅꯨ ꯍꯥꯏꯔꯒ ꯍꯧꯖꯤꯛꯇ ꯄꯨꯊꯣꯔꯛꯄ ꯇꯧꯅ꯫ ꯋꯥ! ꯀꯞꯄ ꯌꯥꯗ꯭ꯔꯣ? ꯀꯞꯄ ꯌꯥꯗꯦ, ꯑꯉꯥꯎꯕꯤ꯫ ꯀꯞꯄ ꯌꯥꯗꯦꯅꯦ꯫ ꯑꯣꯟꯊꯣꯛꯄꯅꯤꯅ ꯁꯩꯇꯥ꯫ ꯃꯁꯤ ꯑꯉꯥꯡ ꯑꯁꯤꯗꯤ ꯄꯪꯈ꯭ꯔꯦꯗ꯫ ꯁꯦ, ꯁꯦ, ꯁꯦ꯫ ꯅꯪꯒ ꯋꯥꯔꯤ ꯁꯥꯟꯅꯔꯤꯕꯗꯣ ꯃꯪꯂꯥꯟꯅꯤꯅꯦꯍꯦ, ꯏꯕꯦꯝꯃ꯫ ꯃꯟꯇ꯭ꯔꯒꯤ ꯁꯛꯇꯤꯅ ꯄꯨꯊꯣꯛꯏꯃꯤꯅꯦ, ꯈꯪꯕ꯭ꯔꯥ? ꯃꯤ ꯑꯣꯏꯅ ꯊꯣꯛꯇꯨꯅ ꯂꯩꯄꯣꯟꯇꯦꯅꯦ꯫ ꯑꯩ ꯑꯃꯨꯛꯇꯪꯅꯦ ꯏꯕꯦꯝꯃ ꯃꯪꯊꯣꯡ ꯊꯦꯡꯉꯝꯈꯤꯒꯦꯀꯣ, ꯑꯗꯨꯒ ꯆꯠꯃꯤꯟꯅꯔꯁꯤ꯫ ꯐꯅꯤ, ꯇꯥꯗ꯫ ꯍꯔꯦ, ꯍꯔꯦ, ꯑꯣꯟꯊꯣꯛꯄꯅꯤꯗ꯫ ꯅꯥꯄꯤꯁꯨ ꯑꯝꯇ ꯍꯧꯗ ꯃꯥꯜꯂꯦꯅꯦ ꯇꯧꯔꯤꯁꯦ꯫ ꯑꯦ, ꯂꯩꯔꯦ, ꯍꯦ꯫ ꯕꯦꯝꯃ, ꯅꯥꯄꯤ ꯈꯨꯕꯥꯛ ꯑꯃ ꯂꯩꯔꯦ꯫ ꯃꯁꯤꯃ ꯍꯦꯛꯇ ꯊꯤꯡꯖꯤꯜꯂꯝꯃꯒꯦ꯫ ꯏꯠꯁꯨ! ꯍꯥꯏ, ꯒꯨꯔꯨ ꯌꯥꯊꯪꯅꯤ ꯍꯥꯏ! ꯅꯃꯨ ꯇꯥꯏꯕꯪ ꯃꯤꯒ ꯈꯣꯌꯨꯝ ꯂꯥꯏꯒ ꯎꯅ ꯌꯥꯕ ꯍꯧꯗꯦ, ꯀꯩꯀꯥꯟꯗ ꯏꯉꯥꯎ ꯉꯥꯎꯁꯟꯅꯔꯦꯗꯅ꯫ ꯂꯥꯏ ꯅꯪꯁꯨ ꯅꯍꯟ ꯍꯜꯂꯣ, ꯃꯤ ꯑꯩꯈꯣꯏꯁꯨ ꯏꯍꯟ ꯍꯜꯂꯒꯦ꯫ ꯁ꯭ꯌꯥ! ꯍꯩ, ꯒꯨꯔꯨ ꯌꯥꯊꯪ, ꯏꯠꯁꯨ! ꯍꯩ! ꯁꯤ! ꯍꯔꯦ, ꯍꯔꯦ, ꯑꯁ, ꯌꯥꯒꯁꯦ ꯐꯕ ꯍꯥꯏꯖꯥꯠꯅꯤꯗ ꯑꯩꯗꯤ꯫ ꯇꯥꯗ꯫ ꯁꯤꯟꯊꯗꯣ ꯀꯟꯈ꯭ꯔꯕ ꯍꯥꯏ ꯋꯥꯅꯤ꯫ ꯍꯣꯏ, ꯇꯥꯗ꯫ ꯆꯠꯁꯤ ꯏꯕꯦꯝꯃ, ꯂꯦꯡꯉꯁꯤ꯫ ꯐꯅꯤ, ꯇꯥꯗ꯫ ꯌꯨꯝ ꯇꯥꯟꯅ ꯆꯠꯂꯁꯤꯀꯣ꯫ ꯍꯣꯏ꯫ ꯃꯔꯝꯗꯤ ꯀꯔꯤ ꯍꯥꯏꯅꯔꯦ, ꯀꯝꯗꯧꯔꯦ, ꯄꯥꯎꯗꯣ ꯇꯝꯃꯨ ꯇꯥꯒꯦꯗꯅ꯫ ꯇꯥꯗ, ꯍꯥꯏꯕꯒꯤ ꯋꯥꯗꯤ ꯂꯣꯏꯅ ꯍꯥꯏꯔꯦꯗ, ꯇꯥꯗ꯫ ꯀꯔꯤ ꯍꯥꯏꯔꯦ? ꯑꯩꯅ ꯃꯤꯒꯤ ꯃꯔꯟ ꯇꯣꯜꯂꯨꯕ ꯑꯗꯨꯅ ꯂꯥꯏꯔꯦꯟꯂꯦꯟꯗ ꯆꯪꯉꯤ ꯆꯪꯉꯝꯗ, ꯃꯤꯔꯝꯂꯦꯟꯗ ꯍꯜꯂꯤ ꯍꯪꯉꯝꯗ, ꯏꯕꯦꯝꯃ꯫ ꯋꯥꯅ ꯈꯥꯡꯂꯤ꯫ ꯃꯤꯒꯤ ꯃꯔꯜ ꯑꯗꯣ ꯁꯤꯡꯗꯣꯛꯈꯣ꯫ ꯂꯥꯏꯔꯦꯟꯂꯦꯟꯗ ꯑꯝꯇ ꯌꯧꯕ ꯌꯥꯕ꯭ꯔꯥ ꯌꯦꯡꯒꯦ ꯍꯥꯏꯔꯦꯅꯦ, ꯇꯥꯗ꯫ ꯍꯔꯦ, ꯍꯔꯦ, ꯑꯩ ꯃꯔꯨꯞꯇꯨꯅ ꯍꯥꯏꯔꯤꯕ꯫ ꯍꯣꯏ, ꯇꯥꯗ꯫ ꯍꯥꯏ, ꯏꯕꯦꯝꯃ, ꯃꯤꯒꯤ ꯃꯔꯟ ꯇꯣꯟꯕꯗꯒꯤ ꯑꯩꯕꯨ ꯂꯥꯏꯔꯝꯂꯦꯟꯗ ꯆꯪꯉꯤ ꯆꯪꯉꯝꯗ, ꯃꯤꯔꯝꯂꯦꯟꯗ ꯊꯣꯛꯈꯤ ꯊꯣꯛꯉꯝꯗ ꯑꯋꯥꯕ ꯀꯣꯡꯒꯥꯏ ꯈꯥꯡꯅ ꯂꯩꯔꯦ꯫ ꯑꯩꯒꯤ ꯑꯋꯥꯕꯁꯤ ꯑꯃꯨꯛꯇ ꯀꯣꯛꯀꯦ, ꯃꯤꯒꯤ ꯃꯔꯟ ꯁꯤꯡꯗꯣꯛꯀꯣ ꯍꯥꯏꯔꯤꯕ ꯏꯕꯦꯝꯃ꯫ ꯍꯣꯏ, ꯇꯥꯗ꯫ ꯕꯁ, ꯏꯕꯨꯡꯒꯤ ꯄꯩꯁꯥꯗꯣ ꯄꯤꯗ꯭ꯔꯕꯁꯨ ꯌꯥꯔꯦ, ꯏꯕꯦꯝꯃ꯫ ꯇꯥꯗ꯫ ꯑꯩꯒꯤ ꯃꯔꯨꯞꯇꯨꯅ ꯋꯥꯅ ꯈꯥꯡꯉꯤꯗꯨꯕꯨ ꯅꯪꯕꯨ ꯀꯔꯝꯍꯥꯏꯅ ꯌꯦꯡ ꯂꯩꯒꯦꯒꯦꯅꯦ, ꯏꯕꯦꯝꯃ? ꯇꯥꯗ꯫ ꯏꯕꯦꯝꯃ꯫ ꯋꯥꯔꯧꯕꯤꯒꯅꯨ꯫ ꯃꯥꯅ ꯁꯦꯠꯂ ꯁꯨꯕ ꯁꯨꯗꯕ ꯌꯦꯡꯕꯤꯌꯨ꯫ ꯐꯔꯦ, ꯐꯔꯦ, ꯏꯕꯦꯝꯃ, ꯐꯔꯦ, ꯐꯔꯦ, ꯐꯔꯦ꯫ ꯃꯪꯒꯣꯜ ꯂꯣꯏꯌꯨ, ꯃꯪꯒꯣꯜ ꯂꯣꯏꯌꯨ, ꯅꯥ ꯌꯦꯛꯀꯅꯨꯀꯣ꯫ ꯍꯣꯏ, ꯇꯥꯗ꯫ ꯅꯨꯡꯁꯤꯗ, ꯏꯕꯦꯝꯃ, ꯇꯥꯗ꯫ ꯃꯔꯨꯞ ꯑꯗꯨꯒꯤꯗꯃꯛꯇꯅꯤ ꯅꯪꯅ ꯍꯣꯠꯅꯔꯤ, ꯁꯨꯔꯝꯃꯅꯤꯗ꯫ ꯌꯥꯝ ꯐꯅ ꯌꯥꯝꯅ ꯎꯏꯗ, ꯁꯨꯔꯝꯃꯅꯤꯗ꯫ ꯇꯥꯗ, ꯁꯨꯔꯕ ꯁꯨꯗꯕ ꯑꯝꯇ ꯌꯦꯡꯕꯤꯌꯨ꯫ ꯐꯔꯦ, ꯐꯔꯦ, ꯏꯕꯦꯝꯃ, ꯑꯗꯨꯗꯤ ꯑꯩ ꯑꯃꯨꯛ ꯌꯧꯈ꯭ꯔꯒꯦꯗꯣ꯫ ꯍꯩꯃꯥ, ꯇꯥꯗ, ꯍꯥꯎ꯫ ꯉꯥꯏꯍꯥꯛꯇ ꯉꯥꯏꯕꯤꯈꯨꯋꯣ꯫ ꯀꯔꯤꯒꯤꯅꯣ? ꯉꯁꯤꯗꯣ ꯊꯥꯒꯤ ꯗꯤꯟ ꯊꯣꯛꯑꯦꯕ꯫ ꯃꯔꯨꯞꯀꯤ? ꯍꯣꯏ꯫ ꯑꯗ ꯎꯁꯣꯞ ꯃꯆꯥ ꯑꯃ ꯁꯨꯝ ꯀꯠꯆꯕ꯫ ꯍꯦ, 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 ꯍꯦ꯫ ꯀꯜꯂꯨ, ꯀꯜꯂꯨ, ꯏꯕꯦꯝ, ꯀꯜꯂꯨ꯫ ꯂꯥꯏꯔꯨ ꯑꯁꯦꯡꯕ ꯂꯩꯌꯦ꯫ ꯆꯥꯛꯈꯣꯝ ꯑꯝꯇ ꯍꯥꯕꯤꯈꯣꯕ꯫ ꯆꯥꯛ? ꯍꯣꯏ꯫ ꯆꯥꯛꯀꯤ ꯋꯥꯗꯤ ꯉꯔꯥꯡꯗꯩ ꯆꯥꯔꯛꯇ꯭ꯔꯤꯕꯅꯤ, ꯏꯕꯦꯝꯃ꯫ ꯍꯩꯃꯥ꯫ ꯂꯩꯔꯒ ꯑꯁꯦꯡꯕꯗꯨ ꯂꯩꯔꯒ ꯆꯥꯛꯈꯣꯝ ꯑꯃ ꯄꯨꯔꯛꯎꯗꯅ꯫ ꯇꯥꯗ ꯂꯧꯊꯣꯛꯆꯔꯨꯈꯤꯒꯦꯀꯣ꯫ ꯑꯣ, ꯑꯩ ꯃꯔꯨꯞꯇꯨꯅ ꯆꯥꯕꯅꯦꯅ ꯈꯜꯂꯒ ꯂꯣꯏꯔꯦ, ꯏꯕꯦꯝꯃꯀꯣ꯫ ꯅꯨꯡꯁꯤꯗ, ꯑꯣꯟꯊꯣꯛꯄꯅꯤ, ꯄꯩꯁꯥꯁꯨ ꯐꯪꯉꯦ꯫ ꯆꯥꯛꯁꯨ ꯆꯥꯈꯣ ꯍꯥꯏꯔꯤꯅꯦ꯫ ꯑꯩꯕꯨ ꯍꯟꯕ ꯌꯥꯔꯣꯏꯗꯧꯔꯤ ꯇꯧꯔꯤꯁꯤꯕꯨ꯫ ꯏꯕꯦꯝꯃ, ꯀꯔꯤ ꯀꯔꯤ ꯃꯊꯦꯜꯅꯣꯅꯦ? ꯇꯥꯗ ꯀꯅꯥꯅ ꯈꯪꯗ ꯊꯣꯛꯑ ꯊꯣꯛꯑ ꯍꯥꯏꯕꯗꯨꯅꯤ꯫ ꯏꯃꯥ ꯏꯕꯦꯝꯃ, ꯏꯃꯥ ꯏꯕꯦꯝꯃ, ꯌꯥꯝꯃꯟꯈ꯭ꯔꯦꯗ꯫ ꯀꯗꯥꯏꯗꯒꯤ ꯋꯥꯅꯣ ꯇꯥꯗ, ꯌꯥꯝꯗꯦꯗ ꯀꯩꯁꯨ꯫ ꯀꯩꯅꯣ, ꯅꯣꯏꯒꯤ ꯑꯃꯨꯛ ꯂꯩꯍꯧꯗꯅ ꯇꯣꯛꯑꯗ꯭ꯔꯣ? ꯇꯥꯗ ꯌꯥꯝꯅ ꯂꯩꯌꯦ꯫ ꯏꯕꯨꯡ ꯁ꯭ꯋꯥꯏꯗ ꯍꯣꯠꯅꯔꯒꯦ꯫ ꯍꯣꯏ, ꯇꯥꯗ, ꯐꯅꯤ, ꯑꯃꯨꯛ ꯐꯅꯤ꯫ ꯒ꯭ꯌꯥꯟ ꯇꯥꯅ ꯐꯛꯇꯒ ꯐꯝꯃꯔꯣꯏꯀꯣ꯫ ꯇꯥꯗ꯫ ꯑꯧ꯫ ꯑꯋꯥꯠ ꯑꯄꯥꯗꯣ ꯑꯗꯨꯝ ꯇꯥꯛꯄꯤꯔꯣ, ꯑꯗꯨꯝ ꯌꯥꯅꯤꯀꯣ? ꯌꯥꯅꯤ, ꯌꯥꯅꯤ, ꯏꯕꯦꯝꯃ꯫ ꯚꯥꯂꯣ, ꯚꯥꯂꯣ, ꯐꯖꯅ ꯈꯔꯕꯣꯏꯗ꯫ ꯏꯕꯦꯝꯃ! ꯇꯥꯗ꯫ ꯊꯥ ꯊꯥ ꯈꯨꯗꯤꯡꯒꯤ ꯁꯨꯝ ꯇꯧꯗ꯭ꯔꯦ ꯍꯦꯛ ꯀꯠꯄꯝꯕ ꯑꯣꯏꯌꯨꯀꯣ꯫ ꯇꯥꯗ, ꯐꯅꯤ, ꯐꯅꯤ꯫ ꯅꯨꯡꯁꯤꯈ꯭ꯔꯦꯗ ꯏꯕꯦꯝꯃ꯫ ꯃꯔꯨꯞ, ꯑꯩꯗꯤ ꯆꯥꯔꯦꯗꯣ, ꯅꯪꯗꯤ ꯂꯩꯍꯧꯔꯦꯗꯣ꯫ ꯃꯁꯤꯒꯤ ꯄꯨꯈꯝꯁꯤꯃ ꯄꯥꯏꯔꯗꯤ, ꯃꯁꯤ ꯄꯨꯈꯝꯁꯤꯃꯒ ꯄꯥꯏꯔꯗꯤ ꯑꯩ ꯄꯩꯁꯥ ꯍꯟꯖꯟꯅꯤꯁꯦ꯫ ꯆꯥꯎꯔꯦꯗ ꯁꯩꯗ꯫ ꯐꯖ꯫ ꯃꯁꯤ ꯄꯨꯈꯝꯁꯤꯃꯒ ꯂꯧꯕ ꯌꯥꯗꯦ꯫ ꯏꯕꯦꯝꯃ! ꯇꯥꯗ, ꯂꯥꯛꯆꯔꯦ, ꯂꯥꯛꯆꯔꯦ꯫ ꯇꯥꯗ, ꯍꯥꯞꯆꯔꯛꯀꯦ꯫ ꯑꯩꯗꯤ ꯉꯁꯥꯏꯒꯤ ꯆꯥꯛ ꯂꯥꯝꯃꯟ ꯍꯦꯟꯅ ꯆꯥꯔꯤꯉꯩꯗ ꯋꯥꯈꯜꯕꯨ ꯏꯇꯧ ꯇꯧꯗꯦꯅꯦ꯫ ꯇꯧꯔꯕꯒꯤꯅꯤ꯫ ꯍꯔꯤ ꯍꯔꯦ꯫ ꯁꯤ ꯄꯨꯈꯝꯁꯤ ꯀꯗꯥꯏꯗꯩꯅꯣ? ꯇꯥꯗ, ꯁꯤꯗꯒꯤ ꯑꯩꯈꯣꯏꯒꯤꯅꯤ꯫ ꯑꯩꯈꯣꯏꯒꯤ? ꯍꯣꯏ꯫ ꯀꯌꯥꯝ ꯀꯨꯏꯔꯦ ꯅꯣꯏ ꯂꯩꯕ? ꯇꯥꯗ, ꯌꯥꯝ ꯀꯨꯏꯔꯦꯕꯨ꯫ ꯑꯩ ꯂꯥꯛꯄ ꯑꯗꯨꯝ ꯂꯩꯔꯝꯃꯤꯕꯨ꯫ ꯅꯪ ꯂꯥꯛꯄ ꯑꯗꯨꯝ ꯂꯩꯔꯝꯃꯦ? ꯂꯩꯔꯝꯃꯤꯕꯨ꯫ ꯑꯔꯦ, ꯏꯃꯥ ꯏꯄꯦꯝꯃ, ꯏꯃꯥ ꯏꯄꯦꯝꯃ, ꯏꯕꯦꯝꯃ꯫ ꯁꯤꯒꯤ ꯄꯨꯈꯝ ꯑꯁꯤꯗꯤ ꯍꯧꯖꯤꯛꯇ ꯑꯩꯗꯤ ꯎꯔꯛꯏꯁꯤꯗꯤ ꯀꯗꯥꯏꯗꯒꯤ ꯁꯣꯛꯄ ꯌꯥꯕ ꯄꯨꯈꯝ ꯅꯠꯇꯦꯅꯦ꯫ ꯍꯩꯃꯥ, ꯇꯥꯗ, ꯀꯩꯗꯧꯔꯕꯒꯦꯅꯦ ꯄꯨꯈꯝꯁꯤꯕꯣ? ꯑꯁ, ꯂꯨꯔꯕ ꯄꯨꯈꯝ꯫ ꯀꯗꯥꯏꯋꯥꯏꯒꯤ ꯇꯥꯗ? ꯍꯥꯏ, ꯃꯁꯤꯒꯤ ꯄꯨꯈꯝ ꯑꯁꯤꯒꯤ ꯃꯃꯤꯡꯁꯤ ꯅꯪꯅ ꯈꯪꯗ꯭ꯔꯕꯅꯤꯅꯦ꯫ ꯁꯤ ꯋꯥꯁꯛ ꯄꯨꯈꯝ ꯀꯧꯕꯅꯤꯅꯦ꯫ ꯋꯥꯁꯛ ꯄꯨꯈꯝ ꯍꯥꯏꯕꯨ ꯀꯩꯅꯣ ꯇꯥꯗ? ꯋꯥꯁꯛ ꯄꯨꯈꯝ ꯍꯥꯏꯕꯗꯤ ꯑꯩꯈꯣꯏ ꯃꯔꯨꯞ ꯑꯃ ꯂꯩꯕꯅꯤꯗ꯫ ꯃꯔꯨꯞ ꯑꯗꯨꯅ ꯀꯝꯗꯧꯒꯦꯕꯨ, ꯁꯤꯈꯤꯕ ꯏꯃꯨꯡꯗꯨꯅ ꯇꯣꯛꯑꯒ ꯁꯤꯗꯕ ꯏꯃꯨꯡꯗ ꯁꯨꯝ ꯊꯝꯅꯁꯤ, ꯁꯨꯝ ꯇꯔꯟ ꯇꯔꯟ ꯀꯣꯏꯅꯁꯤ ꯍꯥꯏꯗꯅ ꯂꯩꯗꯅ ꯋꯥꯁꯛꯅꯗꯅ ꯃꯔꯨꯞ ꯑꯃ ꯇꯤꯟꯅꯕꯒꯤ ꯃꯔꯨꯞ ꯍꯥꯏꯕꯗꯣ ꯀꯥꯏꯅꯗꯅ ꯃꯁꯤꯅ ꯁꯥꯈꯤ ꯑꯣꯏꯁꯤꯗꯅ ꯊꯝꯕ ꯄꯨꯈꯝ, ꯋꯥꯁꯛ ꯄꯨꯈꯝꯅꯤꯅꯦ ꯏꯕꯦꯝꯃ ꯁꯦ꯫ ꯇꯥꯗ꯫ ꯑꯗꯨ ꯃꯔꯨꯞꯇꯨ ꯍꯧꯖꯤꯛ ꯁꯤꯈ꯭ꯔꯦ, ꯅꯪꯅ ꯁꯤꯕꯨ ꯁꯤꯗ ꯁꯤꯖꯤꯟꯅꯗꯅ ꯂꯩꯔꯤꯁꯤꯕꯨ ꯅꯪꯕꯨ, ꯅꯠꯇꯦ, ꯅꯪꯕꯨ ꯁꯤꯅꯤꯡꯉꯕ꯭ꯔꯣ? ꯍꯩꯃꯥ, ꯇꯥꯗ, ꯁꯤꯕꯨ ꯊꯝꯃꯕꯨ ꯁꯤꯒꯗ꯭ꯔꯅꯦ? ꯀꯗꯥꯏꯗꯒꯤ ꯏꯕꯦꯝꯃ, ꯅꯪ ꯀꯗꯥꯏ ꯐꯖꯒꯦ ꯂꯨꯈ꯭ꯔꯥꯕꯤꯅꯣ ꯁꯤ ꯊꯝꯃꯗꯤ? ꯍꯩꯃꯥ, ꯇꯥꯗ, ꯑꯗ ꯌꯥꯝꯅ ꯀꯤꯖꯔꯦꯕꯨ꯫ ꯇꯥꯗꯅ ꯁꯤ ꯄꯨꯈꯝ ꯑꯁꯤ ꯄꯨꯕꯤꯈ꯭ꯔꯣꯕ ꯇꯥꯗ꯫ ꯑꯩꯕꯣ? ꯍꯣꯏ꯫ ꯋꯥꯏ, ꯑꯩꯁꯨ ꯃꯗꯨ ꯄꯥꯝꯗꯤ ꯄꯥꯝꯗꯕꯅꯤ꯫ ꯑꯗꯨꯕꯨ ꯑꯩꯅ ꯁꯨꯝ ꯆꯠꯄꯗ ꯑꯇꯣꯞꯄ ꯃꯔꯨꯞ ꯃꯄꯥꯡ ꯑꯃꯗ ꯄꯤꯁꯜꯂꯝꯃꯒ ꯑꯃꯨꯛ ꯃꯊꯪ ꯃꯊꯪ ꯑꯃꯨꯛ ꯁꯤꯟꯅꯔꯒꯗꯧ ꯉꯥꯛꯇꯅꯤꯅ꯫ ꯇꯥꯗ꯫ ꯐꯔꯦ, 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 ꯏꯕꯨꯡ ꯄꯥꯏꯈ꯭ꯔꯒꯦꯀꯣ꯫ ꯇꯥꯗ, ꯄꯨꯕꯤꯈ꯭ꯔꯣ, ꯑꯩ ꯄꯥꯏꯕ ꯀꯤꯖꯔꯦꯕꯣ, ꯇꯥꯗ꯫ ꯀꯗꯥꯏꯗꯒꯤ ꯂꯨꯈ꯭ꯔꯥꯕꯤ ꯅꯪꯅ ꯁꯤ ꯊꯝꯃꯤꯁꯤꯕꯨ? ꯐꯔꯦ, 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 ꯏꯕꯨꯡ ꯆꯠꯂꯒꯦ꯫ ꯍꯣꯏ, ꯐꯅꯤ, ꯐꯅꯤ꯫ ꯑꯗꯣ ꯁꯨꯝ ꯇꯧꯕꯅꯤ, ꯅꯣꯏꯁꯦ ꯁꯣꯝ ꯑꯋꯥꯡꯂꯣꯝ ꯐꯥꯎ ꯌꯥꯕ꯭ꯔꯥ? ꯇꯥꯗ, ꯁꯣꯝꯗ ꯁꯨꯝ ꯐꯥꯎꯕ ꯌꯥꯏꯌꯦ꯫ ꯌꯥꯏꯌꯦ? ꯌꯥꯏ, ꯌꯥꯏ꯫ ꯑꯩ ꯃꯤꯒꯤ ꯃꯐꯝ ꯑꯃ ꯋꯥꯠꯂꯤꯅꯦ꯫ ꯇꯥꯗ꯫ ꯉꯁꯤꯒꯤ ꯅꯨꯃꯤꯠꯇ ꯂꯥꯛꯄꯤꯗ ꯌꯥꯗꯦꯗꯅꯀꯣ꯫ ꯑꯗꯨ ꯆꯠꯈ꯭ꯔꯒꯦ꯫ ꯇꯥꯗ, ꯐꯅꯤ, ꯐꯅꯤ꯫ ꯂꯝꯕꯤ ꯂꯝꯍꯥꯡꯗꯒ ꯀꯔꯤꯒꯨꯝꯕ ꯎꯅꯔꯁꯨ ꯍꯦꯛ ꯀꯧꯅꯁꯤꯀꯣ꯫ ꯀꯧꯅꯁꯤ ꯇꯥꯗ, ꯀꯧꯅꯁꯤ꯫ ꯏꯃꯥ ꯏꯄꯦꯝꯃ, ꯂꯩꯍꯧꯔꯣ, ꯂꯩꯍꯧꯔꯣ, ꯏꯆꯟ, ꯅꯨꯡꯉꯥꯏ ꯌꯥꯏꯐꯅ ꯄꯥꯜꯂꯨꯀꯣ꯫ ꯍꯣꯏ, ꯐꯅꯤ, ꯐꯅꯤ, ꯇꯥꯗ꯫ ꯂꯥꯛꯇ꯭ꯔꯦꯗꯀꯣ ꯑꯩ ꯃꯔꯨꯞꯇꯣ꯫ ꯍꯟꯗꯣꯛꯑꯗ꯭ꯔꯦꯗ ꯑꯩꯕꯣ꯫ ꯁꯤꯗ ꯄꯥꯈꯪ ꯑꯉꯥꯎꯕ ꯌꯥꯍꯧ ꯉꯟꯕ ꯌꯥꯎꯔꯣ, ꯅꯣꯡꯉꯥꯟꯗꯣꯔ ꯃꯥꯜꯂꯦꯅꯦ꯫ ꯅꯣꯡꯉꯥꯟꯗꯣꯔꯦꯅꯦ꯫ ꯑꯁ, ꯄꯥꯈꯪ ꯑꯉꯥꯎꯕ ꯅꯣꯡꯉꯥꯟꯕ ꯌꯥꯍꯧ ꯉꯟꯕ ꯌꯥꯎꯔꯣ꯫ ꯑꯩ ꯁꯛꯁꯤꯗ ꯀꯩꯗꯥ ꯇꯧꯁꯜꯂꯔꯗꯤ꯫ ꯎꯇꯣꯞꯄ ꯋꯥꯆꯣꯞꯄ ꯀꯣꯏꯇꯥꯟ ꯇꯥꯟꯅ ꯑꯩ ꯍꯤꯡꯈꯤꯗ꯭ꯔꯣ ꯁꯤꯕꯣ? ꯑꯁ, ꯑꯩ ꯆꯥ ꯊꯛꯇ ꯅꯨꯡꯉꯥꯏ ꯂꯩꯔꯝꯃꯅꯤꯌꯦ꯫ ꯑꯁ, ꯉꯝꯗꯦ, ꯏ ꯀꯃꯥꯏ, ꯑꯩꯁ, ꯑꯩꯁ, ꯑꯩꯁ꯫ ꯅꯣꯡꯉꯥꯜꯂꯦ ꯂꯥꯛꯇ꯭ꯔꯤꯅꯦ꯫ ꯑꯩ ꯍꯧꯒꯠꯀꯦꯗ, ꯑꯁ, ꯀꯌꯥ ꯀꯟꯅ ꯁꯤꯜꯂꯝꯅꯨꯅꯦ꯫ ꯍꯧꯖꯤꯛ ꯍꯧꯒꯠꯂꯦꯗꯅ꯫ ꯍꯔꯦ, ꯃꯤ ꯑꯃ ꯂꯩꯍꯧꯋꯤ ꯋꯥꯈꯜꯒ ꯈꯟꯗꯕꯒꯤ꯫ ꯍꯧꯖꯤꯛ ꯅꯨꯡꯉꯥꯏꯅꯒ ꯂꯩꯊꯣꯛ, ꯅꯨꯄꯥ ꯀꯔꯝꯕ ꯃꯤ ꯃꯥꯕꯨ ꯑꯩꯅ ꯂꯦꯝ ꯊꯥꯒꯗ꯭ꯔꯣ? ꯂꯩꯗ ꯂꯩꯔꯨꯅꯦ꯫ ꯃꯐꯝꯗꯨꯗ ꯍꯦꯛꯇ ꯂꯣꯏꯁꯤꯜꯂꯝꯃꯒ ꯂꯣꯏꯔꯦ, ꯀꯩꯗꯧꯅꯤ? ꯀꯔꯣꯝꯗꯅꯣ ꯃꯥꯅ, ꯑꯣ, ꯊꯣꯡꯒꯥꯜ ꯑꯃ, ꯑꯣ, ꯑꯅꯤ, ꯑꯍꯨꯝ, ꯉꯁꯥꯏ ꯑꯍꯟꯗꯨꯅ ꯍꯥꯏꯗꯣ꯫ ꯑꯣ, ꯑꯁ꯭ꯋꯥꯏꯗ ꯑꯣꯏꯇꯥꯔꯦ꯫ ꯑꯣ, ꯀꯔꯤꯒꯨꯝꯕ ꯍꯪꯖꯒꯦꯕ? ꯇꯥꯗ, ꯀꯔꯤ ꯑꯣꯏꯕꯤꯔꯕꯅꯣ? ꯁꯤ ꯌꯨꯝꯁꯤ ꯑꯣꯏꯇꯥꯔꯦꯗ꯫ ꯃꯥꯏꯕ ꯑꯃꯒ ꯂꯥꯛꯄ꯭ꯔꯣ? ꯃꯥꯏꯕꯕꯨꯗꯤ ꯂꯥꯛꯑꯝꯃꯤ, ꯂꯥꯛꯑꯝꯃꯤ꯫ ꯂꯥꯛꯑꯝꯃꯦ? ꯂꯥꯛꯑꯝꯃꯤ, ꯂꯥꯛꯑꯝꯃꯤ꯫ ꯍꯧꯖꯤꯛꯄꯨ ꯀꯩꯗꯧꯔꯤꯒꯦ? ꯃꯁꯥ ꯂꯩꯕ꯭ꯔꯣ? ꯃꯁꯥꯕꯨꯗꯤ ꯆꯠꯈ꯭ꯔꯦ꯫ ꯆꯠꯈ꯭ꯔꯦ? ꯆꯠꯈ꯭ꯔꯦꯕꯨ꯫ ꯆꯥꯛꯀꯥꯗꯤ ꯆꯥꯈꯤꯕ꯭ꯔꯥ? ꯍꯩꯃꯥ, ꯇꯥꯗ, ꯆꯥꯛꯄꯨꯗꯤ ꯆꯥꯈꯤ꯫ ꯆꯥꯛ ꯆꯥꯈꯤꯑꯕ? ꯆꯥꯈꯤꯕꯨ꯫ ꯑꯣ꯫ ꯑꯗꯨꯅꯦ ꯇꯥꯗ, ꯃꯥꯗꯤ ꯄꯨꯈꯝ ꯑꯃꯁꯨ ꯄꯨꯈꯤꯑꯕ꯫ ꯄꯨꯈꯝ ꯄꯨꯈꯤꯑꯕ? ꯍꯣꯏ꯫ ꯑꯗ ꯁꯨꯝ ꯇꯧꯅꯤ, ꯑꯩꯁꯨ, ꯑꯩ ꯂꯥꯏ ꯈꯨꯔꯨꯝꯕꯤꯒꯗꯕꯅꯤ꯫ ꯑꯗ ꯃꯇꯝꯗꯤ ꯌꯧꯁꯜꯂꯛꯑꯕ꯫ ꯑꯗ ꯃꯥꯅ ꯃꯤꯗꯣ ꯑꯁꯤꯕꯒ ꯑꯆꯪꯕꯒ ꯎꯅꯍꯟ ꯁꯥꯕ ꯍꯩꯃꯥ, ꯇꯥꯗ, ꯑꯗꯨꯗꯤ ꯉꯝꯃꯤꯕꯨ꯫ ꯉꯝꯃꯤ ꯍꯥꯏꯅꯩꯌꯦ꯫ ꯉꯝꯃꯤ, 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 ꯇꯥꯗ, ꯉꯝꯃꯤꯀꯣ꯫ ꯉꯝꯕ꯭ꯔꯥ? ꯑꯁꯦꯡꯕ ꯉꯝꯃꯤ, ꯇꯥꯗ꯫ ꯑꯣ, ꯑꯩꯁꯨ ꯑꯗꯨꯃꯥꯏꯅ ꯑꯩꯁꯨ ꯑꯃ ꯋꯥꯔꯤ ꯁꯥꯗꯧ ꯑꯃ ꯂꯩꯔꯕ꯫ ꯍꯩꯃꯥ, ꯇꯥꯗꯅ ꯀꯔꯤꯒꯤꯅꯣ? ꯅꯅꯝꯃꯗꯨꯒ ꯑꯩ ꯋꯥꯔꯤ ꯑꯝꯇꯪ ꯁꯥꯅꯤꯡꯉꯦ ꯑꯩꯁꯨ꯫ ꯑꯗ ꯇꯥꯗꯒꯤ ꯅꯪꯁꯤꯕꯨ ꯍꯥꯏꯔꯤꯁꯤꯕꯨ ꯂꯩꯈꯤꯗ꯭ꯔꯕꯅꯦ? ꯂꯩꯈꯤꯗ꯭ꯔꯦ, ꯀꯨꯏꯔꯦ꯫ ꯑꯗ ꯃꯥ ꯑꯝꯇꯪ ꯀꯧꯔꯒ ꯋꯥꯔꯤ ꯁꯥꯒꯦꯅ ꯃꯥꯏꯕꯗꯣ ꯌꯥꯝ ꯀꯟꯅ ꯍꯥꯏꯅꯕꯅꯦ꯫ ꯍꯣꯏ꯫ ꯑꯗ ꯉꯁꯤ ꯅꯠꯇ꯭ꯔꯁꯨ ꯍꯌꯦꯡ, ꯍꯌꯦꯡ ꯅꯠꯇ꯭ꯔꯁꯨ ꯍꯪꯆꯤꯠ ꯃꯅꯨꯡꯗ ꯃꯥꯕꯨ ꯇꯥꯟꯅꯗꯅ ꯃꯥꯗꯤ ꯃꯈꯣꯡ ꯌꯥꯝꯃꯦꯕ꯫ ꯍꯩꯃꯥ, ꯑꯗꯨꯕꯨꯗꯤ ꯃꯤꯒꯤꯁꯨ ꯂꯥꯏ ꯈꯨꯔꯨꯝꯗꯧ ꯂꯩ ꯍꯥꯏꯔꯝꯕꯅꯤ ꯃꯥꯅ꯫ ꯍꯥꯏꯔꯝꯕ꯭ꯔꯥ? ꯑꯩꯒꯤꯅꯤ, ꯑꯩꯒꯤꯅꯤ, ꯑꯗꯨ ꯑꯩꯒꯤ ꯈꯨꯔꯨꯝꯗꯣꯏꯅꯤ꯫ ꯑꯗ ꯃꯥ ꯑꯗꯨꯗꯤ ꯏꯌꯥ ꯌꯥꯔꯔꯣꯏꯗꯕ꯫ ꯑꯗꯣ ꯗꯈꯤꯅꯥꯗꯤ ꯑꯩ ꯈꯪꯖꯗꯕꯅꯤꯀꯣ꯫ ꯀꯌꯥꯒ ꯆꯠꯅꯩ ꯗꯈꯤꯅꯥ ꯃꯥꯏꯁꯦ? ꯇꯥꯗ, ꯑꯩꯗꯤ ꯗꯈꯤꯅꯥꯒꯤ ꯋꯥꯗꯤ ꯊꯣꯏꯗꯣꯛꯄ ꯇꯧꯖꯈꯤꯗ꯭ꯔꯦ꯫ ꯁꯨꯡꯄꯤ ꯄꯤꯈꯤꯗ꯭ꯔꯕꯣ? ꯑꯩꯈꯣꯏ ꯅꯨꯄꯥ ꯂꯩꯉꯩꯗꯅꯦ, ꯑꯣ꯫ ꯑꯩꯈꯣꯏ ꯅꯨꯄꯥꯅ ꯃꯉꯣꯟꯗꯒꯤ ꯁꯦꯜ ꯂꯨꯄꯥ 2000ꯈꯛ ꯂꯧꯏ ꯍꯥꯏꯗꯅ, ꯂꯨꯄꯥ 2000ꯈꯛ ꯄꯤꯖꯈꯤ ꯌꯥꯝꯅ꯫ ꯑꯗꯨ ꯁꯨꯅ ꯄꯤꯈ꯭ꯔꯦꯀꯣ? ꯁꯨꯅ ꯑꯗꯨꯝ ꯄꯤꯖꯈ꯭ꯔꯦꯕꯨ꯫ ꯍꯣꯏ, ꯑꯩꯁꯨ ꯄꯤꯔꯒ ꯑꯗꯨꯝ ꯍꯥꯏꯗ꯫ ꯀꯌꯥꯝ ꯀꯨꯏꯔꯦ ꯆꯠꯈꯤꯕ? ꯉꯥꯏꯍꯥꯛ ꯑꯣꯏꯔꯦꯕꯨ꯫ ꯏꯁꯤꯡ ꯑꯃ ꯄꯨꯈꯤꯑꯕ꯫ ꯍꯩꯃꯥ, ꯉꯔꯥꯡ ꯆꯠꯈꯤꯕꯅꯤ꯫ ꯉꯔꯥꯡ ꯆꯠꯈꯤꯕ? ꯍꯣꯏ꯫ ꯀꯔꯣꯝ ꯆꯠꯈꯤ? ꯃꯥꯕꯨ? ꯍꯣꯏ꯫ ꯑꯋꯥꯡ ꯁꯣꯝꯗ ꯆꯠꯈꯤꯕꯅꯤ꯫ ꯑꯋꯥꯡ ꯍꯥꯏꯁꯨ ꯃꯥꯏꯀꯩ ꯁꯂꯥꯏ ꯈꯔ ꯑꯃꯝꯕꯁꯤꯗ ꯑꯋꯥꯡ ꯍꯥꯏꯁꯨ ꯃꯈꯥ ꯁꯣꯝꯗꯔꯣ? ꯍꯩꯃꯥ, ꯇꯥꯗ, ꯑꯋꯥꯡ ꯍꯥꯏꯁꯤ ꯁꯣꯝꯗꯅꯤ, ꯁꯣꯝꯗ꯫ ꯁꯣꯝꯗ? ꯍꯣꯏ, ꯁꯣꯝꯗꯅꯤ꯫ ꯇꯥꯟꯅꯍꯧꯗ ꯌꯥꯗꯦ꯫ ꯀꯗꯥꯏ ꯂꯩꯔꯝꯒꯅꯤ? ꯍꯣ, ꯇꯥꯗ, ꯈꯔ ꯇꯥꯟꯅꯕꯤꯌꯣ꯫ ꯍꯣ, ꯇꯥꯗ, ꯈꯔ ꯇꯥꯟꯅꯕꯤꯌꯣ꯫ ꯑꯩꯅ ꯃꯣꯡꯐꯝꯗ ꯈꯣꯡꯄꯥꯛꯅ ꯅꯦꯠꯁꯟꯅ ꯊꯝꯃꯝꯃꯦ꯫ ꯃꯥ ꯄꯥ ꯍꯧꯒꯠꯄ ꯉꯝꯃꯔꯣꯏꯌꯦ꯫ ꯑꯩ ꯆꯦꯜꯍꯧꯔꯒꯦ꯫ ꯂꯨꯄꯥ 2000 ꯑꯃꯁꯨ, ꯄꯨꯈꯝ ꯑꯃꯁꯨ꯫ ꯐꯔꯦ, ꯑꯗꯨ ꯃꯉꯥꯏꯔꯦ꯫ ꯍꯦꯛꯇ ꯆꯦꯟꯈ꯭ꯔꯒꯦ꯫ ꯌꯨꯝ ꯇꯥꯅ ꯆꯦꯟꯈ꯭ꯔꯒꯦ꯫ ꯃꯥ ꯀꯩꯁꯨ ꯍꯧꯒꯠꯂꯛꯄ ꯉꯝꯃꯔꯣꯏ꯫ ꯃꯄꯨꯟꯁꯤꯒꯤ ꯑꯗꯨꯝ ꯂꯩꯍꯧꯔꯗ ꯄꯣꯠꯅꯤ꯫ ꯆꯦꯟꯈ꯭ꯔꯒꯦ꯫ ꯍꯩ! ꯀꯅꯥꯅꯣ ꯑꯥꯗ ꯂꯥꯛꯏꯁꯦ? ꯍꯥꯏꯁꯤꯔꯥ? ꯃꯥꯅꯤꯅꯦꯍꯦ, ꯑꯦ ꯔꯥꯙꯦ, ꯃꯥꯒ ꯑꯩꯒꯗꯤ ꯁꯤꯡꯕ ꯆꯞ ꯃꯥꯟꯅꯕ, ꯈꯣꯡꯒꯨꯟ ꯃꯁꯛ ꯈꯪꯅꯔꯕ ꯃꯤꯅꯤꯗ ꯃꯥꯁꯦ꯫ ꯑꯗꯣ ꯑꯩꯅ ꯁꯣꯝ ꯆꯠꯈ꯭ꯔꯦ, ꯑꯩ ꯁꯨꯝ ꯇꯧꯔꯛꯏꯁꯦ, ꯃꯥ ꯈꯪꯅ ꯈꯣꯡꯒꯨꯜꯂꯤꯗ ꯇꯥꯟꯅꯔꯛꯏꯅꯦ꯫ ꯀꯔꯝꯅꯣ ꯌꯧꯁꯜꯂꯛꯑꯦꯅꯦꯍꯦ ꯃꯥꯗꯤ꯫ ꯑꯁ, ꯀꯔꯤ ꯎꯄꯥꯏ ꯂꯩ? ꯑꯩ ꯆꯦꯟꯕꯁꯤꯗꯩꯁꯤꯗ ꯃꯥꯅ ꯍꯦꯟꯖꯜꯂꯒꯗ, ꯃꯥꯅ ꯂꯝꯖꯦꯟ ꯌꯥꯡꯕ ꯅꯨꯡꯉꯥꯏꯇꯕ ꯑꯃ ꯌꯥꯎ ꯇꯥꯔꯛꯏ ꯃꯤꯅ꯫ ꯀꯔꯤ ꯎꯄꯥꯏ ꯂꯩ? ꯁꯣꯝꯗ ꯄꯩꯁꯥꯁꯦ ꯍꯦꯛ ꯎꯕꯒꯅꯦ ꯃꯥ ꯊꯦꯡꯅꯕꯒ ꯄꯩꯁꯥ ꯄꯤꯌꯨ ꯍꯥꯏꯒꯗꯧꯔꯤꯅꯦ꯫ ꯀꯔꯤ ꯎꯄꯥꯏ ꯇꯧꯁꯤꯒꯦ ꯑꯩꯕꯣ? ꯄꯩꯁꯥ ꯄꯤꯗꯅꯕ ꯁꯤꯕꯣ? ꯑꯦ, ꯂꯩꯔꯦ, ꯂꯩꯔꯦ꯫ ꯑꯩꯒꯤ ꯃꯇꯝ ꯀꯨꯏꯅ ꯈꯥꯎꯗ ꯌꯥꯎꯔꯛꯏꯕ ꯁꯤꯖꯤꯟꯅꯗ꯭ꯔꯕ ꯈꯣꯡꯎꯞ ꯑꯁꯦ ꯉꯁꯤꯗꯤ ꯈꯣꯡꯎꯞꯁꯦ ꯂꯝꯍꯥꯡ, ꯂꯝꯕꯤ ꯃꯌꯥꯏ ꯑꯁꯤꯗ ꯂꯪꯊꯣꯛꯑ ꯊꯝꯃꯝꯃꯒꯦ꯫ ꯈꯣꯡꯎꯞꯁꯤ ꯃꯥꯅ ꯊꯦꯡꯅꯕ ꯃꯇꯝꯗ, "ꯍꯦ, ꯈꯣꯡꯎꯞ ꯑꯃ ꯇꯥꯔꯦꯅꯦꯍꯦ, ꯏꯃꯥ ꯏꯄꯦꯝꯃ, ꯑꯍꯟꯕꯅꯤꯅꯦꯍꯦ, ꯃꯁꯤꯗꯤ ꯀꯝꯗꯧꯔꯤꯕꯖꯥꯠꯅꯣ? ꯑꯗꯨꯅꯗꯤ ꯃꯁꯤ ꯅꯥꯝꯃ ꯂꯩꯔꯝꯈꯤꯕ ꯌꯥꯏ" ꯀꯥꯏꯅ ꯃꯥꯅ ꯀꯣꯏꯊꯤ ꯊꯤꯗꯅ ꯉꯥꯏꯍꯥꯛ ꯌꯦꯡꯉꯤꯉꯩꯗ ꯑꯩ ꯃꯔꯤꯟ ꯐꯅ ꯌꯥꯝ ꯆꯦꯜꯍꯧꯕ ꯌꯥꯏꯅ꯫ ꯕꯁ, ꯑꯗꯨ ꯃꯉꯥꯏꯔꯦ, ꯈꯣꯡꯎꯞꯁꯦ ꯂꯪꯊꯣꯛꯑꯒ ꯊꯝꯃꯝꯃꯒꯦ, ꯆꯦꯟꯈ꯭ꯔꯒꯦ꯫ ꯌꯧꯔꯛꯑꯦꯅꯦꯍꯦ, ꯌꯧꯔꯛꯑꯦꯅꯦꯍꯦ꯫ ꯀꯗꯥꯏꯗꯅꯣ ꯃꯥꯅ ꯂꯤꯠꯀꯗꯕ? ꯍꯦꯛꯇ ꯇꯥꯟꯅꯔꯒ ꯂꯣꯏꯔꯦ꯫ ꯀꯗꯥꯏ ꯈꯣꯡꯎꯞꯅꯤꯅꯦꯍꯦ? ꯌꯥꯝ ꯐꯔꯤ ꯖꯥꯠꯅꯤ, ꯑꯍꯟꯕꯅꯤꯅꯦ꯫ ꯑꯩꯁ, ꯑꯩꯉꯣꯟꯗ ꯇꯣꯡꯉ ꯆꯞ ꯆꯥꯅꯤ꯫ ꯅꯥꯝꯃꯗꯤ, ꯅꯥꯝ ꯂꯩꯔꯝꯒꯅꯤ꯫ ꯅꯥꯝ ꯀꯥꯏ ꯇꯥꯔꯦ? ꯅꯥꯝꯃ꯫ ꯖꯨꯔꯥ ꯁꯨꯔꯗꯤ ꯃꯤꯁꯨ ꯍꯨꯟꯗꯣꯛꯑ ꯃꯣꯡꯗꯦꯗ, ꯅꯥꯝꯗ ꯉꯥꯏꯔꯦ, ꯀꯥꯟꯅꯗ꯭ꯔꯦ ꯀꯥꯏꯅ ꯂꯪꯊꯣꯛꯑꯝꯕ ꯖꯥꯠꯅꯤꯗ꯫ ꯁꯤꯕꯨ ꯑꯩꯅ ꯑꯃꯨꯛ ꯊꯤꯔꯨꯔꯤꯁꯤꯕꯨ꯫ ꯑꯩ, ꯃꯥ ꯃꯁꯛ ꯎꯕ ꯆꯦꯟꯈ꯭ꯔꯕꯅꯤ, ꯀꯗꯥꯏ ꯌꯧꯔꯝꯃꯅꯤ? ꯇꯥꯟꯅꯒꯦ, ꯑꯦꯔꯥ, ꯀꯗꯥꯏꯅꯣ ꯃꯥ ꯂꯤꯠꯀꯗꯕ ꯆꯦꯟꯒꯦ? ꯏꯃꯥ ꯏꯕꯦꯝꯃ, ꯋꯥꯕꯅ ꯁꯤꯗꯧꯔꯦꯍꯦ꯫ ꯃꯥ ꯈꯣꯡꯎꯞ ꯁꯣꯏꯗꯅ ꯊꯤꯔꯝꯃꯅꯤꯌꯦ꯫ ꯃꯥ ꯑꯩ ꯃꯁꯛ ꯎꯅꯈ꯭ꯔꯕꯅꯤ꯫ ꯑꯗꯨ ꯃꯥꯅ ꯌꯧꯁꯜꯂꯛꯇ꯭ꯔꯤꯁꯦ ꯑꯩ ꯃꯥꯏꯟ ꯐꯅ ꯁꯥꯡꯅ ꯆꯦꯜꯍꯧꯔꯦ꯫ ꯂꯩꯔꯝꯃꯅꯤ꯫ ꯍꯩ, ꯂꯥꯛꯑꯦꯅꯦꯍꯦ, ꯆꯦꯜꯂꯛꯑꯦꯅꯦꯍꯦ꯫ ꯀꯔꯝꯅꯣ ꯑꯃꯨꯛ ꯅꯛꯁꯜꯂ ꯐꯔꯦ꯫ ꯈꯣꯡꯎꯞ ꯅꯥꯝꯃꯁꯤꯒ ꯑꯃꯨꯛ ꯁ꯭ꯋꯥꯏꯗ ꯂꯪꯊꯣꯛꯑꯝꯒꯦ꯫ ꯑꯗꯨ ꯃꯥꯏꯜ 4-5 ꯊꯥꯞꯅꯔꯦ ꯈꯣꯡꯎꯞꯁꯦ ꯑꯃ ꯂꯪꯊꯣꯛꯑꯝꯕꯁꯤꯒ, ꯂꯪꯊꯣꯛꯑꯝꯗꯣꯏꯁꯤꯒ꯫ ꯑꯗꯨꯅꯗꯤ ꯃꯥꯅ ꯈꯣꯡꯎꯞ ꯅꯥꯝ ꯑꯃꯁꯨ ꯇꯥꯔꯦ, ꯑꯥꯗꯁꯨ ꯅꯥꯝ ꯑꯃ ꯂꯩꯍꯧꯏ꯫ ꯑꯁ, ꯃꯁꯤꯗꯤ ꯖꯨꯔꯥ ꯑꯣꯏꯇꯥꯔꯦꯗꯅ ꯍꯪꯒꯠ ꯍꯟꯗ ꯈꯨꯟꯗꯣꯛ ꯈꯨꯟꯖꯤꯟ ꯃꯥꯏꯜ 4-5 ꯆꯦꯜꯂꯤꯉꯩꯗ ꯌꯨꯝ ꯌꯧꯍꯧꯕ ꯌꯥꯏꯅ꯫ ꯕꯁ, ꯃꯁꯤꯃꯒ ꯑꯃꯨꯛ ꯂꯪꯊꯣꯛꯑꯝꯒꯦ, ꯆꯦꯟꯈ꯭ꯔꯒꯦ꯫ ꯁꯤꯔꯦ꯫ ꯃꯥꯒ ꯃꯟ ꯂꯝꯖꯦꯟ ꯀꯌꯥ ꯌꯥꯝꯅ ꯑꯩꯉꯣꯟꯗ ꯈꯣꯡꯎꯞ ꯇꯥꯔꯦꯅꯦ꯫ ꯁꯤꯁꯨ ꯑꯣꯏꯅꯤꯅꯦꯍꯦ꯫ ꯑꯁ꯭ꯋꯥꯏꯗꯅ ꯌꯦꯠ꯫ ꯑꯗꯨ ꯈꯣꯡꯎꯞꯇ ꯖꯨꯔꯥꯅꯤꯅꯦꯍꯦ꯫ ꯑꯥꯗꯩꯗꯤ ꯂꯧꯔꯨꯈꯤꯒꯦ꯫ ꯍꯦꯔꯥ꯫ ꯁꯤꯅꯦ ꯁꯦ꯫ ꯑꯅꯤꯁꯤ ꯌꯨꯔꯥꯅꯤꯗꯅ꯫ ꯍꯩꯃꯥ, ꯃꯁꯤ ꯈꯣꯡꯎꯞꯁꯦ ꯅꯤꯡꯁꯤꯡꯉꯦ꯫ ꯃꯁꯤ ꯈꯣꯡꯎꯞꯁꯤ ꯃꯥ ꯅꯍꯥꯟ ꯂꯪꯐꯩ ꯂꯥꯛꯄ ꯃꯇꯝꯗ ꯃꯥꯏ ꯈꯥꯎꯗ ꯌꯧꯔꯛꯄ ꯈꯣꯡꯎꯞ ꯇꯣꯡꯅꯗꯅ ꯍꯥꯞꯄ ꯈꯣꯡꯎꯞꯇꯨꯅꯤꯅꯦ꯫ ꯀꯌꯥꯗ ꯆꯂꯥꯛ ꯇꯧꯔꯤꯅꯦ ꯌꯦꯡꯉꯣ꯫ ꯈꯣꯡꯎꯞꯁꯤ ꯅꯍꯥꯟ ꯇꯣꯉꯥꯟ ꯇꯣꯉꯥꯟ ꯊꯣꯛꯑꯒ ꯑꯩꯅ ꯈꯣꯡꯎꯞꯁꯤ ꯈꯨꯟꯗꯣꯛ ꯈꯨꯟꯖꯤꯟ ꯇꯧꯔꯦ꯫ ꯂꯝ ꯊꯥꯞ ꯆꯦꯜꯍꯧꯕ ꯅꯪꯅꯕ ꯍꯣꯠꯅꯔꯤꯕ ꯆꯀ꯭ꯔꯤꯅꯤꯅꯦ꯫ ꯃꯁꯤ ꯅꯨꯄꯥꯁꯤ ꯁꯤꯡꯃꯟ ꯂꯥꯡꯃꯜꯂꯤ꯫ ꯌꯧꯁꯜꯂꯛꯑꯦ꯫ ꯑꯁ, ꯑꯩꯁꯨ ꯌꯨꯝ ꯌꯧꯒꯗꯕ ꯈꯤꯇ ꯉꯥꯏꯁꯜꯂꯛꯑꯦ꯫ ꯃꯥꯁꯨ ꯌꯧꯁꯜꯂꯛꯀꯗꯧꯔꯦ꯫ ꯑꯗꯨꯅꯗꯤ ꯃꯁꯛ ꯃꯁꯥ ꯎꯅꯗ꯭ꯔꯤꯉꯩꯁꯤꯗ ꯑꯩ ꯌꯨꯝꯗ ꯆꯦꯟꯁꯤꯟꯕ꯫ ꯈꯣꯡꯒꯨꯜ ꯃꯁꯛ ꯑꯅꯤꯅꯤ꯫ ꯈꯣꯡꯒꯨꯜꯗ ꯑꯩ ꯁꯣꯏꯗ ꯇꯥꯟꯅꯔꯛꯄ ꯌꯥꯏ꯫ ꯀꯩꯗꯧꯁꯤꯒꯦ? ꯍꯦꯔꯥ, ꯑꯩꯅ ꯆꯦꯜꯂꯤꯕ ꯈꯣꯡꯒꯨꯜ ꯑꯁꯦ ꯃꯨꯊꯠꯇ꯭ꯔꯦ꯫ ꯆꯠꯂꯒ ꯂꯣꯏꯔꯦ꯫ ꯈꯣꯡꯒꯨꯜꯁꯦ ꯃꯨꯊꯠ ꯃꯨꯊꯠ ꯆꯠꯀꯦ꯫ ꯑꯁ, ꯈꯪꯗ꯭ꯔꯦ꯫ ꯕꯁ ꯑꯗꯨ ꯌꯨꯝ ꯑꯃ ꯆꯦꯟꯁꯤꯜꯍꯧꯒꯦ꯫ ꯀꯗꯥꯏꯗꯅꯣ ꯃꯥꯅ ꯁꯦ? ꯁꯣꯔꯣꯛ ꯂꯩꯉꯣꯏ ꯃꯔꯛꯇ ꯐꯖꯅ ꯇꯥꯔꯤ ꯈꯣꯡꯎꯞꯅꯦ꯫ ꯈꯣꯡꯒꯨꯜ ꯃꯥꯡꯈ꯭ꯔꯦꯅꯦ꯫ ꯍꯔꯦ, ꯍꯔꯦ꯫ ꯈꯣꯡꯒꯨꯜ ꯃꯥꯡ ꯀꯔꯣꯝ ꯆꯠꯂꯤ? ꯃꯥ ꯑꯋꯥꯡꯂꯣꯝꯗ ꯆꯠꯇꯦ, ꯃꯃꯥꯡꯂꯣꯝ ꯆꯠꯇꯦ, ꯃꯈꯥ ꯆꯠꯇꯦ꯫ ꯁꯤ ꯂꯩꯉꯣꯏ ꯃꯔꯛꯇ ꯐꯖꯅ ꯇꯥꯔ ꯈꯣꯡꯎꯞꯁꯦ꯫ ꯑꯩ, ꯃꯕꯨꯛ ꯀꯌꯥ ꯐꯠꯇ꯭ꯔꯦ꯫ ꯃꯁꯥꯅ ꯆꯠꯂꯤ ꯈꯣꯡꯎꯞꯄꯨ, ꯃꯁꯥꯅ ꯃꯪꯅ ꯆꯠꯂꯤꯕ ꯈꯣꯡꯒꯨꯜ ꯑꯁꯤꯕꯨ ꯃꯤ ꯈꯪꯗꯅ ꯃꯨꯊꯠ ꯃꯨꯊꯠ ꯆꯠꯂꯤ꯫ ꯁꯦ, ꯃꯨꯊꯠ ꯃꯨꯊꯠ ꯆꯠꯂꯤ꯫ ꯁꯣꯝ ꯇꯥꯟꯁꯤꯜꯂꯤꯁꯦ, ꯁꯣꯝ ꯅꯨꯡꯁꯤꯈ꯭ꯔꯦ꯫ ꯑꯩ ꯑꯗꯨꯅꯗꯤ ꯀꯣꯟꯊꯣꯡ ꯑꯆꯨꯝꯕꯤꯗ ꯆꯪꯉꯔꯣꯏ꯫ ꯑꯩ ꯆꯪꯒꯗꯧꯔꯤꯁꯦ ꯂꯩꯄꯟꯁꯦ ꯀꯥꯟꯁꯤꯜꯂ ꯆꯪꯉꯒꯦ꯫ ꯍꯣꯏ! ꯍꯥꯏ, ꯀꯅꯥ ꯀꯅꯥ ꯂꯩꯒꯦ? ꯍꯥꯏ, ꯅꯣꯏ ꯀꯅꯥ ꯀꯅꯥ ꯂꯩꯒꯦ? ꯍꯥꯏ! ꯍꯩꯃꯥ, ꯊꯣꯡꯅꯔꯕ꯭ꯔꯣ? ꯂꯥ, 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 ꯂꯥ꯫ ꯍꯔꯦꯗ, ꯅꯈꯣꯏ ꯆꯠꯂ ꯊꯣꯡꯅꯔꯦ꯫ ꯀꯩꯅꯣ ꯁꯤꯕꯣ? ꯍꯦ, ꯄꯩꯁꯥ ꯂꯨꯄꯥ 2000ꯅꯤ, ꯈꯪꯉꯕ꯭ꯔꯥ? ꯀꯗꯥꯏꯗꯩꯅꯣ ꯂꯨꯄꯥ ꯃꯌꯥꯝꯁꯤꯗꯤ? ꯑꯥꯏ, ꯑꯗꯨꯒꯅꯦ, ꯁꯤꯗꯅꯦ, ꯑꯧ꯫ ꯀꯩꯅꯣꯗ ꯂꯩꯄꯟ ꯑꯩꯈꯣꯏ ꯁꯝꯕꯜ ꯃꯌꯥꯁꯦ, ꯑꯧ꯫ ꯃꯁꯤꯗ ꯄꯨꯈꯝ ꯑꯆꯧꯕ ꯑꯃ ꯊꯝꯃꯝꯕꯅꯤꯀꯣ꯫ ꯑꯧ꯫ ꯃꯗꯨ ꯂꯧꯁꯜꯂꯣ꯫ ꯂꯧꯁꯟꯒꯦ꯫ ꯍꯩ, ꯃꯗꯨ ꯑꯇꯩꯗꯩ ꯐꯪꯉꯛꯄ ꯅꯠꯇꯦꯅꯦ꯫ ꯀꯔꯝꯍꯥꯏꯅ ꯐꯪꯉꯛꯏꯅꯣ? ꯅꯍꯥꯟꯒꯤ ꯅꯨꯄꯥ ꯂꯩꯉꯣꯏ ꯌꯣꯟꯕꯗꯣ, ꯃꯥꯒ ꯑꯩꯒ ꯁꯛ ꯅꯨꯡꯁꯤꯗꯕꯗꯒꯤ ꯑꯩꯅ ꯃꯁꯤ ꯂꯧꯁꯤꯡ ꯇꯥꯟꯅꯕꯅꯦꯕ꯫ ꯂꯛꯅꯔꯒꯦ, ꯃꯁꯤꯗꯤ ꯄꯩꯁꯥ ꯄꯤꯔꯣꯏ ꯍꯥꯏꯗꯅ꯫ ꯍꯣꯏ꯫ ꯑꯩꯅ ꯄꯨꯔꯒ ꯆꯦꯜꯂꯛꯄ꯫ ꯑꯗꯨ ꯃꯥ ꯆꯦꯜꯂꯔꯣꯏ꯫ ꯑꯩꯅ ꯈꯪꯗ꯭ꯔꯕ ꯊꯕꯛ ꯇꯧꯔꯝꯃꯦ꯫ ꯍꯣꯏ꯫ ꯆꯦꯜꯂꯛꯄ ꯃꯇꯝꯗ ꯑꯩꯅ ꯈꯣꯡꯒꯨꯟꯁꯦ ꯃꯨꯊꯠ ꯃꯨꯊꯠꯇꯅ ꯑꯩꯅ ꯆꯦꯜꯂꯛꯄꯅꯦ꯫ ꯆꯦꯜꯂꯛꯄ? ꯑꯗ ꯀꯥꯟꯁꯤꯜꯂꯛꯏꯁꯦ ꯁꯣꯝ ꯂꯩꯄꯣꯠꯅ ꯀꯥꯟꯁꯤꯜꯂꯛꯄꯅꯦꯕ꯫ ꯀꯥꯟꯁꯤꯜꯂ ꯃꯥ ꯈꯪꯉꯦꯕ꯫ ꯈꯪꯉꯔꯣꯏ ꯑꯗꯨꯗꯤ꯫ ꯀꯔꯤꯒꯨꯝꯕ ꯂꯧꯁꯤꯡ ꯁꯤꯡꯕ ꯃꯤ ꯀꯌꯥ ꯂꯩꯕꯅꯤꯅ, ꯀꯔꯤꯒꯨꯝꯕ ꯈꯪꯗꯅ ꯃꯥꯅ ꯑꯩꯈꯣꯏ ꯏꯪꯈꯣꯜ ꯃꯅꯨꯡꯗ ꯆꯪꯉꯛꯑꯣ꯫ ꯑꯗꯨ ꯄꯩꯁꯥ ꯌꯦꯟꯅꯁꯤ ꯍꯥꯏꯔꯛꯀꯗꯣꯏꯅꯦ꯫ ꯍꯥꯏꯅꯦ ꯑꯗꯨꯗꯤ꯫ ꯑꯗꯨ ꯄꯩꯁꯥꯗꯣ ꯌꯦꯟꯅꯗꯅꯕ, ꯈꯪꯉꯕ꯭ꯔꯥ? ꯄꯤꯗꯅꯕ꯫ ꯄꯤꯗꯅꯕ꯫ ꯂꯧꯁꯤꯡ ꯑꯃ ꯇꯧꯗ ꯌꯥꯗ꯭ꯔꯦ꯫ ꯀꯝꯗꯧꯁꯤ ꯍꯥꯏꯅꯣ ꯑꯗꯣ? ꯑꯩ ꯁꯨꯝ ꯇꯧꯔꯒꯦ, ꯈꯥꯡꯂꯦꯟꯐꯝꯁꯦ꯫ ꯃꯁꯤꯗꯩꯁꯤꯗ ꯑꯩ ꯁꯨꯃꯥꯡ ꯃꯌꯥꯏ ꯑꯁꯤꯗ ꯑꯁꯤꯕ ꯁꯥꯗꯅ ꯑꯩ ꯇꯨꯝꯅ ꯂꯩꯔꯒꯦ꯫ ꯑꯁꯤꯗ? ꯑꯧ꯫ ꯇꯨꯝꯅ ꯂꯩꯔꯒꯦꯕꯀꯣ꯫ ꯃꯗꯨꯗꯒꯤ ꯍꯣꯔꯦꯟ ꯃꯥ ꯂꯥꯛꯄ ꯀꯥꯟꯗꯅꯦ ꯅꯪꯅ ꯀꯞꯁꯟꯅꯧꯀꯣ꯫ ꯁꯤꯔꯦꯗꯅ꯫ ꯁꯤꯔꯦ, ꯀꯞꯁꯟꯅꯧ ꯍꯥꯏꯕ꯫ ꯏꯕꯦꯝꯃ, ꯉꯥꯏꯈꯣ, ꯀꯔꯤꯒꯤꯅꯣ ꯀꯞꯄꯤꯗꯣ, ꯀꯞꯅꯧ ꯇꯧꯔꯤꯅꯣ? ꯇꯥ, ꯅꯪꯒꯤ ꯃꯔꯨꯞꯇꯨ ꯁꯤꯔꯦ꯫ ꯀꯔꯝꯍꯥꯏꯅ ꯍꯥꯏꯔꯒ ꯑꯇꯩ ꯍꯥꯏꯔꯨꯅꯣ? ꯍꯥꯏꯔꯨꯒꯦ꯫ ꯇꯥꯇꯥ, ꯁꯨꯝ ꯇꯧꯗꯅꯅꯦ, ꯑꯩ ꯅꯤꯡꯉꯛꯄ ꯂꯥꯛꯑꯦ꯫ ꯂꯣꯡꯃꯩꯗꯒꯤ ꯊꯨꯡꯉꯔꯦ꯫ ꯑꯗꯩꯗꯨꯗꯤ ꯏꯕꯦꯝꯃ, ꯑꯩ ꯋꯥꯔꯝ ꯊꯔꯝ ꯈꯪꯉꯛꯇꯔꯦ꯫ ꯌꯥꯔꯒꯗꯤ ꯑꯩꯕꯨ ꯆꯥꯛ ꯆꯥꯛꯈꯣꯝ ꯑꯝꯇ ꯆꯥꯒꯦ, ꯑꯩ ꯆꯥꯛ ꯊꯣꯡꯒꯠꯂꯨ꯫ ꯅꯆꯟꯅ ꯆꯥꯛ ꯊꯣꯡꯒꯦꯅ ꯄ꯭ꯔꯕ ꯍꯣꯠꯅꯕ꯫ ꯍꯣꯠꯅꯕ꯫ ꯃꯥꯁꯨ ꯇꯨꯔꯦꯟꯗ ꯏꯔꯅꯤꯅ ꯀꯨꯝꯊꯈꯤꯕ꯫ ꯃꯥꯅꯤ꯫ ꯃꯗꯨꯗꯒꯤ ꯄ꯭ꯔꯕ ꯀꯥꯔꯛꯄꯗ ꯃꯥꯡꯒꯣꯟꯗ ꯃꯈꯣꯜ ꯑꯃ ꯇꯧꯕ ꯑꯃ ꯇꯥꯏ꯫ ꯍꯥꯏ, ꯀꯔꯤꯅꯣ ꯈꯣꯟꯗꯝ ꯇꯧꯏꯗ? ꯍꯥꯏ, ꯏꯕꯦꯝꯃ, ꯅꯪꯅꯅꯦ ꯆꯦꯟꯊꯣꯛꯇꯅ ꯌꯦꯡꯕ ꯃꯇꯝꯗ, ꯍꯥꯏ, ꯏꯃꯥ ꯏꯕꯦꯝꯃ, ꯑꯩꯈꯣꯏ ꯅꯤꯄꯥꯗꯣ ꯁꯤꯗꯅ ꯂꯩꯔꯝꯃꯦ꯫ ꯁꯨꯃꯥꯏꯅ ꯇꯧꯔ ꯈꯨꯝꯖꯤꯟꯕ꯫ ꯍꯣꯏ, ꯍꯣꯏ, ꯍꯣꯏ꯫ ꯃꯗꯨꯗꯒꯤꯗꯤ ꯏꯕꯦꯝꯃ, ꯐꯔꯦ꯫ ꯅꯪꯒꯤ ꯃꯔꯨꯞꯇꯣ, ꯑꯩ ꯃꯔꯨꯞꯁꯦ ꯁꯤꯔꯕ ꯑꯣꯏꯗꯤ, ꯅꯪ ꯅꯤꯄꯥꯁꯦ ꯁꯤꯔꯕꯅꯤꯅ ꯎꯄꯥꯏ ꯂꯩꯇ꯭ꯔꯦ꯫ ꯑꯩ ꯌꯨꯝ ꯊꯤꯔꯒꯦ, ꯀꯥꯟꯅꯗ꯭ꯔꯦ ꯍꯥꯏꯗꯅ ꯃꯥꯅ ꯃꯌꯨꯝꯗ ꯀꯣꯛ ꯆꯠꯈ꯭ꯔꯗꯤ, ꯆꯠꯈ꯭ꯔꯗꯤ꯫ ꯄꯩꯁꯥꯗꯣ ꯑꯩꯈꯣꯏꯒꯤ ꯑꯣꯏꯍꯧꯔꯦꯗꯅ꯫ ꯑꯣꯏꯍꯧꯔꯦꯗꯅ꯫ ꯑꯩ ꯂꯧꯁꯤꯡ ꯁꯤꯡꯉꯨꯅ ꯍꯦ, ꯑꯉꯥꯎꯕꯤ꯫ ꯂꯧꯁꯤꯡꯅꯤꯀꯣ꯫ ꯁꯅꯥ ꯁꯥꯕꯤꯗꯧꯔꯤꯅꯦ꯫ ꯐꯩꯅꯦ, ꯐꯩꯅꯦ, ꯑꯗꯨꯗꯤ ꯐꯩꯅꯦ꯫ ꯀꯞꯄ ꯀꯥꯎꯅꯨꯀꯣ꯫ ꯀꯥꯎꯔꯣꯏꯌꯦ, ꯀꯞꯄꯛꯀꯦ꯫ ꯑꯩ ꯁꯤꯗꯩꯗ ꯁꯨꯃꯥꯡ ꯃꯇꯣꯟꯗ ꯇꯨꯝ ꯂꯩꯒꯦꯀꯣ꯫ ꯍꯣꯏ, ꯍꯣꯏ, ꯁꯤ ꯁꯥꯟꯅꯔꯣ꯫ ꯐꯖꯅꯀꯣ, ꯅꯨꯄꯥ ꯃꯌꯥꯝꯁꯤꯅꯅꯦ ꯁꯅꯥꯒ ꯍꯦꯛ ꯁꯥꯗꯣꯛꯄ꯫ ꯅꯨꯡꯉꯥꯏ ꯄꯥꯗꯣꯔꯤ ꯄꯣꯠꯅꯤꯀꯣ ꯁꯩꯇ꯫ ꯍꯥꯏ, ꯍꯥꯏ, ꯂꯥꯛꯑꯦ, ꯀꯩꯗꯧꯔꯤꯁꯤꯗꯤ? ꯂꯥꯛꯁꯤꯟꯗꯕꯗ꯫ ꯀꯞꯍꯧꯗ ꯌꯥꯗꯦꯗꯅ꯫ ꯁꯨꯝ ꯀꯥꯟꯁꯤꯜꯂꯤꯅꯦ, ꯑꯩ ꯁꯨꯝ ꯑꯩꯅ ꯁꯤ ꯀꯥꯜꯂꯤꯅꯦ꯫ ꯑꯣ, ꯃꯩꯒꯤ ꯃꯩ꯫ ꯑꯣ, ꯏꯕꯨꯡꯉꯣ, ꯏꯕꯨꯡꯉꯣ! ꯑꯣ, ꯏꯕꯨꯡꯉꯣ, ꯅꯪ ꯅꯥꯕ ꯀꯅꯥ ꯁꯤꯟꯅꯔꯝꯃꯒꯦꯅꯦ, ꯏꯕꯨꯡꯉꯣ? ꯏꯕꯨꯡꯉꯣ, ꯏꯕꯨꯡꯉꯣ! ꯑꯥꯎ, ꯑꯥꯎ, ꯑꯥꯎ꯫ ꯏꯕꯨꯡꯉꯣ! ꯏꯕꯨꯡꯉꯣ, ꯄꯨꯈ꯭ꯔꯝꯕ! ꯅꯪ ꯀꯅꯥꯗ ꯁꯤꯟꯅꯔꯝꯃꯒꯦꯅꯦ, ꯏꯕꯨꯡꯉꯣ? ꯏꯕꯨꯡꯉꯣ, ꯏꯕꯨꯡꯉꯣ! ꯏꯕꯨꯡꯉꯣ, ꯁꯅꯥ ꯁꯥꯅꯤ ꯍꯥꯏꯕ꯫ ꯀꯔꯤꯒꯨꯝꯕ ꯍꯪꯖꯒꯦ꯫ ꯍꯥ? ꯁꯨꯝ ꯇꯧꯕꯅꯤ, ꯑꯩꯈꯣꯏ ꯃꯔꯨꯞꯇꯨ ꯌꯧꯔꯕ꯭ꯔꯣ? ꯇꯥꯗ, ꯇꯥꯗꯒꯤ ꯃꯔꯨꯞꯇꯣ ꯍꯜꯂꯛꯑꯦꯅꯦ, ꯇꯥꯗ꯫ ꯑꯩꯈꯣꯏ ꯀꯩꯅꯣ, ꯆꯨꯍꯤꯌꯣꯝꯗꯣ? ꯍꯣꯏ, ꯇꯥꯗ, ꯍꯜꯂꯛꯑꯦ꯫ ꯑꯩꯒꯤꯗꯤ ꯏꯇꯥꯎꯅꯦ ꯑꯗꯣ꯫ ꯇꯥꯗ꯫ ꯍꯜꯂꯛꯄ ꯑꯣꯏꯔꯦ? ꯍꯜꯂꯛꯑꯦ, ꯍꯜꯂꯛꯑꯦ, ꯇꯥꯗ꯫ ꯑꯗꯣ ꯍꯧꯖꯤꯛ ꯀꯥꯏ ꯂꯩꯒꯦ? ꯇꯥꯗ, ꯅꯪꯒꯤ ꯃꯔꯨꯞꯇꯣ ꯁꯤꯔꯦꯅꯦ, ꯇꯥꯗ꯫ ꯁꯤꯔꯦ? ꯁꯤꯔꯦꯅꯦ, ꯇꯥꯗ꯫ ꯀꯔꯤ ꯑꯣꯏꯅ, ꯀꯔꯝꯍꯥꯏꯅ ꯇꯧꯔꯤꯕ? ꯁꯝꯗꯧꯏ, ꯃꯥꯅ ꯍꯥꯏꯌꯦ, "ꯏꯕꯦꯝꯃ, ꯂꯝꯈꯩꯗ ꯑꯗꯨ ꯀꯨꯏꯅ ꯆꯠꯄꯁꯦ ꯆꯥꯐꯝ ꯊꯛꯐꯝ ꯈꯪꯂꯛꯇ꯭ꯔꯦ꯫ ꯆꯥꯗ ꯈꯣꯡ ꯑꯃ ꯃꯊꯨꯝ ꯀꯜꯂꯨ" ꯍꯥꯏꯅ ꯍꯥꯏꯔꯝꯃꯦ꯫ ꯑꯣ, ꯏꯇꯥꯎꯗꯨꯅ ꯍꯥꯏꯕ꯫ ꯑꯗꯨꯒ ꯃꯥꯅ ꯇꯨꯔꯦꯟꯗ ꯀꯨꯝꯈꯤꯌꯦ ꯏꯔꯨꯖꯅꯦꯗꯅ꯫ ꯇꯨꯔꯦꯟꯗꯩ ꯀꯥꯈꯠꯂꯒꯅꯦ, ꯃꯥꯡꯒꯣꯟ ꯃꯌꯥꯏꯗ ꯃꯥꯗꯤꯅꯦ, ꯗꯨꯗꯥꯛ ꯍꯥꯏꯅ ꯍꯥꯏꯕ ꯃꯈꯣꯜ ꯑꯃ ꯇꯥꯏꯌꯦꯕ꯫ ꯏꯕꯦꯝꯃ, ꯏꯕꯦꯝꯃ꯫ ꯀꯔꯤꯅꯣ ꯃꯈꯣꯜ ꯑꯃ ꯇꯧꯔꯤꯅꯦꯅ ꯑꯩꯅꯅꯦ ꯏꯃꯨꯡꯗꯩ ꯊꯣꯛꯆꯔꯛꯑꯦꯅꯦ꯫ ꯇꯥꯗ ꯅꯪꯕꯨꯅꯦ, ꯑꯩꯅ ꯊꯣꯛꯂꯛꯇ ꯌꯦꯡꯀꯥꯟꯗꯗꯤ ꯂꯝꯌꯥꯏꯗ ꯇꯤꯡ ꯂꯩꯔꯝꯃꯦꯅꯦ, ꯇꯥꯗ, ꯇꯤꯡ ꯂꯩꯔꯝꯃꯦ꯫ ꯑꯩ ꯏꯇꯥꯎ ꯑꯁꯤꯕꯨꯗꯣ ꯑꯝꯇ ꯎꯅꯖꯒꯦ, ꯀꯥꯏ ꯂꯩꯒꯦ? ꯑꯗꯣ ꯃꯁꯛꯇꯣ ꯑꯗꯨꯅꯤ꯫ ꯇꯥꯗ, ꯁꯨꯃꯥꯡ ꯈꯥꯡꯉꯦꯝꯕꯝꯗ ꯂꯩꯔꯤꯁꯤꯅꯤ꯫ ꯁꯨꯃꯥꯡꯗꯩꯁꯤꯔꯥ? ꯃꯥꯅꯦ꯫ ꯑꯔꯦ, ꯑꯔꯦ, ꯏꯇꯥꯎ꯫ ꯑꯣ, ꯅꯪ ꯁꯤꯕ ꯍꯥꯏꯗꯨ ꯇꯧꯔꯕ ꯑꯣꯏꯔꯣ? ꯅꯨꯡꯉꯥꯏꯇꯦꯗ꯫ ꯑꯣꯏ, ꯏꯕꯨꯡꯉꯣ, ꯏꯕꯨꯡꯉꯣ! ꯅꯅꯥꯎ ꯀꯔꯤ ꯑꯣꯏꯁꯤꯒꯦ, ꯏꯕꯨꯡꯉꯣ? ꯀꯣꯟꯅ ꯀꯞꯍꯧꯔꯣ, ꯑꯩ ꯆꯠꯈ꯭ꯔꯒꯦ꯫ ꯇꯥꯗ꯫ ꯏꯇꯥꯎ ꯁꯤꯔꯅꯤ, ꯀꯩꯗꯧꯔꯨꯅꯤ? ꯐꯅꯤ, ꯐꯅꯤ, ꯇꯥꯗ꯫ ꯅꯨꯡꯗꯤ ꯅꯨꯡꯉꯥꯏꯇꯦ, ꯏꯇꯥꯎ꯫ ꯂꯣꯟ ꯇꯤꯟꯅꯈ꯭ꯔꯕ ꯍꯥꯏꯅꯤ ꯃꯥꯅ꯫ ꯇꯥꯗ, ꯀꯅꯥ ꯅꯨꯡꯉꯥꯏꯒꯗꯒꯦꯅꯦ, ꯇꯥꯗ? ꯋꯥꯔꯦ, ꯋꯥꯃꯤꯟꯅꯔꯛꯄꯗꯣ꯫ ꯃꯥꯅꯦ, ꯃꯥꯅꯦ꯫ ꯆꯠꯂꯒꯦ꯫ ꯏꯕꯦꯝꯃ, ꯋꯥ ꯑꯝꯇ ꯍꯪꯈꯤꯒꯦ꯫ ꯇꯥꯛꯄꯤꯌꯨ꯫ ꯁꯨꯃꯥꯡꯗ ꯂꯩꯔꯤꯕꯁꯤ ꯃꯥꯡꯒꯣꯟꯗ ꯁꯤꯕꯅꯦꯌꯦ, ꯀꯅꯥꯅ ꯊꯥꯡꯗꯣꯛꯏ? ꯇꯥꯗ, ꯈꯥ ꯋꯥꯡꯁꯤ ꯌꯦꯡꯕꯗꯅꯦ ꯃꯤ ꯑꯝꯇ ꯂꯩꯔꯛꯇ꯭ꯔꯗꯅ, ꯉꯝꯕꯣꯏ ꯉꯝꯗꯕꯣꯏ ꯅꯆꯟꯅꯅꯦ, ꯃꯈꯣꯡ ꯄꯥꯏꯔꯒ ꯁꯣꯔ ꯁꯣꯔ ꯂꯥꯛꯇꯅ ꯆꯤꯡꯉꯕꯅꯤꯅꯦ, ꯇꯥꯗ꯫ ꯃꯈꯣꯏ ꯆꯤꯡꯊꯣꯛꯄ? ꯇꯥꯗ, ꯌꯨꯝꯁꯨ ꯃꯥꯡꯉꯅꯤꯗꯣ, ꯂꯩꯀꯥꯏ ꯇꯥꯗ꯭ꯔꯤꯉꯩꯗ ꯑꯩꯅꯅꯦ, ꯃꯁꯥ ꯄꯥꯝꯃꯨꯁꯨ ꯃꯥꯡ꯫ ꯃꯁꯥ ꯄꯥꯝꯃꯨꯁꯨ ꯃꯥꯡ꯫ ꯌꯨꯝꯁꯨ ꯃꯥꯡꯁꯤꯜꯂꯗꯤ꯫ ꯌꯨꯝꯁꯨ ꯃꯥꯡꯁꯤꯜꯂꯗꯤ ꯑꯗꯨꯅ ꯆꯤꯡꯉꯤꯃꯤꯅꯦ, ꯇꯥꯗ꯫ ꯐꯔꯦ, ꯏꯕꯦꯝꯃ, ꯅꯪ ꯀꯞꯄꯨꯈꯤꯅꯨ ꯉꯥꯏꯈꯣ꯫ ꯇꯥꯗ꯫ ꯑꯩ ꯋꯥꯔꯤ ꯐꯖꯅ ꯂꯤꯔꯒꯦ꯫ ꯍꯟꯗꯛꯅꯦ, ꯍꯣꯏ꯫ ꯏꯇꯥꯎꯒ ꯑꯩꯒ ꯆꯠꯂꯨꯔꯤꯁꯦ, ꯃꯥꯏꯕ ꯁꯥꯕ ꯇꯝꯃꯨꯕꯅꯦ꯫ ꯑꯣ, ꯃꯥꯏꯕ ꯇꯝꯕ ꯇꯥꯗ꯫ ꯃꯥꯏꯕ ꯇꯝꯃꯨꯕꯅꯦ꯫ ꯍꯩꯔꯦ꯫ ꯃꯥꯏ ꯐꯖꯅ ꯍꯩꯔꯦ, ꯃꯥꯁꯨ ꯍꯩꯔꯦꯅꯦ ꯀꯩꯅꯣ꯫ ꯃꯤ ꯑꯁꯤꯕ, ꯁꯤꯈ꯭ꯔꯕ ꯃꯤꯗꯨꯒꯅꯦ, ꯍꯣꯏ꯫ ꯑꯆꯪꯕ ꯃꯤꯒꯅꯦ, ꯑꯅꯤꯁꯤ ꯋꯥꯔꯤ ꯁꯥꯟꯅꯍꯟꯕ꯫ ꯃꯗꯨꯒꯤ ꯃꯍꯩꯗꯣ ꯃꯥ ꯍꯩꯔꯕꯅꯦ꯫ ꯍꯩꯕ꯭ꯔꯣ, ꯇꯥꯗ? ꯍꯩ, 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 ꯆꯥꯟꯅꯩ꯫ ꯄꯥꯝꯃꯣꯏꯗꯀꯣ꯫ ꯑꯩꯅ ꯑꯃꯨꯛ ꯍꯩꯔꯤꯅꯅꯦ, ꯑꯇꯩ ꯇꯧꯗꯦ꯫ ꯇꯥꯗ꯫ ꯁꯨꯃꯥꯏꯅ ꯁꯤꯔꯝꯃꯕ ꯃꯤꯁꯦ, ꯀꯔꯤꯒꯨꯝꯕ ꯃꯩꯒ ꯊꯥꯗ꯭ꯔꯤꯉꯩꯗ ꯍꯦꯛ ꯊꯦꯡꯅꯔꯕ, ꯊꯦꯡꯅꯔꯕ꯫ ꯑꯩ ꯊꯦꯡꯅꯗꯤ ꯍꯤꯡꯉꯦ, ꯑꯩ ꯊꯦꯡꯅꯗꯤ ꯑꯗꯨꯝ ꯍꯤꯡꯉꯦ꯫ ꯃꯁꯤ ꯃꯟꯇ꯭ꯔꯁꯤꯅ ꯑꯩ ꯍꯩꯔꯛꯏꯕ ꯃꯍꯩꯁꯤꯅ꯫ ꯇꯥꯗꯁꯨ ꯑꯗꯨ ꯍꯩꯕ꯭ꯔꯣ? ꯑꯩ ꯂꯥꯏ ꯈꯨꯔꯨꯝ ꯍꯩ, ꯑꯩ ꯀꯔꯤ ꯏꯇꯥꯎ ꯁꯤ ꯌꯥꯕ꯭ꯔꯥꯅꯦ? ꯇꯥꯗ, ꯍꯩꯔꯨꯛ ꯄꯥꯟꯅ ꯆꯪꯕ꯭ꯔꯥ? ꯆꯪꯉꯣꯏ, ꯆꯪꯉꯣꯏ꯫ ꯊꯥꯡꯒꯥꯗꯤ ꯂꯩꯇ꯭ꯔ ꯑꯝꯇ ꯌꯦꯡꯉꯣ꯫ ꯊꯥꯡ ꯁꯦꯝꯂꯕ꯫ ꯂꯩꯌꯦ꯫ ꯌꯥꯏ, ꯌꯥꯏ, ꯊꯥꯡꯖꯧ ꯌꯥꯏ, ꯁꯤꯡꯖꯪ ꯌꯥꯏ, ꯊꯥꯡꯒꯣꯜ ꯌꯥꯏ, ꯃꯇꯣꯟ ꯇꯨꯝꯃꯕꯁꯨ ꯌꯥꯅꯤ, ꯃꯆꯥ ꯑꯣꯏꯔꯁꯨ ꯌꯥꯅꯤ, ꯀꯩꯅꯣ ꯑꯃ ꯑꯔꯩꯕ ꯑꯃ꯫ ꯑꯣ, ꯇꯥꯗ! ꯍꯩꯒ꯭ꯔꯥ ꯑꯃꯈꯛ ꯂꯩ, ꯁꯤ ꯌꯥꯗ꯭ꯔꯅꯦ? ꯐꯃꯟꯈ꯭ꯔꯕꯅꯦ꯫ ꯅꯣꯏ ꯅꯨꯡꯒꯗꯤ ꯂꯩꯇ꯭ꯔꯕ? ꯅꯨꯡ ꯃꯆꯥ ꯑꯃꯗꯤ ꯂꯩꯅꯤ ꯁꯤ, ꯇꯥꯗ꯫ ꯃꯩꯌꯥꯁꯤꯒ ꯄꯪꯇꯛ ꯇꯧꯒꯗ ꯑꯝꯇ ꯊꯦꯡꯗ꯭ꯔꯗꯤ꯫ ꯑꯣ ꯏꯕꯨꯡꯉꯣ, ꯏꯕꯨꯡꯉꯣ! ꯑꯣ ꯏꯕꯨꯡꯉꯣ, ꯅꯇꯥꯎ ꯊꯥꯡ ꯐꯦꯡꯉꯦ, ꯍꯧꯒꯠꯂꯣ! ꯑꯣ ꯏꯕꯨꯡꯉꯣ, ꯅꯇꯥꯎ ꯊꯥꯡ ꯐꯦꯡꯉꯦ, ꯍꯧꯒꯠꯂꯣꯅꯦ, ꯏꯕꯨꯡꯉꯣ! ꯀꯩꯗꯧꯔꯤ ꯁꯤꯗꯤ, ꯀꯩꯗꯧꯔꯤ? ꯑꯣ ꯏꯕꯨꯡꯉꯣ! ꯅꯪ ꯅꯇꯥꯎ ꯊꯥꯡ ꯐꯦꯡꯉꯦ, ꯍꯧꯒꯠꯂꯣꯅꯦ! ꯀꯔꯤꯅꯣ ꯏꯕꯦꯝꯃ ꯅꯪꯕꯨ ꯉꯥꯎꯔꯕꯣ? ꯀꯩꯗꯧꯔꯒꯦ ꯇꯥꯗ? ꯆꯣꯡꯁꯤꯟ ꯆꯣꯡꯁꯤꯟ ꯀꯞꯄꯨꯏꯗꯣ ꯀꯔꯤꯒꯤꯅꯣ? ꯍꯤꯡꯗꯧꯕ ꯁꯣꯏꯗꯅ ꯂꯩꯔꯦ ꯍꯥꯏꯔꯦ ꯑꯩꯅ꯫ ꯁꯣꯏꯗꯅ ꯍꯤꯡꯉꯅꯤ ꯍꯥꯏꯔꯦ꯫ ꯑꯗꯨꯃꯛꯇꯗ ꯀꯔꯤꯒꯤꯅꯣ ꯅꯪ ꯀꯞꯁꯜꯂꯤꯗꯨꯕꯣ? ꯇꯥꯗ, ꯍꯤꯡꯍꯟꯅꯤꯡꯉꯤꯕꯅꯦ ꯇꯥꯗ꯫ ꯅꯪꯅ ꯀꯞꯄ ꯂꯥꯎꯕ ꯇꯥꯔꯣ ꯂꯩꯀꯥꯏ ꯄꯨꯝꯅꯃꯛ ꯍꯣꯠꯆꯜꯂꯅꯤ꯫ ꯇꯥꯗ꯫ ꯈꯪꯒꯠꯂꯅꯤ꯫ ꯃꯤ ꯂꯥꯛꯑꯗꯤ ꯑꯩꯅ ꯃꯤ ꯏꯇꯥꯎꯁꯤ ꯊꯋꯥꯏ ꯃꯤꯗꯣ ꯄꯨ ꯂꯥꯏꯗꯨ ꯃꯁꯥꯃꯛ ꯎꯅꯗꯅ ꯋꯥꯔꯤ ꯁꯥꯗꯣꯔꯤꯃꯤꯅꯦ꯫ ꯌꯥꯔꯣꯏ꯫ ꯄꯨꯈꯤꯅꯨ ꯍꯥꯏꯅ ꯑꯩꯒ ꯍꯥꯏꯅꯗꯣꯔꯤꯃꯤꯅꯦ꯫ ꯇꯥꯗ, ꯇꯥꯗ꯫ ꯑꯗꯨ ꯅꯣꯏ ꯂꯩ ꯀꯞ ꯂꯥꯎ ꯃꯤ ꯎꯔꯗꯤ ꯌꯥꯕ꯭ꯔꯣ? ꯌꯥꯔꯣꯏꯗ꯭ꯔꯣ? ꯅꯪ ꯌꯥꯔꯣꯏ꯫ ꯅꯃꯤꯠ ꯎꯏꯁꯜꯂꯨ꯫ ꯇꯥꯗ꯫ ꯅꯃꯤꯠ ꯎꯏꯁꯜꯂꯨ꯫ ꯎꯁꯪꯒꯦ, ꯎꯁꯪꯒꯦ꯫ ꯅꯃꯥꯏ ꯁꯣꯝ ꯑꯣꯟꯊꯣꯛꯑꯣ꯫ ꯑꯣꯟꯊꯣꯛꯀꯦ, ꯇꯥꯗ, ꯑꯣꯟꯊꯣꯛꯀꯦꯀꯣ꯫ ꯇꯨꯃꯤꯟ ꯂꯩꯌꯨꯀꯣ꯫ ꯇꯨꯃꯤꯟ ꯂꯩꯌꯨ꯫ ꯑꯩ ꯁꯣꯏꯗꯅ ꯍꯤꯡꯅꯤ ꯍꯥꯏꯔꯦꯗꯅ꯫ ꯑꯗꯨꯁꯨ ꯌꯥꯗꯦꯅꯦ꯫ ꯑꯗꯨꯔꯣ? ꯃꯔꯨꯞ ꯑꯃꯒ ꯃꯔꯨꯞ ꯑꯃꯒ ꯌꯥꯝꯅ ꯅꯨꯡꯁꯤꯅꯕꯒꯤ ꯈꯨꯗꯝꯕꯨ ꯑꯗꯨꯔꯅꯦ ꯏꯇꯥꯎ? ꯂꯨꯄꯥ 2000 ꯐꯪꯅꯅꯕꯒꯤ ꯊꯕꯛꯇꯨꯗ ꯕꯨꯙꯤ ꯂꯧꯁꯤꯡ ꯄꯨꯊꯣꯔꯛꯄ ꯅꯨꯄꯥꯗꯣ ꯑꯩꯅꯦ ꯏꯇꯥꯎ꯫ ꯑꯗꯨꯅ ꯑꯩ ꯑꯣꯏꯅ ꯃꯤꯒꯤ ꯃꯣꯡꯐꯝ ꯑꯃꯗ ꯁꯤꯔꯁꯅꯨꯅ ꯈꯣꯡꯄꯥꯛꯅ ꯅꯦꯠꯁꯤꯟꯅ ꯀꯟꯅ ꯐꯨꯝꯖꯤꯜꯂ ꯊꯝꯃꯝꯕ ꯅꯪꯅ ꯄꯩꯁꯥꯗꯨꯗ ꯅꯨꯃꯤꯠ ꯄꯨꯈꯝ ꯑꯃꯁꯨ ꯄꯨꯔꯒ ꯆꯦꯟꯈꯤ꯫ ꯑꯗꯨ ꯅꯪ ꯁꯤꯔꯕꯅꯤꯅ ꯀꯔꯤꯗꯤ ꯇꯧꯔꯨꯅꯤ? ꯎꯄꯥꯏ ꯂꯩꯇꯦ꯫ ꯑꯗꯨ ꯉꯥꯏꯔꯦꯗꯅ꯫ ꯑꯗꯨꯕꯨ ꯏꯇꯥꯎ, ꯅꯨꯡꯁꯤꯕ ꯃꯔꯨꯞ ꯑꯃ ꯅꯪ ꯁꯤꯔꯦꯒ ꯅꯪꯉꯣꯟꯗ ꯀꯔꯤꯅꯣ ꯑꯩ ꯈꯨꯗꯣꯜ ꯇꯝꯖꯔꯝꯒꯗꯕ? ꯅꯪꯉꯣꯟꯗ ꯇꯝꯖꯔꯝꯒꯗꯕ ꯈꯨꯗꯣꯜꯗꯣ ꯑꯩꯗꯤ ꯀꯔꯤꯝꯇ ꯌꯥꯎꯔꯛꯇ꯭ꯔꯦ꯫ ꯁꯤ ꯂꯨꯄꯥ 1, 2 ꯐꯥꯎ ꯀꯔꯤꯒꯨꯝꯕ ꯅꯪꯉꯣꯟꯗ ꯈꯨꯗꯣꯜ ꯇꯝꯅꯤꯡꯉꯥꯏ ꯍꯩ ꯂꯩ ꯑꯃ ꯌꯥꯎꯗ꯭ꯔꯦ꯫ ꯑꯗꯨꯕꯨ ꯌꯦꯡꯉꯨ, ꯅꯪ ꯏꯃꯨꯡꯗ ꯂꯩꯔꯝꯃꯤꯕꯅꯦ ꯍꯩꯖ꯭ꯔꯥꯡ ꯃꯆꯥ ꯑꯃꯇꯪ ꯅꯪꯒꯤ ꯅꯨꯄꯤꯅ ꯄꯨꯊꯣꯛꯆꯔꯛꯏꯁꯦ, ꯃꯁꯤꯅ ꯃꯌꯥ ꯊꯝꯃ ꯐꯦꯟꯖꯔꯦ꯫ ꯏꯇꯥꯎ, ꯈꯨꯗꯣꯜꯕꯨ ꯑꯣꯏꯅꯅꯦ, ꯅꯕꯨꯛ ꯑꯗꯨꯗꯅꯦ ꯃꯁꯤꯝꯇꯪꯗꯤ ꯑꯩ ꯊꯦꯠꯂꯝꯒꯦꯀꯣ ꯏꯇꯥꯎ꯫ ꯀꯌꯥ ꯀꯨꯏꯅ ꯁꯤꯗꯣꯔꯤꯕ ꯑꯝꯇ꯫ ꯏꯇꯥꯎ, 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 ꯑꯩ ꯂꯥꯜꯂꯦ, ꯑꯩ ꯂꯥꯜꯂꯦ꯫ ꯍꯤꯡꯒꯗ꯭ꯔꯥ? ꯍꯤꯡꯒꯗ꯭ꯔꯥ? ꯇꯥꯗ꯫ ꯁꯤꯔꯣꯏ ꯍꯥꯏꯗ꯭ꯔꯣ? ꯏꯇꯥꯎ, ꯅꯪ ꯉꯁꯤ ꯁꯤꯡꯈ꯭ꯔꯦꯗꯀꯣ, ꯃꯥ꯫ ꯏꯀꯥꯏꯈ꯭ꯔꯦꯗ, ꯊꯥꯏꯊꯥꯏꯗꯤ꯫ ꯏꯀꯥꯏꯕ꯭ꯔꯣ? ꯏꯀꯥꯏꯕ ꯊꯥꯗ꯫ ꯑꯗꯨꯃꯥꯏꯅ ꯀꯞꯄꯣꯅ ꯀꯅꯥꯅ ꯍꯥꯏ? ꯃꯥꯅ ꯍꯥꯏ꯫ ꯍꯥꯏꯔꯝꯒꯅꯤ꯫ ꯑꯁꯤ ꯍꯥꯏꯔ ꯈꯔ ꯐꯗ꯭ꯔꯥꯅ ꯍꯥꯏꯔꯨꯕꯅꯤꯗ ꯅꯪꯒꯤꯗꯣ꯫ ꯁꯤꯡꯉꯦꯗ ꯑꯩꯈꯣꯏ ꯏꯇꯥꯎ ꯅꯪꯗꯤ꯫ ꯄꯨꯈꯝꯗꯨꯒꯁꯨ ꯄꯨꯔ ꯆꯠꯂꯤꯅꯤ꯫ ꯑꯦ, ꯏꯇꯥꯎ, ꯑꯇꯩ ꯅꯠꯇꯦ꯫ ꯅꯪ ꯂꯦꯝꯅ ꯃꯥꯡꯉꯣꯏ꯫ ꯑꯩꯅꯅꯦ, ꯏꯇꯥꯎ, ꯂꯣꯏꯅꯃꯛ ꯈꯪꯉꯦ ꯃꯔꯝ ꯄꯨꯝꯅꯃꯛ꯫ ꯍꯥꯏꯕꯗꯤ ꯁꯦꯟꯗꯣ ꯑꯗꯨꯁꯨ ꯌꯦꯟꯅꯅꯤ, ꯄꯨꯈꯝꯗꯨꯁꯨ ꯌꯣꯟꯊꯣꯛꯑꯒ ꯅꯪ ꯑꯁꯤꯠꯄ ꯄꯩꯁꯥ ꯌꯦꯟꯅꯒꯗꯕꯅꯤ, ꯏꯇꯥꯎ, ꯀꯣ꯫ ꯑꯗꯨ ꯆꯠꯈ꯭ꯔꯅꯨ, ꯋꯥꯃꯤꯟꯅꯔꯦ꯫ ꯆꯥꯛ ꯆꯥꯛꯈꯣꯝ ꯑꯃꯨꯛꯇꯪ ꯆꯥꯔꯒ ꯅꯪ ꯅꯣꯡꯉꯥꯜꯂꯒ ꯆꯠꯅꯕ ꯊꯧꯔꯥꯡ꯫ ꯑꯗꯨꯃꯥꯏꯅ ꯍꯥꯏꯔꯗꯤ ꯃꯔꯨꯞ ꯅꯨꯡꯁꯤ ꯃꯔꯨꯞꯀꯤ ꯅꯆꯤꯟ ꯅꯅꯥꯎ ꯊꯣꯡꯗꯣꯛꯇꯦ꯫